Heeyainu. Ngasi mayamda tahanjagadoriba wari sigi maming Heeyainu. Wari sibu khut thabirakpa aiba Karnajit LAITONJAM. Wari si aibana macha khainamadi mamutana iduna pibire. Adubu pathoksaba matamda soikiba lankiba yawarbusu tabiribsingna pukchel sauna ngakpigani. Wari si aikhoigi inat culture amadi ariba lonsingda base tawduna semjaba wari amakhakni. Hairiba wari si hingiba natraga laikhidraba kanaguma mataga karigumba hiram amatada mari lenyajade pumnamak aibagi wakhalna sagatjaba warini. Michik mirau kholtadraba ahingi matamduda singyagi chidai amada laiba khunduda tawboi singna tengthana oina hingna kaple thawan haiba thaga oire huisingdo ahingi matamduda kape lambi lamjaw ama leira konsangduda tawbo huisingdo makhelangi karigumbadana chingyagi napomduda saktaba lamuisingna haunaduna khongbasu laptakna tare haine tawbo huisingna mamita laiwe asumna athengba hingda huina laktuna khongba amati kapase mamita lai uduna tawribani laiduda kanagumna hainabada tawbo huisingduna khongduna makhoigi marolda macha piu haiduna niribani aduga karigumbada athengba hingda asumna huisingna kaptuna tengthana oina kapase khun lekaiduda misi mina thoi mi yamna tadaba chingyada leiba khun macha duda ahingdugi amambagi phijang marumda mi ayambadi khomlen tong khun tanare ahing sangna yatare asumna tawboisingna maning tamna khongduna ahingna dugi akiba mathoi habli ahing tanglo leina thengjillaklaba matam nungyai chabuk lonba matam dudani khunduda leiba thambau koba amaibadu mathanta maisu yauda amambaduda mathanta mayumdagi tholakle maiba thambauna wanglen matam chap charedan sidi ahing mamaisu oidringe matam sida ithau pangthokdaba yadabani adubu khutta chaitup amadi pairake kanana khangni horen yangdog labi chatpada yam khurba tawboisingna tanaraklidi tamba ngamde hana seksing thorang lahubunda chume asi harga thambo sangoidagi chai ama lauraga konthonglomda thukle thamamba thasigi ahingduda naitom mapang kanasu yauda machinda laiwa sonduna yangdog lombi adomda lai mathandani laklibadu thongan khara hentorakpada ngaidi chanabam mapagi pukri mapadu yorakpada magi tungda mi amana inarakpadawna samin phawba hore khongkap launa thanglakpage khongthang makhol adu tarubda amuksu tung onthokduna hanna yengi adubu yengde yengsuluragana kanamta lakbu uti karigumbada saman chayada soro lawu makholsu marakta tai lambi lamjawda hui mayam punchinaraga khongba amadi kappa mamit mungna sure masamaknasu thengnajare mangau thiba tawbu hi kharadi mabu ubada laktuna khongba amadi magi tumyan tamna tanare tawboi singaduna adumna tanarpadu ubada thambo khutta baibe chaitupdun masa ngak thuknaba ngaklo wari aduga lawi hai napa yami masa singjidi asi haiga khongthang adu khar kalap phingna thangduna lai huisingdusu lehore magi tungda inaramba inaraktre masadu ne hekta asum lakpana chingyagi nakanda leiba pukri manakta leiriba mungphom aduda mak yorakle chingya napomduda
ꯁꯛꯇꯥꯕ ꯂꯝꯃꯣꯏꯁꯤꯡꯅ ꯍꯧꯅꯗꯨꯅ ꯈꯣꯡꯕꯁꯨ ꯂꯥꯞꯇꯛꯅ ꯇꯥꯔꯦ ꯃꯥꯏꯕ ꯊꯝꯕꯧ ꯇꯧꯗꯣꯏ ꯊꯕꯛꯁꯤꯒ ꯂꯝꯃꯣꯏ ꯈꯣꯡꯕꯒꯤ ꯃꯈꯣꯜꯁꯤꯒ ꯃꯔꯣꯜ ꯑꯃ ꯍꯣꯔꯦꯟ ꯏꯊꯧ ꯄꯥꯡꯊꯣꯛꯂꯤꯉꯩ ꯂꯝꯃꯣꯏ ꯃꯌꯥꯝꯁꯦ ꯍꯧꯅꯗꯨꯅ ꯂꯥꯛꯂꯒ ꯑꯩꯕꯨ ꯃꯈꯣꯏꯒꯤ ꯃꯆꯤꯟꯖꯥꯛ ꯑꯣꯏꯈ꯭ꯔꯕꯗꯤ ꯑꯩꯗꯤ ꯃꯥꯡꯖꯔꯦꯗꯣ ꯑꯗꯨꯅ ꯇꯧꯒꯗꯧꯔꯤꯕ ꯊꯕꯛꯁꯦ ꯌꯥꯝ ꯍꯩꯅ ꯁꯤꯡꯅ ꯇꯧꯕ ꯇꯥꯏ ꯑꯁꯤ ꯈꯜꯂꯗꯅ ꯑꯃꯥꯏꯕ ꯊꯝꯕꯧ ꯉꯥꯏꯍꯥꯛꯇꯤ ꯈꯟꯖꯥꯟꯅꯩ ꯈꯨꯟꯒꯤ ꯄꯣꯠꯂꯣꯏꯐꯝ ꯃꯪꯁꯤꯗ ꯅꯥꯏꯇꯣꯝ ꯃꯊꯟꯇꯅꯤ ꯂꯩꯔꯤꯕ ꯑꯃꯨꯛꯁꯨ ꯑꯀꯣꯏꯕꯗꯨꯗ ꯀꯅꯥ ꯂꯩꯒꯦ ꯀꯣꯏꯌꯦꯡ ꯌꯦꯡꯉꯤ ꯈꯝꯕꯤꯒꯤ ꯑꯔꯣꯏꯕ ꯃꯊꯧ ꯃꯉꯝ ꯇꯤꯟꯁꯣꯜ ꯂꯥꯏꯁꯣꯟ ꯃꯥꯅ ꯄꯥꯡꯊꯣꯛꯄꯅꯤ ꯃꯪꯊꯣꯡ ꯊꯤꯡꯕꯒꯤ ꯊꯕꯛꯁꯨ ꯃꯍꯥꯛ ꯃꯁꯥꯅ ꯏꯇꯠ ꯇꯠꯇꯅ ꯇꯧꯖꯕꯅꯤ ꯑꯗꯨꯅ ꯑꯃꯝ ꯑꯊꯦꯡꯗ ꯃꯪ ꯆꯪꯕꯗ ꯃꯁꯥꯗꯣ ꯀꯔꯤꯁꯨ ꯅꯥꯆꯨꯡꯗꯦ ꯃꯥꯒꯤ ꯑꯣꯏꯅ ꯄꯤꯊꯣꯔꯛꯂꯕ ꯁꯤꯟꯐꯝꯅꯤꯅ ꯍꯩꯅꯔꯦ ꯈꯝꯕꯤ ꯉꯁꯤ ꯑꯌꯨꯛ ꯁꯤꯕꯅꯤ ꯊꯥꯡꯖꯗ ꯄꯣꯛꯏ ꯊꯥꯡꯖꯗ ꯁꯤ ꯃꯩ ꯀꯟꯕ ꯃꯤꯁꯛ ꯑꯃꯅꯤ ꯍꯤꯡꯂꯤꯉꯩꯗꯒꯤ ꯍꯧꯅ ꯁꯤꯔꯕꯁꯨ ꯃꯩ ꯀꯟꯕ ꯊꯋꯥꯏ ꯑꯃꯅꯤ ꯃꯍꯥꯛ ꯄꯣꯠꯂꯣꯏꯈꯤꯕꯒꯤ ꯃꯩꯈꯥꯛ ꯑꯃꯗꯤ ꯃꯤꯊꯤꯟ ꯆꯩ ꯂꯧꯕ ꯂꯥꯛꯄꯅꯤ ꯃꯍꯥꯛ ꯃꯪꯗꯨꯗ ꯊꯝꯕꯧꯅ ꯑꯣ ꯁꯤꯗ ꯂꯩꯔꯦꯗꯅ ꯉꯁꯥꯏ ꯄꯣꯠꯂꯣꯏꯈꯤꯕ ꯃꯄꯥꯗꯣ ꯑꯃꯝꯕꯁꯤꯗ ꯉꯥꯏꯍꯥꯛꯇꯤ ꯀꯉꯥꯎꯅꯔꯨꯔꯦ ꯑꯩꯁꯨ ꯑꯁꯤ ꯍꯥꯏꯔꯒ ꯊꯝꯕꯧ ꯂꯦꯞꯄꯝꯕꯗꯒꯤ ꯐꯝꯊꯈ꯭ꯔꯦ ꯃꯩꯇꯥꯜ ꯑꯁꯤꯕ ꯑꯃꯗꯤ ꯃꯩꯈꯥꯛꯁꯤꯡ ꯑꯗꯨ ꯈꯣꯝꯖꯤꯜꯂꯒ ꯐꯤ ꯑꯉꯧꯕ ꯑꯃꯒꯤ ꯃꯊꯛꯇ ꯍꯥꯞꯆꯤꯜꯂꯦ ꯑꯗꯨꯒ ꯃꯤꯊꯤꯟ ꯆꯩꯗꯨꯅ ꯇꯣꯉꯥꯟꯅ ꯋꯥꯒꯤ ꯎꯇꯣꯡ ꯑꯃꯒꯤ ꯃꯅꯨꯡꯗ ꯍꯥꯞꯆꯤꯜꯂꯦ ꯑꯁꯨꯝꯅ ꯇꯧꯔꯤꯉꯩ ꯇꯟꯖꯥꯗꯨꯗ ꯃꯪꯗꯨꯒꯤ ꯀꯥꯆꯤꯟ ꯑꯃꯗ ꯐꯤꯉꯧ ꯁꯦꯠꯄꯤ ꯅꯨꯄꯤ ꯑꯃꯒꯤ ꯊꯋꯥꯏꯅ ꯃꯉꯣꯟꯗ ꯃꯨꯟꯅ ꯌꯦꯡꯗꯨꯅ ꯂꯩꯕꯗꯨ ꯎꯔꯛꯑꯦ ꯃꯁꯥꯗ ꯈꯪꯖꯕ ꯍꯩꯖꯕ ꯂꯩꯕꯅ ꯏꯔꯥꯏ ꯂꯥꯏꯅ ꯃꯁꯥꯗꯣ ꯁꯃꯤꯟ ꯐꯪꯉꯦ ꯅꯤꯡꯉꯝꯗꯕ ꯄꯦꯟꯗꯕ ꯊꯋꯥꯏ ꯑꯃꯅ ꯑꯀꯣꯏꯕꯗꯨꯗ ꯂꯩꯔꯦ ꯅꯨꯄꯤꯗꯨꯅ ꯑꯀꯤꯕ ꯈꯣꯟꯖꯦꯜꯗ ꯀꯔꯦꯝꯅꯕ ꯃꯤꯅꯣꯛꯀ ꯂꯣꯏꯅꯅ ꯍꯧꯗꯨꯅ ꯅꯣꯛꯂꯛꯏ ꯅꯨꯄꯤꯗꯨꯒꯤ ꯈꯣꯟꯖꯦꯜꯗꯨꯅ ꯈꯣꯟꯊꯥꯡ ꯌꯥꯏꯅ ꯍꯥꯏꯔꯛꯏ ꯊꯝꯕꯧꯗ ꯌꯦꯡꯅ ꯅꯪ ꯑꯃꯀꯣ ꯅꯥꯇꯩ ꯆꯥ ꯍꯦꯛ ꯆꯥꯗꯈꯩ ꯍꯌꯦꯡꯋꯥꯏ ꯍꯅꯨꯊꯪꯗ ꯁꯤꯐꯝ ꯅꯥꯐꯝ ꯈꯪꯂꯣꯏꯗꯧꯔꯤ ꯑꯁꯤ ꯍꯥꯏꯔꯒ ꯊꯋꯥꯏꯗꯨ ꯃꯥꯡꯈ꯭ꯔꯦ ꯊꯝꯕꯧ ꯃꯆꯤꯟꯗ ꯇꯞꯅ ꯁꯣꯜꯂꯦ ꯊꯋꯥꯏ ꯃꯥꯅꯒ ꯑꯩꯉꯣꯟꯗꯒ ꯄꯥꯎꯇꯥꯛ ꯄꯤꯕ ꯁꯥꯏ ꯃꯥ ꯑꯩ ꯀꯅꯥꯅꯣꯁꯦ ꯈꯪꯗ꯭ꯔ ꯃꯥꯜꯂꯦ ꯑꯁꯤ ꯍꯥꯏꯔꯒ ꯃꯍꯥꯛ ꯃꯪꯗꯨꯗꯒꯤ ꯃꯥꯒꯤ ꯄꯨꯒꯗꯕ ꯄꯣꯠꯆꯩꯁꯤꯡꯗꯣ ꯄꯨꯔꯒ ꯃꯌꯨꯝ ꯌꯧꯅꯕ ꯂꯥꯛꯏ ꯃꯁꯥꯗꯣ ꯑꯍꯩꯕ ꯃꯥꯏꯕ ꯑꯣꯏꯔꯨꯕꯅ ꯊꯣꯏꯅꯗꯤ ꯑꯀꯤ ꯑꯈꯪ ꯐꯥꯎꯗꯦ ꯂꯦꯞꯄ ꯂꯩꯇꯅ ꯂꯥꯛꯄꯅ ꯃꯌꯨꯝ ꯃꯔꯥꯟꯌꯥ ꯌꯧꯔꯛꯂꯦ ꯃꯊꯟꯇ ꯂꯩ ꯌꯨꯝꯗꯨꯗ ꯅꯨꯄꯤ ꯑꯉꯥꯡ ꯊꯤꯗꯦ ꯃꯥꯒꯤ ꯁꯤꯟꯐꯝꯁꯤꯅ ꯁꯤꯐꯝ ꯅꯥꯐꯝ ꯈꯪꯗꯕꯁꯤꯗ ꯃꯤꯒꯤ ꯃꯆꯥ ꯋꯥꯍꯟꯅꯤꯡꯗ꯭ꯔꯗꯨꯅ ꯃꯍꯥꯛ ꯄꯨꯟꯁꯤꯒꯤ ꯑꯣꯏꯅ ꯃꯌꯨꯝ ꯄꯥꯟꯈꯤꯗꯦ ꯃꯥꯅ ꯄꯨꯔꯛꯂꯤꯕ ꯄꯣꯠꯂꯝꯁꯤꯡ ꯑꯗꯨ ꯃꯥꯒꯤ ꯇꯣꯞꯅ ꯂꯩꯕ ꯂꯥꯏ ꯁꯥꯟꯅꯐꯝ ꯀꯥꯗ ꯊꯝꯃꯦ ꯑꯗꯨꯒ ꯇꯨꯝꯅꯕ ꯊꯧꯔꯥꯡ ꯇꯧꯔꯦ ꯈꯔ ꯈꯔ ꯇꯨꯝꯊꯕ ꯅꯨꯡꯉꯥꯏꯔꯛꯄ ꯃꯇꯝ ꯑꯗꯨꯋꯥꯏꯗꯅꯤ ꯅꯨꯄꯤ ꯃꯤꯌꯥꯏ ꯆꯟꯕꯤ ꯑꯃꯒꯤ ꯈꯣꯟꯖꯦꯜꯗ ꯀꯗꯥꯏꯗꯅꯣ ꯏꯐꯠꯇ ꯅꯪꯅ ꯑꯩꯒꯤ ꯃꯤꯊꯤꯟ ꯆꯩꯗꯨꯕꯨ ꯅꯄꯣꯠꯅꯔꯝꯗꯧꯅ ꯂꯣꯠꯁꯤꯜꯂꯒ ꯊꯝꯂꯤꯕ ꯀꯗꯥꯏꯅꯣ ꯄꯨꯊꯣꯔꯛꯑꯣ ꯍꯧꯖꯤꯛꯃꯛ ꯏꯐꯝꯗ ꯁꯤꯟꯅꯧ ꯏꯄꯣꯠ ꯄꯤꯌꯨ ꯅꯪꯅ ꯂꯧꯈꯤꯕ ꯃꯩꯈꯥꯛꯇꯨꯁꯨ ꯁꯤꯟꯅꯧ ꯑꯔꯣꯏꯕ ꯃꯊꯧ ꯃꯉꯝ ꯂꯣꯏꯗ꯭ꯔꯤꯕ ꯑꯩꯒꯤ ꯊꯋꯥꯏꯕꯨ ꯅꯪꯅ ꯑꯃꯨꯛ ꯅꯧꯅ ꯃꯩꯆꯥꯛ ꯄꯤꯔꯅꯨ ꯑꯁꯤ ꯍꯥꯏꯔꯒ ꯅꯨꯄꯤꯁꯤꯅ ꯈꯣꯟꯊꯥꯡ ꯌꯩꯅ ꯃꯈꯣꯜ ꯊꯣꯛꯅ ꯃꯥꯏꯕ ꯊꯝꯕꯧꯒꯤ ꯅꯥꯞꯄ ꯁꯤꯡꯌꯥ ꯌꯩꯅ ꯍꯥꯏꯔꯛꯄꯅꯤ ꯃꯈꯣꯜ ꯑꯁꯤ ꯇꯥꯔꯨꯕꯗ ꯇꯨꯝꯊꯕꯗ ꯉꯥꯏꯔꯤꯕ ꯊꯝꯕꯧ ꯈꯪꯄ꯭ꯔꯦꯛ ꯈꯪꯅ ꯃꯤꯀꯞ ꯊꯣꯛꯂꯛꯏ ꯃꯥꯒꯤ ꯐꯃꯥꯡꯗ ꯈꯝꯕꯤꯒꯤ ꯊꯋꯥꯏꯅ ꯍꯤꯛꯅ ꯍꯤꯛꯅ ꯀꯞꯇꯨꯅ ꯂꯦꯞꯄꯒ ꯂꯩꯕꯗꯣ ꯎꯔꯛꯏ ꯊꯝꯕꯧ ꯌꯥꯝ ꯁꯥꯎꯅ ꯀꯅꯥꯒꯤ ꯑꯌꯥꯕ ꯌꯥꯎꯗꯅ ꯅꯪꯅ ꯌꯨꯝꯁꯤꯗ ꯆꯪꯂꯛꯂꯤꯕꯅꯣ ꯆꯠꯈ꯭ꯔꯣ ꯊꯋꯥꯏ ꯃꯤꯀꯨꯞꯁꯤꯗ ꯀꯨꯏꯅ ꯄꯟꯊꯗꯨꯅ ꯂꯩꯔꯒꯅꯨ ꯃꯁꯤꯅ ꯅꯪꯒꯤ ꯑꯐꯕ ꯑꯣꯏꯒꯅꯤ ꯈꯥꯝꯕꯤꯒꯤ ꯊꯋꯥꯏꯅ ꯀꯞꯇꯨꯅ ꯍꯥꯏꯔꯦ ꯅꯪꯅ ꯇꯥꯟꯗ꯭ꯔꯁꯨ ꯏꯁꯥꯅ ꯈꯪꯅ ꯆꯠꯀꯅꯤꯌꯦ ꯀꯗꯥꯏꯅꯣ ꯑꯩꯒꯤ ꯃꯤꯊꯤꯟ ꯆꯩꯗꯨ ꯄꯤꯌꯨ ꯃꯤꯊꯤꯟ ꯆꯩ ꯄꯤꯌꯨ ꯏꯐꯝꯗ ꯁꯤꯟꯅꯧꯋꯣ ꯑꯁꯤ ꯍꯥꯏꯔꯒ ꯈꯣꯟꯊꯥꯡ ꯍꯦꯟꯅ ꯀꯞꯂꯤ ꯊꯋꯥꯏꯗꯨꯒꯤ ꯃꯑꯣꯡ ꯃꯇꯧꯗꯣ ꯌꯥꯔꯣꯏ ꯈꯟ ꯊꯥꯡꯖ 8ꯇ ꯁꯥꯕ ꯊꯥꯡꯒꯣꯜ ꯃꯌꯥ 109 ꯄꯥꯟꯕꯗꯣ ꯃꯥꯒꯤ ꯈꯨꯌꯥꯗꯒꯤ ꯐꯠ ꯂꯥꯎꯅ ꯂꯧꯊꯣꯛꯑꯦ ꯃꯗꯨ ꯎꯔꯨꯕꯗꯒꯤ ꯅꯤꯡꯉꯝꯗ꯭ꯔꯕ ꯄꯦꯟꯗ꯭ꯔꯕ ꯊꯋꯥꯏꯗꯣ ꯃꯐꯝꯗꯨꯗꯒꯤ ꯃꯥꯡꯈꯤ ꯃꯥꯏꯕ ꯊꯝꯕꯧꯅ ꯃꯤ ꯃꯁꯛ ꯈꯪꯗꯕ ꯁꯥꯔꯤ ꯍꯧꯖꯤꯛꯇꯤ ꯀꯔꯤ ꯁꯥꯔꯦ ꯇꯧꯈꯣꯗꯅ ꯅꯤꯡꯉꯥꯏꯗꯣ ꯊꯥꯡꯒꯣꯜ ꯃꯌꯥ 109 ꯄꯥꯟꯕꯁꯤꯒꯤ ꯃꯃꯥꯡꯗ ꯀꯌꯥꯝ ꯀꯨꯏꯅ ꯂꯦꯞꯇꯨꯅ ꯂꯩꯕ ꯉꯝꯅꯤ ꯑꯁꯤ ꯍꯥꯏꯔꯒ ꯇꯨꯝꯊꯈ꯭ꯔꯦ ꯑꯁꯨꯝꯅ ꯑꯍꯤꯡꯗꯣ ꯂꯣꯏꯈꯤ ꯃꯊꯪꯒꯤ ꯅꯨꯃꯤꯠꯅꯤ ꯅꯣꯡꯉꯥꯜꯂꯦ
ꯈꯨꯟꯁꯤꯗ ꯅꯨꯃꯤꯠ ꯆꯞ ꯌꯨꯡꯕꯗ ꯄꯥꯝꯍꯩꯕꯗꯨ ꯑꯃꯨꯛ ꯂꯩꯇ꯭ꯔꯦ ꯃꯥꯕꯨ ꯃꯥꯏꯕ ꯁꯥꯔꯣ ꯍꯥꯏꯗꯨꯅ ꯄꯥꯎ ꯄꯤꯔꯔꯦ ꯍꯟꯗꯛ ꯃꯔꯛ ꯆꯌꯣꯜ ꯑꯃꯁꯦ ꯅꯨꯃꯤꯠ ꯈꯟꯅꯔꯒ ꯈꯨꯟꯁꯦ ꯂꯩꯀꯥꯏꯁꯤꯗ ꯅꯣꯡꯃ ꯀꯥꯡꯗꯅ ꯃꯤ ꯁꯤ ꯉꯔꯥꯡꯅ ꯈꯝꯕꯤ ꯉꯁꯤꯅ ꯈꯝꯕꯤꯒꯤ ꯃꯅꯥꯎ ꯅꯨꯄꯥꯒꯤ ꯃꯆꯥꯅꯨꯄꯥ ꯑꯍꯜ ꯄꯥꯝꯍꯩꯕ ꯅꯍꯥꯟꯅꯤ ꯆꯥꯛ ꯇꯣꯛꯂꯕ ꯃꯇꯨꯡ ꯉꯥꯏꯍꯥꯛ ꯄꯣꯊꯥꯒꯦ ꯇꯧꯕꯗ ꯀꯣꯛ ꯆꯤ ꯉꯥꯎꯋꯦ ꯍꯥꯏꯔꯝꯕꯗꯒꯤ ꯂꯩꯃꯥꯏꯗ ꯋꯥꯈꯜ ꯇꯥꯗꯅ ꯂꯦꯛꯊꯈꯤꯕꯗꯒꯤ ꯈꯨꯗꯛꯇ ꯊꯋꯥꯏ ꯃꯥꯡꯈꯤꯕꯅꯤ ꯄꯥꯝꯍꯩꯕꯒꯤ ꯃꯆꯦ ꯇꯝꯐꯥ ꯑꯃꯗꯤ ꯃꯆꯥꯅꯨꯄꯤ ꯑꯅꯤ ꯂꯩꯔꯤꯅꯨ ꯑꯃꯗꯤ ꯍꯤꯌꯥꯏꯅꯨꯁꯨ ꯄꯥꯎ ꯇꯥꯔꯗꯨꯅ ꯂꯥꯛꯑꯦ ꯇꯝꯐꯥ ꯍꯤꯡꯅ ꯀꯞꯄꯦ ꯃꯧꯄꯥꯒꯤ ꯑꯁꯤꯕ ꯍꯛꯆꯥꯡꯗꯣ ꯀꯣꯟꯗꯨꯅ 이치에게 붕어 이치부까지 오해시게 이붕어 하골로 Heeyainu amadi Leirinu su kaple 맘돈 Heeyainu bu yam luna tawjabane pamhaibana ngasi magi mamtongi thawai yaudraba hakchang ado mitmangda leimaida phi ngobuna kupsunduna ya taraga leibada ubada manglan oirde farinda khale masu tengthana oina kaple maiba thambongna mihul yengle asiba hakchang do sirba maktada thambongna khajikna na haibiramlabadi hinglambasu yai thawai si ꯆꯠꯅꯤꯡꯗꯨꯅ ꯆꯠꯈꯤꯕꯗꯤ ꯅꯠꯇꯦ ꯃꯥꯏꯕ ꯊꯝꯕꯧꯒꯤ ꯋꯥꯗꯨ ꯇꯥꯕꯗ ꯍꯦꯟꯅ ꯅꯨꯡꯉꯥꯏꯖꯔꯝꯗꯦ ꯇꯝꯐꯥꯗꯤ ꯍꯧꯖꯤꯛꯇꯤ ꯑꯁꯤꯕꯗꯨꯒꯤ ꯑꯔꯣꯏꯕ ꯃꯊꯧ ꯃꯉꯝ ꯄꯥꯡꯊꯣꯛꯅꯕꯒꯤꯗꯃꯛ ꯁꯦꯝ ꯁꯥꯕ ꯍꯧꯔꯛꯂꯦ ꯑꯁꯤꯕꯗꯨ ꯈꯥꯡꯍꯟꯐꯝꯗꯨꯗ ꯐꯤ ꯑꯉꯧꯕꯅ ꯀꯨꯞꯁꯤꯟꯗꯨꯅ ꯊꯥꯡꯗꯣꯛꯇꯨꯅ ꯊꯝꯂꯦ ꯀꯨ ꯁꯦꯝ ꯁꯥꯕꯁꯨ ꯌꯥꯎꯔꯤ ꯃꯤꯀꯞ ꯃꯤꯔꯥꯎꯈꯣꯜ ꯑꯃꯗꯤ ꯇꯦꯡꯊꯥꯅꯥ ꯑꯣꯏꯕꯒꯤ ꯃꯈꯣꯜꯇꯅ ꯑꯀꯣꯏꯕꯗꯨ ꯅꯤꯜꯂꯦ ꯇꯝꯐꯥꯁꯨ ꯍꯤꯛ ꯍꯤꯛ ꯂꯥꯎꯅ ꯀꯞꯄꯦ ꯑꯁꯤꯕꯗꯨ ꯈꯥꯡꯍꯟꯐꯝꯗ ꯄꯨꯊꯣꯔꯛꯄꯗ ꯉꯥꯏꯔꯤꯉꯩ ꯇꯟꯖꯥꯗꯨꯗ ꯑꯃꯨꯛ ꯅꯣꯡꯊꯤ ꯅꯣꯡꯃꯪꯖꯤꯜꯂꯛꯑꯦ ꯑꯏꯪꯕ ꯅꯨꯡꯁꯤꯠ ꯁꯤꯜꯂꯛꯑꯦ ꯅꯣꯡ ꯆꯨꯔꯛꯄ ꯌꯥꯕꯒꯤ ꯑꯣꯏꯊꯣꯛꯄ ꯂꯩꯔꯛꯑꯦ ꯅꯨꯡꯊꯤꯜꯒꯤ ꯃꯇꯝꯗꯤ ꯁꯨꯝ ꯑꯣꯏꯁꯤꯜꯂꯛꯂꯦ ꯄꯨꯡ ꯌꯩꯕ ꯏꯁꯩ ꯁꯛꯄ ꯇꯤꯜꯂꯔꯦ ꯑꯔꯣꯏꯕ ꯃꯊꯧ ꯄꯥꯡꯒꯗꯣꯏꯒꯤ ꯑꯁꯤꯕꯨ ꯄꯨꯊꯣꯛꯂꯝꯗꯥꯏ ꯉꯥꯏꯍꯥꯛꯇꯨꯗ ꯀꯗꯣꯝꯗꯒꯤꯅꯣ ꯈꯪꯍꯧꯗꯦ ꯍꯧꯗꯣꯡ ꯑꯃꯨꯕꯤ ꯑꯅꯤꯈꯛ ꯂꯥꯛꯇꯨꯅ ꯁꯨꯃꯥꯡ ꯃꯇꯣꯟꯗꯨꯗ ꯆꯤꯛꯅꯔꯔꯦ ꯍꯧꯗꯣꯡ ꯈꯠꯅꯕꯁꯨ ꯇꯥꯟꯕ ꯐꯠꯇꯦ ꯇꯧꯍꯩꯗꯦ ꯍꯥꯏꯗꯨꯅ ꯀꯅꯥꯁꯨ ꯇꯥꯟꯒꯅꯤꯡꯂꯨꯗꯦ ꯑꯗꯨꯕꯨ ꯑꯁꯨꯝꯅ ꯑꯁꯤꯕ ꯊꯥꯡꯗꯣꯛꯂꯝꯗꯥꯏ ꯉꯥꯏꯍꯥꯛꯇꯨꯗ ꯑꯁꯨꯝ ꯍꯧꯗꯣꯡ ꯆꯤꯛꯅꯔꯛꯄꯁꯤꯅ ꯃꯩ ꯂꯩꯀꯥꯏ ꯃꯤꯌꯥꯝꯁꯤꯡꯗꯨ ꯃꯁꯥꯗ ꯅꯨꯡꯉꯥꯏꯇꯕ ꯐꯥꯎꯔꯝꯃꯤ ꯎꯁꯤꯟ ꯅꯥꯁꯤꯟ ꯑꯁꯤꯕꯗꯨ ꯑꯔꯣꯏꯕ ꯃꯊꯧ ꯃꯉꯝ ꯄꯥꯡꯊꯣꯛꯅꯕꯒꯤꯗꯃꯛ ꯈꯨꯟꯒꯤ ꯃꯪꯗꯨ ꯇꯝꯅ ꯄꯨꯗꯨꯅ ꯂꯥꯛꯑꯦ ꯍꯧꯖꯤꯛꯇꯤ ꯄꯣꯠꯂꯣꯏꯅꯕ ꯊꯧꯔꯥꯡꯒꯨꯝꯕ ꯂꯣꯏꯔꯦ ꯃꯩ ꯀꯣꯏꯕ ꯍꯧꯔꯛꯄ ꯑꯗꯨꯋꯥꯏꯗꯅꯤ ꯑꯇꯤꯌꯥ ꯄꯨꯝꯕꯗ ꯃꯪꯁꯤꯜꯂꯝꯕ ꯅꯣꯡ ꯄꯨꯝꯕ ꯑꯃꯨꯕ ꯂꯩꯆꯤꯟꯁꯤꯡ ꯑꯗꯨ ꯅꯣꯡ ꯑꯣꯏꯅ ꯃꯥꯂꯦꯝꯗꯩꯗ ꯇꯥꯕ ꯍꯧꯔꯛꯂꯦ ꯀꯔꯤꯒꯨꯝꯕꯗ ꯃꯔꯛꯇ ꯅꯣꯡꯊꯥꯡ ꯀꯨꯞꯄꯦ ꯑꯈꯛ ꯑꯔꯥꯎ ꯃꯔꯛꯇ ꯍꯧꯖꯤꯛꯇꯤ ꯑꯇꯤꯌꯥ ꯄꯨꯝꯕꯁꯨ ꯃꯥꯏꯀꯩ ꯃꯔꯤꯗ ꯅꯤꯜꯂꯔꯦ ꯅꯨꯡꯊꯤꯜꯒꯤ ꯃꯇꯝꯗꯨꯗ ꯑꯃꯝꯕ ꯍꯤꯡꯒ ꯄꯥꯡꯀꯛ ꯑꯣꯏꯈ꯭ꯔꯦ ꯃꯝꯈ꯭ꯔꯦ ꯃꯩ ꯀꯣꯏꯕ ꯍꯧꯕꯒ ꯃꯩꯔꯤꯗꯨ ꯍꯦꯛ ꯆꯨꯈꯠꯄꯒ ꯅꯣꯡꯗꯨꯒ ꯃꯄꯥ ꯆꯥꯅꯔꯨꯕꯅ ꯄꯣꯠꯂꯣꯏꯕꯗꯨꯗ ꯌꯩꯈꯥꯏ ꯊꯤꯟꯒꯥꯏꯕ ꯄꯤꯔꯔꯦ ꯑꯁꯤꯕꯒꯤ ꯏꯃꯨꯡ ꯃꯅꯨꯡꯒꯤ ꯃꯤꯑꯣꯏꯁꯤꯡ ꯅꯨꯄꯤ ꯑꯉꯥꯡ ꯃꯈꯩꯗꯤ ꯄꯣꯠꯂꯣꯏꯕꯗꯨ ꯉꯥꯏꯍꯥꯛ ꯌꯥꯎꯔꯝꯂꯒ ꯍꯜꯂꯛꯂꯦ ꯁꯨꯞꯅꯇꯒꯤ ꯈꯨꯟꯗꯨꯒꯤ ꯅꯍꯥ ꯈꯔ ꯑꯁꯤꯕ ꯃꯁꯥꯗꯨ ꯂꯣꯏꯁꯤꯟꯒꯗꯣꯏꯒꯤ ꯌꯥꯎꯔꯤ ꯃꯥꯏꯕ ꯁꯥꯕ ꯊꯝꯕꯧꯁꯨ ꯅꯣꯡ ꯃꯔꯛꯇꯨꯗ ꯂꯩꯔꯤ ꯃꯥꯏꯕ ꯊꯝꯕꯧꯒꯤ ꯂꯤꯆꯠ ꯁꯥꯖꯠꯁꯦ ꯆꯃꯝꯅꯅꯤꯡꯉꯥꯏꯅꯤ ꯑꯃꯨꯛꯁꯨ ꯐꯕꯒꯨꯝ ꯇꯧꯏ ꯑꯃꯨꯛꯁꯨ ꯍꯦꯛ ꯐꯠꯇꯕꯒꯨꯝ ꯇꯧꯏ ꯆꯌꯦꯠꯈ꯭ꯔꯦꯅꯦ ꯊꯣꯛꯂꯤꯕ ꯃꯤꯁꯤ ꯃꯤꯅꯥꯁꯦ ꯆꯨꯝꯅꯒꯤ ꯃꯇꯝ ꯌꯧꯔꯛꯇꯨꯅ ꯑꯁꯤ ꯑꯅꯥ ꯅꯪꯂꯤꯕ꯭ꯔꯥ ꯅꯠꯇ꯭ꯔꯒ ꯀꯅꯥꯒꯤ ꯈꯨꯖꯤꯟ ꯊꯧꯔꯥꯡꯅꯅꯣ ꯑꯍꯤꯡꯗ ꯃꯩꯇꯥ ꯂꯧꯔꯨꯕ ꯃꯤꯊꯤꯟꯆꯩ ꯂꯧꯔꯨꯕꯁꯤꯅ ꯀꯔꯤ ꯃꯔꯝꯒꯤꯗꯃꯛꯇꯅꯣ ꯃꯥꯅ ꯇꯧꯔꯤꯕꯁꯤꯡꯁꯤꯒꯤ ꯍꯥꯏꯔꯨꯔꯗꯤ ꯑꯐꯕ ꯃꯤꯅꯤ ꯍꯥꯏꯕꯗ ꯈꯛ ꯌꯥꯔꯣꯏ ꯁꯛꯂꯣꯟ ꯑꯅꯤ ꯄꯨꯕ ꯁꯦꯟꯒꯤ ꯃꯃꯥꯏ ꯑꯅꯤ ꯄꯥꯟꯕ ꯃꯥꯏꯕ ꯊꯝꯕꯧꯒꯤ ꯃꯑꯣꯡ ꯃꯇꯧꯅꯤ ꯆꯌꯦꯠ ꯆꯠꯐꯝ ꯅꯥꯏꯔꯦ ꯈꯨꯟꯖꯥꯁꯤꯡꯗꯗꯤ ꯑꯃꯨꯛꯁꯨ ꯍꯟꯗꯛ ꯊꯣꯛꯂꯤꯕ ꯃꯤꯁꯤ ꯃꯤꯅꯥꯁꯤꯡꯁꯦ ꯍꯥꯏꯔꯨꯔꯒꯗꯤ ꯑꯃꯇꯪ ꯊꯣꯛꯄꯗ ꯀꯗꯥꯏꯅꯣ ꯍꯥꯏꯅꯔꯤꯉꯩ ꯑꯃꯒꯤ ꯂꯥꯟꯅ ꯊꯧꯔꯝ ꯂꯣꯏꯗ꯭ꯔꯤꯉꯩ ꯑꯃꯃꯨꯛ ꯁꯤꯖꯜꯂꯛꯄ ꯍꯥꯏꯕꯁꯦ ꯋꯥꯅꯤꯡꯉꯥꯏꯅꯤ ꯑꯀꯟꯕ ꯅꯣꯡꯖꯨ ꯃꯔꯛꯇ ꯄꯣꯠꯂꯣꯏꯔꯤꯅꯤ ꯇꯧꯔꯤꯗꯨ ꯑꯋꯥꯕ ꯑꯃꯅꯤ ꯈꯥꯝꯕꯤ ꯃꯩꯅ ꯃꯀꯥ ꯂꯥꯝꯅ ꯆꯥꯛꯂꯝꯕꯗ ꯅꯣꯡ ꯑꯗꯨꯅ ꯃꯨꯊꯠꯈ꯭ꯔꯦ ꯑꯁꯤꯕ ꯍꯛꯆꯥꯡꯗꯨ ꯃꯩꯅ ꯆꯥꯛꯄꯗ ꯋꯥꯔꯦ ꯄꯣꯠꯂꯣꯏꯕ ꯌꯥꯎꯔꯤꯕꯁꯤꯡꯗꯨꯅ
masa tumnaba honabda awaba ma haibadu oire nong leptana chubaga numidang wairam haibadu oiragle madu phawba aroiba mathong mangam loitre poloiba yauriba singdugi marakta amana hai sumaina sum tawle di yaroi ngasi nong masigi loiraroi aduna samjinaba tawsi yopak ama pairaga asiba hakchang ado maida tumna chakpa ngaiduna lairadi awaba potlum ama oirani haiduna khara miki laikidaba laikai duda laiba ibo chawbana yopak tu pai nong marak aduda asiba hakchang ado soidale nongsu lepa laitana aduma ningaiduna churi asiba hakchang ado ningthijana nongduna maram oi inti nungaina magi thauram amadi tawfam thokpa mathaudo pangbidre amaiba thambousu mangai nongga churakpaga numidangga osilakpaga kuina panthaduna mangduda lainingdraduna asiba hakchang ado maina tumna chakpui chaktaboi tawraga adum poloibado losilame poloiba loirba matung mangthong thingkini aiduna wahi amani hairamlaga masado iya hinadaba mataw amaga loinana naha taisingduga haunaraga mahak mangkumlakle matamdu vaw lepa leitana nongdi adumak fudi thokai chori naha makai singju khungi pukrida masa singdoklaga mayum mayumda thonggamda charu mai tharibado okthoklaga mayumda changnarakle somdamda kamdawri Heeyainu gi mama ibema tamphadi popa kaina mai changna tengthana oina kaple macha nupi ahal leirinudi chakumda chak thongre macha nupi atombi Heeyainu na mama bu themjel 이제기 붕어 라이너다 망이고 ngasi haiba numisidagi ipagi nungsiraba maithongdo amuk hana uba phangnaroiko he jingu khoyum nongdamba karigino nangna setna kaina masa langan biriba asi hairaga tengthana oina kaple leirinu chakumda chak loire haibagi chanaba tawrisi hairare adubu mupa nipa leitabagi tamphadi numidangdo tara chak chaningba phawkhidre mamtongi asiba masado tumlabanina saba thakba yare khara chasilu haiduna mamabu macha ani changduna thembada yadre Heeyainu amadi leirinu machin manau anido aduta tara chak charame adubu tamphadi awa polum nanduna phamungda hingna kapli amuksu nongju duna magi mikap mayar khundubu singnari nongjugi makhola tengthana oina kaplibado namat pangame irai laina kaplambadagi mahak adumak tumthakre macha nupi anido tara chaba loreduna chairiba lukhak chagumdo losilaba matu machil manau anidusu ningol kada tumnaba thaurang tawrame thawngoi musi raba mangalduda kangkhan thadaduna machena matai manau nupi na kachin thanglaga tumthakre ngasigi numidang ase mahausaga iman manadabagum tawe nong phajana churasu khuntak lan chibadawna khungang adu tawe haina matamsu sumhaujinki khamba yadana leptana chuba thawangi maitapi nongjuda nonglik makholna nausum isai oi mama macha ahumdo ningaidena tomle makhoigi awang thangbai makaida phaklanga tainana irap laptana cheliba khonglam adomdasu isingna kumgi nongju matam oibana irai irau khonkana maning tamna cheli isingdugi makholna centharakpaduna ithil amadi pirame nonggi makholduga khonglamdugi makholgana chusinna khiduna aniduna yumdugi makhada leiribi mama macha makhoi humdo nausum isai oi pungsum sumkhra tamphasu mopa nupagi wakhalda nungaitraduna adumak tumthaki leirinu Heeyainu anisu molang yebna ningaidana khomlen tung khundale ichik hunba nungai chabuk lonba matamduda khangowdana surok lawbu makholama khonglam leiriba domda taba hore isingi irei ira khol maraktuda mi kumduna sanaba dawna karigumbada in chonba dawna laifam tinphan konba khongi khonglam aduda mathi phongba horakle ahing nungai chabuk aduda mi kumduna chatpagi in chonba manma makhon itattatana taba horakle matamdu fudi thokai churamba kumgi nongjuna khara patharakpa matamne thili chuba matamne nonglikna
ꯈꯣꯟꯊꯥꯡ ꯇꯞꯊꯔꯛꯄ ꯃꯇꯝ ꯏꯟ ꯁꯣꯟꯕ ꯃꯥꯟꯕ ꯃꯈꯣꯜ ꯑꯗꯨ ꯍꯦꯟꯅ ꯍꯧꯒꯠꯂꯛꯏ ꯏꯆꯤꯛ ꯍꯨꯟꯕ ꯑꯍꯤꯡꯗꯨꯗ ꯑꯗꯨꯝꯅ ꯃꯈꯣꯜ ꯑꯗꯨ ꯍꯧꯔꯛꯄꯗꯨꯅ ꯐꯛꯂꯥꯡꯒ ꯇꯥꯏꯅꯅ ꯇꯨꯝꯂꯤꯕꯤ ꯍꯤꯌꯥꯏꯅꯨꯗꯨ ꯅꯤꯡꯉꯥꯏꯗꯅ ꯇꯨꯝꯂꯝꯕꯗꯒꯤ ꯈꯣꯝꯂꯟ ꯃꯤꯀꯞ ꯊꯣꯛꯂꯛꯂꯦ ꯍꯤꯌꯥꯏꯅꯨ ꯃꯃꯤꯠ ꯑꯅꯤꯗꯨ ꯅꯣꯏꯔꯗꯨꯅ ꯃꯁꯥꯗꯨ ꯇꯤꯡꯂꯤ ꯌꯥꯡꯂꯤꯔꯤ ꯌꯨꯝꯒꯤ ꯁꯥꯏꯖꯟ ꯑꯍꯣꯕꯗ ꯀꯣꯔꯧꯒꯤ ꯃꯉꯥꯜ ꯂꯤꯁꯜꯂꯛꯄ꯭ꯔꯥ ꯍꯥꯏꯗꯨꯅ ꯀꯣꯌꯦꯡ ꯌꯦꯡꯈꯤ ꯍꯤꯌꯥꯏꯅꯨ ꯇꯞꯅ ꯃꯆꯤꯟꯗ ꯀꯔꯤꯅꯣꯅꯦ ꯑꯩꯅ ꯇꯥꯔꯤꯕ ꯃꯈꯣꯜꯁꯤꯕꯣ ꯌꯦꯅꯈꯥꯔꯣꯝꯗ ꯐꯅꯁꯨ ꯃꯝꯃꯤ ꯅꯣꯡꯒ ꯆꯨꯕꯁꯤꯗ ꯏꯟ ꯁꯣꯟꯕ ꯃꯤꯒ ꯂꯥꯛꯄ ꯖꯥꯠꯂꯥ ꯍꯦꯛ ꯍꯦꯛ ꯑꯁꯨꯝꯅ ꯅꯣꯡ ꯆꯨꯕ ꯃꯇꯝꯗ ꯏꯟ ꯁꯣꯟꯕꯁꯦ ꯑꯩꯈꯣꯏ ꯑꯋꯥꯡ ꯊꯪꯕ ꯈꯨꯡꯂꯝꯁꯤꯒꯤꯗꯤ ꯌꯥꯝ ꯄꯛꯅꯕꯅꯦ ꯃꯍꯧꯁꯥꯗꯒꯤ ꯍꯧꯅ ꯂꯦꯝꯂꯩ ꯌꯥꯝ ꯐꯥꯕꯅꯦ ꯑꯁꯨꯝꯅ ꯋꯥꯈꯜ ꯇꯧꯔꯤꯉꯩ ꯑꯋꯥꯡꯂꯣꯝ ꯑꯗꯨꯗꯒꯤ ꯉꯥ ꯐꯥꯕ ꯃꯥꯟꯕ ꯃꯈꯣꯜ ꯏꯟ ꯁꯣꯟꯕꯒꯤ ꯃꯈꯣꯜ ꯑꯗꯨ ꯏꯇꯠ ꯇꯠꯇꯅ ꯇꯥꯔꯝꯃꯤ ꯃꯈꯣꯜꯁꯤꯡ ꯑꯗꯨ ꯇꯥꯔꯨꯕꯗ ꯍꯦꯟꯅ ꯃꯁꯥꯗꯣ ꯂꯥꯡꯇꯛꯅꯔꯝꯃꯤ ꯊꯣꯛꯇꯨꯅ ꯌꯦꯡꯕ ꯑꯃ ꯐꯥꯎꯔꯛꯏ ꯍꯦꯛ ꯍꯦꯛ ꯃꯤ ꯈꯔ ꯍꯧꯅꯗꯨꯅ ꯑꯃꯝ ꯑꯊꯦꯡꯕꯗ ꯏꯟ ꯆꯤꯡꯕ ꯃꯍꯥꯛ ꯊꯦꯡꯅꯈꯤꯕꯅ ꯊꯣꯛꯂꯒ ꯌꯦꯡꯒꯦ ꯈꯜꯂꯤ ꯃꯥꯁꯨ ꯏꯟ ꯁꯣꯟꯕ ꯉꯥ ꯐꯥꯕ ꯑꯉꯥꯡ ꯑꯣꯏꯔꯤꯉꯩꯗꯒꯤ ꯄꯥꯝꯂꯛꯏ ꯑꯗꯨꯅ ꯊꯣꯛꯂꯒ ꯌꯦꯡꯒꯦ ꯈꯜꯂꯤ ꯆꯨꯔꯣꯛ ꯆꯨꯔꯣꯛ ꯂꯥꯎꯕ ꯃꯈꯣꯜꯁꯤꯡ ꯑꯗꯨꯅ ꯃꯥꯕꯨ ꯇꯠꯇꯅ ꯏꯊꯤꯜ ꯑꯃ ꯄꯤꯔꯔꯦ ꯃꯁꯥꯗ ꯏꯇꯠ ꯇꯠꯇꯅ ꯀꯥꯏꯍꯧꯕ ꯑꯃ ꯇꯨꯃꯤꯟꯅ ꯂꯩꯕ ꯉꯝꯗꯗꯨꯅ ꯀꯥꯡꯈꯟ ꯑꯗꯨ ꯍꯥꯏꯗꯣꯛꯇꯨꯅ ꯀꯨꯝꯊꯔꯛꯏ ꯃꯇꯥꯏ ꯊꯥꯡꯗꯨꯅ ꯇꯨꯝꯂꯤꯕꯤ ꯃꯆꯦ ꯂꯩꯔꯤꯅꯨꯕꯨ ꯍꯧꯗꯣꯛꯁꯤꯔꯥ ꯑꯃꯨꯛꯁꯨ ꯈꯜꯂꯤ ꯑꯗꯨꯕꯨ ꯃꯆꯦꯅ ꯅꯤꯡꯉꯥꯏꯗꯅ ꯇꯨꯝꯕꯗꯨ ꯎꯕꯗ ꯅꯨꯡꯉꯥꯏꯇꯗꯨꯅ ꯍꯧꯗꯣꯛꯄꯤꯗ꯭ꯔꯦ ꯑꯗꯨꯕꯨ ꯃꯤꯀꯤ ꯂꯥꯏꯀꯤꯗꯕꯤ ꯍꯤꯌꯥꯏꯅꯨꯗꯤ ꯃꯗꯣꯝ ꯇꯨꯃꯤꯟ ꯈꯨꯠꯇ ꯎꯆꯥꯟ ꯃꯩꯔꯥ ꯄꯥꯏ ꯃꯃꯥꯡ ꯊꯣꯡ ꯑꯗꯨ ꯇꯨꯃꯤꯟ ꯇꯞꯅ ꯍꯥꯡꯗꯣꯛꯇꯨꯅ ꯊꯣꯛꯂꯛꯂꯦ ꯃꯄꯥꯜ ꯑꯗꯨ ꯄꯨꯝꯃꯝ ꯃꯝꯃꯤ ꯍꯤꯌꯥꯏꯅꯨꯅ ꯀꯥꯟꯅꯗꯦ ꯑꯝꯇ ꯊꯣꯛꯑꯒꯕꯨ ꯌꯦꯡꯒꯦ ꯉꯥ ꯁꯣꯏꯗꯅ ꯐꯥꯔꯝꯒꯅꯤ ꯊꯣꯡꯒꯥꯜꯂꯣꯝꯗ ꯊꯣꯛꯂꯒ ꯌꯦꯡꯗꯧꯒꯤ ꯁꯔꯨꯛ ꯑꯋꯥꯡ ꯊꯥꯡꯕꯗ ꯍꯧꯕ ꯍꯩꯅꯧꯖꯣꯝ ꯃꯈꯣꯡ ꯑꯁ꯭ꯋꯥꯏꯗ ꯐꯥꯎꯖꯤꯜꯂꯒꯦ ꯑꯍꯧꯕ ꯁꯝꯕꯜ ꯁꯌꯥ ꯑꯃꯗ ꯑꯗꯨ ꯑꯣꯏꯔꯗꯤ ꯈꯣꯡꯂꯝ ꯃꯄꯥꯁꯨ ꯌꯧꯔꯅꯤ ꯑꯁꯤ ꯈꯜꯂꯗꯨꯅ ꯈꯨꯠꯇ ꯎꯆꯥꯟ ꯃꯩꯔꯥ ꯑꯗꯨ ꯄꯥꯏ ꯃꯀꯣꯛꯇꯣ ꯐꯤ ꯑꯃꯅ ꯀꯨꯞꯇꯨꯅ ꯅꯨꯡꯂꯤꯠ ꯃꯀꯨꯞꯅ ꯊꯤꯜꯂꯤ ꯊꯤꯜꯂꯤ ꯆꯨꯕ ꯃꯔꯛꯇꯨꯗ ꯍꯩꯅꯧꯖꯣꯝ ꯃꯈꯣꯡ ꯑꯗꯨ ꯇꯝꯅ ꯂꯥꯛꯂꯦ ꯌꯦꯅꯈꯥ ꯃꯄꯥ ꯑꯗꯣꯝꯗꯒꯤ ꯐꯥꯎꯖꯤꯜꯂꯒ ꯂꯥꯛꯄꯗꯨ ꯊꯣꯏꯅ ꯑꯀꯤꯕꯗꯤ ꯐꯥꯎꯗꯦ ꯑꯗꯨꯕꯨ ꯍꯩꯅꯧꯖꯣꯝ ꯃꯈꯣꯡ ꯃꯄꯥ ꯑꯗꯨ ꯌꯧꯔꯛꯄꯗ ꯃꯁꯥ ꯄꯨꯝꯕꯗꯨ ꯇꯨ ꯆꯨꯡꯈꯤꯕ ꯈꯪꯍꯧꯗꯦ ꯍꯤꯌꯥꯏꯅꯨꯅ ꯀꯔꯤꯅꯣ ꯑꯩꯒꯤ ꯏꯁꯥꯗ ꯁꯥꯕꯨꯡ ꯁꯥꯕꯨꯡ ꯂꯥꯎꯕ ꯑꯃ ꯐꯥꯎꯔꯛꯏꯁꯤꯅ ꯑꯩꯅ ꯃꯔꯣꯜ ꯑꯃ ꯃꯇꯥꯡ ꯏꯆꯥ ꯆꯥꯗꯈꯩ ꯑꯩꯒꯤ ꯋꯥꯈꯜꯗ ꯑꯣꯏꯔꯤꯅꯤ ꯃꯝꯒ ꯃꯝꯕ ꯑꯁꯤꯗ ꯑꯁꯤ ꯍꯥꯏꯔꯒ ꯍꯩꯅꯧꯖꯣꯝ ꯃꯈꯣꯡ ꯑꯗꯨꯒꯤ ꯃꯄꯥꯗ ꯂꯩꯔꯤꯕ ꯁꯝꯕꯟ ꯁꯌꯥ ꯑꯍꯣꯕ ꯃꯄꯥꯗꯨꯗ ꯆꯪꯈ꯭ꯔꯒ ꯂꯤꯊꯣꯛꯏ ꯃꯁꯥꯗꯨ ꯑꯍꯣꯕ ꯀꯥꯈꯨ ꯑꯗꯨꯗ ꯑꯗꯨꯃꯛ ꯂꯤꯠꯄ ꯆꯜꯂꯤ ꯑꯗꯨꯝꯅ ꯍꯦꯛ ꯂꯤꯁꯤꯟꯕꯒ ꯅꯥꯀꯟꯗ ꯈꯣꯡꯂꯝ ꯃꯄꯥꯗꯨ ꯂꯩꯔꯝꯃꯤ ꯎꯆꯥꯟ ꯃꯩꯔꯥꯗꯨ ꯄꯥꯏ ꯑꯀꯣꯏꯕꯗꯨꯗ ꯀꯣꯌꯦꯡ ꯌꯦꯡꯂꯛꯄꯗ ꯀꯣꯛꯇ ꯀꯣꯛꯁꯦꯠꯅꯕꯤ ꯐꯅꯦꯛꯅ ꯈ꯭ꯋꯥꯡꯆꯦꯠ ꯃꯆꯤ ꯂꯥꯡꯗꯨꯅ ꯑꯃꯝꯕꯗꯨꯗ ꯅꯨꯄꯤ ꯑꯍꯨꯝꯈꯛ ꯈ꯭ꯋꯥꯡꯗ ꯇꯨꯡꯒꯣꯟ ꯌꯥꯟꯗꯨꯅ ꯈꯣꯡꯗꯨꯗ ꯃꯩꯁꯨ ꯌꯥꯎꯗ ꯂꯦꯝꯅꯩ ꯉꯥ ꯐꯥꯗꯨꯅ ꯂꯩꯔꯝꯕꯗꯣ ꯍꯤꯌꯥꯏꯅꯨ ꯃꯃꯤꯠꯃꯛꯅ ꯎꯔꯦ ꯎꯆꯥꯟ ꯃꯩꯔꯥ ꯃꯉꯥꯜꯗꯨꯗ ꯅꯨꯄꯤ ꯑꯍꯨꯝꯗꯨꯒꯤ ꯃꯥꯏꯊꯣꯡꯗꯣ ꯃꯃꯤ ꯁꯥꯃꯤ ꯅꯠꯇꯅ ꯃꯌꯦꯛ ꯁꯦꯡꯅꯗꯤ ꯎꯗꯦ ꯍꯤꯌꯥꯏꯅꯨꯅ ꯀꯅꯥ ꯀꯅꯥꯅꯣꯅꯦ ꯃꯤꯁꯤꯡꯁꯤꯕꯣ ꯑꯩꯕꯨ ꯑꯃꯨꯛꯇ ꯎꯈꯤꯗ꯭ꯔꯤ ꯃꯈꯣꯏꯁꯤꯡꯁꯦ ꯑꯩꯈꯣꯏ ꯂꯩꯀꯥꯏꯒꯤ ꯏꯆꯦ ꯏꯅꯦꯝꯁꯤꯡꯁꯨ ꯃꯥꯟꯗꯦ ꯊꯪꯅꯕ ꯂꯩꯀꯥꯏꯒꯤ ꯃꯤꯒ ꯑꯣꯏꯔꯝꯒꯗ꯭ꯔꯥ ꯑꯁꯤ ꯁꯣꯜꯂꯗꯨꯅ ꯉꯃꯧ ꯉꯃꯧ ꯂꯩꯈꯣꯝ ꯂꯩꯅꯥꯡ ꯃꯔꯛꯇꯨꯗ ꯈꯣꯡꯂꯝꯗꯨꯒꯤ ꯃꯄꯥꯜꯗ ꯃꯍꯥꯛ ꯆꯠꯂꯤ ꯏꯟ ꯁꯣꯟꯗꯨꯅ ꯂꯩꯔꯤꯕꯤ ꯅꯨꯄꯤ ꯑꯍꯨꯝꯗꯨꯒꯤ ꯃꯅꯥꯛ ꯇꯝꯅ ꯆꯪꯁꯤꯜꯂꯛꯂꯦ ꯅꯨꯄꯤꯁꯤꯡ ꯑꯗꯨ ꯃꯣꯡ ꯍꯥꯗꯦ ꯇꯨꯃꯤꯟ ꯃꯈꯣꯏꯒꯤ ꯏꯟ ꯁꯣꯜꯂꯤꯕꯗꯣ ꯑꯗꯨꯃꯛ ꯁꯣꯟꯗꯨꯅ ꯂꯩ ꯆꯪꯁꯤꯟꯗꯨꯅ ꯃꯥꯁꯨ ꯍꯪꯉꯤ ꯅꯨꯄꯤ ꯑꯍꯨꯝꯗꯨꯒꯤ ꯐꯤꯕꯝ ꯑꯗꯨ ꯎꯕꯗ ꯃꯤꯌꯥꯏ ꯆꯟꯕꯤ ꯉꯥꯛꯇ ꯑꯣꯏꯅꯁꯨ ꯎꯏ ꯃꯥꯒꯤ ꯃꯤꯠꯇꯨꯗ ꯌꯥꯝꯅ ꯊꯋꯥꯏ ꯇꯥꯅ ꯑꯃꯝꯕꯗꯨꯗ ꯏꯟꯗꯨ ꯁꯣꯜꯂꯤ ꯑꯃꯅ ꯏꯟ ꯁꯣꯜꯂꯝꯕꯗꯒꯤ ꯂꯣꯡ ꯑꯃꯨꯛ ꯍꯣꯟꯈ꯭ꯔꯦ ꯍꯤꯌꯥꯏꯅꯨꯅ ꯏꯅꯦ ꯑꯩꯈꯣꯏ ꯑꯃꯝꯕꯁꯤꯗ ꯃꯇꯧ ꯀꯔꯝ ꯃꯩꯁꯨ ꯌꯥꯎꯗ ꯂꯦꯝꯂꯩ ꯉꯥ ꯐꯥꯔꯝꯂꯤꯕꯅꯣ ꯀꯗꯥꯏꯗꯒꯤꯅꯣ ꯏꯅꯦ ꯑꯩꯈꯣꯏꯗꯤ ꯑꯃꯨꯛꯇꯁꯨ ꯎꯈꯤꯗ꯭ꯔꯤ ꯅꯨꯄꯤ ꯑꯍꯨꯝꯗꯣ ꯏꯪꯉꯪꯉꯛꯏ ꯂꯦꯝꯂꯩ ꯉꯥ ꯐꯥꯕ ꯈꯣꯏꯖꯪꯂꯤꯉꯩ ꯂꯩꯁꯥꯕꯤ ꯃꯆꯥ ꯑꯃ ꯈꯨꯠꯇ ꯃꯩꯅꯝ ꯄꯥꯏ ꯃꯈꯣꯏꯒꯤ ꯃꯅꯥꯛꯇ ꯆꯪꯁꯤꯜꯂꯛꯄꯒ ꯎꯍꯧ ꯂꯥꯍꯧꯗ꯭ꯔꯦ ꯃꯈꯣꯏ ꯑꯍꯨꯝꯗꯣ ꯉꯥꯌꯥꯛꯇꯤ ꯋꯥꯗꯤ ꯉꯥꯡꯗꯦ ꯇꯨꯃꯤꯟ ꯌꯦꯡꯅꯗꯨꯅ ꯂꯩꯔꯝꯂꯒ ꯊꯪꯅꯕ ꯃꯤꯀꯨꯞꯇ ꯑꯍꯨꯝꯗꯨꯒꯤ ꯃꯔꯛꯇ ꯅꯨꯄꯤ ꯑꯃꯅ ꯍꯤꯌꯥꯏꯅꯨꯒꯤ ꯋꯥꯍꯪꯒꯤ ꯄꯥꯎꯈꯨꯝ ꯄꯤꯔꯛꯏ ꯅꯨꯄꯤ ꯑꯃꯅ ꯍꯥꯏꯔꯦ ꯏꯕꯦꯝꯃ ꯑꯩꯈꯣꯏꯗꯤ ꯊꯪꯅꯕ ꯈꯨꯟꯁꯤꯗꯒꯤꯅꯤ ꯅꯈꯣꯏꯒꯤ ꯈꯣꯡꯂꯝꯁꯦ ꯅꯣꯡ ꯆꯨꯕ ꯃꯇꯝꯗ ꯂꯦꯝꯂꯩ ꯉꯥꯌꯥꯝ ꯐꯥꯕꯒꯤ ꯄꯥꯎ ꯃꯤꯒꯤ ꯃꯆꯤꯟꯗꯒꯤ ꯇꯥꯕꯗꯒꯤ ꯐꯥꯕ ꯂꯥꯛꯂꯤꯕꯅꯤ ꯍꯤꯌꯥꯏꯅꯨꯅ ꯑꯩꯅꯁꯨ ꯈꯜꯂꯤꯅꯦ ꯑꯍꯥꯟꯕ ꯎꯕꯃꯛꯇꯗ
ine hoise amukta ukhidre ado ine amambasida maisu amta yawda lemlei pharini haidana tawribadubu ubibra nupi amana oklaga paukhumle aikhoisu uchan meira puraklambe adubu akan munongjuna muthat pikre lemlei nga phaningbagi mayana aikhoi hum suribasibu khanduna amamba marak asida maisu yawda aing mingsen khangduna lemlei nga pharam libani Heeyainu na ine ahumgi thongna se thagataba ngamde asengba nupi amana ibema aikhoi patha kumduna khonglamda khong thinduna lemlei nga pharaga yum punaribani do aduna thoina mam athengba ahingi akiba awaba poktre adugi sumatakta aikhoi hum suribasibu makhalle kanabu kiruni Heeyainu na aisu tumlambani ningaidana ine hoigi in chonbagi makolche tabadagi nga kayam pharga aidana yingning man khraduna ai laklibani aigidi ina khada uriba yumsin nupi amana o yamna na ina dudi Heeyainu na ado ine hoiga thengna su thengna asumna thengna duna wari batai sanabage tanja phangbase aingonde yamna nungaije ado wari su nungaidi lemlei ngabu kayam pharage nupi amana yam ka hena phadri kuidri nong khara taptharakpa matamduda inson bata ngairi Heeyainu do phumsum hek sumi nupi ahum do hek ubo maktada mayum changani ka kawe ngaiak tum lemlei nga phaba yengkhige khal makhutta pairiba uchan meira dugi mangal duda masado thoina akiba su phawrute makhoi humsu inbu sonbo longbu khonbo masado ningai dena leithoi mahausa dagi masu angang oyenge digi hauna nga phaba pamje aduna masada amam athengba ahingi thoina khanjilute yumsu inak nakna leirasibu haibagi wakhaldani mahakna lerise leplambadagi khonglam mapalduda phamthakre long kholibi nupiduna long khona khona machinda tapnaire khutta longlen pai khonglamduda hen hanna honbada hupnowi macha malakpadi hada hupnowo isabi mahakpu urambra poire keida leibage khangabadi amukta takpiyu kaba lemlei nga hupnobiduna long khonbi nupiduna mamit khaneng lame long khonbi nupiduna mu kari matau kaubage hupnobi macha nangna aigi yawa pa khumdi piramda namit ana khana yenglapadi hayeng poide sechakpa wangban saithabana khangongnaba hupnobi na hakki namingdi nga kha haina koloina rasanu asi hairaga lemlei nga adu tungon manungda di hapchinda laije ironungda thadokhi long khonbiduna tawribadu Heeyainu mamina ui manana tai nupidugi matau amadi mana ngangliba sakliba singdu taraga masada angakpa amadi phauji soirola natraga na magise isai saklibra matam tanja duda aingbu nuksichu silai khonglam mapal duda inak nakpa khong adugi wangbada tera pambi asobo ma sowi maduki mathakta maku ma sutongduna khongi asongo maraktagina kaujeng harogi makho thoina khanjilude nungtigi taman mana long khonmi nupiduna machinda murum murum sot long adu khole lemlei ngadi adumak phai adubu tungondudadi hapsinba ude nupidugi mataududa Heeyainu kaidarogi ine longdi khole lemlei nga su mayam lai adubu tungondadi hapsinba ude nupiduna noklaga paukhum lai ibema aidi khonglam masida paya sepsi lo sangai yainap long longlen khutta pairaga lemlei nga phaba lakpa natiye isabi bungu nusiba pakhangba hairamba pautaki matungina phumdit hamat long somlang khongthing long longlen khutta paire hairaga kha khong lai khong mapan khong marong khong charoi khong yambi khong phisu khong lila khong da isabi mabu thijarakpani nupidugi mari makhong samnadaba wa mayam tu tabada Heeyainu masado swailaw mihul changa chengumne adumukta butadre mana paliba khonglam sing asigi maming amaromdana ibudo pakhang maming palakpasida masada hena langtakne taibang mina lemlei nga phabadi tungonda hape aduga masina kari kamdawa ngasaidigi tumine yenge yaune yengbane nga phari nyanya tawrise lemlei nga di
ꯑꯃꯠꯇ ꯐꯥꯗꯦ ꯃꯈꯣꯏ ꯑꯍꯨꯝꯃꯛ ꯃꯔꯝ ꯑꯁꯤꯅ ꯍꯤꯌꯥꯏꯅꯨ ꯃꯁꯥꯗ ꯍꯦꯟꯅ ꯂꯥꯡꯇꯛꯅꯩ ꯈꯣꯏꯔꯥꯡ ꯈꯣꯏꯁꯥꯎꯅꯩ ꯇꯨꯃꯤꯟ ꯐꯝꯂꯝꯕꯗꯒꯤ ꯐꯨꯛ ꯍꯧꯒꯠꯂꯒ ꯆꯠꯀꯦ ꯇꯧꯏ ꯃꯁꯥꯗ ꯇꯥꯏꯕꯪ ꯃꯤ ꯑꯣꯏꯔꯝꯃꯣꯏ ꯍꯥꯏꯕꯒꯤ ꯆꯤꯡꯅꯕ ꯐꯥꯎꯔꯛꯏ ꯍꯣꯏ ꯃꯥꯏ ꯍꯥꯏꯔꯝꯗ ꯍꯧꯖꯤꯛꯇꯤ ꯇꯨꯃꯤꯟ ꯃꯌꯨꯝ ꯆꯪꯂꯒꯦ ꯍꯥꯏꯗꯨꯅ ꯍꯩꯅꯧꯖꯣꯝ ꯍꯧꯔꯤꯕ ꯁꯝꯕꯟ ꯁꯌꯥꯃꯔꯨꯝ ꯑꯗꯣꯝꯗ ꯂꯥꯛꯏ ꯈꯣꯡꯊꯥꯡ ꯑꯗꯨ ꯈꯣꯡꯀꯥꯞ 3-4 ꯊꯥꯡꯕ ꯍꯧꯔꯛꯄꯗ ꯉꯥꯏꯔꯤ ꯅꯨꯄꯤ ꯑꯃꯅ ꯂꯣꯟꯅ ꯇꯨꯃꯤꯟ ꯇꯥꯛꯂꯝꯗ ꯍꯣꯏ ꯃꯥꯏ ꯍꯥꯏꯔꯝꯗꯅ ꯆꯠꯈꯤꯕꯗꯤ ꯌꯥꯔꯣꯏ ꯑꯁꯤ ꯍꯥꯏꯔꯒ ꯅꯨꯄꯤ ꯑꯗꯣ ꯑꯀꯤꯕ ꯃꯤꯅꯣꯛ ꯑꯃ ꯅꯣꯛꯏ ꯀꯅꯥꯒꯤ ꯑꯌꯥꯕ ꯌꯥꯎꯔꯒ ꯃꯐꯝ ꯑꯁꯤꯗꯒꯤ ꯅꯥꯊꯩꯔꯒ ꯆꯠꯈꯤꯒꯦ ꯇꯧꯔꯤꯕ ꯍꯥꯏꯅꯕꯗꯨ ꯅꯍꯥꯟꯒꯦ ꯑꯁꯨꯛ ꯀꯨꯏꯅ ꯂꯩꯕꯁꯦ ꯅꯣꯡꯃꯇ ꯇꯤꯡꯈꯦꯠ ꯂꯥꯏꯈꯦꯠꯇꯨꯅ ꯊꯥꯖꯔꯨꯗꯕꯅꯤ ꯑꯗꯨꯕꯨ ꯉꯁꯤꯒꯤ ꯑꯍꯤꯡꯒꯤ ꯊꯧꯗꯣꯛ ꯑꯁꯤꯅ ꯃꯍꯥꯛ ꯍꯧꯖꯤꯛꯇꯤ ꯊꯥꯖꯔꯦ ꯅꯨꯄꯤ ꯑꯍꯨꯝꯁꯦ ꯁꯣꯏꯗꯅ ꯂꯥꯏ ꯑꯣꯏꯔꯝꯒꯅꯤ ꯍꯥꯏꯕ ꯑꯃꯨꯛꯁꯨ ꯋꯥꯈꯟꯗ ꯈꯜꯂꯤꯕꯁꯦ ꯃꯑꯣꯡ ꯃꯑꯣꯡꯅꯤ ꯑꯀꯤꯕ ꯊꯛꯀꯠꯄ ꯃꯔꯛꯇ ꯄꯨꯛꯅꯤꯡꯒꯤ ꯆꯔꯥꯡꯅꯕ ꯃꯔꯛꯇꯨꯗ ꯋꯥꯈꯜꯒꯤ ꯆꯩꯅꯥ ꯑꯃ ꯃꯁꯥꯗ ꯐꯥꯎꯔꯝꯃꯤ ꯈꯨꯠꯇ ꯄꯥꯏꯔꯤꯕ ꯎꯆꯥꯟ ꯃꯩꯔꯥꯗꯨꯗ ꯃꯨꯟꯅ ꯑꯃꯨꯛ ꯌꯦꯡꯉꯤ ꯃꯀꯥ ꯐꯟꯅ ꯆꯥꯛꯂꯤꯕ ꯃꯩꯔꯤꯗꯨꯗ ꯑꯃꯨꯛꯁꯨ ꯃꯩ ꯌꯥꯎꯔꯤꯁꯤꯕꯨ ꯈꯟꯗꯣꯛꯏ ꯑꯗꯨꯕꯨ ꯉꯁꯥꯏꯗꯒꯤ ꯃꯩꯉꯥꯜꯂꯛꯇꯅꯤ ꯑꯗꯨꯃꯛ ꯂꯦꯞꯇꯨꯅ ꯂꯩꯔꯤꯕ ꯅꯨꯄꯤ ꯑꯍꯨꯝꯗꯣ ꯍꯥꯟꯅꯗꯒꯤ ꯍꯧꯅ ꯑꯃꯝꯕ ꯃꯔꯛꯇ ꯂꯩꯔꯕꯁꯨ ꯃꯥꯅ ꯃꯈꯨꯠꯇ ꯎꯆꯥꯟ ꯃꯩꯔꯥ ꯄꯨꯁꯜꯂꯗꯨꯐꯥꯎ ꯍꯥꯟꯅꯒꯤ ꯃꯇꯧꯒꯨꯝ ꯀꯔꯤꯝꯇ ꯃꯑꯣꯡ ꯍꯟꯅ ꯃꯆꯤ ꯂꯦꯡꯗꯅ ꯂꯩ ꯃꯁꯤꯅ ꯇꯥꯛꯄꯗꯤ ꯃꯈꯣꯏ ꯑꯍꯨꯝꯗꯨ ꯂꯥꯏ ꯑꯣꯏꯖꯔꯕꯁꯨ ꯃꯁꯥꯗ ꯃꯩ ꯏꯁꯤꯡ ꯆꯪꯗꯦ ꯍꯥꯏꯗꯨꯅ ꯇꯥꯛꯄꯅꯤ ꯃꯔꯝ ꯑꯁꯤꯅ ꯑꯃꯨꯛꯀ ꯍꯦꯟꯅ ꯍꯦꯟꯖꯤꯟꯅ ꯈꯟꯖꯤꯜꯂꯨꯔꯒ ꯃꯈꯣꯡ ꯊꯥꯡꯕ ꯊꯣꯛꯇ꯭ꯔꯦ ꯋꯥꯈꯜꯗ ꯍꯦꯟꯅ ꯆꯤꯡꯅꯔꯛꯂꯦ ꯑꯍꯨꯝꯁꯤꯅ ꯑꯃꯨꯛꯁꯨ ꯑꯣꯟꯁꯤꯟꯗꯨꯅ ꯃꯉꯣꯟꯗ ꯀꯩꯗꯧꯔꯛꯂꯕ ꯃꯥꯒꯤ ꯆꯟꯐꯝ ꯂꯩꯇ꯭ꯔꯦ ꯈꯨꯠꯇ ꯄꯥꯏꯔꯤꯕ ꯎꯆꯥꯟ ꯃꯩꯔꯥ ꯑꯗꯨ ꯃꯈꯣꯏ ꯇꯝꯅ ꯍꯟꯗꯣꯛꯈꯤꯅꯕ ꯍꯥꯏꯔꯁꯤꯔ ꯈꯜꯂꯤ ꯑꯁꯨꯝꯅ ꯈꯟꯖꯥꯟꯅꯔꯤꯉꯩ ꯃꯆꯦ ꯂꯩꯔꯤꯅꯨꯒꯤ ꯈꯣꯟꯖꯦꯜ ꯇꯥꯔꯛꯏ ꯂꯩꯔꯤꯅꯨꯅ ꯏꯆꯦꯒꯤ ꯏꯕꯦꯝꯃ ꯍꯤꯌꯥꯏꯅꯨ ꯍꯤꯌꯥꯏꯅꯨ ꯍꯥꯏꯗꯅ ꯍꯩꯅꯧꯖꯣꯝ ꯃꯈꯣꯡ ꯑꯗꯣꯝꯗ ꯂꯩꯔꯤꯕ ꯁꯝꯕꯟ ꯑꯍꯣꯕꯗꯨꯗꯒꯤ ꯂꯤꯊꯣꯛꯑꯒ ꯀꯣꯏꯂꯥꯎ ꯂꯥꯎꯔꯤ ꯑꯗꯨꯒ ꯈꯨꯠꯇ ꯎꯆꯥꯟ ꯃꯩꯔꯥ ꯄꯥꯏ ꯅꯛꯁꯤꯜꯂꯛꯂꯦ ꯍꯤꯌꯥꯏꯅꯨꯅ ꯂꯩꯔꯤꯕ ꯃꯐꯝ ꯑꯗꯨ ꯇꯥꯅ ꯃꯆꯦꯒꯤ ꯈꯣꯟꯖꯦꯜ ꯇꯥꯕꯗ ꯍꯤꯌꯥꯏꯅꯨꯅ ꯌꯥꯝ ꯄꯥꯈꯠꯅ ꯏꯆꯦ ꯑꯩ ꯁꯤꯗ ꯂꯩꯌꯦ ꯂꯩꯔꯤꯅꯨꯁꯨ ꯃꯅꯥꯎꯅꯨꯄꯤꯕꯨ ꯀꯣꯛꯁꯦꯠꯅꯕꯤ ꯅꯨꯄꯤ ꯑꯍꯨꯝꯅ ꯏꯀꯣꯏ ꯀꯣꯏꯁꯤꯟꯗꯨꯅ ꯁꯦꯟꯅꯗꯨꯅ ꯂꯩꯕꯗꯣ ꯍꯧꯖꯤꯛꯇꯤ ꯎꯔꯛꯂꯦ ꯂꯩꯔꯤꯅꯨꯅ ꯀꯅꯥ ꯀꯅꯥꯅꯣ ꯅꯈꯣꯏ ꯃꯐꯝꯁꯤꯗ ꯀꯩꯗꯧꯕ ꯂꯥꯛꯄꯅꯣ ꯀꯅꯥꯅꯣ ꯍꯥꯏꯕꯅꯤ ꯅꯣꯏꯕꯣ ꯅꯨꯄꯤ ꯑꯍꯨꯝꯗꯨ ꯇꯨꯃꯤꯟ ꯂꯩꯔꯝꯕꯗꯒꯤ ꯐꯤꯡꯒꯠꯂꯛꯏ ꯃꯈꯣꯏ ꯑꯍꯨꯝꯅ ꯏꯀꯣꯏ ꯀꯣꯏꯅ ꯊꯠꯇꯨꯅ ꯂꯩꯔꯤꯕꯤ ꯍꯤꯌꯥꯏꯅꯨꯒꯤ ꯃꯅꯥꯛ ꯇꯝꯅ ꯆꯪꯁꯤꯟꯅꯕ ꯍꯣꯠꯅꯕꯗ ꯂꯥꯏ ꯅꯨꯄꯤ ꯑꯅꯤꯒꯤ ꯃꯌꯥꯏ ꯇꯨꯕꯠ ꯈꯥꯏꯔꯒ ꯐꯤꯖꯤ ꯐꯤꯅꯥꯅ ꯍꯨꯝꯂꯨꯔꯦ ꯂꯩꯔꯤꯅꯨ ꯃꯥꯒꯤ ꯋꯥꯈꯜꯗ ꯀꯔꯤꯝꯇ ꯅꯥꯆꯤꯡꯂꯨꯗꯦ ꯇꯥꯏꯕꯪ ꯃꯤꯅꯤ ꯍꯥꯏꯗꯅ ꯑꯗꯨꯃꯛ ꯂꯩ ꯃꯍꯥꯛꯁꯨ ꯅꯤꯡꯉꯥꯏꯗꯅ ꯇꯨꯝꯂꯝꯕꯗꯒꯤ ꯈꯣꯝꯂꯦꯟ ꯃꯤꯀꯞ ꯊꯣꯛꯂꯛꯄꯅꯤ ꯃꯤꯀꯞ ꯊꯣꯛꯂꯛꯄꯗ ꯃꯅꯥꯎꯅꯨꯄꯤ ꯍꯤꯌꯥꯏꯅꯨ ꯂꯩꯔꯝꯗ꯭ꯔꯕꯗ ꯃꯁꯥꯗꯣ ꯄꯥꯈꯠꯄ ꯑꯀꯤꯕ ꯐꯥꯎꯈꯤ ꯃꯔꯝ ꯑꯁꯤꯅ ꯃꯍꯥꯛ ꯍꯤꯌꯥꯏꯅꯨꯒꯤ ꯈꯨꯡꯒꯨꯜ ꯂꯤꯔꯛꯄꯅꯤ ꯁꯣꯝꯗ ꯁꯣꯏꯗꯅꯃꯛꯀꯤ ꯂꯩꯔꯝꯒꯅꯤ ꯍꯥꯏꯗꯨꯅ ꯃꯔꯝꯗꯤ ꯑꯅꯝꯕ ꯅꯣꯡꯖꯨꯒꯤ ꯑꯃꯝ ꯑꯊꯦꯡꯗ ꯏꯟ ꯁꯣꯟꯕ ꯌꯦꯡꯕ ꯍꯦꯛ ꯍꯦꯛ ꯆꯠꯄꯒꯤ ꯍꯩꯅꯕꯤ ꯑꯃ ꯂꯩ ꯍꯥꯏꯕꯁꯦ ꯃꯍꯥꯛ ꯍꯥꯟꯅꯗꯒꯤ ꯍꯧꯅ ꯃꯁꯥꯅ ꯈꯪꯖꯕꯅꯤ ꯑꯗꯨꯅ ꯃꯅꯥꯎꯅꯨꯄꯤ ꯁꯣꯏꯗꯅ ꯂꯩꯔꯝꯒꯅꯤ ꯍꯥꯏꯕꯒꯤ ꯋꯥꯈꯜꯗ ꯈꯣꯡꯂꯝꯁꯤꯗ ꯂꯥꯛꯄꯅꯤ ꯂꯥꯏꯁꯤꯡꯗꯨꯒꯤ ꯇꯨꯕꯠ ꯃꯌꯥꯏ ꯈꯥꯏ ꯁꯝꯗꯨꯅ ꯂꯥꯛꯄꯅ ꯃꯅꯥꯎꯅꯨꯄꯤꯅ ꯂꯩꯔꯤꯕ ꯃꯄꯥꯗꯨ ꯇꯝꯅ ꯆꯪꯁꯤꯜꯂꯛꯂꯦ ꯃꯆꯤꯟ ꯃꯅꯥꯎ ꯑꯅꯤ ꯁꯨꯅ ꯄꯨꯜꯂꯔꯕꯗ ꯍꯧꯖꯤꯛꯇꯤ ꯂꯥꯏ ꯅꯨꯄꯤ ꯑꯍꯨꯝꯅ ꯏꯀꯣꯏ ꯀꯣꯏꯁꯤꯟꯗꯨꯅ ꯂꯩꯔꯝꯕꯗꯣ ꯃꯥꯡꯈ꯭ꯔꯦ ꯂꯥꯏ ꯅꯨꯄꯤ ꯑꯍꯨꯝꯗꯣ ꯃꯥꯡꯈꯤꯕꯗ ꯃꯆꯤꯟ ꯃꯅꯥꯎ ꯑꯅꯤꯗꯣ ꯏꯉꯛ ꯉꯛꯅ ꯃꯃꯤꯠ ꯃꯅꯥꯏ ꯊꯛ ꯊꯛꯇꯨꯅ ꯌꯦꯡꯗꯨꯅ ꯂꯩ ꯂꯩꯔꯤꯅꯨ ꯋꯥꯈꯟꯗ ꯈꯜꯂꯛꯑꯦ ꯍꯧꯖꯤꯛꯀꯤꯗꯣ ꯈꯣꯡꯂꯝꯁꯤꯗ ꯊꯣꯛꯏ ꯍꯥꯏꯕ ꯂꯥꯏꯗꯨꯅꯤ ꯑꯃꯔꯣꯝꯗꯗꯤ ꯍꯤꯌꯥꯏꯅꯨꯁꯨ ꯑꯗꯨ ꯃꯉꯥꯏ ꯃꯥꯅ ꯍꯧꯖꯤꯛ ꯎꯕꯗꯣ ꯉꯁꯥꯏ ꯃꯥꯅ ꯈꯖꯤꯛ ꯈꯖꯤꯛꯇꯒꯤ ꯆꯤꯡꯅꯔꯛꯄ ꯍꯧꯕ ꯂꯥꯏꯗꯨꯅꯤ ꯍꯥꯏꯕ ꯃꯥ ꯈꯪꯂꯛꯂꯦ ꯃꯆꯤꯟ ꯃꯅꯥꯎ ꯑꯅꯤꯗꯣ ꯍꯦꯟꯅ ꯑꯀꯤꯕ ꯐꯥꯎꯔꯛꯂꯦ ꯃꯐꯝ ꯑꯗꯨꯗ ꯀꯨꯏꯅ ꯄꯟꯊꯗꯨꯅ ꯂꯩꯒꯦ ꯍꯥꯏꯕꯒꯤ ꯋꯥꯈꯜ ꯈꯟꯗ꯭ꯔꯦ ꯁꯝꯕꯜ ꯁꯌꯥ ꯑꯗꯣꯝꯗ ꯐꯥꯎꯖꯤꯜꯂꯒ ꯃꯌꯨꯝ ꯌꯧꯅꯕ ꯂꯥꯛꯏ ꯌꯨꯝ ꯍꯦꯛ ꯌꯧꯕꯒ ꯑꯅꯤꯗꯣ ꯃꯈꯣꯏꯒꯤ ꯀꯥ ꯇꯝꯅ ꯄꯥꯏꯁꯤꯜꯂꯦ ꯃꯃꯥꯡ ꯊꯣꯡ ꯑꯗꯨ ꯆꯦꯆꯦꯠ ꯂꯣꯟꯁꯤꯜꯂꯝꯃꯒ ꯁꯣꯔ ꯊꯕꯦꯠ ꯊꯕꯦꯠ ꯍꯣꯟꯅꯩ ꯑꯅꯤꯗꯣ ꯇꯥꯁꯤꯜꯂꯒ ꯐꯃꯨꯡꯗ ꯐꯝꯗꯨꯅ ꯂꯩ ꯂꯩꯔꯤꯅꯨ ꯌꯥꯝ ꯁꯥꯎꯅ ꯍꯤꯌꯥꯏꯅꯨ ꯑꯩꯗꯤ ꯅꯪꯁꯦ ꯉꯛꯇꯕ ꯉꯝꯗꯦ ꯐꯔꯁꯨ ꯐꯠꯇ꯭ꯔꯁꯨ ꯅꯪꯁꯦ ꯑꯉꯥꯡ ꯅꯠꯇ꯭ꯔꯕꯅꯤ ꯏꯕꯦꯝꯃ ꯃꯐꯝ ꯃꯇꯝ ꯍꯥꯏꯗꯅ ꯑꯃꯁꯨ ꯂꯩ ꯀꯔꯤꯒꯤꯅꯣ ꯅꯪꯅ ꯈꯣꯡꯂꯝꯗꯨꯗ ꯆꯠꯂꯨꯔꯤꯗꯨꯕꯣ ꯍꯤꯌꯥꯏꯅꯨ ꯃꯁꯤꯒꯤ ꯋꯥꯍꯩꯁꯤꯡꯗꯨꯗ ꯀꯔꯤ ꯍꯥꯏꯒꯗꯕꯅꯣ ꯈꯨꯝꯐꯝ ꯈꯪꯗꯦ ꯍꯤꯌꯥꯏꯅꯨꯅ ꯏꯆꯦ ꯑꯩꯅ ꯃꯤꯀꯞ ꯊꯣꯛꯂꯛꯄꯗ ꯃꯤ ꯂꯥꯡꯕꯒꯤ ꯃꯈꯣꯜ ꯇꯥꯏ ꯍꯥꯏꯗꯨꯅ
ꯌꯦꯡꯅꯤꯡꯃꯟ ꯈꯔꯗꯨꯅ ꯆꯠꯂꯨꯕꯅꯤ ꯂꯩꯔꯤꯅꯨꯅ ꯅꯥꯇꯩ ꯑꯃ ꯆꯥꯗꯦꯀꯣ ꯅꯪ ꯅꯨꯄꯥ ꯃꯔꯥꯏ ꯑꯃꯗꯒꯤ ꯍꯦꯜꯂꯤ ꯅꯇꯤꯛ ꯅꯄꯥ ꯏꯆꯥ ꯍꯦꯛ ꯆꯥꯗꯈꯩ ꯂꯥꯏꯐꯝ ꯀꯟꯕ ꯃꯐꯝꯗꯨ ꯇꯥꯅ ꯆꯠꯀꯅꯤꯅ ꯆꯠꯂꯤꯕ ꯅꯪꯒꯤ ꯋꯥꯈꯜꯗꯣ ꯏꯆꯦꯗꯤ ꯉꯛꯇꯕ ꯉꯝꯗꯦ ꯑꯩꯅ ꯑꯃꯨꯛ ꯃꯤꯀꯞ ꯊꯣꯛꯂꯝꯗ꯭ꯔꯕꯗꯤ ꯅꯪ ꯀꯔꯝꯕ ꯐꯤꯕꯝꯗ ꯂꯩꯔꯝꯕ ꯌꯥꯏ ꯅꯪ ꯃꯗꯣ ꯅꯁꯥꯅ ꯈꯪꯗꯕ꯭ꯔꯥ ꯏꯆꯦ ꯑꯩ ꯁꯣꯏꯈ꯭ꯔꯦ ꯃꯇꯨꯡ ꯃꯅꯥꯎ ꯁꯤꯒꯨꯝꯕ ꯊꯕꯛꯁꯦ ꯇꯧꯔꯔꯣꯏ ꯂꯩꯔꯤꯅꯨꯅ ꯅꯪꯗꯤ ꯆꯤꯟꯒꯤ ꯋꯥꯅꯤ ꯍꯦꯛ ꯊꯣꯛ ꯑꯣꯟꯊꯣꯛꯈꯤꯕꯗꯅꯦ ꯀꯩꯅꯣꯝ ꯑꯗꯨꯝ ꯇꯧꯏ ꯏꯆꯦ ꯑꯩ ꯇꯧꯔꯔꯣꯏ ꯃꯇꯨꯡ ꯃꯅꯥꯎ ꯅꯪ ꯅꯃꯤꯠꯃꯛꯅ ꯎꯔꯨꯕ ꯅꯠꯇ꯭ꯔꯥ ꯍꯧꯖꯤꯛꯀꯤꯗꯣ ꯉꯁꯤ ꯑꯍꯤꯡꯒꯤ ꯊꯧꯗꯣꯛꯁꯦ ꯏꯃꯥꯅ ꯈꯪꯈ꯭ꯔꯒ ꯇꯥꯈ꯭ꯔꯒ ꯅꯪ ꯅꯨꯡꯉꯥꯏꯒꯗ꯭ꯔꯥ ꯅꯪ ꯋꯥꯈꯜ ꯌꯥꯝ ꯌꯥꯎꯗꯦꯀꯣ ꯍꯤꯌꯥꯏꯅꯨ ꯃꯆꯤꯒꯤ ꯋꯥꯍꯩꯁꯤꯡ ꯑꯗꯨꯗ ꯇꯨꯃꯤꯟꯅ ꯂꯩ ꯃꯈꯥ ꯇꯥꯅ ꯑꯃꯨꯛ ꯄꯥꯎꯈꯨꯝ ꯑꯣꯛꯂꯒ ꯈꯨꯝꯗꯨꯅ ꯂꯩꯔꯒꯗꯤ ꯉꯁꯤ ꯅꯣꯡꯃꯒꯤ ꯂꯣꯏꯕ ꯅꯥꯏꯔꯣꯏ ꯈꯜꯂꯤ ꯃꯈꯣꯏ ꯑꯅꯤ ꯇꯨꯝꯊꯈ꯭ꯔꯦ ꯉꯥꯏꯍꯥꯛ ꯇꯥꯁꯤꯟꯗꯨꯅ ꯐꯝꯂꯒ ꯂꯩꯔꯝꯕꯗꯒꯤ ꯃꯩ ꯊꯦꯡꯒ ꯊꯦꯡꯖꯤꯜꯂꯛꯄꯗꯨꯗ ꯁꯣꯝꯗꯅ ꯀꯝꯗꯧꯔꯤ ꯑꯍꯤꯡꯁꯤꯃꯛꯇꯗ ꯈꯨꯟꯁꯤꯗ ꯂꯩꯕ ꯌꯨꯝ ꯑꯃꯗ ꯊꯣꯏꯅꯥꯎ ꯀꯧꯕꯤ ꯂꯩꯁꯥꯕꯤ ꯑꯃ ꯇꯨꯝꯗꯨꯅ ꯂꯩꯔꯤ ꯇꯨꯝꯅ ꯃꯍꯥꯛ ꯃꯪ ꯑꯃ ꯃꯪꯂꯤ ꯃꯪꯗꯨꯗ ꯃꯈꯣꯏꯒꯤ ꯁꯟ ꯑꯔꯥꯡꯕꯤꯗꯨ ꯅꯨꯃꯤꯗꯥꯡ ꯋꯥꯏꯔꯝ ꯁꯟꯖꯥꯕꯨꯡꯗꯒꯤ ꯍꯜꯂꯛꯇꯦ ꯍꯥꯏꯗꯨꯅ ꯊꯤꯒꯗꯧꯒꯤ ꯈꯨꯠꯇ ꯁꯥꯖꯩ ꯄꯥꯏ ꯂꯃꯥꯡꯗ ꯁꯟꯅ ꯁꯖꯤꯛ ꯆꯥꯐꯝ ꯁꯟꯖꯥꯕꯨꯡꯂꯣꯝꯗ ꯊꯤꯕ ꯂꯥꯛꯏ ꯃꯤꯁꯨ ꯂꯩꯕ ꯎꯗꯦ ꯁꯟꯁꯨ ꯑꯃꯠꯇ ꯂꯩꯕ ꯎꯗꯦ ꯏꯍꯥꯡ ꯍꯥꯡꯉꯤ ꯁꯟꯖꯥꯕꯨꯡꯗꯣ ꯃꯤꯠꯅ ꯀꯣꯏꯅ ꯑꯀꯣꯏꯕꯗꯨꯗ ꯌꯦꯡꯉꯤ ꯃꯈꯣꯏꯒꯤ ꯁꯟ ꯑꯔꯥꯡꯕꯤꯗꯣ ꯎꯕ꯭ꯔꯥ ꯍꯥꯏꯗꯨꯅ ꯑꯗꯨꯕꯨ ꯁꯟ ꯑꯔꯥꯡꯕꯤꯗꯨꯗꯤ ꯂꯩꯕ ꯎꯗꯦ ꯁꯟ ꯑꯗꯨ ꯊꯤꯕ ꯐꯪꯗ꯭ꯔꯕꯗ ꯂꯋꯥꯏ ꯂꯨꯇꯣꯟ ꯁꯥꯠꯂꯦ ꯁꯟꯒꯤ ꯉꯛꯁꯝꯗ ꯊꯨꯅꯕ ꯀꯣꯡꯒꯣꯏ ꯊꯧꯔꯤ ꯑꯃꯁꯨ ꯃꯈꯨꯠꯇ ꯄꯥꯏꯔꯤ ꯁꯟꯗꯨꯗꯤ ꯐꯪꯕ ꯀꯧꯕ ꯂꯩꯇ꯭ꯔꯦ ꯅꯨꯃꯤꯠꯅꯗꯤ ꯁꯨꯝ ꯃꯝꯁꯤꯜꯂꯛꯂꯦ ꯄꯣꯛꯇꯕꯤ ꯄꯂꯦꯝ ꯃꯃꯥꯇꯣꯟꯅ ꯃꯥꯕꯨ ꯁꯣꯏꯗꯅ ꯁꯟ ꯊꯤꯕ ꯐꯪꯗꯕꯗꯒꯤ ꯉꯥꯡꯂꯅꯤ ꯍꯥꯏꯕꯁꯦ ꯃꯁꯥꯗ ꯐꯥꯎꯖꯔꯝꯃꯤ ꯃꯁꯤꯒꯤ ꯈꯜꯂꯨꯕꯗ ꯊꯋꯥꯏ ꯃꯆꯥꯗꯨ ꯋꯥꯏ ꯃꯃꯥꯇꯣꯟꯕꯤꯗꯨꯅ ꯃꯥꯕꯨ ꯍꯦꯛ ꯊꯤꯅ ꯇꯧꯕꯤꯕꯅꯤ ꯑꯗꯨꯅ ꯁꯟ ꯃꯥꯡꯈ꯭ꯔꯦ ꯍꯥꯏꯕꯒꯤ ꯄꯥꯎꯁꯦ ꯇꯥꯔꯗꯤ ꯃꯥꯕꯨ ꯁꯣꯏꯗꯅ ꯏꯟꯊꯤ ꯅꯨꯡꯉꯥꯏꯅ ꯇꯧꯕꯤꯔꯔꯣꯏ ꯍꯥꯏꯕꯁꯦ ꯃꯍꯥꯛ ꯃꯁꯥꯗ ꯐꯥꯎꯔꯝꯃꯤ ꯑꯗꯨꯅ ꯃꯍꯥꯛ ꯄꯣꯛꯇꯕꯤ ꯄꯂꯦꯝ ꯃꯃꯥ ꯑꯇꯣꯝꯕꯤꯗꯨꯒꯤ ꯃꯤꯆꯩ ꯇꯥꯗꯨꯒꯤ ꯁꯔꯨꯛ ꯈꯨꯠꯇ ꯄꯥꯏꯔꯤꯕ ꯀꯣꯡꯒꯣꯏ ꯊꯧꯔꯤꯗꯨꯅ ꯃꯊꯟꯇ ꯎ ꯑꯃꯒꯤ ꯃꯁꯥꯗ ꯊꯧꯔꯤꯗꯨ ꯌꯥꯜꯂꯒ ꯃꯊꯟꯇ ꯊꯋꯥꯏ ꯊꯥꯖꯔꯒꯦ ꯍꯥꯏꯕꯒꯤ ꯄꯨꯛꯅꯤꯡꯒꯤ ꯐꯤꯔꯦꯞ ꯑꯃ ꯂꯧꯔꯛꯏ ꯊꯣꯏꯅꯥꯎꯅ ꯍꯤꯡꯕꯒꯤ ꯃꯍꯥꯎ ꯌꯥꯎꯗ꯭ꯔꯤꯕꯤ ꯄꯨꯟꯁꯤꯁꯤꯅ ꯍꯤꯡꯂꯨꯕꯒꯤ ꯀꯔꯤ ꯀꯥꯟꯅꯔꯨꯅꯤ ꯃꯤꯅꯣꯛ ꯃꯩꯁꯥꯇꯅ ꯑꯩꯒꯤ ꯄꯨꯟꯁꯤꯒꯤ ꯃꯆꯨ ꯁꯪꯂꯤꯕꯅꯤ ꯑꯩ ꯑꯃ ꯃꯥꯡꯈꯤꯕꯗ ꯃꯥꯂꯦꯝ ꯏꯃꯥ ꯃꯥꯒꯤ ꯃꯐꯝꯗꯗꯤ ꯌꯥꯡꯂꯒꯗꯕꯅꯤ ꯄꯣꯛꯇꯕꯤ ꯄꯂꯦꯝ ꯏꯃꯥꯒꯤ ꯑꯊꯤꯕ ꯃꯤꯆꯩ ꯇꯥꯗꯨꯒꯤ ꯁꯔꯨꯛ इदोम याइबी थवाई थारगे असी हारेगा हिंगने कबले अरांगबी ngasidagi디 nanga iga kainarani do asi hairga amuksu kape kapkai kapluraga thoina mathanta lamangdugi mana adwai dhauba u magi manakta changsilagle u masaduda amuk yengi aduga machin haire sontangnaba hek lawa khonjelna hada tala pamelo laibak tv namomdi tala nangi masada idom yaibi thawal mangjarage nang na ibu asi lamdam yongdaba pubiro apokpi palem imagi nakta yangoi serage asi haraga khutta pairba kongoi thawridu u masadu da langkhale u du da mu maraiba omla kale aduga madom u du da thawri handuna masa matanta makhuri lagatuna madom yaibi thawai mangjare mangadu manglamadigi pakhatpe lapoi makeup khomtok tole thoina kari mangno माना हुजिक मंगलिबा मंगदो खल्लुबुद मसात पुंबा स्वाइ स्वाइ लावे अमुकसु हिक लावे मंगद मादी मदोम कपलुरे ताइबंग मंगफांग नरपा मिकुबदुदा अमुकसु खले नायाक्ति मसादो हाइफम खंगते हुमांग अनपि कांगे करी मंगनो असुमना खक तमथिबा मंगखक मंगद्रे थोइनावना करी मंगनो अय हुजिक मंगखिबदुबो असुक तमथिबा मंगसिबु मंगबा हुंदबरा मंग ओइरसु मता अमगी मंगने नायाक मसा मतंदा अकीबा बुम फातजे इसिंग खरा थकलगा तुमथनबा तौरगे नोंगानगदबसु फना याम वाले खंदुना मागी कादगे खुत्ता थोंगोइ पाइ चाखुम लुमदा इसिंग थके आइदुना लाइ चाखुमगी थोंजिंदो
कांचनबदा गायरी मसा पुंबा स्वाई लावे निकपद लोरे मागी हेक ममा अतोंबिदो चाकुंगी फैरेंदुदा मखोंग अदु लेबाक थेंगथा मदो थौरी यान्दुना सिदुना लेरमले असिबा ममा तोनगे हक्चांग अदु चाकुम अदुदा थराक थराक यान्दुना लेरमे थोइनावगी मपादी लांगफैदा तरे सेंजा तानबा चले अदुना युमदुदा ममा मचा खक्ता लेहौबने थोइनाव ममा तोनगी ओइबा फिबमदुदा मसा पुंबा निंगनिक लावे कपसी कपमदा लाउसी लाउंगमदा मसा पुंबा मु चेंखैबदुंगना तौदुना ले मिलु पिरांग चिंथरे मिकुप खरगी ममांगदना मागी मंगलांदा उखिबा मसा मदुमदा थवाई थारंबा अदुगा असेंग बताइबंगदना अथेंग बहिंगसिदा पले ममा अतोंबिदो मदोम चाखुमगी फैरलसिदा थौरी यान्दुना सिरगा लेरमले अवाबगी मसकने मसादो थकतपना इमा हाइबा वाइगी खोंदोक पाउ थोखिद्रे थांगनबा युमलोनबा तानबा अथेंग बहिंगदुदा लाउगेसु लाउंगमदे असिबा हक्चांगदो थराक थराक यान्दुना लेरि ममाय ममितो मुसुकमु मरैदुना सांगना तिंथोकलगा अदुबु मा तुमिना लेबदि यादबनिना मसादो फाजिल्लगा लेकाई तानबा ममांग थोंदो हांगतोकलगा मांगोंदा लेपलगा अथेंग बहिंगी ममई अदुदा हिकना हिकना कपतुना खोंथांगैना लाउरे हाद पले नमोमो कनादा सिनरमगे पले असुमना लाउबदा अमुक हेक युमथंगनना लेबि लेरिनु अमदि हियाइनु तुमथब हौबदा गाइरिबने मिकप मिराव खोलदो तारुबदगी लेरिनु हियाइनु वारी सानरगले हियाइनुना इचे तारिब तेंथाना ओइबगी खोंजेलसे थोइनावगी नत्रा लेरिनुना मु हाइगुमदना थोइनावगी खोंजेलनि तारिबसे अमुक कना कैदबो यारबजानो पोक्तबि पले ममाना अमुक अहिंग नोंगाइसिदा मनम तना फुरबजाला हियाइनुना इचे इमा हौदोलगा येंगलुसिबा मागिसे कैनोम तोरमदो माले होय असुमना मसिन मनावनिदो तुमलंबदगी मखोइगी कादगी थोलगले अदुगा तुमदना लेरिबा पले ममा तंफाबो हौदोरे तंफासु मिकअप थोले ममा मचा अहुमदो खुद थाउंगै पाइ यनखा फाउजिलगा थोइना होइदा लाए मखोइगी युमगी अवांग थांगबदा लेबा युमने थोइना होइगी युम मतमदुदा लेकाइगी मी खरसु थोइनावनो कपगी मिकअप मिरा खोल ताबदगी करी तौबो यारबना हाइदना हंगबा लाए मांगोलदा थोइनावदी मसादो थक थक निकबो मखै मसमना इफाफा कपतुना लेरमे हियाइनुना कैदौरगे थोइनाव कपलदी से मरमदो हायु इचेदा हियाइनुदा नतना मयाम चंगदुना थेमनौदुना मरमदो खंगतुकनबा हंगी थोइनाव खोंजेल हेगिक लाउना मतत मतत ततुना मखुतो इमुंगलोमदा थिलगा इचे अखोई मादो वा सैरगा वादे मखा ताबा ngamda खुदोमिदुना इमुंगलोमदा थिंदुना इमा चाखुम द असी हारगा खोंथोक मखा ताबा ngamdre मयामदु इमा चाखुमदा हाइबदुदा कैदबु यारबना हाइदुना इमुंगलोमदा चेंचिनकी इमुंगदगी चाखुम लेबा दोंगी थोंजिनदो हेक कांसिलुबगा मयामदु उरे वा ngangbा थोक्त्रे हियाइनु ममा मचा मखोइ हुमसु उरे थोइनावगी ममातो इबेचा थौरी यान्दुना सिरगा लेरमबदो नुपी अंगांग मखैदी ओइरमलिबा फिबम मदु उबदा मितना हंगतना यंगसु ngamtre हेना अकीबा हाइबदो ओरे लेकागी ना खरना असी भक्चांगदो फाइरेंदगी लौथरे असी भक्चांगदो लौथरगा मांगोंदु ताना पुथुरगले अदुगा फी ngौबना असीबा मसादो कुपसिनदुना थमे हक्चांगदुगी नाग येता मी मयाम इकोइ कोइसिनदुना ले लांगफैदा चतखिबा मपुरोइबददी कनानादी पाउ पिरुनी अदुगा असी भक्चांगदो मपुरोइबा हलक्त्रे हाइदुना फिबमदुदा याम कुइना थंबसु यार पथा फुमथरकपा याबगी फिबमसु ले अपोकपी पले ममानी हाइदना खंजरिबनी पोक्तबी पले ममादुसु ममासिगी काइना मैचांग अमुक्सु हेना दुम थोइनाव अवा मैसा लांगलरे हिगनिंगना कपले अमंबदुदा कपले इमा नचाबु करी ओइरसिगे नचाबु वरौदुना नाइतोम चलबरा करी पेंदबा लैतुना इमा
ꯅꯆꯥꯕꯨ ꯇꯣꯛꯄꯤꯔꯒ ꯆꯠꯈ꯭ꯔꯤꯕꯅꯣ? ꯍꯣꯏ ꯃꯥꯏꯁꯨ ꯍꯥꯏꯔꯝꯗꯅ ꯑꯩꯕꯨ ꯀꯅꯥ ꯈꯤꯉꯧ ꯍꯥꯏꯕꯅꯣ? ꯅꯆꯥ ꯑꯩꯒꯤ ꯏꯐꯝꯗ ꯀꯌꯥꯃꯨꯛ ꯌꯥꯝꯅ ꯄꯦꯟꯗꯕ ꯂꯩꯔꯕꯅꯣ ꯏꯃꯥ? ꯑꯁꯤ ꯍꯥꯏꯔꯒ ꯇꯦꯡꯊꯥꯅ ꯑꯣꯏꯅ ꯀꯞꯂꯦ꯫ ꯍꯤꯌꯥꯏꯅꯨ ꯑꯃꯗꯤ ꯂꯩꯔꯤꯅꯨ ꯆꯪꯗꯨꯅ ꯊꯣꯏꯅꯥꯎꯕꯨ ꯈꯥꯝꯖꯤꯜꯂꯤ꯫ ꯍꯥꯏꯅ ꯍꯥꯏꯅ ꯑꯍꯤꯡ ꯃꯃꯩꯗꯨ ꯂꯣꯏꯔꯗꯨꯅ ꯅꯣꯡꯁꯨ ꯇꯞꯅ ꯇꯞꯅ ꯉꯥꯟꯊꯣꯔꯛꯂꯦ꯫ ꯀꯞꯅ ꯂꯥꯎꯅꯕ ꯃꯔꯛꯇ ꯅꯣꯡ ꯉꯥꯟꯊꯣꯔꯛꯄ ꯃꯇꯝꯗꯗꯤ ꯑꯁꯤꯕ ꯍꯛꯆꯥꯡꯗꯨ ꯃꯥꯡꯒꯣꯟꯗꯒꯤ ꯁꯨꯃꯥꯡꯗ ꯄꯨꯊꯣꯔꯛꯂꯦ꯫ ꯈꯥꯡꯌꯦꯟꯐꯝ ꯃꯄꯥꯗꯨꯗ ꯊꯝꯃꯦ꯫ ꯈꯨꯜ ꯂꯩꯀꯥꯏꯗꯨꯗ ꯂꯩꯕ ꯃꯤ ꯑꯌꯥꯝꯕ ꯍꯧꯖꯤꯛꯇꯤ ꯏꯪꯈꯣꯜꯗꯨꯗ ꯄꯨꯜꯂꯦ꯫ ꯑꯁꯤꯕ ꯍꯛꯆꯥꯡꯗꯣ ꯄꯣꯠꯂꯣꯏꯅꯕꯒꯤ ꯃꯇꯥꯡꯗ ꯋꯥ ꯈꯟꯅꯕ ꯍꯧꯔꯛꯂꯦ꯫ ꯃꯤꯌꯥꯝꯗꯨꯒꯤ ꯃꯣꯠꯇꯤ ꯑꯃꯒ ꯑꯃꯒ ꯃꯥꯟꯅꯗꯦ꯫ ꯈꯨꯜ ꯂꯩꯀꯥꯏ ꯑꯗꯨꯗ ꯊꯧꯔꯤ ꯌꯥꯜꯂꯒ ꯃꯁꯥ ꯃꯇꯣꯝꯗ ꯁꯤꯖꯕ ꯃꯤꯁꯦ ꯄꯣꯠꯂꯣꯏꯗꯦ꯫ ꯑꯗꯨꯒꯤ ꯃꯍꯨꯠ ꯆꯤꯡꯌꯥ ꯑꯗꯨꯒꯤ ꯈꯔ ꯃꯅꯨꯡ ꯍꯟꯖꯤꯟꯕ ꯂꯣꯛꯀ ꯇꯥꯏꯅꯕ ꯃꯐꯝ ꯑꯃꯗ ꯑꯁꯤꯕ ꯍꯛꯆꯥꯡꯗꯣ ꯐꯨꯝꯕ ꯅꯠꯇ꯭ꯔꯒꯅ ꯋꯥꯒꯤ ꯁꯒꯥꯏ ꯑꯃ ꯁꯥꯔꯒ ꯂꯪꯊꯣꯛꯄ ꯆꯠꯅꯩ꯫ ꯍꯧꯖꯤꯛꯇꯤ ꯋꯥ ꯈꯟꯅꯕ ꯂꯣꯏꯔꯗꯨꯅ ꯑꯁꯤꯕ ꯍꯛꯆꯥꯡ ꯑꯗꯣ ꯐꯨꯝꯕ ꯍꯥꯏꯅ ꯌꯥꯅꯔꯦ ꯂꯣꯛ ꯃꯄꯥꯜꯗ꯫ ꯊꯥꯏꯅꯗꯒꯤ ꯆꯠꯅꯔꯛꯂꯕ ꯂꯪꯊꯣꯛꯄ ꯍꯥꯏꯕꯗꯨꯗꯤ ꯅꯨꯡꯉꯥꯏꯇ꯭ꯔꯗꯨꯅ ꯂꯪꯊꯣꯛꯄ ꯍꯥꯏꯗꯨꯇꯕꯨ ꯀ꯭ꯋꯥꯛ ꯂꯪꯖꯥ ꯑꯃꯗꯤ ꯁꯥ ꯀꯩꯅ ꯑꯁꯤꯕ ꯍꯛꯆꯥꯡ ꯑꯗꯣ ꯃꯆꯤꯟꯖꯥꯛ ꯑꯣꯏꯅ ꯁꯦꯠꯇꯨꯅ ꯆꯥꯏ꯫ ꯃꯁꯤꯅ ꯊꯥꯏꯅ ꯃꯃꯥꯡꯉꯩꯗ ꯆꯠꯅꯔꯝꯕ ꯆꯠꯅꯕꯤꯅꯤ꯫ ꯃꯁꯥꯅ ꯃꯊꯟꯇ ꯌꯥꯏꯕꯤ ꯊꯋꯥꯏ ꯂꯧꯖꯕ, ꯊꯧꯔꯤ ꯌꯥꯟꯗꯨꯅ ꯁꯤꯖꯕ ꯃꯥꯡꯉꯤ ꯍꯥꯏꯗꯨꯅ ꯏꯟꯊꯣꯛꯄꯒꯤ ꯆꯠꯅꯕꯤ ꯑꯃ ꯂꯩꯔꯝꯃꯦ꯫ ꯑꯗꯨꯅ ꯑꯁꯤꯕ ꯍꯛꯆꯥꯡ ꯑꯗꯣ ꯐꯖꯅ ꯃꯐꯤ ꯃꯔꯣꯟ ꯊꯣꯟꯕꯤꯔꯒ ꯋꯥꯒꯤ ꯁꯒꯥꯏ ꯑꯃꯗ ꯍꯥꯞꯂꯒ ꯆꯤꯡꯈꯣꯡ ꯆꯤꯡꯌꯥꯗ ꯍꯨꯟꯗꯣꯛꯅꯩ꯫ ꯈꯨꯟꯁꯤꯗꯁꯨ ꯃꯁꯤꯒꯤ ꯆꯠꯅꯕꯤ ꯆꯠꯅꯗꯨꯅ ꯂꯥꯛꯄꯒꯤ ꯃꯃꯤ ꯑꯃ ꯇꯥꯏ꯫ ꯑꯁꯤꯕ ꯍꯛꯆꯥꯡꯗꯣ ꯍꯧꯖꯤꯛꯇꯤ ꯈꯨꯟꯖꯥꯁꯤꯡꯅ ꯑꯃꯠꯇ ꯑꯣꯏꯔꯒ ꯌꯥꯅꯔꯕ ꯃꯇꯨꯡ ꯂꯧꯅꯕ ꯐꯤꯔꯦꯞꯅ ꯂꯣꯛ ꯃꯌꯥꯗ ꯐꯨꯝꯕ ꯍꯥꯏꯅ ꯌꯥꯅꯔꯦ꯫ ꯋꯥꯒꯤ ꯁꯒꯥꯏ ꯃꯊꯛ ꯑꯃꯗ ꯑꯁꯤꯕ ꯍꯛꯆꯥꯡ ꯑꯗꯣ ꯍꯥꯞꯂꯒ ꯈꯨꯟꯖꯥ ꯈꯔ ꯂꯣꯛ ꯂꯩꯕ ꯑꯗꯣꯝꯗ ꯑꯔꯣꯏꯕ ꯃꯊꯧ ꯃꯉꯝ ꯄꯥꯡꯊꯣꯛꯅꯕ ꯊꯧꯔꯥꯡ ꯇꯧꯅꯕ ꯁꯦꯝ ꯁꯥꯔꯝꯃꯤ꯫ ꯂꯣꯛ ꯂꯩꯕ ꯃꯐꯝꯗꯨ ꯂꯩꯐꯝ ꯇꯤꯟꯐꯝꯒ ꯀꯜꯂꯦ, ꯂꯥꯞꯀ ꯂꯥꯞꯄꯦ꯫ ꯅꯨꯄꯤ ꯑꯃꯠꯇꯗꯤ ꯆꯠꯅꯗ꯭ꯔꯦ ꯃꯄꯥꯗꯨ ꯇꯝꯅ꯫ ꯃꯃꯥꯒꯤ ꯑꯁꯤꯕ ꯍꯛꯆꯥꯡꯗꯣ ꯑꯔꯣꯏꯕ ꯑꯣꯏꯅ ꯏꯀꯥꯏ ꯈꯨꯝꯅꯕ ꯎꯠꯂꯦ꯫ ꯑꯁꯤꯕ ꯍꯛꯆꯥꯡꯗꯣ ꯌꯦꯡꯂꯒ ꯏꯃꯥ, ꯅꯆꯥꯕꯨ ꯀꯅꯥꯗ ꯁꯤꯟꯅꯕꯤꯔꯝꯃꯒꯦ? ꯋꯥꯁꯦ ꯍꯥꯏꯗꯨꯅ ꯍꯤꯡꯅ ꯍꯤꯡꯅ ꯀꯞꯂꯦ ꯊꯣꯏꯅꯥꯎ꯫ ꯍꯥꯏꯅ ꯍꯥꯏꯅ ꯃꯇꯝꯗꯤ ꯌꯥꯔꯛꯇ ꯑꯁꯤꯕ ꯍꯛꯆꯥꯡꯗꯨ ꯋꯥꯒꯤ ꯁꯒꯥꯏ ꯃꯊꯛꯇ ꯍꯥꯞꯂꯒ ꯐꯤ ꯑꯉꯧꯕꯅ ꯀꯨꯞꯁꯤꯟꯗꯨꯅ ꯄꯨꯈ꯭ꯔꯦ ꯂꯣꯛ ꯌꯧꯅꯕ꯫ ꯁꯣꯝꯗꯅ ꯑꯃꯨꯛ ꯊꯧꯔꯤ ꯌꯥꯜꯂꯝꯂꯤꯕ ꯃꯅꯤꯡꯒꯤ ꯆꯥꯛꯈꯨꯝꯗꯣ ꯈꯨꯟꯗꯨꯒꯤ ꯅꯨꯄꯥ ꯈꯔ ꯆꯪꯗꯨꯅ ꯁꯤꯗꯣꯛꯏ꯫ ꯈꯣꯡ ꯌꯥꯟꯊꯗꯨꯅ ꯂꯩꯔꯝꯕ ꯃꯄꯥ ꯑꯗꯨꯒꯤ ꯂꯩꯕꯥꯛ ꯂꯩꯔꯣꯜꯗꯣ ꯃꯅꯨꯡ ꯍꯟꯖꯤꯟꯅ ꯇꯧꯊꯣꯛꯏ꯫ ꯃꯁꯤ ꯆꯠꯅꯕꯤꯅꯤ꯫ ꯀꯔꯤ ꯂꯩꯒꯦ ꯍꯥꯏꯗꯨꯅ ꯌꯦꯡꯕꯒꯤ ꯊꯋꯥꯏꯗꯨꯒ ꯁꯥꯒꯣꯟꯅꯕ ꯄꯣꯠꯁꯛ ꯏꯅꯥꯏ ꯐꯪꯕ꯭ꯔꯥ ꯍꯥꯏꯕꯒꯤ ꯈꯨꯗꯝ ꯆꯥꯡꯗꯝ ꯊꯤ꯫ ꯑꯗꯨꯕꯨ ꯑꯉꯛꯄꯅꯤ, ꯀꯔꯤꯝꯇ ꯂꯩꯕꯗꯤ ꯊꯦꯡꯅꯗꯦ ꯂꯩꯕꯥꯛ ꯃꯈꯥꯗꯨꯗ꯫ ꯎꯆꯤꯟ ꯅꯥꯆꯤꯟ ꯆꯥꯛꯈꯨꯝꯗꯣ ꯁꯤꯗꯣꯛꯄ ꯂꯣꯏꯔꯒ ꯊꯧꯔꯤ ꯌꯥꯜꯂꯝꯂꯤꯕ ꯐꯩꯔꯦꯟ ꯑꯗꯨ ꯅꯥ ꯈꯔꯅ ꯃꯩ ꯊꯥꯗꯣꯛꯑꯦ ꯏꯪꯈꯣꯜꯗꯨꯒꯤ ꯊꯣꯡꯒꯥꯟ ꯋꯥꯡꯃꯗ꯫ ꯐꯩꯔꯦꯟ ꯑꯗꯨ ꯃꯩ ꯊꯥꯗꯣꯛꯄ ꯃꯇꯝꯗ ꯁꯥꯍꯤꯡ ꯉꯥꯍꯤꯡ ꯃꯅꯝ ꯅꯝꯕꯗꯧꯅꯁꯨ ꯇꯧꯏ꯫ ꯍꯥꯏꯅꯩ ꯈꯨꯟꯖꯥꯁꯤꯡ ꯑꯗꯣ ꯃꯁꯤ ꯃꯑꯣꯡ ꯑꯃꯅꯤ꯫ ꯃꯆꯥꯅꯨꯄꯤꯁꯤꯅ ꯃꯇꯧ ꯀꯔꯝꯅ ꯃꯊꯟꯇ ꯌꯨꯝꯁꯤꯗ ꯂꯩꯍꯧꯒꯅꯤ? ꯑꯗꯨꯅ ꯈꯨꯟꯖꯥꯁꯤꯡꯗꯣ ꯄꯥꯂꯤ ꯂꯥꯏꯅ ꯅꯨꯃꯤꯗꯥꯡ ꯈꯨꯗꯤꯡꯒꯤ ꯌꯨꯝꯁꯤꯗ ꯂꯦꯛꯄ ꯏꯕꯦꯆꯥꯒꯤ ꯑꯔꯣꯏꯕ ꯃꯊꯧ ꯃꯉꯝ ꯂꯣꯏꯗ꯭ꯔꯤ ꯐꯥꯎꯕ ꯍꯥꯏꯅꯔꯦ꯫ ꯂꯩꯔꯤꯅꯨ, ꯇꯝꯐꯥ, ꯍꯤꯌꯥꯏꯅꯨ ꯃꯈꯣꯏ ꯍꯨꯝ ꯆꯪꯗꯨꯅ ꯊꯣꯏꯅꯥꯎꯒꯤ ꯑꯋꯥ ꯃꯩꯆꯥꯛꯇꯣ ꯊꯦꯝꯖꯤꯜꯂꯤ꯫ ꯑꯄꯣꯛꯄꯤ ꯃꯃꯥ ꯀꯥꯏꯅꯈꯤꯕꯒꯤ ꯃꯩꯆꯥꯛ ꯀꯣꯛꯈꯤꯕ ꯀꯨꯏꯗ꯭ꯔꯦ꯫ ꯑꯅꯧꯕ ꯃꯩꯆꯥꯛ ꯑꯃꯕꯨ ꯍꯥꯞꯂꯔꯦ ꯃꯃꯥꯇꯣꯟ ꯀꯥꯏꯅꯕꯒꯤ꯫ ꯌꯨꯝꯗꯨꯗ ꯃꯊꯟꯇ ꯊꯣꯏꯅꯥꯎ ꯂꯩꯕꯗꯤ ꯅꯨꯡꯉꯥꯏꯔꯣꯏꯗꯕꯅꯤꯅ ꯂꯩꯔꯤꯅꯨꯁꯨ ꯑꯍꯤꯡ ꯌꯥꯔꯛꯃꯤꯟꯅꯔꯒꯦ ꯍꯥꯏꯗꯨꯅ ꯈꯜꯂꯦ ꯃꯃꯥ ꯏꯕꯦꯝꯃ ꯇꯝꯐꯥꯅ ꯍꯥꯏꯕꯗꯒꯤ꯫ ꯑꯋꯥ ꯑꯅꯥ ꯇꯥꯔꯕꯅꯤꯅ ꯍꯦꯛ ꯌꯨꯝꯊꯪꯅꯅ ꯂꯩꯃꯤꯟꯅꯔꯒ ꯀꯔꯤꯒꯤ ꯈꯪꯁꯤꯟ ꯎꯁꯤꯟꯅꯗꯨꯅ ꯇꯨꯃꯤꯟ ꯂꯩꯒꯅꯤ? ꯍꯤꯌꯥꯏꯅꯨꯅ ꯃꯃꯥꯒ ꯂꯩꯃꯤꯟꯅꯔꯒꯦ, ꯂꯩꯔꯤꯅꯨꯅ ꯊꯣꯏꯅꯥꯎ ꯍꯣꯏꯗ ꯄꯨꯟꯅ ꯂꯩꯕ ꯍꯥꯏꯗꯨꯅ ꯌꯥꯅꯔꯦ꯫ ꯃꯇꯝꯅ ꯀꯅꯥꯕꯨꯁꯨ ꯉꯥꯏꯕꯤꯌꯨ ꯌꯥꯗꯦ꯫ ꯅꯨꯃꯤꯗꯥꯡ ꯋꯥꯏꯔꯝꯒꯤ ꯃꯇꯝ ꯑꯣꯏꯔꯛꯂꯦ꯫ ꯊꯣꯏꯅꯥꯎꯒ ꯂꯩꯔꯤꯅꯨꯒ ꯌꯨꯝꯗꯨꯗ ꯂꯩꯃꯤꯟꯅꯩ꯫ ꯂꯩꯀꯥꯏꯗꯨꯒꯤ ꯃꯤꯁꯤꯡ ꯍꯥꯏꯅꯈꯤꯕꯒꯤ ꯃꯇꯨꯡ ꯏꯟꯅ ꯃꯈꯣꯏ ꯈꯔ ꯆꯥꯎꯕ, ꯁꯅꯥꯇꯣꯝꯕ, ꯃꯨꯅꯥꯟ, ꯁꯅꯥꯌꯥꯏꯃ, ꯊꯧꯕ ꯃꯈꯣꯏ 5 ꯌꯨꯝꯗꯨꯗ ꯂꯦꯛꯄꯒꯤ ꯑꯍꯥꯟꯕ ꯄꯥꯂꯤ ꯄꯨꯕ ꯂꯥꯛꯑꯦ꯫ ꯃꯈꯣꯏꯁꯤꯡ ꯑꯗꯨ ꯆꯥꯛ ꯇꯣꯛꯂꯕ ꯃꯇꯨꯡ ꯃꯥꯡꯒꯣꯟꯗ ꯃꯩꯔꯥ ꯆꯥꯎꯅ ꯊꯥꯟꯗꯨꯅ ꯐꯛ ꯊꯥꯔꯒ ꯀꯥꯡꯈꯟ ꯈꯜꯂꯤ꯫ ꯃꯥꯡꯒꯣꯟꯗꯨꯒꯤ ꯑꯋꯥꯡꯂꯣꯝ ꯊꯥꯡꯕ ꯀꯥꯆꯤꯟꯗꯨꯗ ꯐꯅ ꯁꯨꯡꯉꯂꯦ ꯍꯥꯏꯗꯨꯅ ꯃꯈꯣꯏꯗꯨ ꯋꯥꯔꯤ ꯋꯥꯇꯥꯏ ꯁꯥꯟꯅꯗꯨꯅ ꯆꯥꯛ ꯍꯦꯛ ꯇꯣꯛꯄꯒ ꯇꯨꯝꯕ ꯅꯨꯡꯉꯥꯏꯇ꯭ꯔꯗꯨꯅ ꯂꯩ꯫ ꯏꯃꯨꯡꯗꯅ ꯂꯩꯔꯤꯅꯨꯒ ꯊꯣꯏꯅꯥꯎꯒ ꯂꯩ꯫ ꯆꯥꯛꯈꯨꯝꯒꯤ ꯀꯥꯁꯨ ꯁꯤꯗꯣꯛꯈ꯭ꯔꯕꯅꯤꯅ ꯏꯃꯨꯡꯗ ꯑꯗꯨꯝ ꯆꯥꯛꯈꯨꯝ ꯑꯣꯏꯁꯤꯜꯂꯦ꯫ ꯆꯥꯛꯈꯨꯝꯒꯤ
ꯍꯦꯛ ꯀꯥꯟꯁꯤꯟꯐꯝꯗ ꯄꯥꯟꯕ ꯊꯣꯡꯕꯥ ꯑꯗꯨꯗꯤ ꯑꯗꯨꯃꯛ ꯂꯦꯡꯗꯅ ꯂꯩ ꯃꯅꯤꯡꯒꯤ ꯆꯥꯛꯈꯨꯝ ꯑꯗꯨꯁꯨ ꯁꯤꯗꯣꯛꯈ꯭ꯔꯕꯁꯨ ꯊꯣꯏꯅ ꯀꯤꯅꯤꯡꯉꯥꯏ ꯑꯣꯏꯗꯦ ꯃꯔꯝꯗꯤ ꯊꯣꯡꯗꯨꯅ ꯉꯥꯛꯂꯧ ꯑꯣꯏꯔꯒ ꯂꯩꯔꯕꯅꯤꯅ ꯊꯣꯏꯅꯥꯎꯗꯨ ꯇꯨꯃꯤꯟ ꯇꯥꯁꯤꯟꯗꯨꯅ ꯐꯝꯂꯒ ꯂꯩ ꯂꯩꯔꯤꯅꯨꯅ ꯊꯣꯏꯅꯥꯎ ꯁꯦ ꯑꯌꯨꯛꯁꯨ ꯆꯔꯥ ꯍꯦꯜꯂꯕꯅꯤꯅ ꯅꯨꯃꯤꯗꯥꯡꯒꯤ ꯇꯔꯥ ꯆꯥꯛꯁꯦ ꯈꯔ ꯆꯥꯅꯕ ꯍꯣꯠꯅꯁꯤ ꯅꯠꯇ꯭ꯔꯗꯤ ꯅꯪꯗꯣ ꯅꯁꯥꯗꯣ ꯑꯗꯨꯝ ꯁꯣꯟꯖꯤꯟꯈ꯭ꯔꯅꯤꯅꯦ ꯊꯣꯏꯅꯥꯎꯅ ꯈꯨꯝꯃꯤ ꯏꯆꯦ ꯂꯩꯔꯤꯅꯨ ꯑꯩ ꯆꯥꯅꯤꯡꯕꯒ ꯑꯃꯠꯇ ꯐꯥꯎꯗ꯭ꯔꯦ ꯑꯩ ꯍꯤꯡꯅꯤꯡꯗ꯭ꯔꯦ ꯏꯆꯦ ꯑꯩꯒꯤ ꯃꯄꯣꯛ ꯊꯤꯔꯤꯕ ꯃꯩꯁꯤꯒ ꯂꯣꯏꯅꯗꯨꯅ ꯑꯩ ꯍꯤꯡꯕ ꯄꯥꯝꯗ꯭ꯔꯦ ꯑꯗꯨꯝꯅ ꯍꯥꯏꯒꯅꯨ ꯑꯩꯈꯣꯏ ꯑꯁꯨꯛ ꯌꯥꯝ ꯂꯩꯔꯤꯁꯤꯗꯤ ꯅꯪꯒꯤꯗꯃꯛ ꯈꯪꯗ꯭ꯔꯦ ꯏꯆꯦ ꯑꯩꯗꯤ ꯅꯨꯡꯉꯥꯏꯔꯛꯈꯤꯅꯤ ꯍꯥꯏꯕꯒꯤ ꯃꯃꯤ ꯎꯗ꯭ꯔꯦ ꯉꯔꯥꯡ ꯑꯍꯤꯡꯒꯤ ꯑꯣꯏꯔꯝꯂꯤꯕ ꯊꯧꯗꯣꯛ ꯑꯗꯨꯅ ꯏꯐꯝꯗ ꯅꯨꯡꯉꯥꯏꯕ ꯍꯥꯏꯕꯗꯣ ꯌꯥꯝ ꯂꯥꯞꯅ ꯃꯨꯟꯗꯨꯗ ꯄꯨꯕꯤꯈ꯭ꯔꯦ ꯂꯩꯔꯤꯅꯨꯅ ꯁꯦ ꯍꯧꯈ꯭ꯔꯗꯤ ꯍꯧꯈ꯭ꯔꯦ ꯅꯪ ꯌꯥꯝꯅ ꯄꯪꯈꯟꯗ ꯈꯟꯖꯤꯜꯂ ꯃꯥꯜꯂꯦ ꯁꯦ ꯏꯆꯦꯅ ꯅꯨꯃꯤꯗꯥꯡꯒꯤ ꯆꯔꯥ ꯂꯣꯏꯔꯕꯅꯦ ꯆꯥꯛꯁꯦ ꯈꯔ ꯆꯥꯁꯤ ꯁꯥꯔꯤꯉꯩꯗ ꯑꯗꯨꯒ ꯈꯣꯝꯂꯦꯟ ꯇꯨꯡꯈꯨꯟ ꯇꯥꯅꯕ ꯅꯠꯇ꯭ꯔꯗꯤ ꯅꯁꯥꯗꯣ ꯌꯦꯡꯍꯩꯗ꯭ꯔꯦꯅꯦ ꯁꯣꯜꯂꯤꯉꯩꯗꯨꯗ ꯑꯃꯨꯛꯀ ꯍꯦꯟꯅ ꯁꯣꯟꯖꯤꯟꯈ꯭ꯔꯅꯤ ꯑꯁꯨꯝꯅ ꯂꯩꯔꯤꯅꯨꯅ ꯊꯦꯝꯅꯧꯗꯨꯅ ꯑꯋꯥ ꯃꯩꯆꯥꯛꯅ ꯀꯥꯍꯠꯂꯕꯤ ꯊꯣꯏꯅꯥꯎꯒꯤ ꯃꯩꯆꯥꯛꯄꯨ ꯈꯔꯇ ꯑꯣꯏꯔꯁꯨ ꯀꯣꯛꯅꯕ ꯍꯥꯏꯗꯅ ꯋꯥꯍꯩꯅ ꯂꯥꯏꯁꯦ ꯏꯁꯤꯡ ꯍꯣꯏꯅ ꯆꯥꯏꯔꯤ ꯑꯅꯤꯗꯣ ꯍꯧꯅꯗꯨꯅ ꯇꯔꯥ ꯆꯥꯃꯤꯟꯅꯔꯦ ꯇꯔꯥ ꯆꯥꯕ ꯂꯣꯏꯔꯗꯨꯅ ꯆꯥꯏꯔꯤꯕ ꯈꯣꯠꯂꯤꯁꯤꯡꯗꯣ ꯂꯣꯏꯁꯤꯜꯂꯒ ꯊꯦꯡꯒ ꯊꯦꯡꯖꯤꯜꯂꯛꯄꯒ ꯈꯣꯝꯂꯦꯟ ꯇꯨꯡꯈꯨꯟ ꯇꯥꯅꯕ ꯊꯧꯔꯥꯡ ꯇꯧꯔꯤ ꯊꯣꯏꯅꯥꯎꯅ ꯃꯅꯨꯡ ꯂꯩꯔꯤꯅꯨꯅ ꯃꯇꯥꯏ ꯅꯤꯡꯉꯣꯜ ꯀꯥꯗꯨꯗ ꯊꯥꯎꯃꯩ ꯉꯥꯅ ꯐꯃꯥꯡꯗ ꯊꯥꯜꯂꯒ ꯇꯨꯝꯃꯤ ꯃꯄꯥꯟꯗ ꯂꯩꯔꯤꯕ ꯃꯈꯣꯏꯁꯤꯡꯗꯨꯁꯨ ꯌꯨꯝꯗꯨꯒꯤ ꯑꯀꯣꯏꯕ ꯁꯝꯕꯟ ꯁꯌꯥ ꯑꯃꯗꯤ ꯊꯣꯡꯒꯥꯜꯂꯣꯝꯗ ꯊꯣꯛꯇꯨꯅ ꯈꯨꯠꯇ ꯃꯩꯔꯥ ꯄꯥꯏ ꯀꯅꯥ ꯂꯥꯛꯏ ꯀꯅꯥ ꯆꯪꯏ ꯍꯥꯏꯗꯅ ꯀꯨꯌꯦꯡ ꯌꯦꯡꯂꯝꯂꯒ ꯊꯦꯡꯒ ꯊꯦꯡꯖꯤꯜꯂꯛꯄꯒ ꯃꯥꯡꯒꯣꯟ ꯀꯥꯆꯤꯟꯗꯨꯗ ꯃꯈꯣꯏꯁꯤꯡꯗꯨꯁꯨ ꯇꯨꯝꯅꯕ ꯃꯐꯝ ꯆꯥꯅ ꯆꯥꯅ ꯊꯧꯔꯥꯡ ꯇꯧꯏ ꯀꯣꯛꯀ ꯃꯣꯟꯒ ꯇꯥꯏꯅꯈꯤꯕꯗꯨꯅ ꯃꯣꯏꯁꯨ ꯋꯥꯕꯅ ꯑꯗꯨꯃꯛ ꯃꯤꯁꯅꯥꯁꯤꯡ ꯑꯗꯨ ꯇꯞꯅ ꯇꯞꯅ ꯂꯣꯠꯊꯔꯛꯏ ꯏꯃꯨꯡꯗ ꯇꯨꯝꯂꯤꯕꯤ ꯂꯩꯁꯥꯕꯤ ꯃꯆꯥ ꯑꯅꯤꯗꯨꯁꯨ ꯅꯤꯡꯉꯥꯏꯗꯅ ꯇꯨꯝꯂꯦ ꯏꯪꯈꯣꯜ ꯑꯗꯨ ꯈꯔ ꯑꯗꯨꯃꯛ ꯆꯥꯎꯏ ꯊꯣꯏꯅꯥꯎ ꯍꯣꯏꯒꯤꯁꯤꯅ ꯈꯔꯁꯨ ꯁꯨꯛꯏ ꯃꯇꯝꯅꯗꯤ ꯁꯨꯝ ꯊꯦꯡꯖꯤꯜꯂꯛ ꯀꯨꯝꯒꯤ ꯊꯋꯥꯟ ꯃꯩ ꯇꯠꯄꯤ ꯅꯣꯡꯖꯨꯗꯨꯁꯨ ꯑꯍꯤꯡ ꯏꯆꯤꯛ ꯎꯜꯂꯝꯗꯥꯏ ꯑꯃꯨꯛ ꯊꯤꯂꯤ ꯊꯤꯂꯤ ꯆꯨꯔꯛꯂꯦ ꯏꯅ ꯀꯨꯞꯄ ꯌꯨꯝꯒꯤ ꯁꯥꯏꯖꯤꯟ ꯃꯇꯣꯟꯗ ꯏꯔꯤꯛ ꯂꯥꯏꯖ ꯆꯨꯝꯊꯔꯛꯑꯦ ꯃꯣꯡ ꯍꯥꯗꯅ ꯆꯨꯕ ꯅꯣꯡꯅꯤ ꯅꯣꯡꯌꯥꯏ ꯆꯕꯨꯛ ꯍꯦꯛ ꯑꯣꯏꯔꯛꯄꯒ ꯇꯥꯎꯕꯣꯏ ꯈꯔꯁꯨ ꯊꯣꯏꯅꯥꯎ ꯍꯣꯏꯒꯤ ꯀꯣꯟꯊꯣꯡꯗ ꯂꯥꯛꯇꯨꯅ ꯈꯣꯡꯉꯤ ꯀꯔꯤꯒꯨꯝꯕꯗꯅ ꯇꯥꯎꯕꯣꯏꯁꯤꯡꯅ ꯄꯨꯛꯅꯤꯡ ꯅꯨꯡꯁꯤꯅ ꯇꯦꯡꯊꯥꯅꯥ ꯑꯣꯏꯅ ꯀꯞꯄꯒꯤ ꯃꯈꯣꯜ ꯌꯨꯝꯗꯨꯒꯤ ꯌꯦꯅꯈꯥ ꯂꯨꯀꯥ ꯂꯩꯕ ꯑꯗꯣꯝꯗ ꯀꯔꯤꯒꯨꯝꯕꯗ ꯃꯤ ꯆꯠꯄ ꯃꯥꯟꯕꯒꯤ ꯈꯣꯡꯊꯥꯡ ꯃꯈꯣꯜ ꯇꯥꯕ ꯍꯧꯔꯛꯂꯦ ꯊꯣꯏꯅꯥꯎ ꯍꯣꯏꯒꯤ ꯑꯋꯥꯊꯕꯤ ꯍꯧꯔꯤꯕ ꯃꯃꯥꯡ ꯊꯪꯕ ꯏꯪꯈꯣꯜ ꯃꯄꯥꯗꯨꯗ ꯍꯨꯏꯁꯤꯡꯅ ꯀꯞꯇꯨꯅ ꯑꯣꯟꯁꯤꯟꯗꯨꯅ ꯑꯃꯨꯛꯁꯨ ꯈꯣꯡꯕꯒꯤ ꯃꯈꯣꯜ ꯑꯁꯨꯝꯅ ꯇꯠꯇꯅ ꯁꯥꯎꯝ ꯑꯃꯗꯤ ꯃꯈꯣꯜ ꯀꯌꯥꯁꯤꯅ ꯃꯥꯡꯒꯣꯟꯗ ꯇꯨꯝꯗꯨꯅ ꯑꯍꯤꯡ ꯌꯥꯔꯛꯂꯤꯕ ꯃꯈꯣꯏꯁꯤꯡꯗꯨꯒꯤ ꯃꯔꯛꯇꯒꯤ ꯊꯧꯕꯗꯨ ꯃꯤꯀꯞ ꯊꯣꯛꯂꯛꯏ ꯊꯧꯕ ꯃꯃꯤꯠ ꯑꯅꯤꯗꯨ ꯁꯨꯔꯨ ꯁꯨꯔꯨ ꯅꯣꯏ ꯅꯥꯞꯄꯗ ꯍꯨꯏꯁꯤꯡꯅ ꯀꯞꯇꯨꯅ ꯇꯦꯡꯊꯥꯅꯥ ꯑꯣꯏꯅ ꯀꯞꯄꯒꯤ ꯃꯈꯣꯜ ꯃꯅꯥꯗ ꯇꯥꯔꯦ ꯊꯧꯕꯅ ꯀꯩꯗꯧꯕ ꯌꯥꯎꯔꯒꯦ ꯍꯟꯗꯛꯅ ꯑꯃꯨꯛ ꯏꯪꯈꯣꯜ ꯃꯇꯣꯟꯁꯤꯗ ꯍꯨꯏ ꯀꯞꯄꯒꯤ ꯃꯈꯣꯜ ꯇꯥꯔꯤꯁꯤꯅ ꯑꯁꯤ ꯈꯜꯂꯗꯨꯅ ꯃꯥꯅ ꯃꯇꯥꯏ ꯏꯊꯪ ꯊꯪꯅ ꯇꯨꯝꯕꯅ ꯏꯔꯥꯏ ꯂꯥꯏꯅ ꯌꯥꯝ ꯀꯨꯝꯅ ꯇꯨꯝꯂꯤꯕꯁꯤꯡ ꯑꯗꯨ ꯊꯣꯏꯅ ꯑꯦꯠꯄꯟ ꯄꯤꯗꯅ ꯀꯥꯡꯈꯟ ꯍꯥꯏꯗꯣꯛꯇꯨꯅ ꯊꯣꯛꯂꯛꯏ ꯃꯥꯡꯒꯣꯟꯗ ꯊꯥꯎꯃꯩ ꯑꯗꯨꯗꯤ ꯑꯗꯨꯝ ꯉꯥꯟꯊꯣꯏꯔꯤ ꯅꯣꯡꯅ ꯊꯤꯜꯂꯤ ꯊꯤꯜꯂꯤ ꯃꯀꯨꯞ ꯑꯣꯏꯅ ꯇꯥꯔꯤ ꯃꯥꯡꯒꯣꯟ ꯃꯁꯤꯗꯨꯗ ꯂꯦꯞꯄꯒ ꯉꯥꯏꯍꯥꯛꯇꯤ ꯑꯀꯣꯏꯕꯗꯨꯗ ꯀꯨꯌꯦꯡ ꯌꯦꯡꯉꯤ ꯂꯦꯞꯄꯝꯕꯗꯒꯤ ꯃꯁꯥꯗ ꯆꯤꯡꯅꯕ ꯑꯃ ꯐꯥꯎꯔꯛꯏ ꯊꯧꯕꯅ ꯑꯥꯗ ꯍꯧꯔꯤꯕ ꯑꯋꯥꯊꯕꯤ ꯃꯈꯣꯡꯁꯤꯗ ꯀꯔꯤ ꯂꯩꯔꯖꯥꯠꯅꯣ ꯇꯥꯎꯕ ꯍꯨꯏ ꯑꯅꯤ ꯆꯪꯗꯨꯅ ꯑꯣꯟꯁꯤꯟꯗꯨꯅ ꯀꯞꯂꯤꯕꯁꯤꯕꯣ ꯑꯩꯕꯨ ꯑꯃꯨꯛꯇ ꯆꯪꯂꯒ ꯌꯦꯡꯂꯨꯁꯤꯔꯅꯦ ꯍꯨꯔꯥꯟꯕꯒ ꯆꯪꯂꯖꯥꯠꯂ ꯃꯍꯧꯁꯥ ꯑꯁꯨꯝꯅ ꯃꯤꯁꯤ ꯃꯤꯅꯥ ꯊꯣꯛꯄ ꯀꯥꯟ ꯊꯪꯅꯕ ꯈꯨꯜ ꯂꯩꯀꯥꯏꯗꯒꯤ ꯃꯤꯒꯤ ꯃꯄꯣꯠ ꯃꯔꯟ ꯍꯨꯔꯥꯟꯕꯁꯨ ꯑꯗꯨꯝ ꯂꯥꯛꯄꯅꯤ ꯁꯣꯏꯗ꯭ꯔꯦ ꯇꯥꯎꯕ ꯍꯨꯏꯁꯤꯡꯁꯤꯅ ꯀꯞꯂꯤꯕꯁꯦ ꯀꯩꯅꯣꯝꯗꯤ ꯂꯩꯔꯝꯕ ꯌꯥꯏ ꯀꯅꯥꯅ ꯈꯪꯅꯤ ꯇꯥꯟ ꯆꯥꯟꯅꯔꯨꯔꯗꯤ ꯍꯨꯔꯥꯟꯕ ꯑꯣꯏꯔꯝꯕꯁꯨ ꯌꯥꯏ ꯃꯥꯡꯒꯣꯟꯁꯤꯗ ꯂꯦꯞꯄꯒ ꯑꯩ ꯃꯨꯔꯨꯝ ꯃꯨꯔꯨꯝ ꯁꯣꯟꯕꯅ ꯀꯥꯟꯅꯔꯔꯣꯏ ꯆꯪꯁꯤꯜꯂꯒ ꯍꯦꯛꯇ ꯌꯦꯡꯂꯨꯔꯒꯦ ꯑꯁꯨꯝꯅ ꯉꯥꯏꯍꯥꯛ ꯈꯟꯖꯥꯟꯅꯩ ꯇꯨꯝꯂꯤꯕ ꯃꯈꯣꯏꯁꯤꯡꯗꯨꯒꯤ ꯃꯔꯛꯇ ꯑꯃ ꯍꯧꯗꯣꯛꯂꯒ ꯑꯋꯥꯊꯕꯤ ꯍꯧꯔꯤꯕ ꯃꯈꯣꯡꯗꯨ ꯇꯥꯅ
ꯆꯪꯁꯤꯟꯁꯤꯔ ꯈꯜꯂꯤ ꯑꯗꯨꯕꯨ ꯃꯈꯣꯏꯁꯤꯡꯗꯨ ꯋꯥꯗꯨꯅ ꯅꯤꯡꯉꯥꯏꯇꯅ ꯇꯨꯝꯕꯗꯨ ꯎꯕꯗ ꯍꯧꯗꯣꯛꯅꯤꯡꯗ꯭ꯔꯦ ꯀꯩꯗꯧꯋꯦꯒꯦ ꯃꯊꯟꯇ ꯑꯋꯥꯊꯕꯤ ꯃꯈꯣꯡ ꯑꯗꯨ ꯇꯝꯅ ꯆꯪꯁꯤꯜꯂꯒꯦ ꯈꯟꯅ ꯀꯅꯥꯕꯨ ꯀꯤꯔꯨꯅꯤ ꯌꯥꯝ ꯂꯥꯞꯅ ꯆꯠꯀꯗꯕ ꯃꯐꯝꯁꯨ ꯅꯠꯇꯦ ꯑꯁꯤ ꯈꯟ ꯑꯃꯝꯕꯗꯨꯗ ꯃꯍꯥꯛ ꯃꯈꯨꯠꯇ ꯊꯥꯡꯃꯣꯏꯁꯨ ꯌꯥꯎꯗ ꯃꯗꯣ ꯃꯥꯡꯒꯣꯟ ꯗꯥꯔꯤꯗꯨꯗ ꯀꯨꯝꯊꯔꯛꯑꯦ ꯃꯥꯡꯒꯣꯟꯗ ꯊꯥꯜꯂꯤꯕ ꯊꯥꯡꯃꯣꯏ ꯑꯗꯨ ꯄꯥꯏꯗꯨꯅ ꯆꯠꯁꯤꯔ ꯈꯟꯕꯅꯤ ꯑꯃꯨꯛ ꯅꯣꯡꯒ ꯆꯨꯕꯁꯤꯗ ꯁꯣꯏꯗꯅ ꯃꯨꯠꯈꯤꯅꯤ ꯈꯟꯗꯨꯅ ꯑꯃꯗꯤ ꯃꯥꯡꯒꯣꯟꯗꯨ ꯃꯃꯧꯒꯅꯤ ꯈꯟꯕꯗꯒꯤ ꯄꯨꯗꯕꯅꯤ ꯏꯀꯣꯛ ꯀꯣꯛꯅ ꯃꯁꯥꯗꯨ ꯃꯩꯁꯨ ꯌꯥꯎꯗ ꯃꯥꯡꯒꯣꯟꯗꯒꯤ ꯀꯨꯝꯊꯔꯛꯄꯗ ꯉꯥꯏꯔꯤ ꯃꯁꯥꯗꯨ ꯁꯥꯕꯨꯡ ꯁꯥꯕꯨꯡ ꯂꯥꯎꯕ ꯍꯧꯔꯛꯂꯦ ꯁꯨꯃꯥꯡꯒꯤ ꯈꯥꯡꯉꯦꯟꯕ ꯃꯄꯥ ꯑꯗꯥꯏꯗꯨ ꯌꯧꯔꯛꯄꯗ ꯊꯧꯕ ꯃꯁꯥꯗꯣ ꯅꯝꯊꯤꯅꯤꯡꯉꯥꯏ ꯃꯅꯝ ꯑꯣꯏ ꯀꯩ ꯑꯣꯏ ꯇꯧꯕ ꯍꯤꯡꯒꯥꯏ ꯃꯅꯝ ꯑꯃ ꯅꯝꯕꯗꯧꯅ ꯃꯁꯥꯗ ꯐꯥꯎꯔꯝꯃꯤ ꯊꯧꯕ ꯃꯆꯤꯟ ꯈꯨꯝꯃꯤ ꯑꯣꯟꯊꯣꯛꯅ ꯅꯝꯊꯤꯈ꯭ꯔꯦꯗ ꯃꯅꯝꯁꯤꯗꯤ ꯍꯧꯖꯤꯛꯄꯨ ꯀꯗꯥꯏꯗꯒꯤ ꯍꯤꯡꯒꯥꯏꯕ ꯃꯅꯝꯅꯣ ꯇꯧꯔꯤꯁꯤꯕꯣ ꯑꯁꯤ ꯍꯥꯏꯔꯝꯂꯒ ꯊꯧꯁꯥ ꯋꯥꯁꯥꯗ ꯁꯨꯃꯥꯡꯗꯨ ꯂꯥꯜꯂꯒ ꯏꯪꯈꯣꯜ ꯃꯇꯣꯟ ꯃꯃꯥꯡ ꯑꯣꯏꯔꯞꯇꯧꯅ ꯍꯧꯔꯤꯕ ꯋꯥꯊꯕꯤ ꯃꯈꯣꯡꯗꯣ ꯇꯝꯅ ꯂꯥꯛꯑꯝꯃꯤ ꯁꯨꯃꯥꯡ ꯃꯇꯦꯛ ꯈꯔ ꯐꯥꯎꯕꯗꯤ ꯃꯥꯡꯒꯣꯜꯗꯒꯤ ꯃꯉꯥꯜꯗꯨꯅ ꯈꯔꯕꯨ ꯑꯃꯝꯕ ꯀꯣꯛꯍꯜꯂꯝꯃꯤ ꯑꯗꯨꯕꯨ ꯑꯋꯥꯊꯕꯤ ꯃꯈꯣꯡ ꯃꯄꯥꯗꯨ ꯌꯧꯔꯛꯄꯗꯗꯤ ꯄꯨꯝꯃꯝ ꯃꯝꯈ꯭ꯔꯦ ꯀꯞꯇꯨꯅ ꯈꯣꯡꯗꯨꯅ ꯇꯧꯕ ꯍꯨꯏ ꯑꯅꯤꯗꯣ ꯍꯨꯏꯅꯦꯍꯦ ꯋꯥ ꯆꯥꯏꯔꯒ ꯊꯧꯕꯅ ꯇꯥꯟꯊꯣꯛꯈ꯭ꯔꯦ ꯍꯨꯏ ꯑꯅꯤꯗꯨꯁꯨ ꯃꯨꯟꯅ ꯃꯃꯤꯠꯁꯤꯡꯗꯣ ꯑꯃꯝꯕꯗꯨꯗ ꯏꯔꯪꯂꯪ ꯊꯧꯕꯗ ꯌꯦꯡꯂꯝꯃꯒ ꯊꯣꯡꯒꯥꯜꯂꯣꯝꯗ ꯆꯦꯟꯊꯣꯛꯈ꯭ꯔꯦ ꯏꯁꯨꯛ ꯁꯨꯛꯄ ꯏꯃꯝ ꯃꯝꯕ ꯀꯨꯡꯅ ꯂꯐꯨ ꯄꯥꯝꯕꯤ ꯑꯅꯤꯃꯨꯛꯇ ꯑꯇꯩꯅ ꯑꯋꯥꯊꯕꯤ ꯄꯥꯝꯕꯤ 30 ꯍꯧꯔꯤꯕ ꯃꯈꯣꯡ ꯑꯗꯨꯗ ꯃꯃꯥꯏꯗꯣ ꯑꯣꯟꯁꯤꯟꯗꯨꯅ ꯀꯔꯤ ꯂꯩꯒꯦ ꯍꯥꯏꯗꯨꯅ ꯑꯃꯝꯕꯗꯨꯗ ꯃꯃꯤꯠ ꯑꯅꯤꯗꯣ ꯂꯥꯎꯇꯣꯛꯇꯨꯅ ꯊꯧꯕ ꯌꯦꯡꯂꯝꯃꯤ ꯑꯋꯥꯊꯕꯤ ꯃꯈꯣꯡꯗꯨꯒꯤ ꯃꯅꯥꯛꯇꯝ ꯈꯖꯤꯛ ꯈꯖꯤꯛꯇꯒꯤ ꯈꯣꯡꯊꯥꯡ ꯑꯗꯨ ꯇꯞꯅ ꯇꯞꯅ ꯀꯥꯐꯩ ꯀꯥꯐꯩ ꯇꯞꯅ ꯊꯥꯡꯖꯤꯜꯂꯤ ꯃꯇꯝꯗꯨꯗ ꯃꯁꯥꯗꯣ ꯇꯨ ꯈ꯭ꯌꯥꯎ ꯂꯥꯎꯅ ꯆꯨꯡꯉꯤ ꯃꯅꯥ ꯑꯅꯤꯃꯛ ꯉꯥꯡꯁꯛ ꯉꯥꯡꯉꯤ ꯕꯪ ꯕꯪ ꯃꯩ ꯍꯧꯕꯗꯧꯅ ꯃꯥꯒꯤ ꯅꯥꯀꯣꯡ ꯑꯅꯤꯗꯨꯁꯨ ꯁꯥꯔꯝꯃꯤ ꯊꯧꯕ ꯀꯔꯤ ꯃꯇꯧꯅꯤꯒꯦ ꯁꯤꯗꯤ ꯅꯥꯀꯣꯡ ꯑꯅꯤꯁꯤꯅ ꯃꯩ ꯍꯧꯈꯩ ꯁꯥꯔꯤꯁꯤꯅ ꯀꯔꯤꯒꯤ ꯑꯁꯨꯝꯅ ꯊꯧꯕ ꯃꯈꯨꯠꯇꯨꯅ ꯃꯅꯥ ꯑꯅꯤꯗꯨ ꯊꯦꯡꯉꯤ ꯂꯋꯥꯏꯕ ꯂꯨꯇꯣꯟꯗꯣ ꯁꯝ ꯆꯞ ꯆꯞ ꯌꯨꯡꯉꯤ ꯑꯋꯥꯊꯕꯤ ꯃꯈꯣꯡ ꯃꯔꯛꯇꯨꯗ ꯀꯔꯤꯒꯨꯝꯕ ꯑꯃ ꯃꯃꯤ ꯁꯥꯃꯤ ꯑꯣꯏ ꯂꯦꯡ ꯂꯦꯡ ꯆꯠꯄ ꯂꯩꯕꯗꯧꯅ ꯇꯧꯕꯗꯨꯁꯨ ꯎꯔꯛꯂꯦ ꯃꯗꯨ ꯎꯕꯗ ꯑꯣ ꯑꯩꯅ ꯆꯤꯡꯅꯔꯤꯁꯦ ꯁꯣꯏꯗꯅ ꯆꯨꯝꯕ ꯇꯥꯔꯦ ꯍꯨꯔꯥꯟꯕꯔꯥ ꯃꯤꯔ ꯀꯩꯅꯣ ꯈꯪꯗꯕ ꯑꯃ ꯑꯋꯥꯊꯕꯤ ꯃꯈꯣꯡ ꯃꯔꯛꯁꯤꯗ ꯂꯩꯔꯦ ꯃꯥꯒꯤ ꯋꯥꯈꯜꯗ ꯑꯃꯨꯕ ꯑꯃ ꯂꯦꯡ ꯂꯦꯡ ꯆꯠꯂꯤꯕꯗꯣ ꯍꯨꯔꯥꯟꯕ ꯑꯣꯏꯔꯕ ꯈꯟꯗꯨꯅ ꯈꯣꯡꯊꯥꯡ ꯃꯈꯨꯜ ꯊꯣꯛꯍꯟꯗ ꯇꯞꯅ ꯇꯞꯅ ꯊꯥꯡꯗꯨꯅ ꯍꯨꯔꯥꯟꯕ ꯐꯥꯒꯦ ꯍꯥꯏꯕꯒꯤ ꯃꯇꯥꯒꯨꯝ ꯆꯪꯁꯤꯜꯂꯦ ꯑꯁꯨꯝꯅ ꯈꯖꯤꯛ ꯈꯖꯤꯛ ꯆꯪꯁꯤꯟꯕꯗ ꯉꯥꯏꯔꯦ ꯇꯨꯡꯂꯣꯝꯗꯒꯤ ꯈꯨꯠꯀꯨꯝꯕ ꯑꯃꯅ ꯃꯥꯒꯤ ꯂꯦꯡꯖꯨꯝꯗ ꯇꯥꯞ ꯂꯥꯎꯅ ꯄꯥꯏꯔꯛꯏ ꯈꯪꯄ꯭ꯔꯦꯛ ꯈꯪꯉꯤ ꯑꯃꯝꯕꯗꯨꯗ ꯃꯁꯥꯗꯣ ꯍꯦꯟꯅ ꯑꯃꯝꯕꯗꯨꯗ ꯊꯛꯀꯠꯂꯦ ꯀꯅꯥꯅꯣ ꯃꯥꯒꯤ ꯂꯦꯡꯖꯨꯝꯗ ꯄꯥꯏꯔꯛꯂꯤꯁꯦ ꯍꯥꯏꯗꯨꯅ ꯇꯨꯡꯍꯟꯗꯨꯅ ꯑꯣꯟꯊꯣꯛꯇꯨꯅ ꯌꯦꯡꯂꯨꯔꯁꯨ ꯀꯅꯥꯁꯨ ꯂꯩꯕ ꯎꯗꯦ ꯍꯟꯗꯛꯇꯤ ꯃꯁꯥꯗꯣ ꯅꯤꯡꯖꯤꯡ ꯃꯥꯡꯖꯤꯡ ꯂꯥꯎꯔꯦ ꯀꯅꯥꯅꯣ ꯑꯩꯉꯣꯟꯗ ꯂꯥꯛꯅꯔꯤꯁꯦ ꯀꯅꯥꯅꯣ ꯍꯥꯏꯕꯅꯦ ꯈꯨꯄꯥꯛ ꯑꯆꯧꯕꯁꯤꯅ ꯅꯃꯥꯏꯗꯨꯗ ꯊꯥꯖꯤꯜꯂꯗꯤ ꯅꯃꯤꯠ ꯑꯅꯤꯗꯣ ꯆꯣꯡꯊꯣꯔꯛꯀꯅꯤ ꯅꯇꯤꯛ ꯂꯩꯔꯗꯤ ꯑꯩꯒꯤ ꯃꯥꯡꯗ ꯂꯦꯞꯄꯨ ꯂꯥꯎ ꯀꯅꯥꯅꯣ ꯍꯥꯏꯕꯅꯦ ꯑꯁꯤ ꯍꯥꯏꯔꯒ ꯌꯥꯝ ꯁꯥꯎꯅ ꯈꯤꯡꯅ ꯑꯀꯣꯏꯕꯗꯨꯗ ꯀꯣꯏꯌꯦꯡ ꯌꯦꯡꯉꯤ ꯑꯁꯨꯝꯅ ꯌꯦꯡꯂꯤꯉꯩ ꯂꯐꯨ ꯃꯈꯣꯡ ꯑꯋꯥꯊꯕꯤ ꯃꯈꯣꯡ ꯑꯗꯣꯝꯗ ꯃꯤ ꯆꯠꯄꯗꯧꯅ ꯇꯧꯕ ꯃꯥꯟꯕ ꯁꯣꯔꯣ ꯁꯣꯔꯣ ꯂꯥꯎꯕ ꯈꯣꯟꯖꯦꯜ ꯎꯅꯥ ꯋꯥꯅꯥ ꯑꯀꯪꯕ ꯃꯔꯛꯇ ꯑꯁꯣꯡꯕ ꯅꯥꯄꯤ ꯃꯔꯛꯇ ꯈꯣꯡ ꯊꯥꯡꯗꯨꯅ ꯆꯠꯄ ꯃꯥꯟꯕ ꯃꯈꯣꯜ ꯇꯥꯔꯛꯑꯦ ꯃꯈꯣꯜ ꯑꯗꯣꯝꯗ ꯃꯥꯒꯤ ꯄꯨꯛꯅꯤꯡ ꯆꯤꯡꯁꯤꯜꯂꯤ ꯇꯥꯔꯤꯕ ꯃꯈꯣꯜ ꯑꯗꯣꯝꯗ ꯈꯣꯡꯀꯥꯞ ꯅꯥꯍꯣꯏ ꯑꯃꯨꯛ ꯊꯥꯡꯖꯤꯜꯂꯛꯑꯦ ꯀꯅꯥꯅꯣꯃ ꯂꯩꯔꯦ ꯈꯪꯗꯗꯤ ꯈꯪꯉꯦ ꯍꯥꯏꯗꯅ ꯑꯁꯨꯝꯅ ꯁꯣꯔꯣ ꯁꯣꯔꯣ ꯂꯥꯎꯕ ꯈꯣꯡꯊꯥꯡꯒꯤ ꯃꯈꯣꯜꯗꯨꯒꯤ ꯈꯨꯗꯨꯡ ꯏꯟꯅꯔꯛꯄꯅ ꯏꯪꯈꯣꯜꯗꯨꯒꯤ ꯀꯨꯔꯥꯎ ꯄꯥꯝꯕꯤ ꯑꯉꯧꯕ ꯑꯆꯧꯕ ꯑꯃ ꯍꯧꯕꯗꯨꯒꯤ ꯃꯈꯣꯡꯗ ꯃꯥꯅ ꯇꯥꯟꯅꯔꯛꯂꯤꯕ ꯃꯃꯤ ꯁꯥꯃꯤ ꯑꯣꯏ ꯃꯤꯗꯧꯅ ꯇꯧꯕ ꯑꯃ ꯂꯦꯞꯄꯒ ꯂꯩꯕꯗꯨ ꯎꯔꯛꯑꯦ ꯊꯧꯕ ꯀꯨꯔꯥꯎ ꯃꯈꯣꯡꯗ ꯂꯦꯞꯄꯤꯕ ꯑꯃꯨꯕꯗꯨꯗ ꯌꯦꯡꯂꯒ ꯈꯪꯂꯥꯎ ꯂꯥꯎꯔꯦ ꯀꯅꯥꯅꯣ ꯑꯃꯝꯕ ꯊꯦꯡꯁꯤꯗ ꯃꯤꯒꯤ ꯏꯪꯈꯣꯜꯗ ꯃꯄꯨ ꯇꯥꯛꯇꯅ ꯆꯪꯂꯤꯕ ꯅꯍꯥꯛ ꯀꯅꯥꯅꯣ ꯀꯩꯗꯧꯕꯒꯤ ꯏꯪꯈꯣꯜꯁꯤꯗ ꯆꯪꯂꯛꯂꯤꯕꯅꯣ ꯀꯅꯥꯒꯤ ꯑꯌꯥꯕ ꯌꯥꯎꯗꯨꯅ ꯂꯥꯛꯂꯤꯕ ꯑꯩꯅ ꯈꯟꯕꯗ ꯅꯪꯁꯦ ꯍꯨꯔꯥꯟꯕ ꯁꯣꯏꯗꯅ ꯑꯣꯏꯒꯅꯤ ꯏꯪꯈꯣꯜꯁꯤꯗ ꯀꯔꯤ ꯍꯨꯒꯦ ꯂꯥꯛꯂꯤꯕꯅꯣ ꯅꯔꯣꯜ ꯆꯨꯝꯃꯨ ꯆꯦꯡꯖꯥꯏꯐꯝꯗꯣ ꯀꯥꯏꯗ꯭ꯔꯤꯉꯩꯗ ꯌꯥꯝ ꯐꯤꯡꯅ ꯀꯨꯔꯥꯎ ꯃꯈꯣꯡꯗ ꯂꯦꯞꯂꯤꯕ ꯑꯃꯨꯕꯗꯨꯗ ꯑꯣꯟꯁꯤꯜꯂꯒ ꯂꯥꯎꯔꯝꯃꯤ ꯑꯗꯨꯕꯨ ꯃꯥꯅ ꯍꯥꯏꯔꯤꯕ ꯂꯥꯎꯔꯤꯕꯗꯨ ꯑꯃꯨꯕꯗꯨꯗꯤ ꯊꯧꯁꯥ ꯋꯥꯁꯥꯗ ꯃꯥꯒꯤ ꯊꯣꯛꯄ ꯑꯃ ꯇꯧꯗꯨꯅ ꯇꯨꯃꯤꯟ ꯂꯦꯞꯇꯨꯅ ꯎꯁꯤꯠ ꯊꯑꯣꯏꯗꯅ ꯂꯦꯞꯄ ꯅꯠꯇꯦ
Thili thili chuba nongduna masado kharata oirabasu chotlabani thawbado thawba mayek singna maithungdu ubadi nate amubadugi madugi madakta nupara nupi raibasu sapsan haiba ngambasu nate kura ngobo makhongda lebliba amubadu magi wakhalda soidun huran oire khan chanchilaga taplawna khudang pairaga phabani khangte ngakti chaplaga konsinuna thamlaga mapu pharge khan chapyungna magi pungningda lepkhre khajik khajik tagi masu laptakna adubu laibak thibadi khudi tudna mamaido uplaga lebak makhada amambuduta tusili leikhom kharasu taire masado uprang upaga tusinbana makutuna lebakto namlaga haugatke tawringe saru ngakta oiba khutsa amana magi khut samaga haugatlo haibagi matago khudang khakda oi phatlawna thindore madu ubda swailawe ahangbu malangduda saru makok ama pairaga lebadongna tawbudusu amuksu ure handakti ya mayek singna ure saru polangna haisu saru polang maksu nate subnatagi sarugi khusama tongana tingthoraklaga sarugi makoktuna tongana ma leng leng makokto nome madu ubda mihul sukidra masada kaya aki khang phawgandaba thawbadu lawai luton sale wangang tholakte saru makoktuna mangonda yenglaga tumil leirambadagi phak phak noksile madumna tawbududa thawbudi masado mipaiba hore kariba thoklagadaba khanmada mangonda ahing mingsel khangna hipliba marup mapisa singdo tanaba koge sungamtre matangduda kari nungino haibada yawe mitta saru mokoktuna ahangbaduda koilei leiduna pairaga leibadongna tawe tingthoklaga leiba sarugi khusa tang tang singduna tinthrokum maton singdo leng leng chat magi khusa singdo samlau pairo haibagi matago ingit tawre tawriba matawduda thawba wakhalda khale mang oiramnadi fanida adubu amamba maraktuda fattaba mububa laidugi matik me phongtokum sumanba asiba thawai magi sanafam khangdaba asiba hakchang kolangni su khangdaba mabu itatatana aki khangpirar hektama hugutuna leijabi thaduna sel gairsu mangonda leijaramba thongnado maying takiboining amambaduda amu koyeng yeng saru makoktuna amamba maraktuda tandal mangalgo irang langna leir sarugi khutuna tongan ama akiba piragi matago tongan tongan koi pai pai juna nuksitna humda unana lengling chatpagum lengling chatuna le madu ubada mak tingak tingak yingduna le mitkup khara kanarba matung saru makokto angauba kurau pamidugi masa matamna paiduna chatki sembangna tongbadongna saru makokto amuk kurau ngoba masaduda nappagale matamduda aying manuksichu sichilakpa hore thili thili nonga chure masado ayingba phawre khusadudi mamangda samu hairaga aki khang pirambadagi khangawdana mangki somdana mukamdawre mangonda tumliba singdugi marakta sanatomba mikap thogle mahakna mikap thoglakpada maga thangnana tumnamba thawbuna lemdrabada masado swailawe sanatomana kadai chatkhrajanre itaw thawbudubo mabu matai thanglaga tumhowdai mapalifal thoklangwadra anapasida asi khaladana tumlambadagi kangkhalado haidokduna thoglai thawmoidusu adumuk ngana thalame mangol machiduda lep akoibududa koyeng yeng adubu maha mataw thawbudi leibu uramdre kadai tana chatkhrabano mahak ngayakti khanjane numidang sida mataw tanaba kawgisu numidang mi kawbu phattabanina kawge haina khandre makoigi ahing yarik minaba mataw munanbu masa nomlaga hawdoi sanatomana tabro itaw munan munan aina kawbu sitardi amta kulo sitaw asumna sanatomba mataw munanbu masa nomduna hawdoi asumna hawdorakpadagi munan mamit sigle munan papa kana kaidabu yargi taw
ꯑꯍꯤꯡꯁꯤꯗ ꯀꯅꯥ ꯀꯩꯗꯧꯕ ꯌꯥꯎꯒꯦ? ꯁꯅꯥꯇꯣꯝꯕꯅ ꯐꯤꯡꯒꯠꯀꯅꯨ ꯏꯇꯥꯎ. ꯑꯩꯅ ꯃꯤꯀꯞ ꯊꯣꯛꯂꯛꯄꯗ ꯏꯇꯥꯎ ꯊꯧꯕꯗꯣ ꯃꯇꯥꯏ ꯏꯊꯪ ꯊꯪꯅ ꯇꯨꯝꯂꯝꯕꯗꯣ ꯂꯩꯔꯝꯗ꯭ꯔꯦ. ꯀꯗꯥꯏ ꯇꯥꯟꯅ ꯆꯠꯈ꯭ꯔꯕꯅꯣ ꯍꯥꯏꯕꯗꯣ ꯍꯥꯟꯅ ꯑꯝꯇ ꯊꯤꯔꯨꯔꯨꯁꯤꯕ. ꯐꯠꯇ ꯅꯨꯡꯗ ꯊꯧꯗꯣꯛꯀ ꯊꯣꯛꯂꯝꯒꯗ꯭ꯔꯥ ꯈꯟꯕꯗ ꯑꯩ ꯌꯥꯝ ꯆꯤꯡꯅꯔꯛꯂꯤ ꯏꯇꯥꯎ. ꯃꯨꯅꯥꯅ ꯈꯨꯝꯃꯦ. ꯃꯗꯨꯕꯨ ꯆꯥꯟꯅꯅ ꯉꯥꯎꯖꯥꯠꯂꯣ? ꯑꯃꯝ ꯑꯊꯦꯡꯁꯤꯗ ꯀꯗꯥꯏ ꯇꯥꯟꯅ ꯆꯠꯈ꯭ꯔꯖꯥꯠꯅꯣ? ꯃꯤꯒꯤ ꯀꯅꯥ ꯂꯩꯖꯗꯕꯁꯦ ꯑꯍꯤꯡꯁꯤꯗ ꯁꯪꯁꯦ ꯍꯥꯏꯔꯒ. ꯈꯪꯗ꯭ꯔꯦꯗ ꯏꯇꯥꯎ. ꯃꯈꯣꯏ ꯑꯇꯩꯁꯤꯡꯁꯦ ꯇꯨꯝꯖꯍꯧꯔꯁꯅꯨ. ꯑꯁ꯭ꯋꯥꯏ ꯐꯥꯎꯕ ꯊꯣꯛꯂꯒ ꯀꯗꯥꯏ ꯆꯠꯈ꯭ꯔꯒꯦꯗꯣ ꯊꯤꯗꯣꯛꯎꯁꯤ. ꯃꯨꯅꯥꯅ ꯍꯣꯏ ꯏꯇꯥꯎ. ꯑꯩꯈꯣꯏ ꯑꯅꯤꯁꯨꯔꯤꯕꯨ ꯀꯩꯗꯧꯋꯦꯒꯦ? ꯁꯅꯥꯇꯣꯝꯕꯅ ꯃꯈꯥ ꯇꯥꯔꯦ. ꯃꯥꯡꯒꯣꯟꯗ ꯊꯥꯟꯕ ꯃꯩꯁꯦ ꯍꯦꯛꯇ ꯄꯨꯔꯁꯤ. ꯍꯣꯏ ꯏꯇꯥꯎ ꯄꯨꯔꯁꯤ. ꯑꯁꯨꯝꯅ ꯃꯈꯣꯏ ꯑꯅꯤꯗꯣ ꯃꯥꯡꯒꯣꯟꯗ ꯊꯥꯜꯂꯤꯕ ꯊꯥꯎꯃꯩꯗꯨ ꯄꯥꯏ. ꯍꯦꯛ ꯃꯥꯡꯒꯣꯟꯗꯒꯤ ꯀꯨꯝꯂꯛꯄꯒ ꯁꯨꯃꯥꯡ ꯃꯇꯣꯟꯗꯨꯗ ꯈꯔ ꯆꯠꯄ ꯍꯧꯕꯗ ꯉꯥꯏꯔꯤ. ꯀꯗꯣꯝꯗꯒꯤ ꯁꯤꯜꯂꯛꯄ ꯅꯨꯡꯁꯤꯠꯅꯣ ꯈꯪꯍꯧꯗ꯭ꯔꯦ. ꯑꯀꯟꯕ ꯅꯨꯡꯁꯤꯠ ꯑꯃ ꯁꯤꯜꯂꯛꯄꯅ ꯃꯔꯝ ꯑꯣꯏꯔꯒ ꯊꯥꯎꯃꯩꯗꯨꯒꯤ ꯆꯥꯛꯂꯤꯕ ꯃꯔꯤꯗꯣ ꯃꯨꯊꯠꯈ꯭ꯔꯦ. ꯍꯧꯖꯤꯛꯇꯤ ꯃꯥꯡꯒꯣꯜ ꯁꯨꯃꯥꯡ ꯑꯃꯗꯤ ꯑꯀꯣꯏꯕꯗꯣ ꯎꯃꯝꯃꯝꯈ꯭ꯔꯦ. ꯃꯩꯗꯣ ꯑꯗꯨꯝꯅ ꯁꯥꯐꯨ ꯀꯟꯕ ꯅꯨꯡꯁꯤꯠꯅ ꯁꯤꯠꯂꯒ ꯃꯨꯊꯠꯈꯤꯅꯤ ꯍꯥꯏꯕꯗꯤ ꯃꯈꯣꯏ ꯈꯜꯂꯨꯗꯦ. ꯑꯃꯝꯕꯗꯨꯗ ꯑꯅꯤꯗꯣ ꯃꯁꯥꯗꯨ ꯑꯀꯤ ꯇꯨꯖꯨꯡꯕ ꯐꯥꯎꯕ ꯍꯧꯔꯛꯂꯦ. ꯁꯨꯞꯅꯇꯒꯤ ꯃꯩꯔꯥ ꯃꯉꯥꯜ ꯍꯥꯏꯔꯒ ꯏꯃꯨꯡꯗ ꯂꯩꯔꯤꯅꯨ ꯑꯃꯗꯤ ꯊꯣꯏꯅꯥꯎꯅ ꯇꯨꯝꯂꯤꯕ ꯃꯄꯥꯗꯨꯗ ꯊꯥꯜꯂꯤꯕ ꯃꯩꯔꯥꯗꯨꯗ ꯉꯥꯏꯍꯧꯔꯦ. ꯃꯥꯡꯒꯣꯜꯗꯨꯗ ꯅꯤꯡꯉꯥꯏꯗꯨꯅ ꯇꯨꯝꯂꯤꯕ ꯃꯈꯣꯏꯗꯨꯁꯨ ꯈꯪꯂꯝꯗꯦ ꯄꯨꯝꯃꯝꯃꯝꯃꯤ ꯍꯥꯏꯕꯗꯤ. ꯑꯁꯨꯝꯅ ꯃꯩꯗꯨ ꯍꯦꯛ ꯃꯨꯠꯈꯤꯕꯒ ꯑꯅꯤꯗꯣ ꯌꯦꯡꯅꯅ ꯃꯇꯥꯎ ꯊꯧꯕ ꯎꯕ꯭ꯔꯥ ꯍꯥꯏꯗꯨꯅ ꯑꯃꯝꯕꯗꯨꯗ ꯀꯣꯌꯦꯡ ꯌꯦꯡꯉꯤ. ꯊꯣꯡꯒꯥꯜꯂꯣꯝꯗ ꯊꯣꯛꯂꯝꯒꯗ꯭ꯔꯥ ꯑꯃꯨꯛꯁꯨ ꯈꯜꯂꯤ. ꯅꯠꯇ꯭ꯔꯒꯅ ꯃꯅꯤꯡ ꯃꯌꯥꯗ ꯆꯪꯂꯝꯒꯗ꯭ꯔꯥ? ꯀꯔꯤꯅꯣ ꯑꯃꯇ ꯍꯥꯏꯐꯝ ꯈꯪꯗꯦ, ꯈꯟꯐꯝ ꯈꯪꯗꯦ. ꯑꯃꯝꯕꯗꯨꯗ ꯀꯧꯔꯁꯤꯔ ꯈꯜꯂꯤ. ꯅꯨꯃꯤꯗꯥꯡꯗ ꯃꯤ ꯀꯧꯒꯅꯨ ꯐꯠꯇꯦꯗꯤ ꯍꯥꯏꯅꯩ. ꯑꯗꯨꯕꯨ ꯃꯈꯣꯏ ꯑꯅꯤꯅ ꯑꯃꯝꯕꯗꯨꯗ ꯊꯧꯕ ꯌꯦꯡꯕꯗ ꯐꯪꯗ꯭ꯔꯕꯗꯨꯗꯗꯤ ꯀꯧꯔꯒꯦ ꯍꯥꯏꯗꯨꯅ ꯆꯞ ꯌꯨꯡꯅ ꯂꯦꯞꯄꯦ. ꯃꯨꯅꯥꯅ ꯊꯣꯡꯒꯥꯟ ꯃꯄꯥꯗꯨꯗ ꯂꯦꯞꯄꯒ ꯏꯇꯥꯎ ꯊꯧꯕ, ꯅꯪꯕꯨ ꯀꯥꯏꯗ ꯂꯩꯒꯦ? ꯅꯇꯥꯎꯅ ꯀꯧꯕꯁꯦ ꯇꯥꯔꯗꯤ ꯑꯝꯇ ꯈꯨꯝꯃꯛꯑꯣ. ꯑꯃꯝꯕꯁꯤꯗ ꯈꯥꯝꯕꯤ ꯃꯩꯁꯨ ꯌꯥꯎꯗ ꯅꯪꯕꯨ ꯀꯥꯏꯗ ꯂꯩꯒꯦ? ꯁꯅꯥꯇꯣꯝꯕꯁꯨ ꯃꯨꯅꯥꯟꯒꯤ ꯃꯇꯦꯡ ꯄꯥꯡꯁꯤꯜꯂꯦ. ꯑꯗꯨꯕꯨ ꯑꯉꯛꯄꯅꯦ, ꯌꯥꯝꯅ ꯏꯔꯥꯞꯇꯤ ꯂꯥꯞꯅꯗꯦ. ꯃꯈꯣꯏ ꯑꯅꯤꯅ ꯑꯃꯝꯕꯗ ꯀꯣꯟꯊꯣꯡ ꯃꯄꯥꯟꯂꯣꯝꯗ ꯂꯩꯔꯤꯗꯨꯒ ꯏꯪꯈꯣꯜꯒꯤ ꯆꯨꯊꯦꯛ ꯑꯃꯗ ꯂꯩꯔꯤꯕ ꯀꯨꯔꯥ ꯑꯉꯧꯕ ꯃꯈꯣꯡꯗꯨꯒ ꯏꯔꯥꯞ ꯂꯥꯞꯅꯕꯗꯤ ꯅꯠꯇꯦ. ꯀꯧꯕꯗ ꯇꯥꯟꯅꯕ ꯌꯥꯕ ꯉꯥꯛꯅꯤ. ꯑꯗꯨꯕꯨ ꯃꯔꯧ ꯆꯥꯎꯕ, ꯁꯔꯨ ꯃꯀꯣꯛ ꯐꯠꯇ꯭ꯔꯕ ꯑꯁꯤꯕ ꯊꯋꯥꯏꯗꯧꯅꯁꯨ ꯇꯧꯕ, ꯐꯠꯇꯕ ꯂꯥꯏ ꯑꯣꯏꯅ ꯁꯩꯍꯣꯟ ꯇꯧꯕꯗꯧꯅ ꯍꯧꯖꯤꯛꯇꯤ ꯃꯈꯣꯏꯅ ꯂꯥꯎꯔꯤꯕ ꯀꯧꯔꯤꯕꯁꯤꯡ ꯑꯗꯣ ꯊꯧꯕꯒꯤ ꯃꯅꯥꯛꯇ ꯇꯥꯍꯜꯂꯝꯗꯦ. ꯊꯧꯕꯗꯤ ꯑꯃꯝꯕ ꯃꯔꯛꯇꯨꯗ ꯑꯗꯨꯃꯛ ꯂꯩꯔꯤ. ꯃꯁꯥ ꯄꯨꯝꯕ ꯌꯣꯠꯂꯤꯡ ꯊꯥꯡꯈꯤꯕꯒꯨꯝ ꯈꯣꯡ ꯊꯥꯡꯕ ꯊꯣꯛꯇ꯭ꯔꯦ. ꯁꯣꯝꯗꯅ ꯃꯨꯅꯥꯟ ꯁꯅꯥꯇꯣꯝꯕ ꯃꯥꯒꯤ ꯃꯃꯤꯡ ꯄꯟꯗꯨꯅ ꯀꯣꯏꯀꯧ ꯀꯧꯔꯤ. ꯑꯗꯨꯕꯨ ꯏꯈꯪ ꯈꯪꯍꯧꯗ ꯊꯧꯕꯒ ꯃꯥꯟꯅꯕ ꯈꯣꯟꯖꯦꯜ ꯑꯃꯅ ꯏꯪꯈꯣꯜ ꯑꯗꯨꯒꯤ ꯃꯈꯥꯔꯣꯝ ꯊꯥꯡꯕ ꯁꯔꯨꯛ ꯑꯗꯣꯝꯗꯒꯤ ꯍꯥꯎ ꯍꯥꯏꯗꯨꯅ ꯈꯨꯝꯃꯛꯏ. ꯑꯃꯨꯛꯁꯨ ꯁꯅꯥꯇꯣꯝꯕꯅ ꯏꯇꯥꯎ ꯊꯧꯕ, ꯅꯪ ꯀꯥꯏꯗ ꯂꯩꯒꯦ? ꯈꯣꯟꯖꯦꯜꯗꯨꯅ ꯌꯥꯝ ꯃꯥꯟꯅ ꯈꯨꯝꯂꯛꯏ. ꯑꯩ ꯁꯣꯝꯗ ꯂꯩꯔꯦ ꯏꯇꯥꯎ. ꯁꯅꯥꯇꯣꯝꯕ ꯃꯨꯅꯥꯟꯗ ꯌꯦꯡꯂꯒ ꯏꯇꯥꯎ ꯊꯧꯕꯅ ꯈꯨꯝꯂꯛꯏꯁꯦ ꯃꯈꯥꯔꯣꯝ ꯊꯥꯡꯕꯗꯒꯤ ꯅꯠꯇ꯭ꯔꯅꯦ ꯏꯇꯥꯎ? ꯃꯨꯅꯥꯟꯅ ꯈꯨꯝꯃꯤ. ꯃꯥꯅꯦ ꯏꯇꯥꯎ. ꯃꯥꯗꯤ ꯑꯃꯝꯕꯁꯤꯗ ꯃꯈꯥꯔꯣꯝ ꯊꯥꯡꯕꯁꯤꯗ ꯀꯩꯗꯧꯔꯤꯅꯣ? ꯁꯅꯥꯇꯣꯝꯕꯅ ꯃꯈꯣꯡ ꯍꯥꯝꯕꯒ ꯆꯪꯉꯤ ꯖꯥꯠꯂꯥ? ꯑꯃꯝꯕꯁꯤꯗ ꯃꯩꯁꯨ ꯌꯥꯎꯗꯦ. ꯃꯨꯅꯥꯅ ꯈꯨꯝꯃꯦ. ꯃꯥꯒꯤ ꯍꯧꯅꯕꯤꯅꯤ ꯏꯇꯥꯎ. ꯍꯥꯟꯅꯗꯒꯤꯁꯨ ꯃꯥꯗꯤ ꯁꯨꯃꯥꯏꯅ ꯑꯗꯨꯝ ꯇꯧꯗꯅ ꯂꯩꯔꯤꯁꯤꯗꯤ. ꯃꯁꯥꯗ ꯇꯤꯡꯀꯦꯠ ꯂꯥꯏꯀꯦꯠꯇꯨꯅ ꯂꯩꯕ ꯑꯃ ꯑꯗꯨꯝ ꯏꯔꯣꯏꯅꯔꯛꯄꯅꯦ. ꯑꯁꯨꯝꯅ ꯑꯅꯤꯗꯣ ꯋꯥꯔꯤ ꯁꯥꯟꯅꯗꯨꯅ ꯀꯣꯟꯊꯣꯡꯂꯣꯝꯗꯒꯤ ꯑꯃꯨꯛ ꯈꯣꯟꯖꯦꯜ ꯇꯥꯈꯤꯕ ꯃꯥꯏꯀꯩ ꯑꯗꯣꯝꯗ ꯃꯈꯣꯡ ꯑꯗꯣ ꯒꯝ ꯒꯝ ꯊꯥꯡꯗꯨꯅ ꯂꯥꯛꯏ. ꯑꯃꯗꯤ ꯁꯣꯝꯗ ꯀꯨꯔꯥꯎ ꯃꯈꯣꯡꯗ ꯃꯁꯥꯗꯨ ꯅꯦꯅꯥ ꯇꯥꯗ꯭ꯔꯦ. ꯃꯁꯥꯗꯨ ꯀꯔꯤꯝꯇ ꯇꯧꯔꯝꯗꯕꯗꯒꯤ ꯊꯛ ꯊꯛ ꯅꯤꯛꯏ. ꯏꯪꯊꯝ ꯆꯟꯕꯗꯧꯅꯁꯨ ꯇꯧꯏ. ꯀꯨꯔꯥꯎ ꯃꯈꯣꯡꯗ ꯌꯥꯝ ꯋꯥꯅ ꯂꯦꯜꯂꯤ. ꯁꯣꯝꯗꯅ ꯑꯃꯨꯛ ꯑꯅꯤꯗꯨ ꯃꯈꯥꯔꯣꯝ ꯊꯥꯡꯕꯗꯨꯗ ꯑꯃꯝꯕꯗ ꯆꯠꯂꯦ. ꯑꯃꯨꯛꯅ ꯃꯥꯡꯒꯣꯟꯗ ꯇꯨꯝꯍꯧꯔꯤꯕ ꯆꯥꯎꯕ ꯑꯃꯗꯤ ꯁꯅꯥꯏ ꯑꯃꯗꯤ ꯃꯇꯥꯎꯁꯤꯡꯅ ꯑꯃꯝꯕꯗꯨꯗ ꯊꯦꯡꯅꯔꯤꯕ ꯂꯥꯟꯐꯝꯗꯨꯗꯤ ꯃꯈꯣꯏ ꯑꯅꯤꯗꯤ ꯈꯪꯗꯦ. ꯅꯨꯡꯉꯥꯏꯅ ꯈꯣꯔ ꯈꯣꯔ ꯅꯥꯀꯣꯛꯇꯨꯅ ꯇꯨꯝꯂꯤ. ꯑꯁꯨꯝꯅ ꯑꯅꯤꯗꯣ ꯇꯨꯝꯂꯤꯉꯩ ꯀꯥꯡꯈꯟ ꯈꯜꯂꯤꯕ ꯀꯥꯆꯤꯟ ꯃꯔꯤꯗꯣ ꯃꯊꯟꯇ ꯈꯜꯂꯝꯕꯗꯒꯤ ꯃꯈꯥꯗ ꯃꯗꯣꯝ ꯇꯥꯔꯛꯏ. ꯎꯈꯣꯡꯗ ꯄꯨꯜꯂꯤꯕ ꯀꯥꯡꯈꯟ ꯃꯔꯤꯗꯣ ꯄꯠ ꯂꯥꯎꯅ ꯊꯥꯗꯠꯈꯤꯕꯒꯨꯝ. ꯑꯗꯨꯒ ꯇꯨꯝꯗꯨꯅ ꯂꯩꯕ ꯆꯥꯎꯕꯒꯤ ꯌꯦꯠ ꯊꯪꯕ ꯃꯈꯣꯡ ꯑꯗꯣ ꯈꯨꯠ ꯑꯃꯅ ꯐꯩꯖꯨꯞ ꯃꯅꯨꯡꯗ ꯍꯨꯝꯖꯤꯜꯂꯛꯂꯒ ꯐꯠ ꯂꯥꯎꯅ ꯈꯪꯆꯤꯡ ꯆꯤꯡꯕꯗꯧꯅ ꯇꯧꯔꯦ. ꯑꯗꯨꯝꯅ ꯈꯣꯡ ꯑꯗꯨ
साफू अमगा चिंगलकपदुददि तुमदुना लेरबा चावबा मिकअप थोले मथक्ता फी अमना कुपसिनबगुम अमंबदुदा कोइमा मारे मैरा चावना थालंबा मैरा उखी ड्राइवर मसाना खंजे खुदना मादुना येंगबदा उसिन नाचिन कांखन मरी तत्ले हाइबा मसाना खंजे अमुकसु मकुना तुमलिबदुदा कना कना लेरी मादुना येंगे काचिन इंथंग थंगना तुंबा सनायमा खक्तंग लेरी हाइबसिमथि खंगले अहिंगदुदा ओइबा फिबमदो तुमलुबगा मिकअप थोलकपगा मफम मरांग अमा इखंग खंगथे कांखल अदु हाइदोए अदुगा नाकंदा तासिनदुना थमे अमुक खंगनिंग निसिंगलगले तुमलिंगै वाखल ताउदबने कनानो मना मागी ये थंगबा खोंगदो पायरगा खंचिंग चिंगबदौना तौखिबदो अमुकसु खल्ले मागी वाखलनरा नत्रगा मिसी चादना सिबा इमुंगदा अहिंग यारेक्लुबगी अकी खंग नंगलिब्रा हाइदना अमुकसु मखल्ले सावबा मसादो निजिंग मांजिंग लाउरे फुक हौगलगा फमदुना ले असुमना फमदुना लेरिंगे तंजासिदा मागी लुखम मपादुदा कनानो मना खुपाकना सेथारे याम कन्ना थारकपदि नथे ngayakti tandun pai kanano aigi lukhamda khupak thareba asi haraga amambududa koying yenge am umakha tare itausing thauba sanatomba munan nakoyungi maraktagi aibu kihanaba laknaribra laknarin dikhan khangalini haiduna tawrasu handak kisimati matang chade he asi haraga musu amambududa koying yenge kanasu होई माई हायरक्ते काचिन थांगना तुमदुना लेबा सनान जावबो हौदे हंदक मुक्ति मसा नोमदुना जावबना मसा नोमदुना हौदोरपुदुददि तुमदुना लेबा सनान जावबो खंप्रे खंगना हौगले पुमममना लेरमदुदा मासु खंप्रे खंगे करी बुथोकलगदबा खनबदा सनान जावबो याम फिंगना कैदबो यावगी ताव पुमममदुना लेरमिसिना याम पाकना जावबना अइना तुमलिङैदा कनानोमना अइगी यथंबा खोंगदा कनानो खंगदबा मना खंजिंग चिंगलामीता आई मिकअप थोले अदगी अखोय तुमिनरिबा सिंगि मरक्तगी फागी तौरिबो खल्लुरे अदुबु थौबा मुनान सनातोंबा मखोय हुंदे लेरमदे कांखन खल्लंबसु तत्तना लेरमे तुममदाइदा थालंबा मैरासु थालमद्रे अइगी पुंगनिंगदा याम सिंगनेरले इताव सनान जावा अखोयने तुमलिङै करिगुम्बा फतबा थौदो खरदि थोको मालिसे सनान जावबना इताव मखोय उमदुबु अखोय नीदा हौदोक्तुना हायरंबा ताकलंबसु नते कदाय ताना चटखिबजानो मखोयदुबो अमंबसिदा अखोय नी हुंदोक्लम असुमना मखोय नीदो अमंबदुदा वारी सानरिङै मुसुक मुबा अमुबा मा खांगेमम लैबा मपादोमदा लेपगा मु लैबदौना तौरए अनीदो वारी सानरमबदगी अमम मरक्तुदा मीदौना तौबा साबान मानबा मा खांगेनबा मबादा तुमिन तासिन्दुना लेपगा लेबदु उरे मदु उबदा अनीदो अममबदुदा ममित नोइदुना येंगे मखोलदि थोक्त्रे अमुबदुना खुत्ता उरुम सुमचित अमा पाइना मतोंदुना सिटपदौना सु तौइ मी मसक्ति उदबा अमुबदुना सुमांगदुगी अकोइबदा तारिबा उनावना अकंबसिंग अदो मतोल हाइना वाइसित लमसिंग सुमचितपगी मखोलदुना अचिकपदु थुगाय अनीदो अकीबा फावरे मसा अनीदो लेंजुंगा तप तप नपसिने नाकोंग मेयादा मुरुम मुरुम सोने कनानो इताव अमंबसिदा मीगी सुमांग मतोनसिदा सुमचित पाइरगा वाइसित लमसिंगिसिबो चावबगी पाकुम पेदे सनान जावबना खंगदे इताव कीबा मा यावरे दाइदे ngasiगी मतौसे अहिंगी अमंबसिदा हौजिकपु ताइबंग मी कना लाक्तुना खुत्ता उरुम सुमचित पाइ वाइसित लमसिंगदुइनो अनीदो मसादो खिरुम खिरुम लावे अमुबा लेंलिंग चटपदुना थवानगी मैथत्पि नोंजुगी अहिंग ममै अदुदा ngaingam singamdana वाइसित लमसिंगे अनीदु मचिंदु थोकना अमंबदुदा वाइसित लिबि अदुबु कनानो हाइदुना खंलाव लावनी अदुबु लावबगी पांगल थौना फुदोकदबदुसु फाजनबदौना हाइके कनबा वाइसु लयेंग पुंबा फारे अनीदो मसा अनीदो तासिन्ना अहिंग नुक्सित मरक्तुदा फैजु छुपलगा मंगोल काचिनगी ताइनबा फगलांगदा मसा सिंगदो तपना सिन्ना करिबु तौरकनी खनबदा अवाबा मने सोमदा नमु मुना नमदी सनातोंबा
ꯃꯈꯣꯏ ꯑꯅꯤꯅ ꯇꯥꯈꯤꯕ ꯃꯇꯥꯎ ꯊꯧꯕꯒꯤ ꯈꯣꯟꯖꯦꯜꯅ ꯈꯨꯝꯂꯛꯈꯤꯕ ꯃꯥꯏꯀꯩ ꯑꯗꯣꯝꯗ ꯍꯧꯅꯗꯨꯅ ꯂꯥꯛꯏ꯫ ꯑꯁꯨꯝꯅ ꯂꯥꯛꯄꯅ ꯈꯨꯝꯂꯛꯈꯤꯕ ꯃꯄꯥꯗꯨ ꯌꯧꯔꯛꯂꯦ꯫ ꯃꯨꯅꯥꯅ "ꯏꯇꯥꯎ ꯊꯧꯕ!" ꯁꯅꯥꯇꯣꯝꯕꯅ ꯑꯃꯨꯛ "ꯏꯇꯥꯎ ꯀꯥꯏꯗ ꯂꯩꯒꯦ?" ꯃꯨꯅꯥꯅ "ꯏꯀꯥꯟ ꯀꯥꯟꯅꯕꯁꯨ ꯅꯠꯇ꯭ꯔꯤ, ꯃꯇꯝꯁꯤ ꯌꯥꯝꯅ ꯀꯥ ꯍꯦꯟꯅ ꯈꯦꯠꯅꯕꯁꯨ ꯅꯠꯇꯦ, ꯃꯁꯤꯕꯨ ꯀꯔꯝꯕ ꯂꯥꯏꯅ ꯁꯥꯔꯛꯄ ꯑꯣꯏꯔꯖꯥꯠꯅꯣ?" ꯀꯧꯕꯁꯨ ꯍꯣꯏ ꯍꯥꯏꯅ ꯈꯨꯝꯂꯛꯏ, ꯑꯗꯨꯒ ꯆꯪꯗ ꯆꯪꯁꯤꯜꯂꯒꯅ ꯂꯩꯔꯝꯗꯦꯅ ꯇꯧꯔꯤꯁꯦ꯫ ꯑꯁꯨꯝꯅ ꯑꯅꯤꯗꯣ ꯅꯤꯡꯖꯤꯡ ꯃꯥꯡꯖꯤꯡ ꯂꯩꯔꯤꯉꯩ ꯑꯃꯝꯕꯗꯨꯗ ꯏꯪꯈꯣꯜꯗꯨꯗ ꯍꯧꯕ ꯋꯥ ꯃꯁꯥ ꯑꯃ ꯄ꯭ꯔꯦꯛ ꯄ꯭ꯔꯦꯛ ꯇꯦꯛꯄꯗꯧꯅ ꯇꯧꯕ ꯃꯈꯣꯜ ꯑꯃ ꯇꯥꯔꯛꯏ꯫ ꯑꯅꯤꯗꯨ ꯑꯃꯝꯕꯗꯨꯗ ꯃꯤꯍꯨꯜꯗꯨ ꯑꯥ ꯌꯧꯏ꯫ ꯀꯗꯣꯝꯗ ꯍꯧꯕ ꯋꯥꯅꯣꯁꯨ ꯃꯐꯝ ꯃꯔꯥꯡ ꯑꯃꯗ ꯃꯊꯣꯡ ꯃꯔꯝ ꯈꯪꯕꯁꯨ ꯅꯠꯇꯦ꯫ ꯍꯧꯖꯤꯛꯄꯨ ꯇꯦꯛꯂꯛꯂꯤꯕ ꯋꯥꯁꯤꯅ ꯂꯋꯥꯏ ꯂꯦꯝꯐꯨꯗ ꯆꯥꯟꯅꯅ ꯊꯣꯝꯃꯛꯄ ꯇꯥꯔꯕꯗꯤ ꯌꯥꯏꯕꯤ ꯊꯋꯥꯏ ꯊꯥꯕ ꯇꯥꯔꯦ ꯈꯟꯗꯨꯅ ꯑꯅꯤꯗꯣ ꯂꯦꯞꯄꯝꯕꯗꯒꯤ ꯀꯣꯛꯇ ꯈꯨꯠ ꯍꯥꯞꯇꯨꯅ ꯐꯝꯊꯈ꯭ꯔꯦ꯫ ꯐꯝꯂꯤꯕꯗꯨꯁꯨ ꯀꯗꯥꯏꯗ ꯐꯝꯂꯤꯕꯅꯣ ꯈꯪꯗꯦ꯫ ꯃꯨꯅꯥꯅ "ꯏꯇꯥꯎ ꯐꯝꯊꯧ, ꯐꯝꯊꯧ, ꯑꯃꯝꯕꯁꯤꯗ ꯊꯋꯥꯏ ꯊꯥꯕ ꯁꯣꯏꯗꯦ." ꯁꯅꯥꯇꯣꯝꯕꯅ "ꯏꯇꯥꯎ, ꯑꯩꯗꯤ ꯁꯨꯝ ꯆꯤꯡꯅꯔꯛꯂꯦ, ꯃꯐꯝꯁꯤꯗ ꯏꯇꯥꯎ ꯊꯧꯕꯗꯣ ꯂꯩꯕ ꯍꯧꯅꯗꯦ꯫ ꯑꯩꯈꯣꯏꯕꯨ ꯀꯧꯔꯛꯂꯤꯕꯗꯣ ꯁꯣꯏꯗꯅꯃꯛꯀꯤ ꯇꯤꯃꯨ ꯐꯠꯇꯕ, ꯂꯥꯏꯃꯨ ꯐꯠꯇꯕ ꯑꯣꯏꯔꯝꯅꯤ, ꯏꯇꯥꯎ ꯊꯧꯕ ꯅꯠꯇꯦ." ꯃꯨꯅꯥꯅ "ꯑꯗꯨꯗꯤ ꯀꯝꯗꯧꯅꯤ ꯏꯇꯥꯎ? ꯑꯃꯝꯕꯁꯤꯗ ꯑꯩꯈꯣꯏꯗꯤ ꯃꯩꯁꯨ ꯑꯝꯇ ꯌꯥꯎꯗ, ꯃꯥꯡꯒꯣꯟꯗ ꯂꯩꯍꯧꯔꯤꯕ ꯆꯥꯎꯕꯒ ꯁꯅꯥꯟ ꯆꯥꯎꯕꯒꯅ ꯀꯔꯝꯕ ꯐꯤꯕꯝꯗ ꯂꯩꯔꯝꯒꯗꯕ? ꯏꯇꯥꯎ ꯊꯧꯕꯅ ꯀꯗꯥꯏꯗ ꯃꯥꯡꯈ꯭ꯔꯕ?" ꯁꯅꯥꯇꯣꯝꯕꯅ ꯈꯨꯝꯃꯤ, "ꯈꯪꯗ꯭ꯔꯦꯗ ꯏꯇꯥꯎ, ꯀꯔꯤꯅꯣ ꯇꯧꯗꯣꯏꯁꯦ? ꯅꯣꯡꯁꯦ ꯈꯔ ꯊꯨꯅ ꯉꯥꯟꯊꯣꯛꯈ꯭ꯔꯗꯤ ꯐꯒꯗꯕꯅꯤ ꯇꯧꯔꯤꯁꯦ, ꯑꯍꯤꯡꯁꯦ ꯂꯣꯏꯕ ꯅꯥꯏꯗꯦ꯫ ꯅꯣꯡꯁꯤꯗ ꯉꯥꯜꯂꯗꯤ ꯀꯔꯤꯅꯣ ꯈꯟꯅꯕ ꯌꯥꯏꯗꯅ." ꯃꯨꯅꯥꯅ ꯍꯥꯏꯔꯦ, "ꯑꯍꯜ ꯂꯃꯟꯁꯤꯡꯅ ꯊꯥꯏꯅ ꯍꯥꯏꯅꯕꯗꯣ ꯆꯨꯝꯂꯦꯗꯅ, ꯃꯁꯤꯒꯤ ꯏꯪꯈꯣꯜꯁꯦ ꯃꯤ ꯂꯩꯕ ꯉꯝꯗꯦ, ꯂꯥꯏꯐꯝ ꯇꯤꯟꯐꯝ ꯀꯜꯂꯦ ꯍꯥꯏꯅꯕꯗꯣ." ꯁꯅꯥꯇꯣꯝꯕꯅ ꯈꯨꯝꯃꯦ, "ꯈꯪꯗ꯭ꯔꯦꯗ ꯏꯇꯥꯎ, ꯃꯥꯡꯂꯝꯆꯠꯀꯤ ꯋꯥꯗꯣ ꯍꯧꯗꯣꯛꯅꯔꯒꯨꯝꯁꯤ, ꯑꯗꯨꯒꯤ ꯃꯍꯨꯠ ꯏꯇꯥꯎ ꯊꯧꯕ ꯐꯪꯅꯕ ꯊꯤꯔꯨꯕ ꯑꯃ, ꯅꯠꯇ꯭ꯔꯒ ꯃꯥꯡꯒꯣꯜꯂꯣꯝꯗ ꯆꯠꯄ ꯑꯃ." ꯃꯨꯅꯥꯅ "ꯍꯥꯏꯒꯨꯝꯗꯅꯤ ꯏꯇꯥꯎ, ꯁꯥꯏꯁꯤꯗ ꯀꯨꯏꯅ ꯄꯟꯊꯗꯨꯅ ꯂꯩꯔꯒꯗꯤ ꯁꯣꯏꯗꯅ ꯈꯨꯗꯣꯡꯊꯤꯕ ꯊꯣꯛꯄ ꯌꯥꯏ." ꯑꯁꯨꯝꯅ ꯍꯥꯏꯅꯔꯒ ꯑꯅꯤꯗꯣ ꯂꯩꯔꯝꯕꯗꯒꯤ ꯍꯧꯅꯗꯨꯅ ꯑꯃꯝꯕꯗꯨꯗ ꯆꯦꯟꯕꯣꯏ ꯂꯥꯛꯄꯣꯏ ꯆꯠꯆꯠ ꯆꯠꯇꯨꯅ ꯁꯨꯃꯥꯡꯂꯣꯝꯗ ꯂꯥꯛꯏ꯫ ꯑꯗꯨꯝꯅ ꯂꯥꯛꯄꯗꯨꯗ ꯃꯈꯣꯏꯁꯨ ꯃꯤꯠꯃꯥꯡꯗ ꯎꯔꯦ꯫ ꯃꯨꯁꯨꯛ ꯃꯨꯕ ꯑꯃꯨꯕ ꯑꯃꯅ ꯁꯨꯃꯥꯡ ꯑꯀꯣꯏꯕꯗꯨꯗ ꯎꯔꯨꯝ ꯁꯨꯝꯁꯤꯠ ꯑꯃ ꯄꯥꯏ, ꯃꯇꯣꯟ ꯍꯥꯏꯅ ꯂꯦꯡ ꯂꯦꯡ ꯃꯁꯥꯗꯨ ꯅꯣꯡꯂꯛꯇꯨꯗ ꯋꯥꯏꯁꯤꯠ ꯂꯟꯁꯤꯡꯂꯤꯕꯗꯣ ꯑꯅꯤꯗꯨꯁꯨ ꯎꯔꯦ꯫ "ꯍꯥꯏꯁ, ꯃꯁꯤꯗꯤ ꯃꯑꯣꯡ ꯑꯃꯅꯤꯅꯦ," ꯑꯅꯤꯗꯨ ꯍꯥꯏꯅꯩ꯫ ꯑꯃꯝꯕꯒꯤ ꯀꯨꯌꯣꯝꯅ ꯌꯣꯝꯕ ꯃꯔꯛꯇ ꯁꯥꯟꯅꯔꯤꯕ ꯇꯤꯃꯨ ꯐꯠꯇꯕ, ꯂꯥꯏꯃꯨ ꯐꯠꯇꯕꯁꯤꯡꯒꯤ ꯀꯨꯝꯍꯩꯗꯨꯅ ꯍꯦꯟꯅ ꯈꯣꯏꯔꯥꯡ ꯈꯣꯏꯁꯥꯎꯅꯩ꯫ ꯀꯔꯤꯅꯣ ꯍꯥꯏꯐꯝ ꯁꯨꯈꯪ ꯈꯪꯍꯟꯗꯦ, ꯀꯅꯥꯒꯤ ꯀꯔꯤꯒꯤ ꯊꯧꯏꯟꯁꯤꯟꯅꯅꯣ? ꯑꯃꯝ ꯃꯊꯦꯡ ꯑꯣꯏꯕꯅ ꯃꯊꯣꯏ ꯀꯥꯔꯤꯕ꯭ꯔꯥ ꯂꯥꯏꯇꯤꯟ ꯃꯈꯩꯅ ꯍꯦꯗꯣ ꯍꯦꯔꯥꯎ ꯀꯥꯗꯨꯅ ꯑꯅꯤꯗꯣ ꯆꯞ ꯂꯦꯞꯇꯨꯅ ꯁꯨꯃꯥꯡꯒꯤ ꯆꯨꯊꯦꯛꯇꯨꯗ ꯂꯩ꯫ ꯑꯗꯨꯝꯅ ꯂꯦꯞꯇꯨꯅ ꯂꯩꯔꯤꯉꯩ ꯇꯨꯡꯂꯣꯝꯗꯒꯤ ꯊꯧꯕꯗꯣ ꯑꯉꯧꯕ ꯀꯨꯔꯥꯎ ꯃꯈꯣꯡꯗꯨꯗꯒꯤ ꯊꯧꯅꯥ ꯑꯃꯒ ꯂꯣꯏꯅꯅ ꯆꯦꯟꯊꯣꯔꯛꯄꯗ ꯃꯃꯥꯡꯗ ꯂꯦꯞꯂꯤꯕ ꯁꯅꯥꯇꯣꯝꯕꯒ ꯃꯨꯅꯥꯟꯒ ꯊꯦꯡꯅꯔꯦ꯫ ꯃꯈꯣꯏ ꯑꯍꯨꯝꯗꯣ ꯑꯃꯨꯛ ꯈꯪꯄ꯭ꯔꯦꯛ ꯈꯪꯃꯤꯟꯅꯩ꯫ ꯃꯨꯅꯥꯅ "ꯀꯅꯥꯅꯣ?" ꯁꯅꯥꯇꯣꯝꯕꯁꯨ ꯃꯉꯥꯏ "ꯀꯅꯥꯅꯣ?" ꯍꯪꯂꯛꯑꯦ꯫ ꯊꯧꯕꯅ "ꯑꯩꯅꯤ ꯏꯇꯥꯎ, ꯀꯨꯔꯥꯎ ꯑꯉꯧꯕ ꯃꯄꯥꯗꯨꯗ ꯉꯣꯔꯣꯛ ꯉꯧꯕ ꯑꯃ, ꯁꯔꯨ ꯃꯀꯣꯛ ꯑꯃ ꯊꯣꯛꯍꯧꯔꯦ ꯏꯇꯥꯎ." ꯑꯅꯤꯗꯣ ꯄꯥꯎꯗꯨ ꯇꯥꯕꯗ ꯃꯤꯍꯨꯜ ꯁꯨꯗꯦ, ꯍꯥꯟꯅꯗꯒꯤ ꯈꯔ ꯀꯤꯔꯒ ꯂꯩꯕꯒ꯫ ꯁꯅꯥꯇꯣꯝꯕꯅ "ꯑꯩꯈꯣꯏꯅ ꯃꯤꯀꯞ ꯊꯣꯛꯂꯛꯄꯗ ꯅꯪꯗꯤ ꯂꯩꯔꯝꯗ꯭ꯔꯦ, ꯀꯗꯥꯏ ꯆꯠꯈ꯭ꯔꯕꯅꯣ ꯍꯥꯏꯗꯅ ꯅꯪꯕꯨ ꯊꯤꯕ ꯊꯣꯛꯂꯛꯏꯅꯤ꯫ ꯅꯪ ꯑꯃ ꯏꯕꯣ ꯅꯥꯇꯩ ꯏꯆꯥ ꯍꯦꯛ ꯆꯥꯗꯈꯩ, ꯅꯪꯅ ꯇꯨꯝꯂꯝꯕꯗꯒꯤ ꯅꯊꯧ ꯂꯩꯇꯈꯩ ꯍꯧꯒꯠꯇꯨꯅ ꯑꯀꯣꯏꯕꯁꯤꯗ ꯀꯣꯏꯆꯠ ꯆꯠꯂꯤꯕ ꯀꯔꯤꯒꯤꯅꯣ? ꯑꯃꯝꯕꯁꯤꯗ ꯅꯪꯅ ꯊꯣꯟꯕ ꯉꯥꯛꯅꯤ." ꯃꯨꯅꯥꯅ ꯍꯥꯏꯔꯦ, "ꯌꯥꯔꯦꯁꯦ ꯏꯇꯥꯎ, ꯃꯇꯥꯡꯁꯤꯗ ꯃꯔꯩ ꯇꯧꯅꯕꯒꯤ ꯇꯥꯟꯖꯥ ꯅꯠꯇꯦ, ꯇꯥꯟꯖꯥ ꯃꯦꯟꯖꯥ ꯆꯥꯗꯦꯁꯦ, ꯐꯠꯇ ꯅꯨꯡꯗꯗꯤ ꯊꯣꯛꯇ꯭ꯔꯦꯗꯅ, ꯑꯩꯈꯣꯏ ꯄꯨꯟꯅ ꯊꯦꯡꯅꯔꯦ ꯌꯥꯔꯦ." ꯑꯁꯨꯝꯅ ꯃꯨꯅꯥꯟꯒꯤ ꯋꯥꯍꯩꯅ ꯃꯩ ꯍꯧꯗꯨꯅ ꯁꯥꯎꯔꯕ ꯁꯅꯥꯇꯣꯝꯕꯒꯤ ꯈꯌꯥꯠꯇꯒꯤ ꯊꯧꯕꯕꯨ ꯀꯜꯂꯦ꯫ ꯁꯥꯎꯅꯤꯡꯕ ꯍꯦꯟꯃꯟꯕꯅ ꯆꯩꯔꯛꯄꯅꯦ꯫ ꯀꯔꯤꯒꯨꯝꯕ ꯃꯥꯒꯤ ꯇꯨꯝꯐꯝ ꯊꯣꯛꯄ ꯑꯗꯨꯃꯛ ꯇꯨꯝꯗꯨꯅ ꯂꯩꯔꯝꯃꯗꯤ ꯀꯅꯥꯁꯨ ꯋꯥꯅꯔꯝꯂꯣꯏ, ꯑꯗꯨꯅ ꯑꯀꯤꯈꯪ ꯊꯧꯗꯣꯛꯁꯦ ꯅꯪꯂꯝꯃꯣꯏ꯫ ꯑꯁꯨꯝꯅ ꯃꯈꯣꯏ ꯑꯍꯨꯝꯗꯣ ꯉꯥꯡꯅꯔꯤꯕ ꯋꯥꯁꯤꯡꯗꯣ ꯃꯈꯣꯏ
yam launa ngangnabadi nate tumin makhoi masen murum murum sonna sanabane ahumdo sumang masiduda khutta urum sumchit paibiduna tawribado amuk tumin yengduna le ani mana phaklanga tainana mangol kasinduda masa singdo tasinduna le asumna leiringe pung khara lerga nongpok thangba tiada nong alamdagi mangal ifut faurare asumna nong nganthorapududadi sumang matonda waisilibi nupidu sumangkhre haujikti makhoi masen anganbaduda unare ngarang ahing thokiba thaudokto karamna karaidagi horakpana haibadu thoibana makeup tholakpadagi horaga aroibada makeup tholakpa sanan jawo chawbana thengnaba thaudo sanatuma munangana thengnaba kura ongobo mapadugi saru makokto wari oina linare makhoidu nong nganthorapududadi mai hairam taklamdana yumdu thado tuna satnakhre machinda muksone masigi ingkolse mawong amani thoina hoigi ingkolse mapa mapu haktakda lemang sanarambe yawi haibdo soidana chumnamgani sanarambe lemang singdu amata losinde haidana haina khibado chumle makhoigi ingkol matonda hoba kura ongobo makhongda lai thoi haibado chumledana thaubo masamakna mamit magna ure sikhrabi thoinaugi mamagi mathau mangam loidu faudi yengchinbige khanmani adubu ngasigi thaudoksina ahan boina lekpa lakpa mukhoi singdo khautap jare aduna channa wari sane makhoi sing ado magi mayumda changnakhre ahing tumdabadu mayum yobuga mai tumne nonga lakpadudadi thoinau leirinu sogule makhoin hagulakudadi ahing yarak lamba singdo chatnaramle makhoi nisu yahau thenglabani atai singduna soiduna chatlamdaida haudoklongani haibagi wakhaldadi faurame ningaidana tumbaduda haudopa taramlaroi khali ayuk adudadi lekai ki masi manemsu thoinaugi dama yengsinbiba lai asibangba lakba mayamgi sana thaknaba thorang tawbasu asumna numitugi ayuksu hoki numidang wairam oirakle khangaude numit chupa numit masak uba phangda nongthi nongmong marakta loikhibani amuba nongpuba lachilna maikei khuding sandokle ayuk nungthildadi nongbudi hanglame adubu numidang wairamdudadi amuk nong suba yabagi mami ure numit simadi Heeyainu do machegi mahut marengsin ma oina thoinauga lengminaba lai numidang wairam khara leitharakpa matamdana ngasidi tomthin boyai wanglen makhoi hum khakta oina lai laikai duda leiba khwaidagi miki laikidaba masa mau phoba makhoi humne aduna laikai gi ahal lamana ahing migi mangonda yare kadabdu masing manga solo haibada makhoi hum khakta de yarne haiduna lakhiban sak toklaba matung ngayak makhoi humdo famli mangon katsinda boyaina kirunu ichan singsidi noi ta da hoi lerisidi ado horen kirade hairo manungdagi adum kauro natraga thongdu thilo noina thong hangtokpa kiradi nasadane khara hek chingnabaga adum kauro sida leire boyai gi waduda thoinau amadi Heeyainu mangnomi wanglena ichan sing tumnaba thorang tawjeruro mapalda ngasidi aing manungsichu yam sitli atiya pumbasu leijabi thaduna kumgino khikkadabagi ngaiduna leire Heeyainu na hoi ibungsing aikoi tumnaba thorang tawjerurage tomthinna ado thongdo chena loluko thoinauna khume hoi ibungsing asumna nido imungda changkhre aduga thongdo manungdagi chena lole mapaldana mangol kachinduda makhoi humdu famduna nga wari sanaramlaga adumak kangkan khalaga tumthakra tumam daida ngasai nungthilda thawgan haiba wado ningsinglai tamnabani ko sekhelu doihum tawanglen mata ama tawbani ingkholdo ngalingai dadi kaisuk tawroi ahing hek oirakbaga saklon ama aduga khangadaba mana makhoi gi kurau ngoba hoba makhongdo adu changlaganu aidi khuthirabani wanglen waising ase ningsinglai wanglen amuksu nokningi kigan gi bisina makhoi singsina marol ama mi oiroi wanglen da nate boyaisu tomthin chu tarabani aduna tamnaribado singnaba magaloinana makhoi humdo atai kana yawda makhoi humdi yosabi makong ahum saduna laklubani somdana
थोइनाव अमदी हियाइनुसु ngayhak wari sanaramlaga adumak tumthakre hiyainu matai ithang thangna tume khara khara tumtha bawbuda ngari magi mamittuda mangla mangnata taibungnata sarai phingau setpi nupi ama lepag laibadu ure phamang dumaktada nupi duna lepebadu kangkhan marumda sangsillaga nupi duna tumlibi hiyainu kangkhan dai doktabida yengduna le hiyainu di adumak tumba nungaiba matang oibana tume karigumba mahak masada amuksu mang libadongnasu tawba phawrame phamangda lepliba nupidusu haipet ugum tawi karino kanano masak khangbadi nate saktamdu magi punsida ngasina ihan hana uba saktamne haujikti nupiduna tumlibi yainu yengna haire hiyainu khontang yaina khonjelduna lao haugatlo aina kaubase tardi ai nangbu lawba laibani nanga loiduna laigi do laitongduna lobi chingkhong chingya koirusi loirakpada khamnung laibak asi lamdam chatlusi asi hairadana nupi phingau setpiduna tumduna lebi hiyainu gi thawai mirelbu mapa langda pugadogi thawrang tawre hiyainu tumna nupi dun hairak libasingdu yam senga magi napada tarame chimbandagi paukhum pigesu hek mangamde masadu inam nambudongna tawba ma phawrame masak masa khangdabi nupi yamana khangauda mi mangda leplaraga mabu leigi do lai tongda loibi chingkhong chingyada koiru siarga hekta chatkedaba nate haiba mahak pukningda marol oine lol adubu chimbal kangna haidokpadi ngamjade chatningde kari maram laidana aina masak masa su khangdabi nangi tung induna aina chatkeduse mahai adubu hairiba singse chimbal dadi kangdre magi pukningda loliba marol dudi phingok chipi nupiduna khanglame nupiduna magi pukningi marol targa asum naire yengo ada uriba loibi chingdong pokse udra chingmai mabu uraga chekla pukning huba ching langol ching haina koloina bade kanagumana hainai shone chingu maku then maku nungon ching waba phere phamang ching khunu misna luruk ching nura chamana siraga pakhang chamana ngaina ching pakhang chamana siraga mungnu chamana ngaina thel loibi chingsangna koliba lamphen patki patya kombirei kobi singe lairang phugaina satlibase nangbu udabra hiyainu gi mamita maku nungon ching langol lairimbi magi masai kon urame magi mamita nupi duna seithariba hairiba singado loinamak urame kombirei lairangna phugaina satpa ubada masada hengningba phawrakle kombirei dugi phajabana pumsum sumatki duna mahak laigi do laitongduna chatpa haiba nupi dugi wafamado khajik tagi yaningba phawba horakle hana yaninglamdrabasu singe lairang lainungsi lamphen nawa kombirei urubada paima pukning nungon kiba khangaude haujikti singel mabu hekningbana masado khoirang khoisaune sarai phingau setpi nupi dugi arawlangda tamna thuba horakle hiyainu gi thawai mide khangaudana phamangduda malang nusit mangtha laigi dolai ma paiduna lai aduga phamangduda tharare laigi dolai do hek malem leida tabaga phingau setpi nupiduna khut khatuna khulam toina kauduna hiyainu bu yengna haire hiyainu lao wanglen se thingkinabani korau inung ngan jingai laigi dolai se tongduna ibani punna chatlaga lamphen pat langol lairembi masai kondagi singe lairang lainungsi lamphen nawa kombirebu heklusi hiyainu tumna masadu inam nambadongna tawjarasu hoi haidana pukningna paukhumi masada yauriba thawai mireldo mado samu hakchangdagi thoklai magi tumduna lairiba hakchangduda amuk chingna yeng nungsina amuktang yenge ngasidagidi thawai hakchang khainare haibagi matagu kangkhal du haidokduna thawai mireldo thoklakle khongthang adu hek thangtoke tawbaga matang adudane amaibina leipau chenbagum sarik chumjau pai sarik khingбаги makhol tare
Sarik hingbagi makhol aduna thangi khalamba Heeyainu gi khongthang ado chap lepkhre leipau chen bagum sarik chumjau makhol duna khonthangena akoi budun nil ima laimen sidabina chingu mapausana maro lolakle asumna torokpana Heeyainu gi thawai mirelbu logdugi laklambi charai phingau shelpi nupi do sarik makhol darubadagi mafam adudagi mangkhre mani ngasisu cheng leiduna Heeyainu hingaure yumduda phamba langna ngalibi ima laimen sidabina Heeyainu gi thawai mirelbu kanbi hore tasengna manglaknabani ngasigi thawdo ahingsigi magi thawai mirelbu pugadawgi thorang tawba lakpane thoinaugi mamagi misigi thoram loidringe amamu ngasina Heeyainu gi numit thoklabagum adubu ima laimen sidabina likon ahingbana khaunabi ima mana kanbi hore nupi laigi dolai tongbi charai phinguk setpiduna hek mangkhibaga Heeyainu tumlambadagi mikap thoklai mikap tholakpada masa pumba humang pumcha chole Heeyainu masado ithak thakal hojik pawa masada pawa akibagi thillo mayeng tada badungna tawrame khangde ma masada ngayakti tarang malang ama ichat chale tumluraga mikap tholakpaduda ningsinglubada hojiki thogdokto hojikchu mitmangda mana ukhibasinga tho sangsangna leiri Heeyainu machinda chole karino aina hojikta ukhibadubo manglani haidunasu hojikta aigi mitmangda nupi ama lepaga leiramlibadubu kana oirabano khangdre isa pumba langtaknari hojikki dumba manglan aigi punsida khak mangdre mangdu mangluba matamda aigi sada kanagumba mana namlakpadongnusu phawi masibu aigi punglon tantha kairba wakhalgi thoyinchina oiribra mangda nupiduna aibu pugadawge thorang tawramba amuksu nupi amagi khonjel laibu pukhiba yade haibagi matagum khamlamba khangdre manglangi wase ai isase mayamsi lamsinduna khalubada sorse chaning chamang samladre tawrisi soiduna makuma ngaibado oirini adugi saruk khomlen tumkhun tanaba thorang tawrake asi khaladuna Heeyainu tumgadogi tawri somda namu kamdawri ahingduda mangolduda ningaidana miki laki da bahum boyai wanglet tomthin khorkhok nakoktuna yam nungaina tumle matamduda sumang matonda leiba polangkhu adomda kadomdagi paisilakliba maku matai manawnu khangte maku matai manawani do yum madomda onsilaga khongba horakle maku khongbagi makhol aduna numidang aduda hena akibagi ithilama piri tanglo leina thengjilaklaba matam maduda amu ngasaidagi sugadogi ngaiduna leiriba amuba nongpuba lesil singado leijabi thaduna nangaroi matago haithare hojikti adumna ahingduda nongduna phudit thoke hek chuba hobuga sumangado lekhom thoe michik mirau kholta draba ahingduda nongjugi amadi nong khakpagi makholna mading tamle amuba nongbu balesina loibi chingdol dagi kumlaktuna tampak lamda churakle asumna chuba nongjugi ahingsida nongchubagi makhol taruba singdi nausum isai oi tumthanaba machak amasu oiri asumna nongju mana ahing nongyaiduda maning makha tamkai churinge kadomdagi sekbino khangde mangol tamna paisilaga akoi bududa pairaga koisan sanari sekpidu paikhe pairamlaga mangolgi u nasi amada tongduna laikre ahingduda tumlambadagi mikap khangtok thole tomthindo mapal thokningbage mana mikap tholokpada nongdo phudi thokai churumbaduda haraujarame hayengdi khongdagi nga pharuge khoi chuplaga mapal thoke haiduna phalangdugi nakan yena khada dari mapal duda leplaga mapal thoke hek tawbaga yena khadomda miyema lepaga leibadongna tawbado ma mamit mangna ure
ꯇꯣꯝꯊꯤꯟꯅ ꯀꯔꯤꯅꯣ ꯑꯥꯗ ꯑꯃꯨꯕ ꯑꯃ ꯂꯦꯞꯄꯒ ꯂꯩꯔꯤꯁꯤꯅ ꯃꯁꯤꯁꯨ ꯁꯨꯛꯂꯦꯡ ꯂꯦꯡꯗꯦ ꯃꯥꯒꯤ ꯆꯦꯡꯉꯣꯟꯗ ꯌꯦꯡꯉꯒ ꯃꯁꯤ ꯂꯦꯡꯗꯅ ꯂꯩꯕꯗꯧꯅꯁꯨ ꯇꯧꯏ ꯌꯦꯅꯈꯥꯗ ꯉꯥꯗꯨꯅ ꯊꯝꯂꯤꯕ ꯂꯥꯡꯒꯣꯜꯁꯤꯒꯤ ꯃꯔꯨꯝꯗ ꯂꯦꯞꯂꯤꯕꯁꯤ ꯃꯤ ꯅꯠꯇ꯭ꯔꯥ ꯃꯤ ꯃꯥꯟꯈ꯭ꯔꯦꯗ ꯇꯧꯔꯤꯁꯦ ꯑꯁꯨꯝꯅ ꯈꯟꯖꯥꯟꯅꯔꯤꯉꯩ ꯅꯣꯡꯊꯥꯡ ꯑꯃꯨꯛ ꯀꯨꯞꯂꯛꯄ ꯅꯣꯡ ꯈꯥꯛꯂꯛꯄꯒꯤ ꯃꯉꯥꯜꯗꯨꯗ ꯃꯤꯗꯧꯅ ꯇꯧꯕ ꯑꯃꯨꯕ ꯑꯃ ꯂꯦꯞꯄꯒ ꯂꯩꯕꯗꯨ ꯎꯔꯛꯄꯅꯦ ꯇꯁꯦꯡꯕꯗꯤ ꯑꯍꯥꯟꯕꯗꯤ ꯎꯔꯝꯕ ꯅꯠꯇꯦ ꯊꯥꯎꯃꯩꯅ ꯃꯉꯣꯟꯗ ꯊꯥꯟꯕꯅꯦ ꯑꯃꯔꯣꯝꯗ ꯃꯍꯥꯛꯅ ꯂꯦꯞꯄꯤꯕꯗꯨꯅ ꯌꯦꯅꯈꯥꯅꯤ ꯑꯁꯨꯛꯀꯤ ꯃꯇꯤꯛ ꯂꯥꯞꯅꯈ꯭ꯔꯦ ꯊꯥꯎꯃꯩ ꯃꯉꯥꯜꯗꯨꯅ ꯉꯥꯜꯂꯕꯁꯨ ꯌꯦꯅꯈꯥꯗꯨꯗꯗꯤ ꯐꯛꯂꯥꯡꯗꯨꯅ ꯈꯟꯈꯤꯕꯅ ꯎꯕꯗꯤ ꯅꯠꯇꯦ ꯑꯗꯨꯅ ꯃꯄꯥꯜ ꯊꯣꯛꯀꯦ ꯍꯥꯏꯗꯨꯅ ꯌꯦꯅꯈꯥ ꯃꯔꯨꯝ ꯑꯗꯨꯗ ꯆꯪꯁꯤꯟꯕꯗ ꯑꯃꯨꯕ ꯑꯃ ꯂꯦꯞꯄꯒ ꯂꯩꯕꯗꯣ ꯅꯣꯡꯊꯥꯡ ꯀꯨꯞꯄꯒꯤ ꯃꯉꯥꯜꯗꯨꯗ ꯈꯪꯂꯛꯈꯤꯕꯅꯤ ꯃꯗꯨ ꯎꯕꯗ ꯇꯨꯝꯂꯝꯕꯗꯒꯤ ꯃꯤꯀꯞ ꯊꯣꯛꯂꯛꯄꯗꯨꯅ ꯋꯥꯈꯜꯅ ꯈꯟꯗꯨꯅ ꯃꯃꯤꯠꯇ ꯃꯁꯤꯡ ꯃꯔꯥꯡ ꯑꯣꯏꯅ ꯎꯔꯤꯕꯣꯏ ꯈꯜꯂꯤ ꯇꯣꯝꯊꯤꯟ ꯑꯃꯨꯛꯁꯨ ꯋꯥꯈꯜꯗ ꯈꯜꯂꯤ ꯃꯍꯥꯛꯅ ꯎꯔꯤꯕꯁꯤ ꯍꯨꯔꯥꯟꯕꯔꯥ ꯃꯤꯒꯤ ꯁꯪꯒꯣꯏꯗꯒꯤ ꯄꯣꯠ ꯆꯩ ꯑꯃꯗꯤ ꯁꯪꯒꯣꯟꯗꯒꯤ ꯁꯟ ꯍꯨꯔꯥꯟꯕ ꯂꯥꯛꯂꯤꯕ꯭ꯔꯥ ꯃꯔꯝꯗꯤ ꯑꯁꯤꯒꯨꯝꯕ ꯅꯣꯡꯖꯨꯒꯤ ꯑꯍꯤꯡꯁꯤꯗ ꯃꯤꯆꯤꯛ ꯃꯤꯔꯥꯈꯣꯜ ꯇꯥꯗ꯭ꯔꯕ ꯃꯇꯝꯗ ꯍꯨꯔꯥꯟꯕ ꯇꯣꯏꯅ ꯆꯪꯒꯜꯂꯤ ꯄꯣꯠꯃꯥꯡ ꯆꯩꯃꯥꯡ ꯊꯣꯛꯀꯜꯂꯤ ꯑꯗꯨꯅ ꯑꯣꯏꯔꯤꯕꯣꯏ ꯃꯅꯤꯡꯒꯤ ꯇꯣꯝꯊꯤꯟꯁꯨ ꯍꯨꯔꯥꯟꯕ ꯇꯣꯝꯊꯤꯟ ꯃꯄꯥꯟ ꯊꯣꯛꯄ ꯂꯣꯏꯔꯗꯨꯅ ꯑꯃꯨꯕꯗꯨꯅ ꯂꯥꯡꯒꯣꯜ ꯃꯄꯥꯗ ꯂꯦꯞꯄꯒ ꯂꯩꯕ ꯑꯗꯣꯝꯗ ꯑꯃꯨꯛ ꯌꯦꯡꯉꯤ ꯑꯗꯨꯕꯨ ꯍꯟꯇꯛꯃꯨꯛꯇꯤ ꯅꯣꯡꯊꯥꯡ ꯀꯨꯞꯄꯒꯤ ꯃꯉꯥꯜꯗ ꯂꯦꯞꯇꯨꯅ ꯂꯩꯔꯝꯕꯗꯨ ꯎꯈꯤꯗ꯭ꯔꯦ ꯇꯣꯝꯊꯤꯟꯅ ꯀꯗꯥꯏ ꯆꯠꯈ꯭ꯔꯕꯅꯣ ꯍꯧꯖꯤꯛꯀꯤ ꯍꯨꯔꯥꯟꯕꯗꯨ ꯑꯣꯟꯊꯣꯛ ꯊꯨꯅꯁꯨ ꯃꯥꯡꯈ꯭ꯔꯦꯗ ꯈꯨꯠꯁꯤꯅ ꯑꯃꯨꯛꯇꯪ ꯄꯦꯟꯅ ꯌꯩꯍꯧꯒꯗꯕꯕꯨ ꯍꯦꯛ ꯌꯩꯍꯧꯗꯦꯗ ꯑꯣ ꯃꯥꯅ ꯊꯨꯅ ꯃꯥꯡꯈ꯭ꯔꯤꯁꯤꯒꯤ ꯃꯔꯝ ꯑꯩ ꯈꯪꯂꯦ ꯑꯩꯅ ꯃꯥ ꯎꯈ꯭ꯔꯦ ꯍꯥꯏꯕ ꯃꯍꯥꯛ ꯁꯣꯏꯗꯅ ꯈꯪꯂꯝꯃꯅꯤ ꯑꯗꯨꯕꯨ ꯃꯍꯥꯛ ꯄꯪꯂꯥꯞ-ꯂꯥꯞꯅꯗꯤ ꯆꯠꯂꯝꯗꯧ ꯃꯥꯟꯗꯦ ꯁꯣꯏꯗꯅ ꯃꯆꯤ ꯑꯃꯗ ꯆꯪꯁꯤꯟꯗꯨꯅ ꯇꯥꯡꯖꯐꯝ ꯁꯣꯏꯗꯅ ꯂꯧꯔꯝꯒꯅꯤ ꯑꯀꯟꯕ ꯐꯨꯗꯤꯠ ꯊꯣꯛꯀꯦ ꯆꯨꯔꯤꯕ ꯅꯣꯡꯁꯤꯗ ꯃꯥꯅ ꯀꯔꯤꯁꯨ ꯌꯥꯝꯅ ꯂꯥꯞꯅ ꯆꯠꯂꯝꯕ ꯍꯧꯅꯗꯦ ꯑꯅꯛꯄ ꯁ꯭ꯋꯥꯏꯗ ꯂꯩꯔꯝꯒꯅꯤ ꯑꯣ ꯑꯩ ꯀꯩꯅꯣꯝ ꯅꯤꯡꯁꯤꯡꯉꯛꯑꯦ ꯁꯤꯒꯨꯝꯕ ꯅꯣꯡꯖꯨꯒꯤ ꯑꯍꯤꯡꯁꯤꯗꯅꯦ ꯑꯩꯈꯣꯏꯒꯤ ꯁꯜꯂꯥꯕ ꯑꯃ ꯆꯍꯤ 3ꯒꯤ ꯃꯃꯥꯡꯗ ꯃꯥꯡꯈꯤꯕꯗꯣ ꯉꯁꯤ ꯑꯩꯅ ꯎꯈꯤꯕꯗꯣ ꯁꯣꯏꯗꯅ ꯁꯟ ꯍꯨꯔꯥꯟꯕ ꯑꯣꯏꯔꯝꯒꯅꯤ ꯃꯥꯅꯤ ꯁꯟ ꯍꯨꯔꯥꯟꯕꯅꯤ ꯃꯁꯤꯗ ꯀꯛꯅꯤꯡꯉꯥꯏ ꯑꯣꯏꯕ ꯋꯥꯐꯝ ꯌꯥꯎꯗꯦ ꯑꯗꯨ ꯑꯣꯏꯔꯕꯗꯤ ꯑꯩ ꯍꯧꯖꯤꯛ ꯀꯔꯤ ꯇꯧꯕ ꯇꯥꯏ ꯁꯟ ꯍꯨꯔꯥꯟꯕꯁꯤ ꯐꯥꯔꯒ ꯏꯈꯨꯠ ꯄꯦꯟꯅ ꯐꯪꯂꯒ ꯌꯩꯍꯧꯕꯅ ꯐꯅꯤ ꯑꯗꯨ ꯑꯣꯏꯔꯗꯤ ꯑꯩ ꯍꯧꯖꯤꯛ ꯀꯩꯗꯧꯕ ꯇꯥꯏ ꯑꯩ ꯏꯊꯟꯇꯅ ꯃꯥꯕꯨ ꯐꯪꯅꯕ ꯊꯤꯁꯤꯔꯥ ꯅꯠꯇ꯭ꯔꯒꯅ ꯇꯨꯝꯗꯨꯅ ꯂꯩꯕ ꯑꯩꯒꯤ ꯏꯇꯥꯎ ꯑꯅꯤꯁꯦ ꯍꯧꯗꯣꯛꯂꯒ ꯑꯩꯈꯣꯏ ꯑꯍꯨꯝ ꯆꯪꯗꯨꯅ ꯃꯥꯕꯨ ꯐꯪꯅꯕ ꯊꯤꯔꯒ ꯇꯣꯠꯍꯧꯕ ꯃꯇꯨꯡ ꯇꯧꯗꯅꯕ ꯋꯥꯔꯍꯧꯕꯅ ꯐꯅꯤ ꯑꯁꯤ ꯈꯜꯂꯗꯅ ꯇꯣꯝꯊꯤꯟ ꯌꯦꯅꯈꯥꯗ ꯂꯩꯔꯝꯕꯗꯒꯤ ꯃꯥꯡꯒꯣꯜꯗꯨ ꯇꯝꯅ ꯂꯥꯛꯏ ꯑꯗꯨꯒ ꯃꯇꯥꯎ ꯑꯅꯤꯕꯨ ꯍꯧꯗꯣꯛꯏ ꯑꯅꯤꯗꯨꯒꯤ ꯃꯅꯨꯡꯗ ꯕꯣꯌꯥꯏꯗꯤ ꯍꯧꯗꯣꯛꯄꯒ ꯇꯥꯔꯦ ꯑꯗꯨꯝ ꯃꯁꯥ ꯃꯊꯟꯇ ꯍꯧꯒꯠꯆꯔꯦ ꯑꯗꯨꯕꯨ ꯋꯥꯡꯂꯦꯟꯗꯤ ꯀꯧꯕ ꯂꯪꯕ ꯇꯥꯗꯦ ꯃꯥꯗꯤ ꯃꯁꯥꯒꯤ ꯍꯥꯟꯅꯗꯒꯤ ꯇꯨꯝꯕꯨ ꯇꯨꯝꯈ꯭ꯔꯕꯗꯤ ꯍꯧꯗꯣꯛꯄ ꯋꯥꯕ ꯃꯤ ꯃꯈꯜ ꯑꯃꯅꯤ ꯑꯗꯨꯅ ꯃꯁꯥ ꯅꯣꯝꯗꯨꯅ ꯍꯧꯗꯣꯛꯑꯁꯨ ꯏꯁꯤꯈꯩ ꯇꯨꯝꯃꯒ ꯂꯩꯕꯗꯨꯗ ꯃꯈꯥ ꯇꯥꯅ ꯃꯁꯥ ꯅꯣꯝꯗꯨꯅ ꯍꯧꯗꯣꯛꯄꯤꯗ꯭ꯔꯦ ꯕꯣꯌꯥꯏꯅ ꯇꯨꯝꯖꯔꯁꯅꯨꯗ ꯃꯥꯗꯤ ꯋꯥꯔꯝꯂꯅꯤ ꯑꯌꯨꯛ ꯅꯨꯡꯊꯤꯟ ꯆꯤꯡꯌꯥꯗ ꯎ ꯌꯥꯟꯕ ꯆꯠꯄꯅꯤꯅ ꯇꯣꯝꯊꯤꯟꯅ ꯈꯨꯝꯃꯤ ꯍꯣꯏ ꯇꯥꯎ ꯍꯧꯗꯣꯛꯑꯔꯣꯏꯒꯦ ꯕꯣꯌꯥꯏꯅ ꯀꯩꯗꯧꯔꯒꯦ ꯇꯥꯎ ꯅꯪꯅ ꯍꯧꯗꯣꯛꯔꯛꯏꯁꯤꯅ ꯇꯣꯝꯊꯤꯟꯅ ꯈꯨꯝꯃꯤ ꯍꯧꯖꯤꯛꯇꯅꯤ ꯇꯥꯎ ꯑꯩꯅ ꯌꯦꯅꯈꯥ ꯃꯔꯨꯝ ꯑꯁꯣꯝꯗ ꯃꯄꯥꯜ ꯊꯣꯛꯀꯦꯅ ꯆꯪꯕꯗ ꯍꯨꯔꯥꯟꯕ ꯑꯃ ꯂꯦꯞꯄꯒ ꯂꯩꯕꯗꯧꯅ ꯇꯧꯕꯗꯣ ꯎꯔꯛꯑꯦ ꯑꯩꯁꯨ ꯐꯖꯅ ꯃꯌꯦꯛ ꯁꯦꯡꯅ ꯎꯕꯗꯤ ꯅꯠꯇꯦ ꯅꯣꯡꯊꯥꯡ ꯀꯨꯞꯄꯒꯤ ꯃꯉꯥꯜꯗꯨꯗ ꯎꯔꯛꯄꯅꯤ ꯀꯔꯤꯅꯣꯅꯦ ꯍꯥꯏꯔꯤꯁꯤꯕꯨ ꯏꯇꯥꯎ ꯑꯁꯦꯡꯀꯤꯔꯣ ꯏꯇꯥꯎꯒꯤ ꯋꯥꯁꯤ ꯇꯥꯔꯒ ꯈꯨꯕꯥꯛ ꯃꯌꯥꯁꯦ ꯍꯥꯒꯠꯆꯩ ꯏꯆꯦ ꯃꯤ ꯐꯨꯅꯤꯡꯕꯗ ꯈꯨꯠꯁꯦ ꯃꯔꯦꯡ ꯃꯔꯦꯡ ꯆꯠꯂꯦ ꯍꯥꯏꯒꯨꯝꯗꯅꯦ ꯏꯇꯥꯎ ꯁꯨꯃꯥꯏꯅ ꯅꯣꯡ ꯆꯨꯕ ꯑꯍꯤꯡꯒꯤ ꯃꯇꯝꯁꯦ ꯍꯨꯔꯥꯟꯕꯗꯤ ꯆꯪꯒꯟꯕꯅꯤ ꯇꯣꯝꯊꯤꯟꯅ ꯑꯃꯨꯛ ꯈꯨꯝꯃꯤ ꯑꯗꯨꯅꯅꯤ ꯏꯇꯥꯎ ꯑꯩꯅ ꯅꯪ ꯑꯍꯤꯡ ꯅꯣꯡꯌꯥꯏꯁꯤꯗ ꯍꯧꯗꯣꯔꯛꯏꯁꯦ ꯏꯇꯥꯎ ꯃꯥꯕꯨ ꯐꯪꯅꯕ ꯊꯤꯔꯒ ꯑꯃꯨꯛꯇꯪꯗꯤ ꯃꯇꯨꯡ ꯃꯅꯥꯎ ꯇꯧꯗꯅꯕ ꯍꯨꯔꯥꯟꯕꯗꯣ ꯈꯨꯠ ꯄꯦꯟꯅ ꯌꯩꯔꯒ ꯋꯥꯔꯍꯧꯔꯁꯤ ꯃꯤ ꯐꯨꯕꯗ ꯊꯋꯥꯏ ꯌꯥꯎꯕ ꯕꯣꯌꯥꯏ ꯇꯣꯝꯊꯤꯟꯅ ꯍꯥꯏꯕꯗꯒꯤ ꯐꯨꯛ ꯂꯥꯎꯅ ꯍꯧꯒꯠꯂꯦ ꯕꯣꯌꯥꯏꯒ ꯇꯣꯝꯊꯤꯟꯒ ꯑꯅꯤꯗꯣ ꯍꯧꯅꯗꯨꯅ ꯍꯨꯔꯥꯟꯕꯗꯨ ꯐꯥꯔꯒ ꯊꯤꯠꯂꯒꯦ ꯍꯥꯏꯕꯒꯤ ꯃꯇꯥꯒꯨꯝ ꯋꯥ ꯈꯟꯅꯩ ꯋꯥꯡꯂꯦꯟꯕꯨ ꯑꯃꯨꯛꯁꯨ ꯍꯧꯗꯣꯛꯁꯤꯔ ꯈꯜꯂꯤ ꯑꯃꯨꯛꯁꯨ ꯃꯥꯅ ꯅꯤꯡꯉꯥꯏꯗꯅ ꯇꯨꯝꯖꯕꯗꯨ ꯎꯕꯗ ꯍꯧꯗꯣꯛꯄ ꯇꯜꯂꯦ ꯃꯥꯡꯒꯣꯟꯗ ꯉꯥꯜꯂꯤꯕ ꯊꯥꯎꯃꯩ ꯑꯗꯨ ꯑꯗꯨꯝ ꯉꯥꯟꯖꯔꯁꯅꯨ ꯈꯜꯂꯤ ꯃꯗꯨ ꯄꯨꯗꯨꯅ ꯆꯠꯂꯔꯣꯏ ꯈꯜꯂꯤ ꯑꯃꯝꯕꯗꯨꯗ ꯍꯦꯟꯅ ꯄꯨꯃꯝ ꯃꯝꯃꯧꯗꯣꯔꯦ ꯈꯟꯕꯗ ꯃꯩꯗꯣ ꯑꯗꯨꯝ ꯉꯥꯟꯅ ꯊꯥꯟꯕꯤꯔꯝꯂꯦ ꯃꯈꯣꯏ ꯑꯅꯤ ꯁꯨꯔꯤꯕꯨ ꯀꯩꯗꯧꯋꯦꯒꯦ ꯍꯨꯔꯥꯟꯕ ꯐꯥꯗꯧꯕꯅꯤ ꯑꯗꯨꯅ ꯀꯔꯤꯒꯤ ꯊꯥꯎꯃꯩ ꯃꯉꯥꯜ ꯃꯊꯧ ꯇꯥꯔꯨꯅꯤ ꯈꯜꯂꯤ ꯊꯥꯎꯃꯩ ꯃꯉꯥꯜ ꯑꯗꯨ ꯄꯨꯁꯤꯜꯂꯨꯕ ꯇꯥꯔꯕꯗꯤ
ꯑꯉꯥꯟꯕꯗꯨꯅ ꯃꯔꯝ ꯑꯣꯏ ꯑꯃꯝꯕꯗ ꯂꯣꯠꯂꯤꯕ ꯍꯨꯔꯥꯟꯕꯗꯣ ꯁꯣꯏꯗꯅ ꯃꯈꯣꯏꯒꯤ ꯃꯈꯨꯠꯇꯒꯤ ꯅꯥꯟꯊꯣꯛꯑꯒ ꯆꯦꯟꯈ꯭ꯔꯅꯤ ꯃꯈꯜꯂꯤ ꯅꯣꯡꯊꯥꯡꯁꯨ ꯃꯀꯨꯞꯄꯦ ꯑꯗꯨꯅ ꯏꯔꯥꯏ ꯂꯥꯏꯅ ꯍꯦꯛꯇ ꯍꯨꯔꯥꯟꯕꯗꯣ ꯃꯩꯉꯥꯜ ꯌꯥꯎꯗ꯭ꯔꯁꯨ ꯐꯥꯕ ꯉꯝꯅꯤ ꯈꯜꯂꯤ ꯑꯃꯨꯛꯁꯨ ꯑꯅꯤ ꯁꯨꯔꯕꯅꯤꯅ ꯃꯁꯥ ꯃꯎꯒ ꯐꯔꯦ ꯁꯥꯐꯕ ꯑꯅꯤꯅ ꯍꯨꯔꯥꯟꯕꯗꯣ ꯉꯛꯊꯤ ꯆꯞꯂꯒ ꯀꯣꯏꯁꯤꯟꯗꯨꯅ ꯊꯝꯂꯒ ꯐꯥꯔꯗꯤ ꯏꯔꯥꯏ ꯂꯥꯏꯈ꯭ꯔ ꯄꯣꯠꯅꯤ ꯀꯩꯁꯨ ꯇꯧꯕ ꯉꯝꯂꯣꯏ ꯈꯟꯗꯨꯅ ꯑꯅꯤꯗꯣ ꯏ ꯁꯥꯒꯠꯂꯛꯏ ꯆꯨꯔꯤꯕ ꯅꯣꯡꯖꯨꯗꯨꯗ ꯑꯃꯨꯛ ꯌꯦꯡ ꯇꯨꯝꯗꯨꯅ ꯂꯩꯔꯤꯕ ꯃꯇꯥꯎꯗꯨꯗ ꯑꯃꯨꯛ ꯌꯦꯡ ꯃꯩꯉꯥꯜꯗꯨꯗ ꯑꯃꯨꯛ ꯌꯦꯡ ꯇꯧꯔꯝꯂꯒ ꯑꯅꯤꯗꯣ ꯃꯥꯡꯒꯣꯜ ꯐꯛꯂꯥꯡꯒꯤ ꯌꯦꯅꯈꯥꯗꯣꯝꯗ ꯍꯧꯅꯗꯨꯅ ꯂꯥꯛꯑꯦ ꯉꯁꯥꯏ ꯂꯥꯞꯇꯛꯅ ꯎꯈꯤꯕ ꯂꯥꯡꯒꯣꯜ ꯃꯄꯥꯗꯨ ꯇꯝꯅ ꯆꯪꯁꯤꯜꯂꯛꯄꯗ ꯉꯁꯥꯏ ꯃꯥꯅ ꯎꯈꯤꯕ ꯍꯨꯔꯥꯟꯕꯗꯣ ꯁꯤꯒꯤ ꯃꯄꯥꯁꯤꯗ ꯂꯦꯞꯂꯝꯕꯅꯤ ꯍꯥꯏꯗꯅ ꯈꯨꯠ ꯇꯤꯟꯗꯨꯅ ꯇꯥꯛꯏ ꯑꯅꯤꯗꯣ ꯌꯦꯅꯈꯥꯗꯨꯗ ꯂꯦꯞꯄꯒ ꯀꯣꯌꯦꯡ ꯌꯦꯡꯉꯤ ꯉꯥꯜꯂꯝꯂꯕꯗꯤ ꯅꯣꯡꯒ ꯆꯨꯕꯅꯤꯅ ꯈꯣꯡꯒꯨꯜ ꯁꯣꯏꯗꯅ ꯇꯥꯔꯝꯒꯅꯤ ꯌꯥꯝ ꯏꯔꯥꯏ ꯂꯥꯏꯅ ꯍꯨꯔꯥꯟꯕꯗꯣ ꯐꯥꯕ ꯌꯥꯔꯝꯂꯕꯅꯤ ꯑꯗꯨꯕꯨ ꯑꯃꯝꯕꯁꯤꯗꯗꯤ ꯀꯗꯥꯏꯗꯒꯤ ꯈꯣꯡꯒꯨꯜ ꯂꯤꯔꯨꯅꯤ ꯀꯔꯤꯝꯇꯁꯨ ꯎꯕ ꯐꯪꯂꯣꯏ ꯍꯥꯏꯗꯅ ꯍꯥꯏꯅꯔꯝꯃꯤ ꯑꯁꯨꯝꯅꯅꯤꯗꯣ ꯉꯥꯏꯍꯥꯛ ꯀꯔꯤ ꯀꯝꯗꯧꯁꯤꯒꯦ ꯑꯃꯝꯕꯁꯤꯗ ꯅꯣꯡ ꯃꯔꯛꯁꯤꯗ ꯍꯨꯔꯥꯟꯕꯗꯣ ꯐꯪꯅꯕ ꯊꯤꯁꯤꯔ ꯅꯠꯇ꯭ꯔꯒ ꯍꯥꯟꯅꯒꯤ ꯃꯇꯧꯒꯨꯝ ꯇꯨꯝꯍꯧꯕꯅ ꯐꯔꯗ꯭ꯔꯥ ꯈꯜꯂꯤ ꯕꯣꯌꯥꯏꯅ ꯍꯌꯦꯡ ꯌꯥꯍꯧꯗꯤ ꯁꯣꯏꯗꯅ ꯊꯦꯡꯒꯅꯤ ꯏꯇꯥꯎ ꯍꯨꯔꯥꯟꯕ ꯊꯤꯅꯤ ꯍꯥꯏꯗꯅ ꯑꯁꯨꯝꯅ ꯁꯨꯝ ꯇꯧꯗꯅ ꯂꯩꯔꯗꯤ ꯇꯣꯝꯊꯤꯟ ꯅꯪ ꯈꯨꯝꯃꯤ ꯍꯥꯏꯒꯨꯝꯗꯅꯤ ꯏꯇꯥꯎ ꯑꯗꯨꯒꯤꯗꯤ ꯊꯦꯡꯉꯅꯤ ꯕꯣꯌꯥꯏꯅ ꯑꯗꯨ ꯑꯣꯏꯔꯒꯅꯤ ꯏꯇꯥꯎ ꯇꯣꯛꯑꯁꯤꯔꯥ ꯌꯥꯝꯅꯗꯤ ꯐꯨꯅꯤꯡꯉꯦ ꯍꯥꯏꯕꯕꯨ ꯅꯣꯡ ꯃꯔꯛꯁꯤꯗ ꯑꯃꯨꯛ ꯆꯣꯠꯀꯗꯣꯏꯒꯦ ꯈꯜꯂꯒ ꯇꯜꯂꯦ ꯇꯣꯝꯊꯤꯟꯅ ꯍꯥꯏꯒꯨꯝꯗꯅꯤ ꯏꯇꯥꯎ ꯅꯣꯡ ꯆꯣꯠꯂꯒ ꯑꯃꯨꯛ ꯅꯥꯔꯗꯤ ꯀꯝꯗꯧꯕ ꯑꯃꯨꯛꯁꯨ ꯍꯨꯔꯥꯟꯕꯁꯦ ꯐꯪꯗ꯭ꯔꯒꯗꯤ ꯈꯣꯏꯗꯧ ꯊꯤꯅ ꯁꯥꯎꯅꯤꯡꯅꯤꯕꯣ ꯕꯣꯌꯥꯏꯅ ꯏꯇꯥꯎ ꯀꯥꯟꯅꯗꯦ ꯍꯌꯦꯡ ꯑꯌꯨꯛ ꯊꯕꯛ ꯌꯥꯝꯃꯤ ꯇꯨꯝꯅꯕ ꯇꯧꯕꯅ ꯐꯩ ꯍꯣꯏ ꯏꯇꯥꯎ ꯅꯣꯡ ꯆꯣꯠꯂꯒ ꯑꯍꯤꯡ ꯆꯨꯞꯄ ꯐꯤ ꯑꯆꯣꯠꯄꯒ ꯂꯦꯟꯗꯣꯏ ꯁꯔꯨꯛ ꯇꯨꯝꯃꯨꯔꯁꯤ ꯏꯇꯥꯎ ꯀꯥꯟꯅꯗꯦ ꯍꯣꯏ ꯏꯇꯥꯎ ꯑꯁꯨꯝꯅꯅꯤꯗꯣ ꯍꯥꯏꯅꯔꯗꯅ ꯌꯦꯅꯈꯥꯔꯣꯝꯗꯒꯤ ꯗꯥꯔꯤ ꯃꯄꯥꯜꯗꯨꯗ ꯅꯞ ꯅꯞꯇꯨꯅ ꯃꯥꯡꯒꯣꯜ ꯂꯩꯕ ꯑꯗꯣꯝꯗ ꯂꯥꯛꯀꯦ ꯍꯦꯛ ꯇꯧꯕꯒꯅꯤ ꯃꯃꯥꯏꯗꯨ ꯃꯥꯡꯒꯣꯜ ꯂꯩꯕ ꯑꯗꯣꯝꯗ ꯃꯃꯥꯡꯂꯣꯝꯗ ꯍꯦꯛ ꯃꯌꯣꯜ ꯑꯣꯜꯂꯛꯄꯒ ꯈꯣꯡꯀꯥꯞ ꯑꯅꯤ ꯊꯥꯡꯉꯛꯄ ꯃꯇꯥꯡꯅꯤ ꯇꯨꯡꯗ ꯇꯣꯝꯊꯤꯟ ꯃꯥꯡꯗꯅ ꯕꯣꯌꯥꯏ ꯃꯈꯣꯜ ꯑꯃ ꯇꯥꯔꯛꯑꯦ ꯃꯅꯤꯡꯂꯣꯝꯗ ꯅꯣꯡ ꯃꯔꯛꯇꯨꯗ ꯃꯤ ꯑꯃ ꯆꯦꯟꯈꯤꯕꯒꯨꯝ ꯁꯟꯅꯤꯟꯁꯨ ꯐꯪꯉꯤ ꯑꯅꯤꯗꯣ ꯃꯈꯣꯜ ꯇꯥꯔꯨꯕꯗ ꯃꯃꯥꯏꯗꯣ ꯇꯨꯡ ꯍꯟꯅ ꯑꯣꯟꯊꯣꯔꯛꯑꯦ ꯅꯣꯡꯊꯥꯡ ꯀꯨꯞꯄꯒꯤ ꯃꯄꯥꯁꯨ ꯍꯦꯛ ꯆꯥꯅꯔꯨꯕ ꯃꯇꯥꯡꯅꯤ ꯅꯣꯡꯊꯥꯡ ꯀꯨꯞꯄꯒꯤ ꯃꯉꯥꯜꯗꯨꯗ ꯑꯃꯝꯕ ꯃꯔꯛꯇ ꯅꯨꯄꯥ ꯑꯃꯅ ꯊꯨꯅ ꯌꯥꯡꯅ ꯃꯤꯒꯤ ꯃꯅꯤꯡ ꯃꯌꯥꯗꯨꯗ ꯆꯦꯟꯁꯤꯟꯕꯗꯧꯅ ꯇꯧꯕ ꯑꯃ ꯎꯔꯛꯑꯦ ꯑꯅꯤꯗꯨ ꯌꯦꯡꯅꯩ ꯑꯗꯨꯒ ꯍꯥꯏꯅꯩ ꯇꯣꯝꯊꯤꯟꯅ ꯏꯇꯥꯎ ꯑꯩꯅ ꯍꯧꯖꯤꯛꯇ ꯎꯈꯤꯕꯗꯨꯕꯨ ꯏꯇꯥꯎꯁꯨ ꯆꯞ ꯃꯥꯟꯅꯅ ꯎꯕꯤꯍꯧꯕ꯭ꯔꯥ ꯏꯇꯥꯎ ꯕꯣꯌꯥꯏꯅ ꯈꯨꯝꯃꯤ ꯍꯣꯏ ꯎꯍꯧ ꯏꯇꯥꯎ ꯇꯣꯝꯊꯤꯟꯅ ꯑꯩꯅ ꯍꯥꯏꯕꯗꯨ ꯁꯣꯏꯗ꯭ꯔꯦ ꯍꯨꯔꯥꯟꯕ ꯁꯣꯏꯗꯅ ꯑꯣꯏꯔꯝꯒꯅꯤ ꯕꯣꯌꯥꯏꯅ ꯑꯃꯨꯛ ꯃꯥꯗꯤ ꯉꯁꯥꯏꯗꯒꯤ ꯃꯔꯨꯝ ꯑꯃꯗ ꯇꯨꯃꯤꯟ ꯇꯥꯁꯤꯜꯂꯒ ꯂꯩꯔꯒ ꯏꯕꯥꯅꯤꯅ ꯁꯥꯟꯅꯕ ꯋꯥꯔꯤꯗꯣ ꯇꯥꯊꯣꯛꯂꯤꯕ ꯑꯣꯏꯔꯦ ꯇꯣꯝꯊꯤꯟꯅ ꯇꯟꯖꯥꯁꯦ ꯂꯦꯝꯅ ꯃꯥꯡꯍꯟꯕ ꯌꯥꯗ꯭ꯔꯦ ꯉꯁꯤꯗꯤ ꯍꯨꯔꯥꯟꯕꯒꯤ ꯇꯔꯥꯗꯤ ꯃꯄꯨꯒꯤ ꯅꯣꯡꯃꯥꯏꯕꯗꯨ ꯁꯨꯔꯦ ꯃꯇꯥꯡ ꯆꯥꯔꯤꯉꯩꯗ ꯌꯥꯏꯍꯧꯔꯁꯤ ꯅꯣꯡ ꯆꯣꯠꯄ ꯆꯣꯠꯇꯕ ꯀꯩꯗꯧꯋꯦꯒꯦ ꯇꯨꯀꯥ ꯊꯤꯔꯔꯣꯏꯁꯦ ꯍꯣꯏ ꯏꯇꯥꯎ ꯀꯩꯗꯧꯋꯦꯒꯦ ꯉꯁꯤ ꯅꯣꯡꯃꯇꯪ ꯅꯣꯡ ꯆꯣꯠꯄꯕꯨ ꯍꯦꯛ ꯐꯪꯕꯒ ꯌꯥꯏꯍꯧꯔꯁꯤ ꯇꯣꯝꯊꯤꯟ ꯑꯃꯨꯛ ꯏꯇꯥꯎ ꯌꯥꯝ ꯅꯥꯟꯅꯗꯤ ꯀꯩꯁꯨ ꯆꯦꯜꯂꯝꯃꯣꯏ ꯑꯀꯟꯕ ꯅꯣꯡꯖꯨ ꯃꯔꯛꯁꯤꯗ ꯌꯥꯝ ꯂꯥꯞꯅ ꯆꯦꯟꯕ ꯈꯛ ꯑꯣꯏꯊꯣꯛꯑꯦ ꯁꯣꯏꯗꯅ ꯏꯪꯈꯣꯜꯁꯤꯒꯤ ꯃꯔꯨꯝ ꯊꯨꯞꯅ ꯑꯃꯗꯤ ꯃꯅꯤꯡ ꯃꯌꯥꯗ ꯂꯣꯠꯇꯨꯅ ꯍꯨꯔꯥꯟꯕꯗꯣ ꯁꯣꯏꯗꯅ ꯂꯩꯔꯝꯒꯅꯤ ꯀꯥꯟꯅꯗꯦ ꯏꯇꯥꯎ ꯂꯥꯛꯑꯣ ꯐꯪꯅꯕ ꯊꯤꯔꯨꯁꯤ ꯑꯁꯨꯝꯅ ꯍꯥꯏꯅꯔꯗꯨꯅ ꯌꯦꯅꯈꯥꯗ ꯂꯦꯞꯄꯝꯕꯗꯒꯤ ꯅꯣꯡ ꯆꯣꯠꯂꯝꯗꯕ ꯑꯅꯤꯗꯣ ꯑꯃꯝꯕꯗꯨꯗ ꯌꯦꯅꯈꯥ ꯃꯈꯥꯗꯨꯗ ꯈꯣꯡ ꯍꯦꯛ ꯊꯥꯡꯗꯕꯗ ꯉꯥꯏꯔꯦ ꯅꯣꯡꯅ ꯄꯨꯝꯆꯣꯠ ꯅꯣꯡꯊꯥꯡ ꯀꯨꯞꯄꯒꯤ ꯃꯉꯥꯜꯗꯨꯗ ꯑꯅꯤꯗꯣ ꯉꯁꯥꯏ ꯃꯤꯒꯤ ꯁꯑꯣꯡ ꯁꯗꯥ ꯃꯥꯟꯕ ꯑꯃꯨꯕꯗꯨꯅ ꯅꯣꯡꯊꯥꯡ ꯀꯨꯞꯄꯒꯤ ꯃꯉꯥꯜꯂꯛꯇ ꯆꯦꯟꯈꯤꯕ ꯃꯄꯥꯗꯣꯝꯗ ꯈꯣꯡꯊꯥꯡꯗꯨ ꯀꯟꯅ ꯊꯥꯡꯗꯨꯅ ꯂꯥꯛꯑꯦ ꯑꯃꯨꯕꯗꯨꯅ ꯆꯦꯟꯁꯤꯟꯈꯤꯕ ꯃꯄꯥꯗꯨ ꯏꯪꯈꯣꯜ ꯀꯣꯏ ꯈꯥꯃꯦꯟ ꯑꯆꯤꯟꯕ ꯇꯦꯛꯊꯗꯨꯅ ꯄꯥꯜꯂꯦ ꯆꯨꯖꯥꯛ ꯄꯥꯝꯕꯤ ꯄꯔꯦꯡ ꯌꯥꯝ ꯀꯨꯡꯅ ꯍꯧꯋꯤ ꯃꯅꯤꯡꯗꯨ ꯑꯗꯨꯒꯨꯝꯕ ꯃꯔꯛ ꯏꯪꯈꯣꯜ ꯀꯣꯏꯔꯤꯕ ꯑꯗꯣꯝꯗꯨꯗ ꯃꯈꯣꯏꯅ ꯎꯈꯤꯕ ꯍꯨꯔꯥꯟꯕꯗꯣ ꯁꯣꯏꯗꯅ ꯂꯩꯔꯝꯒꯅꯤ ꯍꯥꯏꯅ ꯃꯈꯣꯏ ꯑꯅꯤꯗꯨ ꯊꯥꯖꯔꯝꯃꯤ ꯆꯨꯖꯥꯛ ꯄꯥꯝꯕꯤ ꯃꯈꯩꯅ ꯃꯇꯣꯟ ꯋꯥꯡꯅ ꯍꯧꯔꯦ ꯃꯅꯤꯡ ꯏꯪꯈꯣꯜꯁꯨ ꯍꯥꯏꯒꯨꯝꯅ ꯁꯣꯡꯁꯨ ꯁꯣꯡꯉꯤ ꯅꯣꯡꯖꯨ ꯊꯥꯒ ꯑꯣꯏꯔꯦ ꯅꯥꯄꯤꯁꯤꯡꯁꯨ ꯂꯩꯁꯥꯕꯤ ꯐꯥꯈꯩ ꯍꯧꯋꯤ
iwang hek wang kai tinpha kakpai yamna marang kaiba matamne ingkhol du horiba polam singduna wang na hobuna mi yama chensilaga irai laina lotpa yabagi phibam dale haidana kanade isong hek songandana asigumba asongma maraksida makoina ukiba huranbado soidana lotlaga lerangmani haiba wakhalda itat tatana chingnaje anido amambada koimama chaitek amamam pai napi singnang marakta linkang leramlam swaidna kanthoknaba makut chaba amam pairame aduga matonduna napi sing adu haidoi napi sing dusu maka phana khu maton yoke hawi asiguma maraksida amambasida linkang akiba khallabasu masada khautab kharadi ja adum khutta chai ama pairibu khanduna maton chingduna haiduna inchang phaidum thaiba ahangba mar aduda changchile adubu mamga mammanina akoina changchile ibado kadaitana haibadi khanglamte anido thawna yamna phana masada akiba khangdana huranbadubu phardi haidana asogba maraktuda changchilakpadi ikang khangouda asogba maraktuda sum lakpaduda jabu jabu lawba khut amana boyagi kablaktuda tak lawna paide boyai khangpre khangi khanglaw lawre magi wakhalda linnorba khalle makhongda numidangduda linnaga yelakliboining miki laiki de hairga lin phawbudi tasingnagi mana dumna khangpre khangna lawpa tabada tumin chachaba tomtinju khangpre khangi anido punna mukta khangmine tomtin ipa pakhana itaw kaidawre boyan haire haujiktani taw ai kablakta jau jau lawba mana pairak padongna tawi khangde amuk sui taw thangja mu pan mana yelak padongna su taw tomtinna itaw oiro moida numidang sida hujikpu kadai de gelinno oithokloi de taw sumnatagi napi singna marakta chatpagi oirini boyani khume itaw ayam chingne haujikido mawng amane tomtinna itaw huranbadubu asongma maraksida chensin khibanina amabu oire soidana anakpasida lerangmani aikoi kanabu kirni sum lindudi talidana mahu panbanina soidana chiktana siradi haibagi sum kibani hoini taw nong khuchu laksu sida huranbadu soidana nantuga chenkibana hanba tare saman saya kanduna chenkidringaida amta khut pena tolawursiba asumna boyaya badi tomthin hainaduna asongba leiba domda hena chensil nong dusu leptuna chui hangbagi mami amatadi ude anido nong nu pumchon akhak arausu amumuk yaure nong thangsu amumuk kuple una marakta sumtharakpa kumgi nonggi nongliksingi makhon marak aduda anido changsinbadi lepte asongbu maraktuda chensinkiba amubado thigadawgi anido aduma migi ingkholduda changsile asumna ahingduda ingkholdugi maning meyaduda changsilingi moy anigi tungdamu mi ama lakpadongna inarakpadongna tawba khongkapna hoi thanglakpagi makhol tare nong chubigi makholduga soro soro lawba makholoi tungda asongma napi maraktuda inarakpadongna anido tunghandunengi asumne hek yengthokibada ngasai moina ukiba amubado tungda laptakna lepaga lerambadu ure yam naknasu lepambadi nate khara laptak lepambane tawriba thawdowaduda makhoinido khangpre khangi makhoigi tungda soro soro lawba khongthagi makhol takibada masak masa udaba amubasini mane hek chap lepkhibaga khongthagi makhol sisu lepkhibani aduna nido haine murum sonduna itaw aikoina asongba nong maraksida kuiti tiriba huranbasidi aikoigi tungda lepaga lerame hoini taw masi yam phawine karimta masi lengdakhai tumin aikoigi tungdaga lepaga leradana itaw
सन हुरान बाइबदो मसी सोइदन ओइगनी तोलहौरसि ताव असुमना नीदो हाइनरमबदगी अनीदुसु ममाइदो फट लेथोगा अमुबदुना लेपगा लेरिबा मपादु तमना साफबनीदो फारेगा हाइबगी मतागु अमुबदुगी मनाक तमना चंगसिले अदुमने हेक चंगसिलकपगा अमुबदो स्रेंग स्रेंग लाउबा अकीब खोंजेल अमदा लाउरे करिनो हाइबदी खंगदबा खोंजेल दुना लाउगदा मखोयनी खंगप्रे खंगी असुमना नीदो ममित मना इलाउ लाउ अमुबदुना ओंतोक्तिना सप्तरा अमगा लोइनना लाउरकनी हाइबदी थाजदे थकतपा अंगकपदी फावरमे अनीदुदी थौसा वसादा मसी लाउ खोंगदनगा अहिंसिदा तौइ हाइदना फुददी फुरगा हाइबगी मतागु लाउनिंगबा लाउजो मवा लौदे हाइदुना अमुबदुगी मनाक तमना चंगसिलकपदुदा अमुबदुना मागी खुद ये थांगबदो तिंगथोरे अदुगा इहान हाना मांग थादुना चंसिलकपा बोयागी मखुरी चरमदो ता पाइरगा मेले अदुमना हेक मेटपगा बोया मागी मखोंदो लेबाक मखादा तारमबदगी तमना तमना वांखले मखुरी चरमदो मेटखिबदगी फुनबा होरे अदुमना फुनबा होबदगीदी ममाई ममित पुंबा ngaksek ngange aduga soronba ngamsilaktre makhonga fring fring kaw hore magi ngaksimda metlibu khusado namduna lokthokhe sungamtre tawribu matawduda tomtinchu punga ngakre tomtinna khuttubu lokthoknabadi hone adubu ani changduna melakhibu kuto lokthoknabu honabada awaba mane tomtinna masibu ngaw jalane migi mokhuri charamsibu metlisibo ngawdega haiba yaro thadongne nangbo मेगी मखुरी चरम मेलिसिबो असि हरमे मसा मऊ फनदी फबनी अदुबो अमुबसिगा लंबा पाबसिददी खर नोबले सोइदन अमुबदुगी खुत्त सोइदन सिबा तारे खन असोंग मनापी मरक्तुदा उकक वाकक ताब्रा हाइदन कोइति थिबा होरले उतुबा तुबतुबु लेरदी मसक मसा खंगदबा अमुबसिदा हेक्ता थोमगे हाइबगी मतागु अदुबु नोंगो चुरे ममगा ममले अमतदी फंगद्रे अदुना तोमतिनसु पाखलमदबदो पाखतपा होरले करीमते थोइना खंजिलुदबने अदुबु बोयागी मखुरी चरमदो चानन कन्न मेटखिबदुना सोइदुना सिबा तारे खन मिहुलदो चेंखतख्रे अमदुना मखोंदो फिदिंग फिदिंग कावरे असुमना तरिंगे तंजादुदा अकनम नोजु मरक अदुदा लामै थानबिदोंना तौबा अचौबु मैबुलमा इंखोलदुगी चिंखै माइकैदगे पाइरे मखोइना लैरिबा माइकैदोमदा अकनब साउंगा लोइनना नुंचितकी मांग थाना मैबुलदुना मैदिंग थन्ना चाक्तुना अमुबुदु तमना पाइसिले अदुमना पाइसिलकपदुदा अमुबुदुगी मखुत ये थांगबदो ngaksham metlambado thadokre adumne hek thadokpaga boyaidi khawri char metkhibana masa pumba pangal thopta thona mayeng tana masa pumba hiktharduna nungju marak aduda laimaida hai thakre mahakti wakhal takhit amubudugi masakto mayek singna ure hujikti lamai thanbigi maibulgi mangala aduda saru mokok amaga saru polanga oiduna lairame makhoine ngasai ukhiba mubudo lamai thanbigi mangal duda mayek singna saklut pasaktamado urubada kiramdaba mipairamdaba tomthindo hojikti kiba horakle tomthet maya kana saru polangdu deng saru polangduna mitmangda akiba saklon amada lepaga leibadu ubda akiba nama sado yumai tomthindu tuminna leiba ngamlaktre karino khallubada akoibaduda pairaba lame thamiduna uru uru ungi saru polangduge akoibaduda adumna maibulduna ungbadudagidi saru polangdo mafum madudagi mangkhre saru polang adu manglamdaida amuktang sreng sreng lawba khunjal amada lawrame noi mata lemna tharo wai asimangni hairamlaga saru makokto mangkhibaga ngasi lamsibu koliba laisina amamba hingduda lamai thanbi maira maibulgi saklo law amammaduda kanbiba lakhibane karigumba maibul adu laklamdrabadi saru makokto gi khutta thawai tharam bajwe amubuduna maibul adu kibadagi samai laikhibane tawriba thodo waduda tomthindi punga ngakhr akoi bududa pairiba khambi maibul adu phana koina paiduna le adumna paiduna leiringai leimaida hai thagraba boyaido laikatne asumna laikatna rambadagi yam wana taibang wakhal tare adugu mabu yam wana samduna tomthinna mangon tamna pure nong nobum chot chot labane ani du masado adubu hojik phawa wanglendi
khoro khoro na khoktuna ningaidana adumuk tumduna mangol masiduda lerame ahing mamai oirappa matam maduda tomthinna boyai gi mafamda saru mokok oina uramba amadi lamai thamina tanaduna saru mokok to tan kibai wari du lerame makoi ni do ngaknarame mitke yengne boyai na itaw nangna liriba wari siga sahi kaya gi mamangda likhiba wari du sab manare itaw na haibadu saru mokok haiba natra tomthinna hoi itaw saru mokok haibane boyai na mu ai wari ama ningsingle itaw aikoi pabana aikoina angang oringeda libikhiba wari ni kari wari boyai tomthin anido nongnaga chotlabani tumthau haibasu yadrabani nong anba ngaina lelag haibagi matagu wari sanarakle mangol machi du famduna thaliba maira dugi mangalda boyaina tomthingi mafamda magi mapana likhiba wari dumak liba horakle haukiba moina angang oiringai matamgi wari ni thoinawgi mabo ingele naha oiringai dege hauna laitin yamna samnaba mi oire nungam uba yade khulga laisang amagi manungda hek thamnaga laini khanduna hekta lalaga laibagi hainabi amale ingele anamba matamda macha mama warakpada machin maya krik chi masada lai amasu loina badong hek marak ta su tawi thoinawbu hek pokpi mama asengba mama uhal lai mabu macha nupa pokte mamita masu nupa hana uhande haiduna masu nupi pokpagi thinisina tawba horaklame matamdu thoinaw tha ama phabata ngaire pokpagi maning kumle sabokpidu thina tawba horaklame ingeleina ho ngamjadre napa napuna thamlamba awun minaira ne aibo nangi chak thongnaba ningtha sunaba thamba minaira napa mahaire kana leite nama napa asibaduna lairi pakta leire sagaina tay haire kana leite nangi damak songthokpinaba kana leite pidat padatpa lamja sara nangdi karigi nayum paningli karigi nawa naingluri nawa du naige hairadi kanada noma pidat padatpa amada nasaga chanaba amada layu yadabra hey lamsi sikrone he karigino hanu thangsida ibu olleri sibo khwangna khwang yadra kansida inge leina asumna thina ngangbadu taraga maning kumduna leibi leimado mitlu pirang ihona hik laung kaptuna le kari nungino haido hek yawi kanaguma ma leiram labadi phagani haina khali kari gi taibang semba mapu makna magi mama mapabu mun khibano kana leijadraba lairaba adon dangba imung oiram lebano naitom poklubana awa nungai tamthok tamsin phawba leite magi awabada koknaba wari shanaba mi ama phawba ek leite pikliba masa duda mu yeng haipum topom ama hek khangde mathanda hek launa kape I nauribi maning kumlibi adugi hanubiduna magi tongana sak thonglaga pijagadawu pijade mathanta chai magi chapam thokpa thonglaga sabokpiduna sanaba thamba ngaraudo ingelei mathanta na sathoe sabokpiduna sara helaga thame angakpani magi thamoi minungsi maset amada faw hek phawthe mamung nupidudegi hendoktuna masudu faw minungsi maset amada faw ude angang du karam dawna khumlang pithakadori chak phaw pijadrabada leima onthoina khangli phamungduda sabokpiduna adumna saram sadana nalenba mapuroibana langphai chatkibana magi kanamta leite mateng pangbinaba ising khuya amada phaw pinaba hek leite numit humni sara helaga lelakpado yumthangna na lebi tamphaduna nongmugi numit amadi leimagi awaba matawado urure sabokpidu soidana sara henduna siba tare khanduna tamphana masaki mayumdagi sak thongduna puraklaga leimadu pijarame karigumada tampha leiramdrabdi sabokpidu soidan siramgani tamphana sabokpidugi mateng pangbudu uraga maching tawre ingele hey haipa sabi tamphana kume kaidawragi ine gaina tamphana inebu ine haibani ingele kanagi ne karigi ne inegi wata side nangbu yumsigi kari orige nathau natana kanana yumsida sak thonglaga puroge ine leimagi mateng pangmani karigi mateng ho noidane yokkege yokchakhro mama machani animak puthang ngamjadre tamphana khume inegi mongshidi kainomnina
ꯑꯩꯈꯣꯏꯗꯤ ꯀꯩꯅꯣꯝꯅꯤ ꯅꯪ ꯈꯪꯗ꯭ꯔꯣ ꯇꯝꯐꯥꯅ ꯈꯨꯝꯃꯤ ꯏꯅꯦ ꯂꯩꯃꯒꯤ ꯈꯜꯂꯒꯅꯤ ꯑꯩꯅ ꯃꯥꯒꯤ ꯃꯇꯦꯡ ꯄꯥꯡꯂꯤꯁꯤꯗꯤ ꯐꯠꯇ ꯅꯨꯡꯗ ꯊꯣꯛꯑꯣ ꯀꯩꯅꯣ ꯑꯣꯏꯗꯣꯏꯁꯦ ꯏ ꯃꯇꯨꯡꯗ ꯉꯥꯏꯔꯤꯕꯤ ꯑꯉꯥꯡꯁꯤꯒꯤ ꯈꯜꯂꯒ ꯃꯤꯅꯨꯡꯁꯤꯒꯤ ꯃꯇꯦꯡꯗꯣ ꯈꯖꯤꯛ ꯐꯥꯎ ꯈꯟꯕꯤꯕ ꯌꯥꯗꯕ꯭ꯔꯥ ꯑꯦ ꯌꯥꯝ ꯃꯤꯅꯨꯡꯁꯤ ꯂꯩꯕꯤꯅꯤꯀꯣ ꯁꯣꯝꯗꯤ ꯊꯧꯖꯥꯜꯇꯅ ꯌꯣꯟꯕꯤ ꯃꯊꯣꯡ ꯃꯔꯝ ꯈꯪꯗꯕ ꯑꯉꯥꯡꯁꯤꯕꯨ ꯑꯩꯒꯤꯁꯨ ꯏꯉꯦꯜꯂꯩꯒꯤ ꯏꯁꯨ ꯈꯛ ꯑꯣꯏꯔꯣꯏ ꯃꯥꯏꯕꯤ ꯁꯦꯟ ꯍꯨꯜꯂꯒ ꯌꯦꯡꯂꯨꯕ ꯃꯇꯝꯗ ꯏꯁꯨ ꯅꯨꯄꯥ ꯄꯣꯛꯀꯅꯤ ꯍꯥꯏꯈꯤꯕꯅꯤ ꯑꯗꯨꯒ ꯍꯧꯖꯤꯛꯅ ꯏꯁꯨ ꯅꯨꯄꯤ ꯑꯣꯏꯅ ꯃꯁꯤꯕꯨ ꯑꯣꯏꯊꯣꯛꯄ ꯌꯥꯕ꯭ꯔꯥ ꯑꯗꯨꯅ ꯃꯋꯥ ꯂꯧꯗꯦ ꯑꯩꯗꯤ ꯇꯝꯐꯥꯅ ꯈꯨꯝꯃꯤ ꯏꯅꯦꯒꯤ ꯋꯥꯗꯣ ꯇꯥꯕ ꯌꯥꯗ꯭ꯔꯦꯗ ꯍꯩ ꯇꯝꯐꯥ ꯅꯪꯅ ꯅꯌꯨꯝꯗ ꯅꯋꯥ ꯅꯄꯨꯔꯣꯏꯕꯗ ꯉꯝꯕꯗꯣ ꯑꯩꯉꯣꯟꯗꯗꯤ ꯇꯧꯔꯛꯀꯅꯨ ꯅꯪꯅꯅꯦ ꯑꯩꯒꯤ ꯏꯃꯨꯡꯁꯤꯗ ꯆꯪꯂꯛꯑꯒ ꯈꯕꯩ ꯈꯔ ꯁꯥꯕꯒꯗꯤ ꯌꯥꯔꯣꯏ ꯅꯊꯧ ꯅꯠꯇꯅ ꯅꯊꯧ ꯊꯤꯔꯅꯨ ꯅꯌꯨꯝꯒꯤ ꯂꯣꯏꯁꯤꯟꯒꯗꯕ ꯅꯆꯤꯟ ꯁꯤꯟꯊꯥꯗꯣ ꯂꯣꯏꯁꯤꯟꯖꯔꯨꯔꯣ ꯃꯐꯝꯁꯤꯗꯅꯦ ꯁꯨꯔꯨ ꯁꯨꯔꯨ ꯅꯩꯔꯒ ꯏꯊꯛ ꯀꯥꯗꯨꯅ ꯏꯅꯦꯝꯕꯣꯛ ꯁꯥꯕꯤꯔꯅꯨ ꯇꯥꯅꯤꯡꯗ꯭ꯔꯦ ꯆꯣꯉꯥꯗꯧꯅ ꯆꯥꯔꯅꯨ ꯃꯊꯤꯕꯣꯡ ꯄꯤꯖꯔꯕ ꯅꯠꯇ꯭ꯔꯣ ꯍꯟꯈ꯭ꯔꯣ ꯌꯥꯔꯦ ꯁ꯭ꯋꯥꯏꯗ ꯆꯕꯦꯡ ꯆꯕꯦꯡ ꯉꯥꯡꯗꯅ ꯂꯩꯔꯅꯨ ꯃꯈꯥ ꯁꯪꯗꯕ ꯇꯜꯂꯝꯃꯤ ꯃꯁꯤꯒꯤ ꯑꯍꯜꯁꯦ ꯄꯦꯡ ꯆꯣꯏꯔꯦ ꯑꯗꯨꯅ ꯃꯈꯥ ꯇꯥꯅꯕ ꯇꯜꯂꯦ ꯁꯨꯝ ꯁꯥꯡꯊꯔꯨꯔꯒꯗꯤ ꯃꯥ ꯑꯣꯏꯅ ꯑꯔꯥꯟꯕ ꯇꯥꯔꯛꯀꯅꯤ ꯈꯟꯕꯗꯒꯤ ꯇꯨꯃꯤꯟ ꯂꯩꯔꯦ ꯃꯤꯆꯤꯅ ꯂꯩꯃꯗ ꯆꯠꯂꯒꯦ ꯍꯥꯏꯔꯝꯂꯒ ꯇꯨꯃꯤꯟ ꯆꯠꯈ꯭ꯔꯦ ꯅꯨꯃꯤꯠꯇꯨꯒꯤ ꯅꯨꯃꯤꯗꯥꯡ ꯇꯥꯡꯂꯧ ꯂꯩꯅ ꯊꯦꯡꯖꯤꯜꯂꯛꯂꯕ ꯑꯍꯤꯡꯒꯤ ꯃꯇꯝꯗ ꯏꯉꯦꯜꯂꯩ ꯃꯈꯣꯏꯒꯤ ꯀꯨꯔꯥꯎ ꯑꯉꯧꯕ ꯍꯧꯔꯤꯕ ꯃꯈꯣꯡ ꯑꯗꯨꯗ ꯃꯤꯆꯤꯛ ꯃꯤꯔꯥꯎꯈꯣꯜ ꯇꯥꯗ꯭ꯔꯕ ꯑꯍꯤꯡꯒꯤ ꯃꯇꯝꯗꯨꯗ ꯆꯩꯔꯦ ꯐꯤꯝꯕꯨ ꯁꯦꯠ ꯂꯥꯏ ꯇꯥꯏꯅꯒꯗꯧ ꯇꯧꯔꯤ ꯃꯆꯤꯟꯗ ꯁꯣꯜꯂꯤ ꯃꯁꯤꯒꯤ ꯅꯨꯄꯤꯁꯤꯗ ꯍꯥꯠꯂꯒ ꯐꯒꯗꯕꯅꯤ ꯃꯥꯅ ꯃꯔꯝ ꯑꯣꯏꯔꯒ ꯑꯩꯕꯨ ꯐꯠꯇꯕꯤ ꯇꯥꯍꯜꯂꯦ ꯃꯤꯌꯥꯝꯃꯥꯡꯗ ꯑꯩꯕꯨ ꯌꯣꯟꯕꯤꯔꯦ ꯃꯁꯤꯗ ꯍꯥꯠꯂꯒ ꯂꯣꯏꯔꯦ ꯃꯁꯤꯗ ꯍꯥꯠꯂꯒ ꯊꯋꯥꯏꯅ ꯇꯥꯖꯕ इकुत चाब इमौ अमा थीगे कईदौजरुनीगे लेबाक चावी नपचोबी तराना परेंग लेंदुना लेनरबा मतमसिदा पामदे युमसिदा लेरिबा इमौसे अइदि इमिचिना इमौ ओइना उबगा ngamde pu pangsuna नावों नावकोंदबीसे याइबी थवाई लौरगा पेलदबनी असुमना साउनिंगमना मचिंदा मुरुम मुरुम सोले खुत्ता थांगोन मया चामनिपान पाई जगोई खुतेक तमदुना मथंदा लेना लेना अंगाउबिगुम जगोई सारमे अमुकसु हेक मथंदा नोई अमुकसु हेक कप्पे कनासु लेबे नते कुरा अंगुबा मखोंग अदुदा मथंदा थांगोल मया चाम निपाल पानबदु पाई हौ हा हौ हौ हा हौ हाइबो वाई सिंगसिना लई परेंगुम परेंग साना मचिंदा लेंगी कुराउ मखोंदुदा अमुक जगोई खुतेक तमले थमंबा अहिंग अदुदा पेन मदो जगोई सारी मसादा अकीबसु फाउथे कौजेंग हारोगी मखोलता मंगारे असिक अहिंगदुदा तंथा हापलिबा हाइबबो खंगदे करी मतौनो मख्वांगदि कोले हाय अदुबु कुराउ ngुबो मखोंदुदा हेक यौबगदि मसादो कंखले मख्वांग कोलंबगादो पुंफा फख्रे असुमना कुराउ मुमांगदा जगोई सारिंगे खंगौदना नुक्सित अमा सिले नुक्सित सिटलिबनी हाइदुना तौरिबदो असुकी मति खोंजेल यांगे कुराउ मखोंग मपादुदा नुक्सितो उरुरु तासिलगा सापुकन लैजबी थादुन सिटली असुमना हेक सिटपगा कुराउ मखोंदुदा अमुबदो मखोंग यांथरगा मसा अमदा फमी अमुबदुना अदुमना कुराउ मसादुदा मखोंग यांथरगा हेक फमबगा जगोई सारंबा थांग हाइरंबा इंगेलिदो तुमिल लेख्रे अमुबदुदा येंगना हाइरे अइना नंगबु कुइना लोइनरपगी माइरो ngasi aina phangli hayu aina phangli ba maise imit sida isu nupa amta uride haidana khanjakibani farine madu suto osi laida sudanna bisina imung sida mau oiribase mit sida awong awun amata su uti awong awun do amata oirasu tamlamnabadi kadai nu khantarake isu nupi ama oine phanglasu luna tawbi khallubani kangthol ama phau उलकनी खंगदबीसीगिनम अइना मिनाय ओइदुबा मदुमा अइसु ngमngमलो कदाइनो मिनायदुसु ओइरगे हाइबबु इसु नुपा अमतदि उहलुदना अदुसु नते करिसु कानदबदा अदुना ममा मचासे मखाताना अइगी युमसिदा लेबा पामथे अइना नंगी चाकथा हुलिदना अदुना नंगसु
ꯑꯩꯒꯤ ꯄꯨꯛꯅꯤꯡ ꯏꯍꯨꯜ ꯈꯪꯅ ꯊꯕꯛ ꯇꯧꯔꯣ ꯃꯃꯥ ꯃꯆꯥ ꯑꯅꯤꯃꯛ ꯍꯤꯡꯉꯥ ꯊꯥꯠꯀꯗꯕꯅꯤ ꯃꯃꯥ ꯃꯆꯥꯗ ꯅꯠꯇꯦ ꯊꯪꯅꯕ ꯌꯨꯝꯊꯪꯅꯕꯗ ꯂꯩꯕꯤ ꯅꯨꯄꯤꯁꯤꯁꯨ ꯃꯥꯒꯤ ꯇꯝꯐꯥ ꯍꯥꯏꯕꯁꯤꯁꯨ ꯅꯪꯅ ꯋꯥꯔꯛꯀꯗꯕꯅꯤ ꯑꯩꯒꯤ ꯅꯤꯡꯕ ꯊꯨꯡꯍꯟꯒꯦ ꯊꯨꯡꯍꯜꯂꯣꯏ ꯅꯪꯒꯤ ꯈꯨꯠꯇ ꯂꯩꯔꯦ ꯈꯪꯉꯦꯗꯅ ꯑꯁꯨꯝꯅ ꯏꯪꯉꯦꯜꯂꯦ ꯃꯥꯒꯤ ꯃꯆꯤꯟꯗꯨꯗ ꯀꯕꯣꯛ ꯄꯣꯛꯄꯗꯧꯅ ꯂꯣꯏꯕ ꯈꯝꯕ ꯅꯥꯏꯗ꯭ꯔꯕ ꯃꯥꯒꯤ ꯊꯧꯗꯥ ꯃꯌꯥꯝꯗꯨꯗ ꯑꯃꯨꯕꯗꯣ ꯇꯨꯃꯤꯟ ꯀꯨꯔꯥꯎ ꯃꯁꯥꯗꯨꯗ ꯃꯈꯣꯡꯗꯨ ꯌꯥꯟꯊꯔꯒ ꯇꯨꯃꯤꯟꯅ ꯇꯥꯗꯨꯅ ꯂꯩ ꯑꯃꯨꯕꯗꯨ ꯃꯥꯒꯤ ꯋꯥ ꯇꯥꯔꯕ ꯃꯇꯨꯡ ꯃꯇꯝꯕꯥꯛꯇꯒꯤ ꯀꯁꯥ ꯑꯉꯥꯡꯃ ꯀꯨꯔꯥꯎ ꯃꯁꯥ ꯑꯃꯗ ꯇꯞꯅ ꯊꯝꯃꯤ ꯑꯁꯨꯝꯅ ꯍꯦꯛ ꯊꯝꯕꯒ ꯑꯉꯥꯡ ꯑꯗꯣ ꯋꯥ ꯋꯥ ꯀꯞꯄꯦ ꯑꯗꯨꯒ ꯃꯊꯟꯇ ꯁꯟ ꯁꯥꯔꯒ ꯀꯨꯔꯥꯎ ꯃꯁꯥꯗꯨꯗ ꯅꯞ ꯅꯞꯇꯨꯅ ꯆꯠꯂꯦ ꯑꯗꯨꯝꯅ ꯆꯠꯂꯝꯕꯗꯒꯤ ꯑꯉꯥꯡꯗꯨꯅ ꯇꯞꯅ ꯇꯞꯅ ꯀꯨꯔꯥꯎ ꯃꯈꯣꯡꯗꯨꯗ ꯃꯊꯟꯇ ꯖꯤꯔꯤ ꯖꯤꯔꯤ ꯅꯥꯟꯊꯗꯨꯅ ꯌꯣꯡꯗꯧꯅ ꯀꯨꯝꯂꯛꯑꯦ ꯑꯗꯨꯒ ꯏꯪꯉꯦꯜꯒꯤ ꯃꯥꯡꯗ ꯇꯨꯃꯤꯟ ꯑꯉꯥꯡ ꯃꯆꯥꯗꯣ ꯈꯣꯡꯒ꯭ꯔꯥꯏ ꯆꯜꯂꯒ ꯐꯝꯃꯒ ꯂꯩ ꯃꯃꯤꯠ ꯃꯅꯥꯗꯣ ꯑꯀꯤꯕꯒꯤ ꯃꯁꯛꯅꯤ ꯉꯣꯔꯣꯛ ꯍꯦꯛ ꯉꯧꯔꯗꯨꯅ ꯃꯁꯥꯗꯨ ꯏꯁꯨ ꯑꯃꯠꯇ ꯊꯥꯡꯗꯦ ꯈꯣꯏꯔꯤ ꯃꯄꯥꯗꯨꯅ ꯇꯣꯉꯥꯟꯅ ꯏꯇꯣꯡ ꯇꯣꯡꯈꯩꯂꯦ ꯆꯣꯡꯊꯣꯛꯂꯒ ꯑꯃꯨꯕꯗꯨ ꯑꯗꯨꯝꯅ ꯑꯉꯥꯡ ꯑꯗꯨ ꯊꯅꯝꯂꯒ ꯃꯥꯡꯈ꯭ꯔꯦ ꯑꯉꯥꯡ ꯑꯗꯨ ꯏꯪꯉꯦꯜꯂꯩꯅ ꯑꯄꯥꯝꯕ ꯊꯕꯛ ꯊꯧꯑꯣꯡꯁꯤꯡꯗꯨ ꯅꯤꯡꯕ ꯊꯨꯡꯅꯕꯒꯤꯗꯃꯛ ꯑꯃꯨꯕꯗꯨꯅ ꯁꯤꯟꯅꯔꯝꯃꯅꯤ ꯑꯉꯥꯡ ꯑꯗꯨ ꯇꯥꯞ ꯂꯥꯎꯅ ꯏꯪꯉꯦꯜꯂꯩꯅ ꯄꯝꯈꯠꯂꯦ ꯀꯨꯔꯥꯎ ꯃꯈꯣꯡꯗꯨꯗꯒꯤ ꯂꯧꯈꯠꯂꯒ ꯑꯗꯨꯒ ꯃꯌꯨꯝ ꯇꯥꯟꯅ ꯂꯥꯛꯑꯦ ꯑꯉꯥꯡ ꯑꯗꯨ ꯍꯦꯛ ꯄꯝꯈꯠꯈꯤꯕꯒ ꯇꯨꯃꯤꯟ ꯂꯩꯈ꯭ꯔꯦ ꯃꯣꯃꯥ ꯂꯥꯎꯈꯤꯗ꯭ꯔꯦ ꯑꯉꯥꯡ ꯑꯗꯨ ꯌꯦꯅꯈꯥꯔꯣꯝꯗ ꯄꯨꯔꯛꯏ ꯑꯗꯨꯒ ꯑꯉꯥꯡꯗꯨꯒꯤ ꯃꯅꯥꯗ ꯏꯪꯉꯦꯜꯂꯩꯅ ꯍꯥꯏꯔꯛꯏ ꯆꯠꯂꯣ ꯅꯊꯧ ꯄꯥꯡꯊꯣꯛꯂꯨꯔꯣ ꯅꯨꯃꯤꯠ 9ꯅꯤ ꯐꯥꯎꯕꯒꯤ ꯃꯅꯨꯡꯗ ꯃꯃꯥ ꯃꯆꯥ ꯑꯅꯤꯃꯛꯀꯤ ꯌꯥꯏꯕꯤ ꯊꯋꯥꯏ ꯂꯧꯒꯗꯕꯅꯤ ꯑꯁꯨꯝꯅ ꯍꯦꯛ ꯍꯥꯏꯕꯒ ꯑꯉꯥꯡ ꯑꯗꯨ ꯌꯨꯝ ꯃꯊꯛ ꯑꯗꯨꯗ ꯂꯩꯖꯕꯤ ꯊꯥꯗꯨꯅ ꯂꯪꯈꯠꯂꯦ ꯑꯗꯨꯝꯅ ꯑꯉꯥꯡꯗꯨ ꯌꯨꯝꯊꯛꯇ ꯂꯪꯈꯠꯂꯝꯃꯒ ꯇꯨꯃꯤꯟ ꯏꯪꯉꯦꯜꯂꯩꯗꯤ ꯃꯥꯒꯤ ꯀꯥꯗ ꯇꯨꯝꯕ ꯆꯪꯈ꯭ꯔꯦ ꯐꯩ ꯈꯪꯅꯤ ꯉꯁꯤꯗꯒꯤ ꯏꯪꯉꯦꯜꯂꯩ ꯀꯅꯥꯅꯣ ꯍꯥꯏꯕꯁꯦ ꯌꯨꯝꯁꯤꯗ ꯅꯃꯥ ꯅꯆꯥ ꯀꯌꯥꯝ ꯀꯨꯏꯅ ꯂꯩꯕ ꯉꯝꯒꯦ ꯌꯦꯡꯒꯦ ꯑꯁꯤ ꯍꯥꯏꯔꯝꯂꯒ ꯃꯥꯗꯤ ꯇꯨꯝꯈ꯭ꯔꯦ ꯑꯍꯤꯡ ꯆꯕꯨꯛ ꯈꯔ ꯍꯦꯜꯂꯛꯄ ꯃꯇꯝ ꯂꯩꯃꯅ ꯃꯅꯤꯡ ꯀꯨꯝꯗꯨꯅ ꯂꯩꯔꯤꯕ ꯀꯥꯗꯨꯒꯤ ꯌꯨꯝꯊꯛ ꯃꯊꯛꯇ ꯂꯪꯈꯠꯈꯤꯕ ꯁꯣꯏꯔꯦꯟ ꯑꯄꯨꯝꯕꯗꯣ ꯃꯥꯒꯤ ꯀꯥꯒꯤ ꯁꯥꯏꯆꯤꯟ ꯑꯍꯧꯕꯗ ꯇꯨꯃꯤꯟ ꯂꯤꯠꯁꯤꯜꯂꯛꯂꯦ ꯑꯉꯥꯡꯗꯨꯅ ꯈꯜꯂꯤ ꯏꯄꯥ ꯏꯄꯨꯒꯤ ꯑꯍꯨꯝꯂꯛꯇꯤ ꯌꯦꯡꯈꯤꯅꯤ ꯅꯨꯃꯤꯠ ꯍꯨꯝꯅꯤꯗꯤ ꯃꯃꯥ ꯃꯆꯥꯁꯦ ꯏꯀꯨꯠ ꯄꯦꯟꯅ ꯑꯣꯠꯈꯤꯅꯤ ꯅꯨꯃꯤꯠ ꯍꯨꯝꯅꯤ ꯍꯦꯛ ꯂꯥꯟꯊꯣꯛꯈꯤꯕꯒ ꯃꯃꯥ ꯃꯆꯥꯒꯤ ꯌꯥꯏꯕꯤ ꯊꯋꯥꯏꯗꯗꯤ ꯂꯧꯔꯒꯦ ꯑꯁꯨꯝꯅ ꯑꯉꯥꯡ ꯐꯠꯇꯕ ꯁꯣꯏꯔꯦꯟ ꯑꯄꯨꯝꯕꯗꯨꯅ ꯈꯜꯂꯤ ꯀꯥꯡꯈꯜ ꯃꯅꯨꯡꯗ ꯈꯣꯝꯂꯦꯟ ꯇꯨꯝꯈꯨꯟ ꯇꯥꯟꯗꯨꯅ ꯂꯩꯔꯤꯕ ꯃꯃꯥ ꯃꯆꯥꯁꯦ ꯃꯇꯧ ꯀꯔꯝꯅ ꯂꯥꯛꯅꯁꯤꯒꯦ ꯁꯥꯏꯖꯤꯟ ꯃꯊꯛꯇ ꯂꯩꯔꯝꯕꯗꯒꯤ ꯇꯨꯃꯤꯟ ꯁꯥꯏꯖꯤꯟꯗꯨꯗꯒꯤ ꯃꯈꯣꯜ ꯊꯣꯛꯍꯟꯗꯅ ꯐꯠ ꯂꯥꯎꯅ ꯆꯣꯡꯊꯈ꯭ꯔꯦ ꯑꯗꯨꯒ ꯃꯈꯣꯡ ꯑꯅꯤꯗꯣ ꯅꯣꯝ ꯅꯣꯝ ꯁꯃꯨ ꯈꯣꯡꯊꯥꯡ ꯊꯥꯡꯗꯨꯅ ꯅꯣꯃꯣꯡ ꯅꯣꯃꯣ ꯐꯃꯥꯡꯗꯨꯗ ꯂꯦꯞꯂꯔꯦ ꯃꯃꯥ ꯃꯆꯥꯒꯤ ꯁꯣꯏꯔꯦꯟꯗꯨꯅ ꯃꯃꯤꯠ ꯃꯅꯥꯗꯣ ꯂꯥꯎꯊꯣꯛꯇꯨꯅ ꯀꯥꯡꯈꯜ ꯃꯔꯨꯝꯗ ꯂꯦꯞꯂꯒ ꯅꯤꯡꯉꯥꯏꯗꯨꯅ ꯇꯨꯝꯂꯤꯕ ꯃꯃꯥ ꯃꯆꯥꯗꯨꯗ ꯌꯦꯡꯗꯨꯅ ꯂꯩ ꯑꯉꯥꯡꯗꯨꯅ ꯃꯃꯥꯒꯤ ꯅꯥꯛꯇ ꯅꯤꯡꯉꯥꯏꯗꯨꯅ ꯇꯨꯝꯗꯨꯅ ꯂꯩꯕꯗꯨ ꯎꯔꯒ ꯃꯍꯥꯛ ꯃꯁꯥꯗ ꯌꯥꯝꯅ ꯁꯥꯎꯅꯤꯡꯕ ꯐꯥꯎꯏ ꯅꯨꯡꯉꯥꯏꯅꯤꯕ ꯅꯃꯥ ꯅꯆꯥ ꯉꯁꯤꯗꯒꯤ ꯈꯣꯝꯂꯦꯟ ꯃꯪꯂꯥꯟꯗꯒꯤ ꯂꯥꯛꯅꯕ ꯍꯧꯔꯒꯦ ꯑꯁꯤ ꯍꯥꯏꯔꯒ ꯊꯣꯏꯅꯥꯎꯅ ꯇꯨꯝꯂꯤꯕ ꯂꯩꯃꯒꯤ ꯀꯥꯡꯊꯣꯟ ꯃꯈꯥꯗꯨꯗ ꯆꯪꯈ꯭ꯔꯦ ꯑꯗꯨꯒ ꯃꯈꯨꯠ ꯃꯆꯥꯗꯨꯅ ꯇꯨꯝꯂꯤꯕ ꯂꯩꯃꯅ ꯍꯤꯞꯂꯤꯕ ꯃꯣꯟ ꯊꯝꯕ ꯃꯄꯥꯗꯨꯒ ꯆꯞ ꯆꯥꯟꯅꯅ ꯃꯈꯥ ꯎꯄꯥꯛ ꯑꯗꯨꯗ ꯃꯈꯨꯠꯇꯨ ꯊꯝꯃꯦ ꯑꯗꯨꯝꯅ ꯍꯦꯛ ꯊꯝꯕꯒ ꯇꯨꯝꯗꯨꯅ ꯂꯩꯕ ꯂꯩꯃꯗꯣ ꯃꯪ ꯑꯃ ꯃꯪꯉꯤ ꯃꯪ ꯑꯗꯨꯗ ꯃꯍꯥꯛ ꯃꯈꯣꯏꯒꯤ ꯀꯨꯔꯥ ꯑꯉꯧꯕ ꯃꯈꯣꯡ ꯑꯗꯨꯗ ꯑꯄꯤꯛꯄ ꯃꯆꯥꯗꯨꯒ ꯂꯣꯏꯅꯅ ꯐꯛ ꯑꯃ ꯊꯥꯔꯒ ꯅꯤꯡꯊꯝꯊꯥꯒꯤ ꯅꯨꯡꯁꯥ ꯌꯥꯏꯔꯤ ꯑꯁꯨꯝꯅ ꯅꯨꯡꯁꯥ ꯌꯥꯏꯗꯨꯅ ꯂꯩꯔꯤꯉꯩ ꯈꯪꯍꯧꯗꯅ ꯃꯥꯒꯤ ꯃꯆꯥꯒ ꯁꯛ ꯃꯥꯟꯅꯕ ꯑꯉꯥꯡ ꯑꯃ ꯁꯟ ꯁꯥꯔꯒ ꯀꯨꯔꯥꯎ ꯃꯈꯣꯡꯗꯨꯗꯒꯤ ꯊꯣꯛꯂꯛꯏ ꯑꯉꯥꯡ ꯑꯗꯨ ꯍꯦꯛ ꯊꯣꯛꯂꯛꯄ ꯎꯕꯗ ꯂꯩꯃꯗꯤ ꯃꯁꯥ ꯄꯨꯝꯕꯗꯣ ꯇꯨꯈ꯭ꯌꯥꯎ ꯁꯨꯡꯈꯤꯕ ꯈꯪꯍꯧꯗꯦ ꯀꯣꯛꯌꯥꯎꯕꯤ ꯀꯥꯏ ꯃꯁꯛ ꯃꯥꯟꯅꯩ ꯍꯥꯏꯗꯨꯅꯁꯨ ꯑꯉꯥꯡ ꯑꯗꯣ ꯃꯃꯤꯠ ꯑꯃꯨꯕ ꯑꯅꯤ ꯄꯥꯡꯉꯤ ꯑꯉꯥꯡ ꯑꯗꯨ ꯐꯛ ꯃꯅꯥꯛꯇ ꯄ꯭ꯔꯞ ꯄ꯭ꯔꯞ ꯆꯪꯁꯤꯜꯂꯛꯑꯦ ꯑꯗꯨꯒ ꯐꯛ ꯃꯊꯛꯇ ꯊꯥꯗꯨꯅ ꯇꯨꯝꯂꯤꯕ ꯑꯄꯤꯛꯄ ꯃꯆꯥꯒꯤ ꯃꯈꯨꯔꯤ ꯆꯔꯝꯗꯣ ꯃꯥꯒꯤ ꯃꯤꯠꯃꯥꯡꯗ ꯃꯦꯠꯈꯥꯏ ꯃꯁꯥ ꯄꯨꯝꯕ ꯄꯪꯊꯈꯤꯕꯒꯨꯝ ꯂꯥꯎꯁꯤ ꯂꯥꯎꯉꯝꯗ ꯆꯦꯟꯁꯤꯜꯂꯒ ꯃꯆꯥꯕꯨ ꯀꯟꯕꯁꯨ ꯉꯝꯂꯝꯗꯦ ꯃꯤꯠꯃꯥꯡꯃꯛꯇꯗ ꯃꯈꯨꯔꯤ ꯆꯔꯝꯗꯣ ꯃꯦꯠꯈꯥꯏꯕꯗꯨꯅ ꯃꯆꯥꯒꯤ ꯑꯔꯣꯏꯕ ꯃꯤꯀꯨꯞ ꯑꯣꯏꯈꯤ ꯑꯗꯨꯝꯅ ꯃꯦꯠꯄꯗꯨꯅ ꯇꯨꯝꯂꯝꯕꯗꯒꯤ ꯃꯤꯀꯞ ꯊꯣꯛꯂꯦ ꯂꯩꯃꯗꯣ ꯃꯁꯥ ꯄꯨꯝꯕ ꯍꯨꯃꯥꯡꯅ ꯄꯨꯝꯆꯣꯠ ꯊꯥꯖꯔꯨꯗꯦ ꯑꯁꯤꯒꯨꯝꯕ ꯃꯀꯨ ꯎꯃꯪ ꯑꯃ ꯑꯣꯏꯔꯝꯅꯦ ꯍꯥꯏꯕ ꯃꯅꯥꯛꯇ ꯇꯨꯝꯂꯤꯕ ꯃꯆꯥꯕꯨ ꯃꯈꯨꯠꯅ ꯃꯥꯗꯨꯅ ꯌꯦꯡꯂꯛꯏ ꯇꯨꯝꯗꯨꯅ ꯂꯩꯔꯤꯕꯤ ꯃꯆꯥꯕꯨ
ꯃꯊꯥꯗ ꯀꯣꯜꯂꯒ ꯅꯨꯃꯤꯗꯥꯡ ꯑꯗꯨꯗ ꯃꯤꯠꯂꯨ ꯄꯤꯔꯥꯡ ꯏꯍꯧꯔꯦ ꯃꯥꯁꯨ ꯈꯪꯉꯤ ꯉꯁꯤ ꯃꯥꯅ ꯃꯪꯂꯤꯕ ꯃꯪ ꯏꯆꯝ ꯆꯝꯕ ꯃꯪ ꯅꯠꯇꯦ ꯃꯥꯒꯤ ꯃꯅꯦꯝꯄꯣꯛ ꯂꯥꯏ ꯁꯥꯟꯅꯩ ꯂꯥꯏ ꯂꯣꯏꯅꯩ ꯍꯥꯏꯕ ꯈꯪꯉꯤ ꯑꯗꯨꯅ ꯇꯧꯔꯛꯄ ꯁꯣꯏꯗꯅ ꯑꯣꯏꯒꯅꯤ ꯍꯥꯏꯗꯅ ꯈꯜꯂꯤ ꯈꯜꯂꯨꯕꯗ ꯃꯍꯥꯛ ꯑꯍꯤꯡꯗꯣ ꯇꯨꯝꯊꯧ ꯍꯥꯏꯕ ꯌꯥꯗ꯭ꯔꯦ ꯑꯀꯤꯕ ꯊꯛꯀꯠꯄ ꯑꯅꯤꯅ ꯃꯁꯥ ꯄꯨꯝꯕ ꯂꯥꯡꯒꯣꯏ ꯆꯟꯁꯤꯟꯈꯤꯕꯅ ꯍꯧꯖꯤꯛꯇꯤ ꯃꯍꯥꯛ ꯃꯤꯀꯨꯞ ꯑꯃꯇ ꯇꯨꯝꯊꯧ ꯍꯥꯏꯕ ꯌꯥꯗ꯭ꯔꯦ ꯄꯤꯛꯂꯤꯕꯤ ꯃꯆꯥꯕꯨ ꯃꯊꯥꯗ ꯀꯣꯟꯗꯨꯅ ꯑꯍꯤꯡ ꯃꯤꯡꯁꯤꯜ ꯈꯥꯡꯂꯤ ꯃꯁꯥꯗ ꯌꯥꯝ ꯍꯩꯅꯗꯕ ꯁꯥꯍꯤꯡ ꯍꯩꯡ ꯃꯅꯝ ꯑꯣꯏꯅ ꯇꯧꯕ ꯑꯃ ꯏꯃꯨꯡꯗꯨꯗ ꯇꯞꯅ ꯇꯞꯅ ꯐꯥꯎꯕ ꯍꯧꯔꯛꯏ ꯌꯥꯝ ꯅꯝꯊꯤꯕ ꯑꯄꯨꯝ ꯑꯁꯥ ꯄꯛꯊ ꯄꯨꯝꯊꯔꯛꯄꯒꯤ ꯃꯅꯝꯅ ꯌꯨꯝꯗꯨꯒꯤ ꯑꯀꯣꯏꯕꯗ ꯁꯤꯜꯂꯤ ꯃꯅꯝꯗꯨꯅ ꯂꯩꯃꯗꯣ ꯌꯥꯝ ꯅꯝꯊꯤꯕ ꯐꯥꯎꯍꯟꯈꯤꯕꯅ ꯃꯁꯥꯗꯣ ꯏꯍꯩ ꯍꯟꯅꯤꯡꯍꯜꯂꯝꯗꯦ ꯃꯅꯝꯗꯨ ꯃꯥꯅ ꯁꯨꯝ ꯈꯟꯕꯗ ꯃꯥꯒꯤ ꯀꯥꯡꯈꯜ ꯃꯈꯥꯗꯒꯤ ꯑꯣꯏꯔꯝꯕ ꯌꯥꯏ ꯍꯥꯏꯗꯨꯅ ꯃꯁꯥꯗ ꯏꯇꯠ ꯇꯠꯇꯅ ꯆꯤꯡꯅꯕ ꯑꯃ ꯐꯥꯎꯔꯛꯏ ꯃꯅꯝꯁꯤꯅ ꯍꯧꯖꯤꯛꯇꯤ ꯃꯥꯒꯤ ꯅꯨꯡꯄꯥꯟ ꯄꯨꯝꯕ ꯆꯤꯡꯊꯦꯛꯈꯤꯕꯅ ꯃꯍꯥꯛ ꯐꯃꯨꯡꯗꯨꯗ ꯇꯨꯝꯊꯔꯒ ꯂꯩꯕ ꯌꯥꯗ꯭ꯔꯦ ꯈꯖꯤꯛ ꯈꯖꯤꯛꯇꯒꯤ ꯌꯥꯝ ꯑꯣꯅꯤꯡꯕ ꯑꯃ ꯃꯁꯥꯗꯨ ꯐꯥꯎꯔꯛꯏ ꯃꯁꯥꯗꯨ ꯂꯦꯡꯉꯝ ꯁꯥꯡꯉꯝꯗꯅ ꯀꯔꯤ ꯑꯄꯨꯝ ꯑꯁꯥ ꯂꯩꯒꯦ ꯈꯪꯅꯤꯡꯃꯟꯈ꯭ꯔꯗꯨꯅ ꯃꯍꯥꯛ ꯇꯞꯅ ꯃꯆꯥꯕꯨ ꯑꯃꯨꯛ ꯊꯅꯝꯂꯒ ꯀꯥꯡꯈꯟ ꯑꯗꯣ ꯍꯥꯏꯗꯣꯛꯂꯒ ꯃꯈꯣꯡ ꯑꯅꯤꯗꯣ ꯊꯥꯡꯊꯔꯛꯏ ꯐꯃꯥꯡꯗ ꯊꯥꯜꯂꯤꯕ ꯃꯩꯔꯥ ꯑꯗꯨ ꯇꯞꯅ ꯄꯥꯏ ꯀꯥꯡꯈꯗ ꯍꯥꯏꯐꯦꯠ ꯄꯥꯛꯊꯔꯒ ꯀꯔꯤ ꯂꯩꯒꯦ ꯍꯥꯏꯗꯅ ꯌꯦꯡꯒꯦ ꯇꯧꯏ ꯑꯗꯨꯝꯅ ꯍꯦꯛ ꯄꯥꯛꯊꯕꯒ ꯀꯥꯡꯈꯗꯒꯤ ꯀꯔꯤꯅꯣ ꯈꯪꯗꯕ ꯍꯧꯗꯣꯡ ꯃꯆꯥꯁꯨ ꯃꯥꯟꯕ ꯃꯃꯤꯠ ꯑꯅꯤ ꯏꯔꯪ ꯂꯪꯅ ꯄꯥꯟꯕ ꯑꯃ ꯆꯦꯟꯊꯣꯛꯈꯤꯕꯒꯨꯝꯅꯁꯨ ꯇꯧꯏ ꯃꯤꯠꯃꯥꯡꯗꯅꯤ ꯍꯥꯏꯐꯦꯠ ꯀꯔꯤꯅꯣꯗꯤ ꯈꯪꯗꯦ ꯃꯍꯥꯛꯇꯤ ꯈꯪꯖꯕ ꯅꯠꯇꯦ ꯀꯥꯡꯈꯜ ꯃꯈꯥꯗ ꯄꯥꯛꯊꯔꯒ ꯃꯩ ꯊꯥꯟꯗꯨꯅ ꯌꯦꯡꯂꯨꯕꯗꯨꯅ ꯀꯤꯍꯟ ꯈꯪꯍꯟꯕ ꯄꯤꯔꯝꯕ ꯁꯣꯏꯔꯦꯟꯗꯣ ꯇꯨꯃꯤꯟ ꯆꯦꯟꯊꯣꯛꯈ꯭ꯔꯒ ꯀꯥꯡꯈꯗꯨꯗꯒꯤ ꯊꯣꯡꯖꯤꯟ ꯃꯔꯨꯝ ꯑꯃꯗ ꯆꯪꯁꯤꯜꯂꯒ ꯂꯣꯠꯈ꯭ꯔꯦ ꯂꯩꯃꯅ ꯀꯩꯅꯣ ꯍꯧꯖꯤꯛꯀꯤꯗꯨꯗꯤ ꯃꯃꯤꯠ ꯏꯔꯪ ꯂꯪꯕ ꯑꯅꯤꯗꯨꯅ ꯑꯩꯉꯣꯟꯗ ꯆꯥꯗꯧꯈꯩ ꯌꯦꯡꯂꯝꯃꯤꯗꯨꯕꯨ ꯍꯧꯗꯣꯡ ꯑꯃꯨꯕꯤ ꯑꯣꯏꯖꯥꯠꯂꯥ ꯈꯪꯗꯦ ꯋꯥꯈꯜꯗ ꯄꯪꯆꯤꯡꯗ ꯆꯤꯡꯅꯤ ꯆꯤꯡꯅꯔꯤꯕꯁꯦ ꯃꯊꯟꯇ ꯄꯪꯈꯟꯗ ꯈꯟꯖꯜꯂꯒ ꯆꯤꯡꯅꯔꯨꯕꯗꯤ ꯅꯠꯇꯦ ꯏꯁꯥꯁꯤꯁꯨ ꯉꯝꯗꯦ ꯊꯣꯡꯆꯤꯟ ꯀꯥꯟꯊꯣꯛꯐꯝ ꯁꯤꯐꯥꯎꯇꯪ ꯆꯪꯁꯤꯜꯂꯒ ꯌꯦꯡꯂꯨꯒꯦ ꯍꯥꯏꯁꯨ ꯋꯥꯈꯜꯗ ꯑꯃꯨꯛ ꯈꯜꯂꯦ ꯍꯣꯏꯗ ꯑꯣꯏꯅꯤꯡꯕ ꯑꯃ ꯍꯦꯛꯇ ꯑꯣꯏꯖꯔꯝꯃꯁꯅꯨ ꯍꯧꯗꯣꯡ ꯑꯣꯏꯔꯝꯅꯤꯗ ꯑꯁꯤ ꯍꯥꯏꯔꯒ ꯑꯀꯣꯏꯕꯗꯨꯗ ꯂꯩꯃ ꯀꯨꯌꯦꯡ ꯌꯦꯡꯂꯝꯃꯒ ꯐꯃꯨꯡꯗ ꯀꯥꯈꯠꯈ꯭ꯔꯦ ꯂꯩꯃꯅ ꯐꯃꯨꯡꯗ ꯀꯥꯈꯠꯈꯤꯕꯗꯣ ꯁꯣꯏꯔꯦꯟ ꯑꯄꯨꯝꯕꯗꯨꯅ ꯊꯣꯡꯖꯤꯟ ꯃꯔꯨꯝꯗ ꯂꯣꯟꯅ ꯌꯦꯡꯉꯤ ꯃꯍꯥꯛꯅ ꯐꯃꯨꯡꯗ ꯍꯦꯛ ꯆꯪꯈꯤꯕꯒ ꯁꯣꯏꯔꯦꯟ ꯑꯄꯨꯝꯕꯗꯨ ꯃꯥꯒꯤ ꯀꯥꯗ ꯆꯪꯂꯛꯑꯒ ꯌꯨꯝꯒꯤ ꯁꯥꯏꯖꯤꯟ ꯑꯍꯣꯕ ꯃꯥꯅ ꯉꯁꯥꯏ ꯂꯤꯠꯁꯜꯂꯛꯈꯤꯕ ꯃꯄꯥꯗꯨꯗ ꯑꯃꯨꯛ ꯆꯪꯁꯤꯟꯈꯤ ꯑꯁꯨꯝꯅ ꯍꯦꯛ ꯁꯥꯏꯖꯤꯟꯗꯒꯤ ꯍꯦꯛ ꯂꯤꯊꯣꯛꯈꯤꯕꯒ ꯏꯅ ꯀꯨꯞꯄ ꯌꯨꯝꯊꯛ ꯑꯗꯨꯗ ꯁꯣꯏꯔꯦꯟ ꯑꯄꯨꯝꯕꯗꯣ ꯉꯥꯏꯍꯥꯛ ꯆꯠꯂꯒ ꯂꯩ ꯑꯗꯨꯒ ꯃꯨꯈ꯭ꯋꯥꯡ ꯃꯦꯠꯂꯒ ꯌꯨꯝꯊꯪꯅꯕꯗ ꯂꯩꯕ ꯇꯝꯐꯥꯍꯣꯏꯒꯤ ꯌꯨꯝꯂꯣꯝꯗ ꯌꯦꯡꯂꯛꯏ ꯍꯧꯖꯤꯛ ꯑꯍꯤꯡꯁꯤꯗ ꯑꯃꯨꯛ ꯇꯝꯐꯥꯍꯣꯏꯗ ꯆꯪꯂꯒ ꯑꯣꯠꯂꯨꯔꯒꯦ ꯍꯥꯏꯕꯒꯤ ꯋꯥꯈꯜ ꯈꯜꯂꯛꯏ ꯃꯤꯀꯤ ꯂꯥꯏꯀꯤꯗꯕ ꯁꯣꯏꯔꯦꯟ ꯑꯄꯨꯝꯕꯗꯣ ꯃꯥꯅ ꯂꯦꯞꯂꯤꯕ ꯌꯨꯝꯗꯨꯗꯒꯤ ꯊꯪꯅꯕ ꯃꯤꯒꯤ ꯁꯥꯏꯖꯤꯟ ꯑꯗꯣꯝꯗ ꯐꯜ ꯂꯥꯎꯅ ꯆꯣꯡꯈꯤꯕ ꯈꯪꯍꯧꯗꯦ ꯂꯥꯏ ꯐꯠꯇꯕꯒꯤ ꯃꯇꯤꯛ ꯃꯌꯥꯏ ꯆꯤꯟꯕ ꯑꯉꯥꯡ ꯑꯗꯣ ꯃꯀ꯭ꯂꯥꯛ ꯈꯪꯁꯥꯡ ꯁꯥꯡꯇꯣꯔꯛꯏ ꯑꯗꯨꯒ ꯃꯤꯠꯅ ꯀꯨꯞꯄꯗ ꯇꯝꯐꯥꯍꯣꯏꯒꯤ ꯌꯨꯝꯊꯛ ꯌꯧꯈꯤꯕ ꯈꯪꯍꯧꯗꯦ ꯃꯇꯝꯗꯨ ꯇꯝꯐꯥꯒꯤ ꯃꯄꯨꯔꯣꯏꯕꯁꯨ ꯂꯩꯃꯒꯤ ꯃꯄꯨꯔꯣꯏꯕꯒ ꯂꯣꯏꯅꯅ ꯂꯥꯡꯐꯩꯗ ꯁꯦꯟ ꯇꯥꯟꯕ ꯆꯠꯂꯤ ꯌꯨꯝꯒꯤ ꯑꯋꯥ ꯑꯅꯥ ꯈꯔꯇ ꯑꯣꯏꯔꯕꯁꯨ ꯄꯨꯅꯅꯕ ꯂꯩꯇ ꯂꯥꯏꯔ ꯀꯣꯛꯅꯕ ꯑꯗꯨꯅ ꯂꯥꯞꯅ ꯑꯊꯥꯞꯄꯗ ꯊꯕꯛ ꯁꯨꯕ ꯆꯠꯈꯤꯕꯅ ꯇꯝꯐꯥ ꯌꯨꯝꯗꯨꯗ ꯃꯆꯥꯅꯨꯄꯤ ꯑꯅꯤ ꯂꯩꯔꯤꯅꯨ ꯑꯃꯗꯤ ꯍꯤꯌꯥꯏꯅꯨꯒ ꯃꯈꯣꯏ ꯑꯍꯨꯝꯇ ꯌꯨꯝꯗꯨꯗ ꯂꯩꯍꯧꯏ ꯇꯟꯖꯥꯗꯨꯗ ꯑꯊꯥꯞꯄꯗ ꯍꯨꯏꯁꯨ ꯀꯞꯄꯤ ꯑꯁꯨꯝꯅ ꯃꯤꯆꯤꯛ ꯃꯤꯔꯥꯎꯈꯣꯜ ꯇꯥꯗ꯭ꯔꯕ ꯑꯍꯤꯡꯒꯤ ꯃꯇꯝꯗꯨꯗ ꯁꯣꯏꯔꯦꯟ ꯑꯄꯨꯝꯕꯗꯣ ꯇꯝꯐꯥꯍꯣꯏꯒꯤ ꯆꯥꯛꯈꯨꯝꯒ ꯇꯥꯏꯅꯅ ꯂꯩꯕ ꯃꯩꯈꯨ ꯊꯣꯛꯅꯕ ꯐꯛꯂꯥꯡꯗꯨꯗ ꯑꯍꯣꯕ ꯐꯥꯠꯄꯗꯨꯗ ꯃꯁꯥꯗꯣ ꯆꯝꯅꯕ ꯂꯤꯁꯜꯂꯛꯑꯦ ꯁꯣꯏꯔꯦꯟ ꯑꯄꯨꯝꯕꯗꯣ ꯃꯤꯒꯤ ꯆꯥꯛꯈꯨꯝꯗ ꯆꯪꯂꯛꯑꯒ ꯁꯒꯥꯏ ꯃꯊꯛꯇ ꯂꯩꯔꯤꯕ ꯉꯥꯔꯨꯕꯥꯛꯇꯣ ꯇꯝꯅ ꯐꯜ ꯂꯥꯎꯅ ꯆꯣꯡꯈꯠꯂꯦ ꯑꯗꯨꯒ ꯃꯈꯨꯠꯇꯨꯅ ꯂꯥꯝꯗꯨꯅ ꯉꯥꯔꯨꯕꯥꯛꯇꯣ ꯁꯒꯥꯏ ꯃꯊꯛꯇꯒꯤ ꯊꯥꯡꯊꯩ ꯉꯥꯔꯨꯕꯥꯛ ꯃꯈꯨꯝꯗꯣ ꯍꯥꯡꯇꯣꯛꯂꯒ ꯃꯗꯨꯒꯤ ꯃꯅꯨꯡꯗ ꯌꯥꯎꯔꯤꯕ ꯉꯥ ꯑꯌꯥꯏꯕꯁꯤꯡꯗꯣ ꯍꯥꯟꯅ ꯁꯦꯠ ꯁꯦꯠꯇꯨꯅ ꯆꯥꯊꯣꯛꯑꯦ ꯉꯥꯗꯨꯒꯤ ꯃꯀꯣꯛ ꯃꯔꯨ ꯑꯃꯠꯇ ꯃꯥꯡꯍꯟꯗꯦ ꯁꯤꯠ ꯅꯥꯟꯅ ꯆꯥꯊꯣꯛꯑꯦ ꯃꯤꯒꯤ ꯉꯥꯔꯨꯕꯥꯛꯇꯣ ꯃꯈꯨꯝ ꯍꯥꯡꯇꯣꯛꯂꯒ ꯂꯩꯃꯥꯏꯗꯨꯗ ꯊꯥꯗꯔꯒ ꯊꯝꯃꯦ ꯑꯗꯨꯒ ꯑꯀꯤꯕ ꯃꯤꯅꯣꯛ ꯑꯃ ꯅꯣꯛꯑꯦ ꯉꯥꯔꯨꯕꯥꯛꯇꯣ ꯐꯥꯛꯄ ꯂꯣꯏꯔꯛꯄꯗ ꯃꯤꯒꯤ ꯆꯦꯡꯐꯨꯗ ꯌꯥꯎꯔꯤꯕ ꯆꯦꯡꯁꯤꯡ ꯑꯗꯣ ꯃꯈꯨꯝ ꯍꯥꯡꯇꯣꯛꯂꯒ ꯆꯩꯈꯥꯏꯗꯨꯅ ꯁꯥꯟꯅꯩ ꯃꯈꯨꯠ ꯃꯆꯥ ꯑꯅꯤꯗꯨꯅ ꯀꯔꯤꯒꯨꯝꯕꯗꯅ
ꯆꯦꯡꯗꯨ ꯃꯌꯥ ꯃꯅꯨꯡꯗ ꯍꯨꯛꯆꯤꯜꯂꯒ ꯁꯥꯏꯔꯒ ꯁꯥꯟꯅꯩ ꯂꯣꯏꯕ ꯅꯥꯏꯗꯦ ꯃꯥꯒꯤ ꯐꯠꯇ ꯂꯧꯁꯤꯡ ꯃꯤꯒꯤ ꯌꯨꯝꯗ ꯏꯪꯉꯦꯜ ꯂꯩꯅ ꯏꯟꯁꯤꯟꯕꯗꯒꯤ ꯑꯀꯥꯏ ꯑꯇꯣꯏ ꯄꯤꯕ ꯂꯥꯛꯂꯤꯕꯅꯤ ꯑꯗꯨꯕꯨ ꯆꯩꯈꯥꯏꯕ ꯌꯥꯕ ꯆꯩꯈꯥꯏꯔꯒ ꯃꯈꯣꯡꯗꯣ ꯇꯐꯤꯡ ꯇꯐꯤꯡ ꯊꯥꯡꯗꯨꯅ ꯃꯤꯒꯤ ꯏꯃꯨꯡꯗ ꯆꯪꯂꯛꯑꯦ ꯏꯃꯨꯡꯗꯨꯗ ꯍꯦꯛ ꯆꯪꯂꯛꯄꯒ ꯑꯀꯣꯏꯕꯗꯨꯗ ꯀꯣꯌꯦꯡ ꯌꯦꯡꯉꯦ ꯃꯨꯁꯤ ꯃꯨꯁꯤ ꯃꯨꯠꯂꯝꯗꯥꯏꯒꯤ ꯊꯥꯎꯃꯩ ꯃꯉꯥꯜꯗꯨ ꯎꯔꯦ ꯃꯉꯥꯜꯗꯨꯅ ꯍꯦꯛ ꯃꯨꯠꯈꯤꯕꯒ ꯃꯃꯥ ꯃꯆꯥ ꯃꯈꯣꯏꯅ ꯇꯨꯝꯂꯤꯕ ꯀꯥꯗꯣ ꯄꯨꯝꯃꯝ ꯃꯝꯈ꯭ꯔꯦ ꯑꯃꯝꯕ ꯀꯥꯗꯨꯗ ꯐꯃꯨꯡ ꯑꯃꯗ ꯃꯃꯥ ꯇꯝꯐꯥꯅ ꯃꯇꯥꯏ ꯊꯥꯡꯂꯒ ꯍꯤꯌꯥꯏꯅꯨ ꯑꯃꯗꯤ ꯂꯩꯔꯤꯅ ꯇꯨꯝꯂꯤ ꯃꯈꯣꯏꯅ ꯊꯥꯜꯂꯝꯕ ꯎꯆꯥꯟ ꯃꯩꯔꯥꯗꯨꯗꯤ ꯃꯌꯥꯛ ꯂꯣꯏꯔꯗꯨꯗ ꯃꯨꯠꯄ ꯇꯟꯖꯥ ꯍꯦꯛ ꯆꯥꯟꯅꯔꯨꯕꯅꯤ ꯇꯟꯖꯥ ꯑꯗꯨꯗ ꯁꯣꯏꯔꯦꯟ ꯑꯄꯨꯝꯕꯗꯨꯅ ꯍꯦꯛ ꯆꯪꯁꯤꯜꯂꯛꯄꯒ ꯊꯣꯡꯖꯤꯟ ꯀꯥꯟꯁꯤꯜꯂꯛꯄ ꯇꯨꯝꯐꯝ ꯀꯥꯗꯨꯒꯤ ꯐꯅ ꯀꯥ ꯑꯗꯨ ꯃꯩ ꯃꯝꯂꯕꯁꯨ ꯃꯨꯁꯨꯛ ꯃꯨꯕ ꯑꯃꯨꯕ ꯉꯥꯛꯇ ꯄꯥꯟꯕ ꯃꯃꯤꯠ ꯑꯅꯤꯗꯣ ꯍꯧꯗꯣꯡꯒꯨꯝꯅ ꯏꯔꯪ ꯂꯪꯅ ꯂꯣꯏꯅ ꯎꯕ ꯉꯝꯗꯦ ꯃꯃꯤꯠ ꯑꯅꯤꯗꯨꯅ ꯀꯥꯡꯈꯟ ꯃꯅꯨꯡꯗ ꯇꯨꯝꯂꯤꯕ ꯃꯃꯥ ꯃꯆꯥ ꯑꯍꯨꯝꯗꯣ ꯂꯥꯛꯅꯒꯦ ꯈꯟ ꯀꯥꯡꯊꯣꯟ ꯃꯌꯥꯗꯨꯗ ꯆꯪꯂꯒ ꯃꯈꯨꯠ ꯅꯥꯝꯃꯅ ꯁꯣꯏꯔꯦꯟ ꯑꯗꯨꯅ ꯀꯥꯡꯊꯣꯟ ꯃꯈꯣꯡ ꯅꯥꯝ ꯑꯃ ꯊꯥꯡꯀꯠꯄꯒ ꯊꯣꯛ ꯊꯣꯛ ꯅꯣꯝꯃꯤ ꯈꯪꯍꯧꯗꯅ ꯑꯗꯨꯝꯅ ꯀꯥꯡꯊꯣꯟ ꯃꯈꯣꯡ ꯑꯃ ꯊꯥꯡꯀꯠꯂꯒ ꯊꯣꯛ ꯊꯣꯛ ꯅꯣꯝꯂꯛꯄꯗꯨꯗ ꯇꯨꯝꯂꯤꯕ ꯃꯃꯥ ꯃꯆꯥ ꯃꯈꯣꯏ ꯑꯍꯨꯝꯗꯣ ꯂꯋꯥꯏ ꯂꯨꯇꯣꯟ ꯁꯥꯠꯂꯤ ꯑꯃꯝꯕ ꯃꯔꯛꯇꯨꯗ ꯃꯃꯥ ꯃꯆꯥ ꯃꯈꯣꯏ ꯑꯍꯨꯝꯗꯣ ꯆꯦꯟꯅ ꯀꯣꯟꯅꯩ ꯌꯨꯍꯥꯔ ꯍꯥꯔꯕꯣꯏ ꯈꯟꯗꯨꯅ ꯃꯆꯤꯟꯗ ꯁꯣꯜꯂꯤ ꯆꯪꯉꯥ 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 ꯑꯝꯇꯗꯤ ꯈꯪꯕ ꯅꯠꯇꯦ ꯌꯨꯝꯗꯨꯗ ꯁꯣꯏꯔꯦꯟ ꯑꯄꯨꯝꯕ ꯆꯪꯉꯦ ꯍꯥꯏꯕꯗꯣ ꯃꯝꯒ ꯃꯝꯂꯦ ꯃꯥꯒꯤꯗꯤ ꯇꯥꯟ ꯆꯞ ꯆꯥꯔꯦ ꯀꯥꯡꯊꯣꯟ ꯃꯈꯣꯡ ꯅꯥꯝꯃꯗꯨ ꯄꯥꯏ ꯋꯥꯡꯅ ꯊꯥꯡꯒꯠꯇꯨꯅ ꯂꯦꯡꯕꯗꯤ ꯇꯣꯛꯇꯦ ꯃꯃꯥ ꯃꯆꯥ ꯑꯍꯨꯝꯗꯣ ꯆꯦꯟꯅ ꯀꯣꯟꯁꯤꯟꯅꯩ ꯈꯪꯍꯧꯗꯅ ꯀꯤꯕ ꯄꯥꯈꯠꯄ ꯊꯛꯀꯠꯄꯅ ꯂꯩꯔꯤꯅꯨ ꯑꯃꯗꯤ ꯍꯤꯌꯥꯏꯅꯨꯗꯣ ꯑꯉꯥꯡꯒ ꯑꯣꯏꯔꯦ ꯃꯃꯥꯒꯤ ꯁꯦꯒꯥꯗꯨꯗ ꯄꯥꯏꯔꯒ ꯀꯞꯄ ꯂꯥꯎꯕ ꯍꯧꯔꯛꯏ ꯑꯗꯨꯝꯅ ꯀꯞꯄ ꯂꯥꯎꯕ ꯍꯧꯔꯛꯄꯗꯒꯤ ꯀꯥꯡꯊꯣꯟ ꯃꯈꯣꯡ ꯑꯗꯣ ꯋꯥꯡꯅ ꯊꯥꯡꯒꯠꯂꯝꯕꯗꯒꯤ ꯑꯃꯨꯛ ꯍꯥꯟꯅꯒꯤ ꯃꯇꯧꯒꯨꯝ ꯃꯐꯝ ꯆꯥꯅ ꯊꯝꯈ꯭ꯔꯦ ꯀꯥꯡꯊꯣꯟ ꯃꯈꯣꯡꯗꯨꯅ ꯍꯦꯛ ꯃꯍꯟꯐꯝꯗ ꯂꯩꯈꯤꯕꯒ ꯀꯞꯂꯝꯕ ꯃꯆꯥꯅꯤꯗꯨ ꯐꯈ꯭ꯔꯦ ꯇꯝꯐꯥ ꯀꯞꯀꯅꯨꯁꯦ ꯏꯆꯥ ꯁꯥ ꯏꯃꯥ ꯂꯩꯔꯤ ꯌꯨꯍꯥꯔ ꯍꯥꯕꯅꯤ ꯀꯩꯁꯨ ꯅꯠꯇꯦ ꯏꯃꯥ ꯍꯣꯏꯁꯨ ꯑꯉꯥꯡ ꯑꯣꯏꯔꯤꯉꯩꯗ ꯌꯨꯍꯥꯔ ꯍꯥꯕ ꯊꯦꯡꯅꯈ꯭ꯔꯦ ꯑꯁꯤ ꯍꯥꯏꯔꯒ ꯃꯆꯥꯕꯨ ꯊꯦꯝꯖꯤꯜꯂꯦ ꯁꯣꯏꯔꯦꯟ ꯑꯗꯨꯗꯤ ꯃꯃꯥ ꯃꯆꯥ ꯃꯈꯣꯏ ꯑꯍꯨꯝꯅ ꯇꯧꯔꯤꯕꯗꯣ ꯂꯣꯏꯅꯁꯨ ꯎꯔꯝꯃꯤ ꯂꯣꯏꯅꯁꯨ ꯇꯥꯔꯝꯃꯤ ꯐꯃꯥꯡ ꯑꯗꯨꯗ ꯁꯣꯏꯔꯦꯟ ꯑꯗꯨ ꯍꯪꯒꯠ ꯍꯟꯗꯥ ꯆꯠꯂꯦ ꯁꯣꯏꯔꯦꯟ ꯑꯄꯨꯝꯕꯗꯨꯅ ꯃꯥ ꯑꯃ ꯉꯥꯏꯔꯦ ꯍꯥꯏꯕꯒꯤ ꯃꯇꯥꯒꯨꯝ ꯃꯥꯏꯊꯣꯡꯗ ꯃꯣꯃꯣꯟꯅꯣ ꯀꯥ ꯑꯗꯨꯒꯤ ꯃꯅꯨꯡꯗ ꯍꯪꯒꯠ ꯍꯟꯗꯥ ꯆꯠꯂꯦ ꯃꯃꯥ ꯃꯆꯥ ꯃꯈꯣꯏ ꯑꯍꯨꯝꯅ ꯃꯤꯄꯥꯏꯕ ꯎꯔꯒ ꯑꯁꯨꯛꯀꯤ ꯃꯇꯤꯛ ꯃꯥꯗꯤ ꯊꯋꯥꯏ ꯇꯥꯅ ꯄꯦꯟꯖꯩ ꯑꯁꯨꯝꯅ ꯑꯀꯤꯕ ꯃꯔꯛꯇ ꯑꯍꯤꯡ ꯍꯧꯈꯤ ꯃꯊꯪꯒꯤ ꯅꯨꯃꯤꯠꯅꯤ ꯅꯣꯡꯉꯥꯜꯂꯛꯄꯗ ꯇꯝꯐꯥꯗꯣ ꯏꯃꯨꯡ ꯂꯣꯏꯁꯤꯟꯕ ꯂꯣꯏꯔꯒ ꯆꯥꯛꯈꯨꯝꯗ ꯆꯥꯛ ꯊꯣꯡꯒꯦ ꯍꯥꯏꯗꯨꯅ ꯆꯪꯂꯦ ꯆꯥꯛꯈꯨꯝꯗꯨꯒꯤ ꯃꯅꯨꯡꯗ ꯑꯣꯏꯔꯤꯕ ꯐꯤꯕꯝꯗꯨ ꯎꯕꯗ ꯃꯥꯗꯤ ꯃꯌꯥ ꯀꯥꯔꯦ ꯀꯅꯥꯅ ꯑꯁꯨꯛ ꯊꯤꯅ ꯇꯧꯔꯝꯂꯤꯕ ꯃꯅꯤꯡ ꯊꯣꯡꯁꯨ ꯂꯣꯜꯂꯦ ꯍꯨꯔꯥꯟꯕ ꯆꯪꯂꯝꯕꯒꯤ ꯃꯃꯤꯁꯨ ꯑꯃꯠꯇ ꯇꯥꯔꯝꯗꯦ ꯇꯧꯔꯤꯁꯦ ꯆꯩꯈꯥꯏꯔꯤꯕꯁꯤꯡꯁꯤꯅ ꯀꯅꯥꯅ ꯆꯥꯏꯔꯝꯂꯤꯕ ꯑꯁꯨꯛ ꯋꯥꯡꯅ ꯊꯝꯂꯤꯕ ꯁꯒꯥꯏ ꯃꯊꯛꯀꯤ ꯉꯥꯔꯨꯕꯥꯛꯁꯤꯕꯨ ꯍꯧꯗꯣꯡꯅ ꯂꯥꯝꯕ ꯐꯪꯒꯗ꯭ꯔꯥ ꯆꯦꯡꯐꯨꯗ ꯌꯥꯎꯔꯤꯕ ꯆꯦꯡꯁꯤꯡꯁꯤꯅ ꯏꯆꯥꯏ ꯆꯥꯏꯔꯒ ꯂꯩꯔꯝꯂꯤꯕ ꯈꯜꯂꯨꯕꯗ ꯇꯝꯐꯥ ꯀꯣꯛꯇ ꯈꯨꯠ ꯍꯥꯞꯄꯦ ꯆꯥꯏꯔꯤꯕꯁꯤꯡ ꯑꯗꯨ ꯂꯣꯏꯁꯤꯜꯂꯒ ꯃꯆꯥꯁꯤꯡꯒꯤ ꯑꯃꯗꯤ ꯂꯩꯃꯒꯤ ꯆꯥꯛ ꯊꯣꯡꯂꯦ ꯂꯩꯔꯪ ꯃꯄꯥꯟꯗꯨꯗ ꯐꯝꯂꯒ ꯅꯤꯡꯗꯣꯜ ꯄꯣꯝꯅ ꯈꯜꯂꯨꯕꯗ ꯇꯝꯐꯥ ꯈꯟꯐꯝ ꯈꯪꯗ꯭ꯔꯦ ꯉꯔꯥꯡ ꯑꯍꯤꯡ ꯌꯨꯍꯥꯔ ꯍꯥꯕꯗꯨꯅ ꯇꯧꯔꯤꯕ꯭ꯔꯥ ꯑꯇꯩ ꯄꯣꯠꯂꯝꯁꯤꯡꯗꯤ ꯃꯆꯤ ꯂꯦꯡꯉꯝꯗ꯭ꯔꯒ ꯆꯥꯛꯈꯨꯝꯇꯃꯛ ꯆꯥꯏꯔꯝꯕꯁꯤꯅ ꯑꯃꯨꯛꯀ ꯍꯦꯟꯅ ꯆꯃꯝꯅꯦ ꯋꯥꯈꯜꯒꯤ ꯏꯔꯩ ꯃꯔꯛꯇ ꯆꯥꯛ ꯊꯣꯡꯕ ꯂꯣꯏꯔꯗꯨꯅ ꯃꯆꯥꯁꯤꯡ ꯄꯤꯖꯔꯝꯂꯒ ꯂꯩꯃꯒꯤ ꯆꯥꯅꯕ ꯊꯤꯟꯕ ꯆꯠꯂꯦ ꯂꯩꯃ ꯍꯣꯏꯒꯤ ꯃꯥꯡꯒꯣꯟ ꯀꯥꯟꯁꯤꯟꯒꯦ ꯍꯦꯛ ꯇꯧꯕꯒ ꯈꯨꯗꯤ ꯊꯤꯗꯨꯅ ꯇꯨꯁꯤꯜꯂꯦ ꯇꯝꯐꯥ ꯇꯨꯁꯤꯜꯂꯤꯕꯗꯣ ꯀꯝꯗꯧꯅ ꯇꯧꯔꯤꯕꯅꯣ ꯃꯍꯥꯛ ꯈꯪꯗꯦ ꯃꯔꯝꯗꯤ ꯇꯨꯕꯒꯤ ꯃꯔꯝꯗꯨꯁꯨ ꯏꯆꯥ ꯆꯥꯗꯦ ꯆꯥꯛ ꯄꯨꯈꯝꯗꯣ ꯁꯝꯅꯥꯗ ꯂꯤꯠꯂꯤ ꯍꯩꯗꯣꯛꯂꯝꯒꯗꯕ ꯑꯗꯨꯕꯨ ꯎꯆꯤꯟ ꯍꯩꯗꯣꯛꯍꯧꯗ꯭ꯔꯦ ꯃꯈꯣꯡꯗꯣ ꯁꯦꯛꯂꯤ ꯁꯦꯛꯂꯤ ꯇꯝꯐꯥ ꯂꯩꯃꯅ ꯂꯩꯔꯤꯕ ꯀꯥꯗꯨꯗ ꯆꯪꯂꯦ ꯂꯩꯃꯅ ꯏꯆꯦ ꯇꯝꯐꯥꯅ ꯈꯨꯝꯃꯤ ꯏꯆꯦ ꯉꯁꯤꯗꯤ ꯈꯔ ꯊꯦꯡꯊꯣꯛꯈ꯭ꯔꯦ ꯌꯨꯝꯒꯤ ꯀꯨꯝꯅꯣꯝ ꯃꯌꯥꯝꯗ ꯅꯪ ꯆꯥꯛ ꯂꯥꯝꯃꯝꯃꯅꯤ ꯂꯩꯃꯅ ꯈꯨꯝꯃꯤ ꯏꯆꯦꯅ ꯑꯩꯒꯤꯗꯃꯛ ꯍꯣꯠꯅꯕꯤꯕꯁꯦ ꯍꯟꯗꯛ ꯃꯄꯣꯛꯁꯤꯒꯤ ꯂꯃꯟ ꯇꯣꯜꯂꯕꯅꯤ ꯄꯤꯛꯂꯤꯕ ꯏꯆꯥꯁꯦ ꯏꯆꯦꯒꯤ ꯃꯄꯥꯟꯗꯒꯤ ꯈꯣꯝꯂꯥꯡ ꯏꯟꯕ ꯉꯝꯂꯤꯕꯅꯤ ꯅꯠꯇ꯭ꯔꯕꯗꯤ ꯑꯩꯁꯨ ꯆꯥꯗꯕꯅ ꯄꯤꯛꯂꯤꯕ ꯏꯆꯥꯁꯤꯒ ꯑꯩꯒ ꯄꯨꯟꯅ ꯌꯥꯏꯕꯤ ꯊꯋꯥꯏ ꯃꯥꯡꯂꯝꯕꯁꯨ ꯌꯥꯏ ꯏꯃꯥ ꯏꯆꯥꯅ ꯍꯣꯜꯂꯤꯕ ꯅꯤꯡꯁꯥ ꯁꯣꯔꯁꯦ ꯏꯆꯦꯒꯤ ꯃꯄꯥꯟꯗꯒꯤꯅꯤ ꯑꯁꯤ ꯍꯥꯏꯔꯒ ꯂꯩꯃ ꯍꯤꯡꯅ ꯀꯞꯂꯦ ꯇꯝꯐꯥꯅ ꯃꯥꯕꯨ ꯊꯦꯝꯖꯩ ꯇꯝꯐꯥꯅ ꯍꯥꯏꯔꯤ ꯍꯥꯏꯌꯩꯗꯦꯁꯦ ꯅꯪꯒꯤꯗꯃꯛ ꯏꯆꯦ ꯂꯩꯔꯤꯁꯤꯗꯤ ꯀꯥꯟꯅꯗꯦ ꯆꯥꯛꯇꯨꯝ ꯆꯥꯊꯣꯛꯅꯕ ꯇꯧꯔꯣ ꯍꯣꯏ ꯏꯆꯦ
ꯇꯝꯐꯥꯅ ꯃꯈꯥ ꯇꯥꯔꯦ ꯉꯔꯥꯡ ꯑꯍꯤꯡꯒꯤ ꯌꯨꯍꯥꯔꯗꯨꯗ ꯑꯩꯈꯣꯏ ꯏꯃꯨꯡꯗꯤ ꯄꯨꯝꯆꯥꯏ ꯂꯩꯃꯅ ꯈꯨꯝꯃꯤ ꯀꯗꯥꯏꯗ ꯌꯨꯍꯥꯔ ꯍꯥꯒꯦ ꯏꯆꯦ ꯑꯩꯁꯨ ꯑꯍꯤꯡ ꯇꯨꯝꯂꯨꯕꯗꯒꯤ ꯃꯤꯀꯞ ꯊꯣꯛꯂꯦ ꯍꯥꯗꯦꯗ ꯂꯩꯃꯒꯤ ꯋꯥꯗꯣ ꯇꯥꯕꯗ ꯆꯃꯝꯅꯦ ꯑꯗꯨꯕꯨ ꯂꯩꯃ ꯏ ꯅꯧꯔꯦ ꯑꯗꯨꯅ ꯃꯈꯥ ꯇꯥꯅ ꯑꯋꯥꯕ ꯋꯥꯔꯤ ꯁꯥꯕ ꯅꯨꯡꯉꯥꯏꯔꯣꯏ ꯈꯟꯗꯨꯅ ꯇꯝꯐꯥꯅ ꯑꯩꯒꯤ ꯋꯥꯈꯜꯅ ꯑꯣꯏꯔꯝꯃꯅꯤ ꯑꯁꯤ ꯍꯥꯏꯔꯒ ꯅꯤꯡꯁꯥꯁꯣꯔ ꯑꯆꯧꯕ ꯑꯃ ꯍꯣꯟꯗꯣꯛꯑꯦ ꯑꯁꯨꯝꯅ ꯑꯅꯤꯗꯣ ꯋꯥꯔꯤ ꯁꯥꯟꯅꯔꯤꯉꯩ ꯏꯉꯦꯜꯂꯦ ꯆꯥꯛꯈꯨꯝꯗ ꯆꯥꯛ ꯆꯥꯔꯤ ꯇꯝꯐꯥꯒꯤ ꯃꯈꯣꯜ ꯇꯥꯕꯗ ꯆꯥꯛ ꯆꯥꯔꯝꯕꯗꯒꯤ ꯈꯣꯏꯗꯧ ꯁꯥꯎꯒꯠꯂꯛꯏ ꯑꯁꯤꯒꯤ ꯅꯦꯝꯕꯣꯛ ꯁꯥꯕꯤꯁꯦ ꯂꯥꯛꯑꯦꯗꯅ ꯍꯥꯏꯔꯁꯨ ꯃꯃꯥꯏꯁꯦ ꯏꯀꯥꯏꯕ ꯈꯪꯗꯦ ꯃꯌꯨꯝꯗ ꯊꯕꯛ ꯇꯧꯔꯨꯒꯦꯗꯤ ꯍꯥꯏꯗ꯭ꯔꯒ ꯍꯦꯛꯇ ꯅꯣꯡꯉꯥꯜꯂꯛꯄꯒ ꯂꯥꯛꯄ ꯃꯁꯤ ꯇꯣꯏꯅ ꯁꯨꯝ ꯅꯨꯡꯇꯤꯒꯤ ꯂꯥꯛꯇꯨꯅ ꯂꯩꯔꯒꯗꯤ ꯑꯩꯒꯤ ꯅꯤꯡꯕꯗ ꯑꯀꯥꯏꯕ ꯂꯥꯛꯀꯅꯤ ꯄꯤꯖ ꯄꯤꯊꯛꯇꯅ ꯏꯋꯥ ꯋꯥꯗꯅ ꯁꯤꯈꯤꯅꯕ ꯍꯣꯠꯅꯔꯤꯁꯦ ꯅꯨꯡꯇꯤꯒꯤ ꯆꯥꯛ ꯄꯨꯈꯝ ꯄꯤꯖꯔꯗꯤ ꯁꯣꯏꯗꯅ ꯃꯁꯥꯁꯦ ꯀꯟꯈꯠꯂꯛꯀꯅꯤ ꯐꯩ ꯐꯩ ꯈꯪꯅꯦꯕ ꯑꯩꯅ ꯀꯩꯗꯧꯒꯦ ꯍꯥꯏꯕꯗꯣ ꯌꯦꯡꯁꯅꯨ ꯃꯃꯥꯏꯁꯦ ꯃꯅꯤꯡꯗ ꯄꯥꯟꯕ꯭ꯔꯥ ꯈꯪꯗꯦꯅꯦ ꯑꯁꯨꯛ ꯌꯥꯝꯅ ꯏꯀꯥꯏ ꯈꯪꯗꯕꯁꯤꯕꯨ ꯏꯉꯦꯜꯂꯩꯅꯤ ꯏꯉꯦꯜꯂꯩ ꯑꯩꯁꯦ ꯆꯤꯡꯗ ꯁꯥꯠꯄꯤ ꯀꯦꯜꯂꯒ ꯇꯣꯛꯄꯤ ꯏꯉꯦꯜꯂꯩꯗꯣ ꯑꯩꯗꯤ ꯅꯠꯇꯦ ꯃꯃꯥ ꯃꯆꯥ ꯑꯅꯤꯁꯦ ꯍꯥꯠꯇ꯭ꯔꯤ ꯐꯥꯎꯗꯤ ꯑꯩꯒꯤ ꯃꯩꯆꯥꯛꯁꯦ ꯀꯣꯛꯂꯔꯣꯏ ꯍꯦ ꯅꯨꯡꯉꯥꯏꯅꯤꯕ ꯃꯁꯤꯒꯤ ꯇꯝꯐꯥꯕ ꯃꯤꯅꯨꯡꯁꯤ ꯂꯩꯕꯤꯁꯦ ꯋꯥꯔꯛꯀꯦꯕ ꯑꯁꯤ ꯈꯜꯂꯗꯅ ꯆꯥꯛꯈꯨꯝꯗ ꯆꯥꯔꯝꯕꯗꯨ ꯇꯣꯛꯂꯒ ꯃꯈꯨꯠ ꯍꯥꯝꯗꯣꯛꯑꯦ ꯑꯗꯨꯒ ꯃꯅꯤꯡ ꯊꯣꯡꯗꯨꯗ ꯍꯥꯡꯗꯣꯛꯂꯒ ꯌꯦꯅꯈꯥ ꯁꯥꯏꯖꯤꯟ ꯃꯌꯥꯗ ꯑꯉꯥꯟꯕꯗꯒꯤ ꯂꯣꯠꯇꯨꯅ ꯂꯩꯔꯤꯕ ꯁꯣꯏꯔꯦꯟ ꯑꯄꯨꯝꯕꯗꯨꯗ ꯊꯧꯗꯥꯔꯝꯃꯤ ꯀꯩꯗꯧꯔꯤ ꯍꯧꯖꯤꯛꯐꯥꯎ ꯌꯨꯝꯊꯪꯅꯕꯗ ꯂꯩꯕꯤ ꯃꯃꯥ ꯃꯆꯥ ꯃꯈꯣꯏ ꯑꯍꯨꯝꯗ ꯑꯌꯨꯛ ꯑꯣꯏꯒꯦꯔꯥ ꯅꯨꯡꯊꯤꯜ ꯑꯣꯏꯒꯦꯔꯥ ꯍꯧꯖꯤꯛꯃꯛ ꯆꯠꯂꯨ ꯌꯦꯀꯥꯏ ꯊꯤꯡꯒꯥꯏ ꯄꯤꯔꯨꯆꯣ ꯑꯁꯨꯝꯅ ꯍꯦꯛ ꯍꯥꯏꯕꯒ ꯁꯥꯏꯖꯤꯟꯗꯨꯗ ꯂꯣꯠꯇꯨꯅ ꯂꯩꯕ ꯁꯣꯏꯔꯦꯟ ꯑꯄꯨꯝꯕꯗꯣ ꯌꯨꯝꯊꯪꯅꯕꯗ ꯂꯩꯕ ꯇꯝꯐꯥꯒꯤ ꯌꯨꯝꯗ ꯆꯣꯡꯂꯒ ꯆꯠꯈ꯭ꯔꯦ ꯁꯣꯝꯗꯅ ꯇꯝꯐꯥꯗꯤ ꯂꯩꯃꯒꯤ ꯑꯋꯥ ꯅꯨꯡꯉꯥꯏꯗ ꯁꯔꯨꯛ ꯌꯥ ꯅꯨꯡꯁꯥ ꯁꯥꯔꯤꯉꯩ ꯑꯉꯥꯡ ꯃꯆꯥꯁꯤꯡꯗꯣ ꯁꯨꯗꯨꯅ ꯃꯇꯦꯡ ꯄꯥꯡꯂꯤ ꯂꯩꯃꯒꯤ ꯃꯀꯣꯛ ꯃꯔꯨꯗꯣ ꯁꯝꯆꯦꯠ ꯍꯥꯠꯄꯤꯗꯨꯅ ꯋꯥꯈꯜ ꯅꯨꯡꯉꯥꯏꯅꯕ ꯍꯣꯠꯅꯕꯤꯔꯤ ꯑꯁꯨꯝꯅ ꯇꯧꯔꯤꯉꯩ ꯁꯣꯏꯔꯦꯟ ꯑꯄꯨꯝꯕꯗꯣ ꯅꯨꯃꯤꯠꯅ ꯋꯥꯇꯣꯟ ꯀꯥꯗ꯭ꯔꯤꯉꯩ ꯃꯉꯥꯡ ꯄꯨꯡꯐꯝꯅ ꯂꯣꯏꯔꯝꯗꯥꯏ ꯂꯨꯋꯥꯡ ꯃꯇꯝꯅ ꯌꯧꯔꯛꯂꯝꯗꯥꯏ ꯃꯇꯝꯗꯨꯗ ꯌꯨꯝꯗꯒꯤ ꯁꯥꯏꯖꯤꯟꯗꯨꯗ ꯅꯞꯇꯨꯅ ꯀꯣꯟꯗꯨꯅ ꯂꯥꯛꯂꯒ ꯆꯥꯛꯁꯪꯒꯤ ꯇꯥꯏꯅꯕ ꯁꯥꯏꯖꯤꯟ ꯑꯋꯣꯕꯗꯨꯗ ꯃꯀꯣꯛꯇꯣ ꯍꯥꯟꯅ ꯇꯞꯅ ꯂꯤꯠꯁꯤꯜꯂꯤ ꯆꯥꯛꯈꯨꯝꯗꯨꯗ ꯂꯩꯔꯤꯅꯨ ꯑꯃꯗꯤ ꯍꯤꯌꯥꯏꯅꯨ ꯄꯨꯈꯝ ꯑꯃꯠꯇꯗ ꯆꯥꯛ ꯆꯥꯃꯤꯟꯅꯔꯤ ꯑꯁꯨꯝꯅ ꯆꯥꯛ ꯆꯥꯃꯤꯟꯅꯔꯤꯉꯩ ꯁꯣꯏꯔꯦꯟ ꯑꯗꯨꯅ ꯇꯨꯃꯤꯟ ꯌꯨꯝꯒꯤ ꯐꯩꯔꯟ ꯃꯊꯛꯇꯨꯗ ꯅꯞꯇꯨꯅ ꯂꯥꯛꯑꯒ ꯂꯩꯔꯪ ꯃꯄꯥꯒꯤ ꯌꯨꯝꯕꯤꯗꯨꯗ ꯀꯣꯟꯗꯨꯅ ꯖꯤꯔꯤ ꯇꯞꯅ ꯀꯨꯝꯊꯔꯛꯑꯦ ꯑꯗꯨꯒ ꯂꯩꯔꯪꯗ ꯃꯩ ꯍꯧꯕꯒꯤ ꯂꯦꯝꯍꯧꯕ ꯁꯤꯡ ꯃꯩ ꯈꯔ ꯆꯥꯛꯂꯤꯕ ꯑꯃ ꯂꯩꯔꯪ ꯑꯗꯨꯗ ꯈꯨꯠ ꯊꯤꯡꯖꯤꯜꯂꯒ ꯂꯧꯊꯣꯛꯑꯦ ꯑꯗꯨꯒ ꯑꯃꯨꯛ ꯌꯣꯡꯗꯧꯅ ꯅꯞꯇꯨꯅ ꯌꯨꯝꯕꯤꯗꯨꯗ ꯀꯥꯈꯠꯂꯒ ꯌꯨꯝꯊꯛ ꯑꯗꯨꯗ ꯁꯣꯏꯔꯦꯟ ꯑꯄꯨꯝꯕꯗꯨꯅ ꯃꯈꯨꯠꯇ ꯄꯥꯏꯔꯤꯕ ꯃꯩ ꯆꯥꯛꯄ ꯁꯤꯡ ꯃꯇꯦꯛꯇꯣ ꯏꯅ ꯀꯨꯞꯄ ꯌꯨꯝꯊꯛꯇꯨꯗ ꯂꯪꯈꯠꯂꯦ ꯍꯦꯛ ꯂꯪꯈꯠꯄꯗ ꯃꯅꯤꯡꯒꯤ ꯁꯔꯨꯛꯇꯣ ꯇꯞꯅ ꯏꯒ ꯑꯣꯏꯔꯦ ꯌꯨꯝꯗꯣ ꯃꯩꯅ ꯆꯥꯛꯄ ꯍꯧꯔꯛꯂꯦ ꯑꯗꯨꯕꯨ ꯃꯆꯤꯟ ꯃꯅꯥꯎ ꯑꯅꯤꯗꯨꯗꯤ ꯆꯥꯛ ꯆꯥꯔꯤꯉꯩ ꯌꯨꯝ ꯃꯩ ꯆꯥꯛꯂꯦ ꯍꯥꯏꯕꯗꯨꯗꯤ ꯈꯪꯂꯝꯗꯦ ꯑꯗꯨꯕꯨ ꯃꯆꯤꯟ ꯃꯅꯥꯎ ꯑꯅꯤꯗꯣ ꯆꯥꯛ ꯆꯥꯔꯤꯉꯩ ꯃꯩꯈꯨ ꯈꯨꯕꯒꯤ ꯃꯅꯝ ꯑꯃꯗꯤ ꯃꯩꯈꯨꯗꯨ ꯂꯣꯠꯄ ꯌꯥꯗꯕꯅꯤꯅ ꯇꯞꯅ ꯆꯥꯛꯈꯨꯝꯒꯤ ꯀꯥ ꯃꯅꯨꯡꯗꯨꯗ ꯁꯟꯗꯣꯛꯄ ꯍꯧꯔꯛꯂꯦ ꯀꯩꯒꯨꯝꯕ ꯃꯩꯈꯨ ꯈꯨꯕ ꯑꯃꯗꯤ ꯃꯩ ꯆꯥꯛꯄꯒꯤ ꯆꯥꯛꯅꯝ ꯅꯝꯕꯗꯨ ꯇꯥꯔꯗꯨꯅ ꯍꯤꯌꯥꯏꯅꯨ ꯃꯃꯤꯠꯇꯣ ꯃꯊꯛꯇ ꯌꯦꯡꯈꯠꯂꯨꯕꯗ ꯏꯅ ꯀꯨꯞꯄ ꯌꯨꯝꯊꯛꯇꯣ ꯃꯩꯈꯨ ꯋꯥ ꯀꯥꯗꯨꯅ ꯃꯩ ꯆꯥꯛꯂꯒ ꯂꯩꯔꯝꯕꯗꯣ ꯎꯔꯛꯑꯦ ꯃꯗꯨ ꯎꯕꯗ ꯍꯤꯌꯥꯏꯅꯨ ꯃꯤꯍꯨꯜ ꯆꯨꯈꯤꯗ꯭ꯔꯦ ꯍꯤꯌꯥꯏꯅꯨ ꯌꯥꯝ ꯄꯥꯈꯠꯅ ꯏꯆꯦ ꯍꯥꯏꯔꯒ ꯈꯪꯂꯥꯎ ꯂꯥꯎꯔꯦ ꯂꯩꯔꯤꯅꯨ ꯊꯋꯥꯏ ꯇꯥꯅ ꯆꯥꯔꯤꯉꯩ ꯊꯣꯏꯅ ꯈꯜꯂꯨꯗꯦ ꯌꯦꯡꯊꯣꯛꯂꯨꯕꯗ ꯎꯔꯦ ꯏꯅ ꯀꯨꯞꯄ ꯌꯨꯝꯊꯛꯇꯣ ꯃꯩ ꯍꯧꯔꯛꯂꯤꯕꯗꯣ ꯂꯩꯔꯤꯅꯨ ꯌꯥꯝ ꯄꯥꯈꯠꯅ ꯍꯥꯏꯔꯦ ꯍꯤꯌꯥꯏꯅꯨ ꯂꯥꯛꯑꯣ ꯆꯥꯛꯈꯨꯝꯗ ꯂꯩꯕ ꯌꯥꯔꯣꯏ ꯏꯕꯥꯅꯤ ꯃꯩꯅ ꯆꯥꯛꯇꯨꯅ ꯁꯣꯏꯕ ꯇꯥꯔꯦ ꯍꯣꯏ ꯏꯆꯦ ꯃꯩ ꯆꯥꯛꯄ ꯆꯥꯛꯈꯨꯝꯗꯒꯤ ꯍꯦꯛ ꯊꯣꯛꯂꯛꯀꯦ ꯇꯧꯕꯒ ꯃꯅꯤꯡ ꯊꯣꯡ ꯑꯃꯗꯤ ꯆꯥꯛꯈꯨꯝ ꯀꯥꯟꯁꯤꯟꯐꯝꯗ ꯄꯥꯟꯕ ꯊꯣꯡ ꯑꯗꯣ ꯃꯄꯥꯟꯂꯣꯝꯗꯒꯤ ꯂꯣꯟꯁꯤꯟꯗꯨꯅ ꯂꯩꯔꯝꯂꯦ ꯊꯣꯡ ꯑꯗꯨ ꯉꯁꯤ ꯐꯥꯎꯕꯗ ꯑꯌꯨꯛ ꯅꯨꯡꯊꯤꯜꯒꯤ ꯃꯇꯝꯗꯗꯤ ꯀꯅꯥꯝꯇꯅ ꯂꯣꯟꯅꯗꯦ ꯑꯗꯨꯕꯨ ꯆꯤꯔꯕ ꯇꯟꯖꯥꯁꯤꯗ ꯀꯅꯥꯅ ꯑꯁꯤ ꯑꯆꯪ ꯑꯅꯤꯒꯤ ꯂꯥꯟꯐꯝ ꯃꯌꯥꯏꯁꯤꯗ ꯊꯣꯡꯁꯤꯅ ꯊꯤꯡꯕꯅ ꯃꯔꯝ ꯑꯣꯏ ꯃꯆꯤꯟ ꯃꯅꯥꯎ ꯑꯅꯤꯒꯤ ꯂꯝꯕꯤꯗ ꯑꯌꯦꯠꯄ ꯍꯥꯏꯕꯗꯨ ꯑꯣꯏꯔꯦ ꯑꯅꯤꯗꯨ ꯏꯃꯥ ꯍꯥꯏꯗꯅ ꯀꯣꯏꯂꯥꯎ ꯂꯥꯎꯔꯤ ꯏꯃꯥ ꯊꯣꯡꯗꯣ ꯏꯃꯥ ꯑꯩꯈꯣꯏꯕꯨ ꯀꯟꯕꯤꯌꯨ ꯏꯃꯥ ꯀꯧꯖꯩ ꯍꯥꯏꯕꯗꯅꯤ ꯀꯥ ꯃꯅꯨꯡꯗꯣ ꯃꯩꯁꯨꯠ ꯃꯅꯝ ꯃꯩꯈꯨ ꯑꯃꯨꯕꯅ ꯄꯨꯝꯃꯝ ꯃꯝꯈ꯭ꯔꯦ ꯑꯃꯒ ꯎꯅꯔꯛꯇ꯭ꯔꯦ ꯅꯨꯡꯁꯥ ꯁꯣꯔꯍꯣꯟꯕꯗ
ꯑꯐꯕ ꯑꯁꯦꯡꯕ ꯅꯨꯡꯁꯤꯠ ꯐꯪꯂꯛꯇ꯭ꯔꯦ ꯑꯋꯥꯕꯒꯤ ꯃꯁꯛꯅꯤ ꯃꯆꯤꯟ ꯃꯅꯥꯎ ꯑꯅꯤꯒꯤ ꯑꯣꯏꯔꯤꯕ ꯐꯤꯕꯝ ꯌꯨꯝꯁꯤꯗ ꯑꯣꯏꯔꯤꯕ ꯐꯤꯕꯝꯁꯤ ꯇꯝꯐꯥꯗꯤ ꯈꯪꯂꯝꯗꯦ ꯂꯩꯃꯒꯤ ꯃꯇꯦꯡ ꯄꯥꯡꯂꯤꯉꯩ ꯁꯣꯝꯗꯅ ꯁꯣꯏꯔꯦꯟ ꯑꯄꯨꯝꯕꯗꯨꯅ ꯌꯨꯝ ꯃꯩ ꯊꯥꯔꯝꯂꯦ ꯇꯥꯕꯗ ꯏꯉꯦꯂꯩꯗꯤ ꯑꯁꯨꯛꯀꯤ ꯃꯇꯤꯛ ꯍꯔꯥꯎꯏ ꯇꯝꯐꯥꯁꯦ ꯑꯗꯨꯃꯛ ꯃꯃꯧ ꯅꯨꯄꯤ ꯂꯩꯃꯒꯤ ꯃꯅꯥꯛꯇ ꯂꯦꯡꯗꯅ ꯑꯗꯨꯃꯛ ꯂꯩꯔꯗꯤ ꯅꯨꯡꯉꯥꯏꯅꯤ ꯈꯜꯂꯤ ꯃꯆꯥꯅꯨꯄꯤ ꯑꯅꯤꯗꯨꯅ ꯉꯥꯃꯨ ꯂꯩꯔꯧ ꯃꯥꯟꯅꯣꯈꯩ ꯑꯗꯨꯃꯛ ꯃꯩꯅꯨꯡꯗ ꯃꯄꯨꯟꯁꯤ ꯀꯦꯝꯅꯁꯨꯅꯨ ꯈꯜꯂꯤ ꯏꯉꯦꯂꯩ ꯃꯆꯤꯟꯗ ꯁꯣꯜꯂꯤ ꯁꯤꯒꯦꯁꯨ ꯁꯤꯖꯁꯅꯨ ꯅꯨꯄꯥ ꯄꯣꯛꯄ ꯉꯝꯗꯕꯁꯤꯡꯁꯦ ꯅꯨꯄꯤꯅ ꯀꯩꯗꯧꯅꯔꯨꯗꯣꯏꯅꯣ ꯇꯁ ꯀꯝꯗꯧꯏ ꯑꯩꯅ ꯇꯧꯕ ꯊꯕꯛ ꯍꯥꯏꯔꯦꯗꯅ ꯍꯣ ꯇꯝꯐꯥ ꯏꯕꯦꯝꯃꯧ ꯇꯦꯡꯊꯥꯗꯨꯅ ꯀꯞꯅꯕ ꯊꯧꯔꯥꯡ ꯇꯧꯖꯔꯨꯔꯣ ꯑꯩꯒꯤ ꯂꯝꯕꯤꯗ ꯑꯌꯦꯠ ꯑꯄꯟ ꯄꯤꯔꯛꯂꯕꯗꯤ ꯅꯁꯥꯅ ꯇꯧꯖꯕ ꯊꯕꯛꯅꯤ ꯃꯗꯨꯒꯤ ꯃꯍꯩꯗꯤ ꯅꯁꯥꯅ ꯂꯣꯛꯆꯕ ꯇꯥꯏ ꯆꯤꯡꯗ ꯁꯥꯠꯄꯤ ꯏꯉꯦꯂꯩ ꯅꯠꯇ꯭ꯔꯕꯗꯣ ꯑꯩꯗꯤ ꯇꯝꯗ ꯁꯥꯠꯄꯤ ꯃꯤꯅ ꯍꯦꯟꯖꯤꯟꯕ ꯌꯥꯗꯕꯤ ꯏꯉꯦꯂꯩ ꯈꯪꯉꯦꯗꯅ ꯑꯁꯤ ꯍꯥꯏꯔꯒ ꯃꯊꯟꯇ ꯃꯥꯒꯤ ꯀꯥ ꯃꯅꯨꯡꯗꯨꯗ ꯁꯤꯇ ꯅꯣꯛꯏ ꯃꯩꯈꯨ ꯀꯥꯔꯤꯕ ꯃꯩ ꯆꯥꯛꯂꯤꯕꯒꯤ ꯁꯃꯤꯠ ꯈꯖꯤꯛꯇ ꯐꯥꯎ ꯇꯝꯐꯥ ꯑꯃꯗꯤ ꯂꯩꯃꯗꯤ ꯐꯪꯂꯝꯗꯦ ꯅꯨꯃꯤꯠ ꯌꯨꯡꯕ ꯃꯇꯝꯗꯨꯗ ꯃꯩ ꯆꯥꯛꯂꯤꯕꯗꯨ ꯎꯆꯤꯟ ꯅꯥꯆꯤꯟ ꯃꯤ ꯈꯔꯅ ꯎꯔꯦ ꯇꯝꯐꯥ ꯍꯣꯏꯒꯤ ꯌꯨꯝ ꯃꯩꯅ ꯆꯥꯛꯄꯗꯨ ꯎꯕꯗ ꯆꯥꯛꯈꯨꯝꯗꯒꯤ ꯀꯞꯄ ꯂꯥꯎꯕꯒꯤ ꯈꯣꯟꯖꯦꯜ ꯊꯣꯡ ꯍꯥꯡꯗꯣꯛꯑꯣꯅ ꯏꯃꯥ ꯑꯩꯈꯣꯏꯕꯨ ꯀꯟꯕꯤꯌꯨ ꯏꯃꯥ ꯅꯪꯕꯨ ꯀꯥꯏꯗ ꯂꯩꯒꯦ ꯏꯃꯥ ꯊꯣꯡ ꯍꯥꯡꯇꯣꯛꯑꯣ ꯃꯩ ꯑꯗꯨꯁꯨ ꯂꯦꯞꯄ ꯂꯩꯇꯦ ꯑꯗꯨꯃꯛ ꯆꯥꯛꯂꯤ ꯃꯆꯥ ꯑꯅꯤꯅ ꯇꯦꯡꯊꯥꯅ ꯑꯣꯏꯅ ꯀꯞꯂꯤꯕꯗꯣ ꯑꯇꯥꯕ ꯃꯤ ꯌꯥꯎꯗꯨꯅ ꯃꯅꯤꯡ ꯊꯣꯡ ꯂꯣꯜꯂꯤꯕ ꯑꯃꯗꯤ ꯃꯄꯥꯜ ꯊꯣꯡ ꯂꯣꯜꯂꯤꯕꯗꯣ ꯆꯪꯂꯒ ꯍꯥꯡꯗꯣꯛꯏ ꯂꯩꯀꯥꯏ ꯃꯌꯥꯝ ꯆꯪꯗꯨꯅ ꯃꯆꯥ ꯑꯅꯤꯗꯣ ꯎꯆꯤꯟ ꯅꯥꯆꯤꯟꯗꯤ ꯀꯜꯂꯤ ꯈꯔꯅ ꯃꯩ ꯆꯥꯛꯂꯦ ꯂꯥꯎꯔꯛꯄꯗꯒꯤ ꯇꯝꯐꯥꯗꯨ ꯇꯥꯔꯗꯨꯅ ꯀꯅꯥ ꯀꯩꯗꯧꯕ ꯌꯥꯎꯔꯕꯅꯣ ꯍꯥꯏꯗꯅ ꯄꯥꯈꯠꯅ ꯆꯦꯟꯊꯣꯔꯛꯄꯗ ꯃꯈꯣꯏꯒꯤ ꯌꯨꯝ ꯃꯩꯅ ꯆꯥꯛꯂꯒ ꯂꯩꯔꯝꯕꯗꯨ ꯎꯕꯗ ꯃꯥꯗꯤ ꯉꯛꯈ꯭ꯔꯦ ꯆꯥꯛꯈꯨꯝ ꯑꯃꯗꯤ ꯌꯨꯝꯒꯤ ꯃꯅꯤꯡ ꯑꯌꯥꯝꯕ ꯁꯔꯨꯛ ꯃꯩꯅ ꯆꯥꯛꯇꯨꯅ ꯂꯩꯔꯝꯕꯗꯨ ꯎꯕꯗ ꯄꯨꯡꯉꯛꯉꯛꯏ ꯃꯆꯥ ꯑꯅꯤꯗꯨꯅ ꯀꯝꯗꯧꯔꯝꯒꯗꯕꯅꯣ ꯈꯟꯕꯗ ꯇꯝꯐꯥ ꯂꯋꯥꯏ ꯂꯨꯇꯣꯟ ꯁꯥꯠꯈ꯭ꯔꯦ 이마기 베마 레리누 히야이누 이마 락레 ꯑꯁꯤ ꯍꯥꯏꯔꯝꯂꯒ ꯃꯌꯨꯝꯂꯣꯝꯗ ꯂꯥꯛꯑꯦ ꯂꯩꯀꯥꯏ ꯃꯤꯌꯥꯝ ꯆꯪꯗꯨꯅ ꯃꯩꯗꯨ ꯃꯨꯊꯠꯅꯕ ꯍꯣꯠꯅꯔꯤ ꯃꯩꯗꯨ ꯏꯒꯤ ꯌꯨꯝꯗ ꯆꯥꯛꯄ ꯑꯣꯏꯕꯅ ꯋꯥꯏꯗꯨꯅ ꯃꯨꯊꯠꯄꯤꯅꯕ ꯀꯅꯥ ꯂꯩꯔꯣ ꯍꯥꯏꯕꯒꯤ ꯃꯇꯥꯒꯨꯝ ꯋꯥꯏꯗꯨꯅ ꯃꯅꯤꯡꯇꯝꯅ ꯆꯥꯛꯂꯤ ꯃꯩꯗꯨ ꯂꯩꯀꯥꯏ ꯃꯤꯌꯥꯝ ꯆꯪꯗꯨꯅ ꯃꯨꯊꯠꯅꯕ ꯍꯣꯠꯅꯕꯗ ꯑꯋꯥꯕ ꯑꯃꯅꯤ ꯎꯆꯤꯟ ꯅꯥꯆꯤꯟ ꯌꯨꯝ ꯑꯗꯨꯗ ꯆꯪꯁꯤꯜꯂꯛꯄꯗ ꯑꯃꯨꯕ ꯃꯩꯈꯨꯅ ꯅꯤꯡꯁꯥ ꯁꯣꯔ ꯍꯣꯟꯖꯤꯟꯈꯤꯕꯗꯒꯤ ꯁꯣꯔ ꯍꯣꯟꯕ ꯋꯥꯗꯨꯅ ꯃꯆꯥꯅꯨꯄꯤꯁꯤꯡꯗꯣ ꯂꯦꯛꯊꯗꯨꯅ ꯂꯩꯃꯥꯏꯗ ꯍꯤꯞꯂꯒ ꯂꯩꯀꯥꯏ ꯃꯌꯥꯝ ꯆꯪꯗꯨꯅ ꯂꯥꯏꯀꯠꯅꯗꯨꯅ ꯂꯩꯔꯝꯕꯗꯨ ꯎꯕꯗ ꯃꯆꯥꯅꯨꯄꯤ ꯑꯅꯤꯕꯨ ꯃꯊꯥꯗ ꯀꯣꯟꯗꯨꯅ ꯇꯝꯐꯥ ꯍꯤꯡꯅ ꯀꯞꯂꯛꯂꯤ 이마기 베마 히야이누 이마기 베마 레리누 이마 라에세 나밋 방토오 하굴로 이마 레리ngay 이사싱 그슉 떠오로이 하굴로 ꯑꯁꯤ ꯍꯥꯏꯔꯒ ꯃꯆꯥꯁꯤꯡꯗꯣ ꯀꯣꯜꯂꯒ ꯀꯞꯂꯤ ꯂꯩꯀꯥꯏ ꯃꯤꯌꯥꯝ ꯆꯪꯗꯨꯅ ꯃꯩꯗꯨ ꯎꯆꯤꯟ ꯅꯥꯆꯤꯟ ꯃꯨꯊꯠꯄ ꯉꯝꯂꯦ ꯃꯩ ꯆꯥꯛꯄꯗꯨ ꯏꯍꯥꯟ ꯍꯥꯟꯅ ꯈꯝꯕꯇꯣꯟꯅ ꯎꯔꯛꯄꯅꯤ ꯀꯔꯤꯒꯨꯝꯕ ꯈꯝꯕꯇꯣꯟ ꯂꯩꯔꯝꯗ꯭ꯔꯒꯗꯤ ꯃꯆꯥꯅꯨꯄꯤ ꯑꯅꯤꯒꯤ ꯄꯨꯟꯁꯤ ꯉꯁꯤ ꯈꯥꯡꯉꯨ ꯊꯛꯇ ꯂꯣꯏꯔꯝꯕꯁꯨ ꯌꯥꯏ ꯅꯨꯃꯤꯠ ꯌꯨꯡꯕ ꯃꯇꯝ ꯅꯛꯁꯤꯜꯂꯛꯄ ꯍꯥꯏꯕꯁꯤꯗꯕꯨ ꯆꯥꯛ ꯆꯥꯅꯕ ꯄꯣꯊꯥꯅꯕ ꯃꯇꯝꯅꯤ ꯈꯝꯕꯇꯣꯟ ꯄꯥꯠꯇ ꯂꯦꯝꯂꯩ ꯉꯥ ꯐꯥꯕ ꯆꯠꯂꯨꯕꯅꯤ ꯍꯜꯂꯛꯄꯗ ꯇꯝꯐꯥ ꯍꯣꯏꯒꯤ ꯌꯨꯝ ꯃꯄꯥ ꯂꯥꯜꯂꯛꯄꯗ ꯃꯩ ꯆꯥꯛꯄꯗꯣ ꯊꯦꯡꯅꯔꯛꯈꯤꯕꯅꯤ ꯑꯉꯥꯡ ꯑꯅꯤꯒꯤ ꯃꯤꯀꯞ ꯃꯤꯔꯥꯎꯀꯣꯟ ꯃꯥꯅ ꯂꯩꯀꯥꯏ ꯇꯥꯅꯕ ꯀꯣꯏꯂꯥꯎ ꯂꯥꯎꯈꯤꯕꯅꯤ ꯑꯗꯨꯒ ꯃꯌꯥꯝ ꯆꯪꯗꯨꯅ ꯑꯉꯥꯡ ꯑꯅꯤꯕꯨ ꯀꯟꯈꯤꯕꯅꯤ ꯈꯝꯕꯇꯣꯟ ꯂꯥꯛꯂꯝꯗ꯭ꯔꯕ ꯊꯦꯡꯅꯔꯝꯗ꯭ꯔꯕ ꯉꯁꯤ ꯅꯨꯃꯤꯠꯇ ꯇꯝꯐꯥ ꯃꯆꯥ ꯑꯅꯤꯃꯛ ꯀꯥꯏꯅꯔꯝꯕꯁꯨ ꯌꯥꯏ ꯑꯃꯨꯛ ꯍꯟꯅ ꯃꯆꯥ ꯑꯅꯤꯒꯤ ꯅꯨꯡꯁꯤꯔꯕ ꯆꯦꯡꯂꯧ ꯁꯨꯛꯇꯝꯕꯨ ꯎꯕ ꯐꯪꯂꯝꯗꯕ ꯌꯥꯏ ꯑꯗꯨꯕꯨ ꯃꯍꯥꯛ ꯃꯁꯥ ꯑꯉꯛꯄ ꯑꯃꯗꯤ ꯂꯩ ꯌꯨꯝ ꯃꯩ ꯆꯥꯛꯄꯒꯤ ꯂꯥꯎꯅꯕ ꯃꯩꯈꯨ ꯀꯥꯔꯤꯕ ꯃꯉꯣꯟꯗ ꯃꯁꯤꯒꯤ ꯃꯆꯦꯠ ꯑꯃꯐꯥꯎ ꯁꯥꯃꯤꯟ ꯐꯪꯗ꯭ꯔꯤꯁꯤꯅ ꯀꯔꯤꯒꯤ ꯈꯖꯤꯛꯇ ꯐꯥꯎ ꯐꯪꯗꯦ ꯃꯁꯤꯕꯨ ꯀꯔꯝꯅ ꯑꯣꯏꯊꯣꯛꯀꯅꯤ ꯑꯣꯏꯊꯣꯛꯄ ꯌꯥꯕ ꯋꯥꯐꯝꯅ ꯃꯤ ꯑꯇꯩꯅ ꯂꯣꯏꯅ ꯇꯥꯔꯒ ꯃꯆꯥꯁꯤꯡꯅ ꯑꯋꯥ ꯑꯅꯥ ꯇꯥꯔꯒ ꯃꯃꯥ ꯑꯃ ꯑꯣꯏꯅ ꯈꯖꯤꯛꯇ ꯐꯥꯎꯕ ꯈꯪꯈꯤꯗꯕꯁꯦ ꯃꯉꯣꯟꯗ ꯆꯤꯡꯅꯍꯜꯂꯦ ꯏꯉꯦꯂꯩꯅ ꯃꯔꯝ ꯑꯣꯏꯔꯒ ꯃꯥꯗꯤ ꯂꯥꯏꯇꯤꯟ ꯁꯝꯅꯕꯤꯅꯤ ꯃꯥꯅ ꯅꯣꯛꯈꯤꯕ ꯍꯥꯏꯐꯦꯠꯇꯤ ꯃꯥꯁꯨ ꯇꯥꯍꯧꯏ ꯃꯥꯅ ꯁꯨꯝꯅ ꯁꯤꯇ ꯀꯥ ꯃꯅꯨꯡꯗ ꯅꯣꯛꯄꯁꯦ ꯃꯍꯧꯁꯥꯗꯒꯤ ꯐꯠꯇꯕ ꯊꯧꯗꯣꯛ ꯊꯣꯛꯀꯜꯂꯤ ꯃꯗꯨꯅ ꯑꯣꯏꯔꯝꯕ ꯌꯥꯏ ꯈꯜꯂꯤ ꯀꯔꯤꯒꯨꯝꯕ ꯑꯆꯧꯕ ꯃꯔꯝ ꯑꯃꯗꯤ ꯂꯩ ꯃꯁꯥꯗ ꯏꯇꯠ ꯇꯠꯇꯅ ꯉꯁꯤꯒꯤ ꯊꯧꯗꯣꯛꯁꯤꯅ ꯆꯤꯡꯅꯕ ꯑꯃ ꯐꯥꯎꯔꯛꯂꯦ ꯍꯦꯛ ꯌꯨꯝꯊꯪꯅꯅ ꯂꯩꯔꯤꯕꯅꯤ ꯑꯗꯨꯕꯨ ꯀꯔꯤꯝꯇ ꯃꯩ ꯆꯥꯛꯂꯒ ꯈꯖꯤꯛꯇ ꯐꯥꯎ ꯁꯃꯤꯟ ꯐꯪꯈꯤꯗꯕ ꯍꯥꯏꯕꯁꯦ ꯌꯥꯝ ꯉꯛꯅꯤꯡꯉꯥꯏꯗꯤ ꯑꯣꯏ ꯇꯝꯐꯥ ꯍꯨꯃꯥꯡ ꯀꯥꯡꯉꯤ ꯈꯜꯂꯨꯕꯗ ꯉꯁꯤ ꯈꯝꯕꯇꯣꯟ ꯂꯩꯔꯝꯗ꯭ꯔꯒꯗꯤ ꯃꯆꯥꯅꯨꯄꯤ ꯑꯅꯤꯒꯤ ꯐꯤꯕꯝ
ꯀꯔꯤ ꯑꯣꯏꯔꯝꯒꯅꯤ ꯈꯜꯂꯨꯕꯗ ꯇꯝꯐꯥꯗꯨ ꯃꯁꯥꯗꯨ ꯃꯤꯍꯨꯜ ꯃꯐꯝ ꯇꯥꯗ꯭ꯔꯦ ꯃꯩꯗꯨꯅ ꯋꯥꯏ ꯋꯥꯏꯗꯨꯅ ꯆꯥꯛꯈꯤꯕꯗꯨ ꯌꯨꯝꯒꯤ ꯁꯥꯏꯖꯤꯟꯗꯨꯗꯒꯤ ꯍꯧꯔꯛꯈꯤꯕꯅ ꯆꯥꯛꯈꯨꯝꯒꯤ ꯑꯌꯥꯝꯕ ꯁꯔꯨꯛꯇꯤ ꯎꯆꯤꯟ ꯅꯥꯆꯤꯟ ꯆꯥꯛꯍꯧꯗ꯭ꯔꯦ ꯑꯌꯨꯛꯇꯨꯗ ꯅꯨꯡꯁꯤꯠ ꯌꯥꯝꯅ ꯁꯤꯠꯂꯝꯗꯕꯒꯤ ꯐꯔꯤꯅꯤ ꯑꯗꯨꯕꯨ ꯅꯨꯡꯁꯤꯠ ꯁꯤꯠꯄ ꯃꯌꯧ ꯂꯥꯡꯄꯣꯛ ꯊꯣꯛꯄ ꯊꯥ ꯑꯣꯏꯔꯝꯂꯒꯗꯤ ꯁꯣꯏꯗꯅ ꯍꯦꯟꯅ ꯈꯨꯗꯣꯡꯊꯤꯕ ꯊꯣꯛꯄ ꯌꯥꯕꯒꯤ ꯐꯤꯕꯝꯗ ꯂꯩꯔꯝꯃꯤ ꯌꯨꯝꯊꯪꯅꯕꯗ ꯂꯩꯕ ꯌꯨꯝ ꯈꯨꯗꯤꯡꯁꯨ ꯋꯥꯏ ꯋꯥꯏꯗꯨꯅ ꯆꯥꯛꯂꯝꯕ ꯌꯥꯏ ꯑꯗꯨꯕꯨ ꯂꯥꯏꯕꯛ ꯐꯕꯅ ꯑꯗꯨꯛ ꯍꯥꯛꯅ ꯐꯤꯕꯝꯗꯤ ꯁꯣꯛꯆꯤꯜꯍꯧꯗ꯭ꯔꯦ ꯁꯣꯝꯗꯅ ꯀꯝꯗꯧꯔꯤ ꯃꯩꯗꯨ ꯆꯥꯛꯄ ꯀꯟꯈꯤꯕꯗꯨꯒꯤ ꯏꯪꯉꯦꯜꯂꯦ ꯃꯥꯒꯤ ꯀꯥꯗ ꯈꯣꯏꯗꯧ ꯁꯥꯎꯒꯠꯂꯦ ꯑꯣ ꯈꯖꯤꯛꯇꯗ ꯂꯥꯏꯅ ꯅꯥꯟꯊꯣꯛꯏꯗ ꯃꯈꯣꯏꯒꯤ ꯃꯃꯥ ꯃꯆꯥ ꯑꯍꯨꯝꯁꯦ ꯉꯁꯤ ꯃꯆꯥꯅꯨꯄꯤ ꯑꯅꯤꯁꯤꯒꯤ ꯑꯔꯣꯏꯕ ꯅꯨꯃꯤꯠ ꯑꯣꯏꯒꯗ ꯈꯜꯂꯨꯕꯅꯤ ꯑꯗꯨꯕꯨ ꯃꯆꯤꯡ ꯂꯩꯗꯨꯅ ꯍꯤꯡꯍꯧꯔꯦ ꯑꯣꯟꯊꯣꯛꯅꯁꯨ ꯂꯥꯛꯆꯅ ꯍꯤꯡꯍꯧꯏꯗ ꯑꯗꯨꯕꯨ ꯉꯁꯤꯅ ꯂꯣꯏꯕꯗꯤ ꯅꯠꯇꯦ ꯍꯧꯖꯤꯛꯁꯨ ꯃꯇꯝ ꯂꯩꯔꯤ ꯂꯤꯔꯨꯡꯗ ꯍꯥꯟꯕ ꯇꯦꯟꯖꯩ ꯃꯁꯤꯡ ꯋꯥꯠꯇꯦ ꯑꯃꯅ ꯄꯥꯜꯍꯧꯗ꯭ꯔꯁꯨ ꯑꯇꯣꯞꯄ ꯇꯦꯟꯖꯩ ꯑꯃ ꯁꯤꯖꯤꯟꯅꯔꯒ ꯀꯥꯞꯄ ꯌꯥꯏ ꯑꯗꯨꯒꯤꯗꯤ ꯀꯩꯁꯨ ꯅꯠꯇꯦ ꯑꯩꯒꯤ ꯈꯨꯠꯇꯒꯤ ꯂꯥꯏꯅ ꯃꯃꯥ ꯃꯆꯥ ꯑꯍꯨꯝꯅ ꯅꯥꯟꯊꯣꯛꯇꯨꯅ ꯆꯠꯈꯤꯕꯗꯤ ꯑꯣꯏꯊꯣꯛꯇꯕꯅꯤ ꯅꯨꯃꯤꯗꯥꯡꯗ ꯑꯣꯏꯈꯤꯁꯅꯨ ꯑꯩꯒꯤ ꯑꯅꯤꯁꯨꯕ ꯇꯦꯟꯖꯩ ꯂꯤꯔꯨꯡ ꯇꯦꯟꯗꯒꯤ ꯀꯥꯞꯊꯣꯛꯀꯦ ꯏꯉꯦ ꯂꯩꯅꯕꯨ ꯂꯩꯅꯝ ꯋꯥꯠꯄ꯭ꯔꯥ ꯏꯉꯦ ꯂꯩ ꯂꯩꯅꯝ ꯌꯦꯟꯈꯤꯒꯦ ꯑꯁꯤ ꯈꯜꯂꯗꯨꯅ ꯏꯉꯦ ꯂꯩꯗꯨ ꯅꯨꯃꯤꯠ ꯇꯥꯕ ꯉꯥꯏꯅ ꯑꯃꯨꯛ ꯃꯊꯧ ꯄꯥꯡꯊꯣꯛꯅꯕ ꯁꯦꯝ ꯁꯥꯗꯨꯅ ꯂꯩꯈ꯭ꯔꯦ ꯏꯉꯦ ꯂꯩ ꯑꯔꯥꯏꯕ ꯅꯨꯄꯤ ꯅꯠꯇꯦ ꯅꯨꯃꯤꯗꯥꯡ ꯋꯥꯏꯔꯝ ꯑꯣꯏꯔꯛꯄꯒ ꯃꯈꯣꯏꯒꯤ ꯀꯨꯔꯥꯎ ꯑꯉꯧꯕ ꯃꯈꯣꯡ ꯑꯗꯨꯗ ꯃꯊꯟꯇ ꯑꯃꯨꯛ ꯂꯥꯏ ꯁꯥꯟꯅꯕ ꯊꯣꯔꯛꯂꯦ ꯉꯁꯤꯗꯤ ꯄꯦꯟꯗꯕ ꯅꯤꯡꯉꯝꯗꯕ ꯍꯦꯟꯃꯜꯂꯛꯇꯅ ꯃꯁꯥꯗꯨ ꯉꯟꯇꯥꯗ ꯃꯤ ꯌꯦꯈꯥꯏ ꯇꯤꯡꯒꯥꯏ ꯄꯤꯔꯒꯦ ꯈꯟ ꯃꯦꯂꯩ ꯂꯥꯡꯉꯔꯦ ꯀꯨꯔꯥꯎ ꯑꯉꯧꯕ ꯃꯈꯣꯡꯗꯨꯗ ꯂꯩꯀꯥꯏ ꯄꯨꯝꯕ ꯊꯕꯛ ꯇꯧꯔꯒꯦ ꯃꯃꯥ ꯃꯆꯥ ꯃꯈꯣꯏ ꯌꯨꯝꯅ ꯂꯩꯕ ꯌꯨꯝꯁꯦ ꯃꯩ ꯆꯥꯛꯄ ꯀꯟꯕꯒꯤꯗꯃꯛ ꯃꯥꯅ ꯀꯨꯔꯥꯎ ꯃꯈꯣꯡꯗꯨꯗ ꯁꯥꯟꯅꯔꯤꯕ ꯂꯥꯏ ꯐꯠꯇꯕꯁꯦ ꯊꯥꯗꯣꯛꯂꯒꯦ ꯈꯜꯂꯤ ꯈꯪꯒꯅꯤꯕ ꯉꯁꯤꯗꯤ ꯃꯊꯧ ꯅꯠꯇꯅ ꯃꯊꯧ ꯁꯥꯕ ꯂꯩꯀꯥꯏ ꯃꯤꯌꯥꯝ ꯃꯃꯥ ꯃꯆꯥ ꯃꯈꯣꯏ ꯑꯍꯨꯝꯒꯤꯗꯃꯛ ꯃꯇꯦꯡ ꯄꯥꯡꯕ ꯊꯧꯅꯥ ꯄꯨꯊꯣꯛꯄ ꯃꯤꯅꯨꯡꯁꯤ ꯂꯩꯕꯁꯤꯡꯁꯦ ꯄꯤꯒꯤ ꯏꯆꯦꯜ ꯅꯥꯍꯟꯒꯦ ꯈꯪꯉꯣꯏꯗ꯭ꯔꯗꯣ ꯏꯉꯦꯂꯩꯒꯤ ꯏꯇꯤꯛ ꯈꯪꯍꯜꯂꯒꯦ ꯑꯁꯤ ꯍꯥꯏꯔꯒ ꯑꯉꯧꯕ ꯀꯨꯔꯥꯎ ꯃꯈꯣꯡ ꯃꯄꯥꯗꯨꯗ ꯆꯞ ꯆꯥꯅ ꯃꯃꯥꯡꯃꯛꯇꯗ ꯂꯥꯇꯣꯟ ꯑꯃꯗ ꯉꯀ꯭ꯔꯥ ꯃꯀꯣꯛ ꯑꯃ ꯍꯥꯞꯂꯒ ꯊꯥꯗꯣꯛꯏ ꯑꯗꯨꯒ ꯍꯥꯏꯔꯛꯏ ꯅꯪꯒꯤ ꯅꯆꯤꯟꯖꯥꯛ ꯅꯊꯥ ꯄꯤꯔꯕꯅꯤ ꯂꯩꯀꯥꯏ ꯃꯤꯌꯥꯝ ꯄꯨꯝꯕ ꯊꯦꯡꯅ ꯊꯦꯡꯅꯕ ꯃꯐꯝꯗ ꯁꯟ ꯂꯝꯆꯥ ꯑꯉꯥꯎꯕꯒꯨꯝ ꯅꯆꯤꯗꯨꯅ ꯇꯥꯅ ꯇꯥꯅꯅ ꯋꯥꯏꯔꯨꯔꯣ ꯃꯤꯀꯞ ꯃꯤꯔꯥꯎ ꯈꯣꯜꯇꯅ ꯂꯩꯀꯥꯏ ꯑꯁꯦ ꯅꯤꯜꯍꯟꯒꯗꯕꯅꯤ ꯅꯠꯇ꯭ꯔꯕ ꯅꯪ ꯑꯩꯒ ꯂꯣꯏꯅꯕꯒꯤ ꯃꯔꯝ ꯆꯥꯗ꯭ꯔꯦ ꯂꯩꯀꯨꯠꯇ ꯂꯩꯔꯥꯏꯗ ꯂꯩꯕ ꯅꯪꯕꯨ ꯑꯩꯅ ꯃꯐꯝ ꯑꯁꯤꯗ ꯀꯣꯟꯁꯤꯟꯗꯨꯅ ꯊꯝꯕꯒꯤ ꯃꯌꯥꯏꯗꯨ ꯅꯪꯅ ꯐꯨꯗꯣꯛꯀꯗꯕꯅꯤ ꯑꯁꯨꯝꯅ ꯍꯦꯛ ꯍꯥꯏꯕꯒ ꯑꯃꯨꯕ ꯁꯔꯨ ꯃꯀꯣꯛꯇꯣ ꯀꯨꯔꯥꯎ ꯑꯉꯧꯕ ꯃꯈꯣꯡ ꯑꯗꯨꯗꯒꯤ ꯐꯤꯃꯨ ꯁꯦꯠꯂꯒ ꯊꯣꯛꯂꯛꯏ ꯑꯗꯨꯝꯅ ꯍꯦꯛ ꯊꯣꯛꯂꯛꯄꯒ ꯏꯉꯦ ꯂꯩꯌꯦꯡꯂꯒ ꯃꯀꯣꯛ ꯅꯣꯝꯃꯤ ꯃꯥꯅ ꯍꯥꯏꯕ ꯈꯨꯗꯤꯡ ꯌꯥꯒꯅꯤ ꯍꯥꯏꯕ ꯏꯟꯕꯒꯤ ꯃꯑꯣꯡꯅꯤ ꯃꯉꯛꯇꯣ ꯑꯍꯨꯝꯗ ꯍꯦꯛ ꯅꯣꯝꯃꯤ ꯑꯗꯨꯝꯅ ꯍꯦꯛ ꯅꯣꯝꯃꯒ ꯀꯨꯔꯥꯎ ꯃꯁꯥꯁꯤꯡꯗꯨꯗꯒꯤ ꯁꯣꯏꯔꯦꯟ ꯑꯄꯨꯝꯕ ꯑꯉꯥꯡ ꯇꯔꯨꯛ ꯐꯟ ꯐꯟ ꯂꯥꯎꯅ ꯆꯣꯡꯊꯔꯛꯏ ꯑꯗꯨꯝꯅ ꯍꯦꯛ ꯆꯣꯡꯊꯕꯒ ꯁꯣꯏꯔꯦꯟꯁꯤꯡꯗꯣ ꯍꯧꯅꯗꯨꯅ ꯌꯨꯝꯊꯛ ꯑꯃꯗꯒꯤ ꯌꯨꯝꯊꯛ ꯑꯃꯗ ꯁꯥꯏꯖꯤꯟ ꯑꯃꯗꯒꯤ ꯁꯥꯏꯖꯤꯟ ꯑꯃꯗ ꯆꯣꯡꯗꯨꯅ ꯆꯠꯈ꯭ꯔꯒ ꯃꯤꯒꯤ ꯑꯅꯈꯥ ꯂꯨꯈꯥ ꯑꯃꯗꯤ ꯁꯥꯖꯤꯟ ꯁꯌꯥꯗ ꯇꯥꯡꯂꯧꯔꯩꯅ ꯊꯦꯡꯖꯤꯜꯂꯛꯂꯕ ꯃꯇꯝ ꯉꯥꯏꯗꯨꯅ ꯂꯩꯈ꯭ꯔꯦ ꯏꯉꯦꯂꯩꯗꯤ ꯇꯧꯔꯤꯕ ꯃꯇꯧꯗꯨꯗ ꯄꯦꯜꯂꯗꯨꯅ ꯑꯃꯨꯛꯇꯪ ꯃꯃꯣꯟ ꯅꯣꯛꯂꯝꯂꯒ ꯃꯥꯒꯤ ꯀꯥ ꯂꯩꯕ ꯑꯗꯣꯝꯗ ꯆꯪꯈ꯭ꯔꯦ ꯅꯨꯃꯤꯗꯥꯡ ꯋꯥꯏꯔꯝꯗꯒꯤ ꯍꯧꯅ ꯂꯩꯀꯥꯏꯗꯨꯗ ꯃꯍꯧꯁꯥꯒ ꯃꯥꯟꯅꯗꯕ ꯃꯑꯣꯡ ꯑꯃꯗ ꯅꯨꯡꯁꯤꯠ ꯑꯁꯥꯕ ꯁꯤꯠꯂꯝꯃꯤ ꯌꯦꯅꯈꯥ ꯂꯨꯈꯥ ꯏꯁꯨꯛ ꯁꯨꯛ ꯏꯃꯝ ꯃꯝꯂꯝꯃꯤ ꯉꯜꯂꯤꯉꯩꯗꯒꯤ ꯍꯧꯅ ꯍꯨꯏ ꯀꯞꯄ ꯈꯣꯡꯕꯒꯤ ꯃꯈꯣꯜ ꯑꯃꯗꯤ ꯆꯤꯡꯌꯥꯗ ꯂꯝꯍꯨꯏꯅ ꯈꯣꯡꯕꯒꯤ ꯃꯈꯣꯜ ꯇꯥꯕ ꯍꯧꯔꯛꯂꯝꯃꯤ ꯑꯉꯛꯄꯅꯤ ꯅꯨꯃꯤꯠꯇꯣ ꯀ꯭ꯋꯥꯛꯁꯨ ꯌꯥꯝꯅ ꯈꯣꯡꯉꯤ ꯅꯨꯃꯤꯗꯥꯡꯗꯨꯗ ꯆꯤꯡꯌꯥ ꯅꯛꯅ ꯇꯥꯕ ꯈꯨꯟꯒ ꯑꯣꯏꯔꯦ ꯀꯧꯖꯦꯡ ꯍꯥꯔꯧꯒꯤ ꯃꯈꯣꯜ ꯑꯃꯗꯤ ꯑꯃꯝꯕꯗ ꯄꯥꯏꯕ ꯇꯟꯗꯟꯁꯤꯡꯅ ꯁꯪꯒꯨ ꯁꯪꯒꯨ ꯅꯥꯔꯛ ꯃꯣꯛꯁꯣꯡꯗ ꯄꯥꯏꯗꯨꯅ ꯁꯛꯇꯥꯔꯤ ꯈꯪꯗꯦ ꯌꯦꯡꯂꯨꯕ ꯈꯨꯗꯤꯡꯗ ꯑꯀꯤꯕꯒꯤ ꯃꯁꯛ ꯉꯥꯛꯇ ꯍꯥꯏꯅ ꯍꯥꯏꯅ ꯃꯇꯝꯅꯗꯤ ꯍꯧꯖꯤꯟꯈꯤ ꯇꯥꯡꯂꯧꯂꯩꯅ ꯊꯦꯡꯖꯤꯜꯂꯛꯂꯕ ꯃꯇꯝ ꯍꯥꯏꯕꯗꯣ ꯍꯧꯖꯤꯛꯇꯤ ꯑꯣꯏꯔꯛꯂꯦ ꯈꯨꯜ ꯂꯩꯀꯥꯏꯗꯨꯗ ꯂꯩꯕ ꯃꯤ ꯑꯌꯥꯝꯕ ꯅꯨꯃꯤꯗꯥꯡꯒꯤ ꯆꯥꯛ ꯇꯣꯛꯅꯔꯕ ꯃꯇꯨꯡ ꯇꯨꯝꯕ ꯆꯪꯅꯈ꯭ꯔꯦ ꯑꯗꯨꯕꯨ ꯂꯩꯀꯥꯏꯗꯨꯗ ꯃꯌꯨ ꯊꯛꯂꯒ ꯄꯦꯟꯖꯕ ꯉꯥꯎꯁꯤꯟꯅꯕ ꯌꯨ ꯊꯛꯂꯒ ꯅꯣꯡꯉꯥꯟꯕꯗꯒꯤ ꯅꯨꯃꯤꯠ ꯇꯥ ꯐꯥꯎꯕ ꯂꯦꯟꯕ ꯈꯨꯅꯨ ꯇꯨꯝꯅꯕ ꯆꯠꯂꯒ ꯃꯗꯨꯗꯒꯤ ꯐꯪꯂꯛꯄ ꯁꯦꯟꯅ ꯃꯌꯨ ꯊꯛꯂꯒ ꯅꯨꯡꯉꯥꯏꯊꯣꯛꯄ ꯊꯦꯡꯅ ꯃꯝꯅ ꯍꯜꯂꯛꯑꯒ ꯅꯨꯄꯤ ꯑꯉꯥꯡ ꯐꯨꯕꯅ ꯃꯥꯒꯤ ꯍꯧꯅꯕꯤꯅꯤ ꯆꯥꯛ ꯏꯟꯁꯥꯡ ꯍꯥꯎꯗ꯭ꯔꯒꯅ ꯋꯥꯄꯜ ꯌꯧꯅꯕ ꯂꯪꯕꯅ ꯃꯥꯒꯤ ꯃꯊꯧꯅꯤ ꯊꯦꯡꯅ ꯃꯝꯗ꯭ꯔꯒꯗꯤ ꯍꯟꯖꯤꯜꯂꯛꯄ ꯍꯩꯇꯕ ꯃꯍꯥꯛꯅꯤ ꯊꯧꯉꯝꯕ ꯃꯍꯧꯁꯥꯒꯨꯝ ꯉꯁꯤ ꯌꯨ ꯉꯥꯎꯔꯒ
ꯂꯥꯎ ꯈꯣꯡꯗꯨꯅ ꯂꯥꯛꯏ ꯂꯝꯕꯤ ꯂꯝꯖꯥꯎꯗ ꯑꯁꯨꯝꯅ ꯂꯝꯕꯤ ꯂꯝꯖꯥꯎꯗ ꯊꯣꯡꯉꯝꯕ ꯌꯨ ꯉꯥꯎꯗꯨꯅ ꯂꯥꯎ ꯈꯣꯡꯗꯨꯅ ꯂꯥꯛꯄ ꯃꯇꯝ ꯑꯗꯨꯗꯅꯤ ꯇꯨꯡꯂꯣꯝꯗꯒꯤ ꯑꯉꯥꯡ ꯑꯃ ꯋꯥ ꯋꯥ ꯀꯞꯂꯒ ꯏꯟꯅꯔꯛꯄꯒꯤ ꯁꯃꯤꯟ ꯑꯃ ꯃꯁꯥꯗ ꯐꯥꯎꯔꯛꯏ ꯍꯦꯛ ꯌꯦꯡꯊꯣꯛꯂꯨꯔꯒꯅ ꯀꯅꯥꯁꯨ ꯍꯦꯛ ꯎꯗꯦ ꯀꯗꯣꯝꯗꯒꯤ ꯀꯞꯂꯤꯕ ꯑꯉꯥꯡꯅꯣ ꯈꯟꯕꯗ ꯑꯋꯥꯕ ꯑꯃꯅꯤ ꯃꯥꯅ ꯂꯥꯛꯂꯤꯕ ꯌꯥꯡꯗꯧ ꯂꯝꯕꯤ ꯑꯗꯣꯝꯗ ꯈꯣꯡꯕꯥꯜ ꯂꯨꯄꯥꯟꯗꯤ ꯂꯩ ꯅꯥꯀꯟ ꯅꯥꯀꯟꯗ ꯈꯣꯡꯕꯥꯜ ꯂꯨꯄꯥꯟꯗꯒꯤꯁꯨ ꯀꯞꯂꯛꯄ ꯃꯥꯜꯂꯦ ꯑꯉꯥꯡꯗꯣ ꯅꯥꯔꯛ ꯃꯣꯡꯁꯣꯡ ꯈꯣꯡꯕꯥꯜ ꯂꯨꯄꯥꯟ ꯂꯩꯕ ꯑꯗꯣꯝꯗ ꯑꯃꯨꯛ ꯌꯦꯡꯗꯨꯅ ꯂꯩ ꯌꯦꯡꯗ ꯍꯦꯛ ꯌꯦꯡꯁꯤꯜꯂꯨꯔꯒ ꯀꯅꯥꯝ ꯂꯩꯇꯦ ꯑꯔꯥꯞꯄꯗ ꯍꯨꯏ ꯁꯪꯒꯨ ꯇꯤꯟꯅꯗꯨꯅ ꯑꯊꯦꯡꯕꯗꯨꯗ ꯑꯃꯨꯛꯁꯨ ꯍꯦꯛ ꯍꯦꯛ ꯈꯣꯡꯕꯒꯤ ꯃꯈꯣꯜ ꯇꯥꯔꯦ ꯑꯗꯨꯕꯨ ꯅꯨꯡꯇꯤꯒꯤ ꯊꯦꯡꯅ ꯃꯝꯅ ꯍꯟꯖꯤꯜꯂꯛꯄꯒꯤ ꯍꯩꯅꯕꯤ ꯂꯩꯔꯕꯅꯤꯅ ꯊꯣꯏꯅ ꯃꯁꯥꯗ ꯃꯤꯀꯤ ꯂꯥꯏꯀꯤꯗꯕꯗꯤ ꯐꯥꯎꯏ ꯅꯨꯡꯇꯤꯒꯤ ꯍꯪꯒꯠ ꯍꯟꯗꯥ ꯆꯠꯊꯣꯛ ꯆꯠꯁꯤꯟ ꯇꯧꯅꯔꯤꯕ ꯌꯥꯡꯗꯧ ꯂꯝꯕꯤꯁꯨ ꯑꯃꯅꯤ ꯃꯁꯤꯗꯤ ꯑꯗꯨꯅ ꯃꯁꯥꯗ ꯊꯣꯏꯅ ꯅꯨꯡꯅꯥꯡꯂꯨꯗꯦ ꯊꯪꯅꯕ ꯂꯩꯀꯥꯏ ꯅꯠꯇ꯭ꯔꯒ ꯌꯨꯝꯊꯪꯅꯕ ꯑꯃꯗꯤ ꯃꯅꯥꯛ ꯑꯗꯨꯋꯥꯏꯗ ꯂꯩꯕ ꯌꯨꯝ ꯑꯃꯗ ꯍꯦꯛꯇ ꯅꯤꯡꯉꯥꯏ ꯀꯟꯕ ꯑꯉꯥꯡꯅ ꯑꯊꯦꯡꯕꯗ ꯃꯕꯨꯛ ꯂꯥꯝꯗꯨꯅ ꯅꯠꯇ꯭ꯔꯒ ꯃꯁꯥ ꯉꯝꯗꯗꯨꯅ ꯅꯤꯡꯉꯥꯏ ꯇꯧꯗꯨꯅ ꯑꯍꯤꯡꯗꯨꯗ ꯀꯞꯂꯝꯕ ꯌꯥꯏ ꯍꯥꯏꯅ ꯈꯜꯂꯤ ꯑꯗꯨꯅ ꯃꯍꯥꯛ ꯑꯀꯣꯏꯕꯗꯨꯗ ꯌꯦꯡꯂꯝꯃꯒ ꯃꯌꯨ ꯉꯥꯎꯗꯨꯅ ꯃꯁꯥꯗꯣ ꯍꯥꯏꯔꯪ ꯐꯩꯔꯪꯂꯗꯨꯅ ꯃꯈꯣꯡ ꯑꯗꯨ ꯊꯥꯡꯕ ꯊꯣꯛꯄꯣꯏ ꯊꯣꯛꯇꯕꯣꯏ ꯆꯠꯂꯦ ꯌꯥꯝ ꯋꯥꯅꯃꯛꯇꯕꯨ ꯆꯠꯂꯦ ꯃꯋꯥ ꯂꯧꯗꯦ ꯊꯣꯡꯉꯝꯕꯅ ꯀꯅꯥꯁꯨ ꯃꯋꯥ ꯂꯧꯗꯦ ꯑꯩꯅ ꯀꯅꯥꯝꯇ ꯃꯋꯥ ꯂꯧꯗꯦ ꯑꯁꯤ ꯍꯥꯏꯔꯒ ꯌꯨ ꯉꯥꯎꯕꯒꯤ ꯍꯧꯅꯕꯤ ꯑꯃꯝꯕꯗꯨꯗ ꯃꯈꯨꯠꯅ ꯃꯩ ꯑꯃꯠꯇꯁꯨ ꯌꯥꯎꯗꯅ ꯃꯌꯨꯝ ꯌꯧꯅꯕ ꯆꯠꯂꯦ ꯍꯟꯗꯛꯃꯨꯛꯇꯤ ꯑꯁꯨꯝꯅ ꯆꯠꯂꯤꯉꯩ ꯃꯈꯣꯏꯒꯤ ꯂꯩꯔꯛ ꯌꯧꯔꯝꯗꯥꯏ ꯈꯣꯏꯔꯣꯝꯒꯤ ꯂꯩꯔꯛ ꯃꯄꯥ ꯌꯧꯔꯝꯗꯥꯏ ꯄꯨꯡꯗꯣꯟ ꯄꯥꯝꯕꯤꯅ ꯄꯔꯦꯡ ꯁꯥꯅ ꯅꯥꯀꯟ ꯑꯃꯗ ꯕꯣꯔꯣꯏ ꯈꯔ ꯑꯃꯁꯨ ꯄꯔꯦꯡ ꯁꯥꯅ ꯍꯧꯔꯤꯕ ꯃꯥꯏꯀꯩ ꯑꯗꯣꯝꯗ ꯃꯍꯥꯛ ꯂꯦꯞꯇꯅ ꯂꯥꯛꯇꯨꯅ ꯌꯧꯔꯛꯂꯦ ꯃꯄꯥꯗꯨ ꯍꯦꯛ ꯌꯧꯔꯛꯄꯗ ꯉꯁꯤꯗꯤ ꯅꯍꯥꯟꯒꯩꯒ ꯃꯥꯟꯅꯗꯕ ꯃꯑꯣꯡꯗ ꯂꯋꯥꯏ ꯂꯨꯇꯣꯟꯆꯝꯗꯣ ꯆꯞ ꯆꯞ ꯌꯨꯡꯉꯤ ꯃꯁꯥꯁꯨ ꯏꯍꯩ ꯍꯩꯅꯗꯕꯒꯨꯝ ꯌꯨ ꯊꯛꯂꯨꯕꯒꯤ ꯃꯌꯥꯏ ꯀꯜꯂꯝꯕꯗꯨꯁꯨ ꯃꯄꯥꯗꯨ ꯌꯧꯔꯛꯄꯗ ꯉꯁꯥꯏꯗꯒꯤ ꯂꯥꯎ ꯈꯣꯡꯗꯨꯅ ꯂꯥꯛꯈꯤꯕꯗꯣ ꯃꯗꯨꯒꯤ ꯃꯌꯥꯏ ꯄꯨꯝꯕ ꯆꯝꯂꯦ ꯃꯁꯥꯗꯨꯁꯨ ꯅꯤꯡꯖꯤꯡ ꯃꯥꯡꯖꯤꯡ ꯇꯨꯡꯗ ꯃꯤ ꯑꯃꯅ ꯏꯟꯅꯔꯛꯄꯒꯤ ꯈꯣꯡꯊꯥꯡ ꯃꯈꯣꯜꯁꯨ ꯇꯥꯕ ꯍꯧꯔꯛꯂꯦ ꯑꯃꯔꯣꯝꯗꯅ ꯅꯨꯡꯁꯤꯠꯁꯨ ꯁꯤꯠꯇꯨꯅ ꯎꯅꯥ ꯂꯦꯡꯕꯗꯧꯅꯁꯨ ꯇꯧꯏ ꯁꯤꯊꯔꯛꯄ ꯊꯥꯁꯤꯒꯤ ꯃꯉꯥꯜꯅ ꯑꯗꯥꯏ ꯃꯄꯥꯗꯨ ꯎ ꯄꯥꯝꯕꯤ ꯑꯃꯗꯤ ꯍꯩ ꯄꯥꯝꯕꯤ ꯃꯈꯜꯁꯤꯡꯅ ꯃꯔꯥꯡ ꯀꯥꯏꯅ ꯍꯧꯕ ꯃꯐꯝ ꯑꯃꯁꯨ ꯑꯣꯏꯕꯅꯤꯅ ꯎꯔꯨꯝ ꯈꯔꯁꯨ ꯍꯥꯏꯐꯦꯠ ꯂꯥꯡꯉꯤ ꯏꯁꯨꯛ ꯁꯨꯛꯂꯗꯅ ꯏꯃꯝ ꯃꯝꯂꯗꯅ ꯈꯣꯏꯔꯣꯝꯒꯤ ꯂꯩꯔꯛ ꯃꯄꯥꯗꯨ ꯄꯨꯡꯊꯣꯟ ꯃꯁꯥ ꯑꯃꯗ ꯀꯅꯥꯒꯨꯝꯕ ꯑꯃ ꯃꯃꯤ ꯁꯥꯃꯤ ꯑꯣꯏ ꯃꯈꯣꯡ ꯌꯥꯟꯊꯔꯒ ꯐꯝꯕꯗꯧꯅ ꯂꯩꯕ ꯍꯥꯏꯐꯦꯠꯇꯪꯅꯁꯨ ꯇꯧꯕ ꯃꯥꯟꯕ ꯑꯃ ꯃꯃꯤ ꯁꯥꯃꯤ ꯑꯣꯏ ꯑꯀꯣꯏꯕꯗꯨꯗ ꯌꯦꯡꯊꯣꯛꯂꯨꯕꯗ ꯎꯔꯦ ꯊꯧꯉꯝꯕꯅ ꯀꯅꯥꯅꯣ ꯑꯗꯨꯗ ꯂꯩꯔꯤꯗꯣ ꯑꯁꯤ ꯍꯥꯏꯔꯗꯅ ꯈꯣꯟꯖꯦꯜ ꯑꯗꯨ ꯈꯔ ꯋꯥꯡꯅ ꯂꯥꯎꯔꯛꯏ ꯑꯁꯨꯝꯅ ꯃꯍꯥꯛꯅ ꯂꯥꯎꯔꯛꯄꯗꯨꯗ ꯀꯅꯥꯁꯨ ꯍꯣꯏ ꯃꯥꯏ ꯍꯥꯏꯗꯨꯅ ꯄꯥꯎꯈꯨꯝ ꯄꯤꯔꯛꯇꯦ ꯃꯗꯨꯒꯤ ꯃꯍꯨꯠ ꯄꯨꯡꯗꯣꯟ ꯄꯥꯝꯕꯤ ꯑꯃꯗꯤ ꯕꯣꯔꯣꯏ ꯄꯥꯝꯕꯤꯒꯤ ꯃꯁꯥꯗꯨꯗ ꯑꯍꯤꯡꯗꯨꯗ ꯆꯥꯛꯇꯥꯕ ꯁꯦꯛꯄꯤ ꯁꯪꯒꯨꯗ ꯑꯃꯨꯛꯁꯨ ꯆꯥꯛꯇꯥꯗꯨꯅ ꯂꯩꯕꯗꯨ ꯎꯔꯦ ꯇꯨꯃꯤꯟ ꯂꯩꯕ ꯍꯩꯇꯕ ꯁꯦꯛꯄꯤ ꯈꯔꯅ ꯑꯀꯣꯏꯕꯗꯨꯗ ꯀꯣꯏꯄꯥꯏ ꯄꯥꯏꯔꯤ ꯈꯔꯅ ꯃꯃꯤꯠꯁꯤꯡꯗꯣ ꯏꯔꯪ ꯂꯪꯊꯣꯛꯇꯨꯅ ꯇꯨꯃꯤꯟ ꯇꯥꯁꯤꯜꯂꯒ ꯐꯝꯃꯒ ꯂꯩ ꯀꯔꯤꯅꯣ ꯃꯊꯣꯡ ꯑꯃꯠꯇ ꯈꯪꯗꯦ ꯑꯃꯨꯛꯁꯨ ꯈꯜꯂꯦ ꯍꯧꯖꯤꯛꯇ ꯎꯈꯤꯕꯗꯨꯕꯨ ꯃꯥꯒꯤ ꯋꯥꯈꯜꯅꯔ ꯑꯁꯨꯝꯅ ꯈꯟꯖꯥꯟꯅꯔꯒ ꯑꯃꯨꯛ ꯆꯞ ꯂꯦꯞꯄꯨꯔꯕ ꯃꯥꯒꯤ ꯈꯣꯡꯊꯥꯡ ꯑꯗꯣ ꯑꯃꯨꯛ ꯃꯄꯥꯗꯨ ꯂꯥꯟꯊꯣꯛꯍꯧꯅꯕ ꯃꯌꯨꯝ ꯂꯩꯕꯩ ꯃꯥꯏꯀꯩ ꯑꯗꯣꯝꯗ ꯄ꯭ꯔꯞ ꯄ꯭ꯔꯞ ꯅꯪꯍꯧꯔꯣꯏ ꯃꯇꯥꯒꯨꯝ ꯌꯨꯝ ꯌꯧꯅꯕ ꯂꯥꯛꯑꯦ ꯃꯇꯝꯗꯨꯗ ꯏꯈꯪ ꯈꯪꯍꯧꯗꯅ ꯄꯨꯡꯊꯣꯟ ꯃꯆꯥ ꯑꯃ ꯈꯪꯍꯧꯗꯅ ꯇꯦꯛꯂꯒ ꯃꯥꯅ ꯂꯥꯛꯀꯗꯧꯔꯤꯕ ꯌꯥꯡꯒꯧ ꯂꯝꯕꯤꯗꯨꯒꯤ ꯃꯄꯥ ꯆꯞ ꯆꯥꯅ ꯇꯥꯔꯛꯏ ꯁ꯭ꯋꯥꯏ ꯂꯥꯎꯏ ꯃꯁꯥꯗꯣ ꯑꯩꯕꯨ ꯁꯤꯔꯝꯃꯣꯏꯗ꯭ꯔꯥ ꯄꯨꯡꯊꯣꯟ ꯃꯆꯥꯁꯤꯅ ꯇꯦꯛꯇꯨꯅ ꯇꯥꯔꯛꯂꯤꯁꯦ ꯀꯣꯛꯇꯒ ꯄꯥꯜꯂꯝꯃꯣ ꯑꯩꯕꯨ ꯑꯁꯣꯏ ꯑꯉꯥꯝ ꯊꯣꯛꯂꯝꯃꯗꯤ ꯀꯝꯗꯧꯅꯤ ꯑꯃꯝꯕꯁꯤꯗ ꯂꯩꯔꯤꯕꯁꯦ ꯑꯩ ꯏꯊꯟꯗꯅꯤ ꯅꯨꯡꯁꯤꯠ ꯁꯤꯠꯄꯁꯨ ꯅꯠꯇꯦ ꯃꯇꯧ ꯀꯔꯝꯅ ꯑꯃꯨꯛ ꯄꯨꯡꯊꯣꯟ ꯃꯆꯥꯁꯤꯅ ꯇꯦꯛꯂꯛꯂꯤꯕ ꯍꯣꯏꯗꯍꯦ ꯇꯦꯛꯅꯤꯡꯅ ꯇꯦꯛꯄꯗꯤ ꯑꯣꯏꯔꯝꯃꯣꯏꯁꯦ ꯇꯥꯟ ꯆꯥꯟꯅꯔꯨꯕ ꯃꯄꯥ ꯆꯥꯟꯅꯔꯨꯕ ꯍꯥꯏꯕꯗꯣ ꯁꯣꯏꯗꯅ ꯑꯣꯏꯒꯅꯤ ꯑꯁꯨꯝꯅ ꯋꯥꯈꯜꯗ ꯈꯜꯂꯗꯨꯅ ꯑꯃꯨꯛ ꯄꯨꯡꯊꯣꯟ ꯃꯆꯥ ꯑꯇꯦꯛꯄꯗꯣ ꯅꯥꯊꯩꯔꯒ ꯁꯨꯝ ꯂꯥꯛꯇꯅ ꯕꯣꯔꯣꯏ ꯍꯧꯕ ꯃꯄꯥꯗꯨ ꯌꯧꯔꯦ ꯕꯣꯔꯣꯏ ꯃꯄꯥꯗꯨ ꯍꯦꯛ ꯌꯧꯔꯛꯄꯗ ꯑꯉꯥꯡ ꯂꯥꯡꯕꯒꯤ ꯃꯈꯣꯜ ꯑꯃꯨꯛ ꯇꯥꯕ ꯍꯧꯔꯛꯂꯦ ꯃꯄꯥꯗꯨꯗ ꯀꯩꯁꯨ ꯅꯠꯇꯕꯗ ꯃꯤ ꯃꯌꯥꯝ ꯃꯨꯔꯨꯝ ꯃꯨꯔꯨꯝ ꯁꯣꯟꯅꯗꯨꯅ ꯋꯥꯔꯤ ꯁꯥꯟꯅꯕ ꯃꯥꯟꯕ ꯑꯃꯨꯛꯁꯨ ꯍꯦꯛ ꯅꯥꯀꯣꯡꯗ ꯆꯤꯔꯣꯟ ꯇꯧꯕ ꯃꯥꯟꯕ ꯃꯑꯣꯡꯁꯨ ꯍꯦꯛ ꯍꯦꯛ ꯇꯥꯏ ꯑꯀꯤꯕꯒꯤ ꯃꯁꯛ ꯍꯥꯏꯕꯗꯣ
ꯍꯧꯖꯤꯛꯇꯤ ꯑꯣꯏꯔꯦ ꯑꯁꯨꯛ ꯀꯨꯏꯕ ꯃꯇꯝꯁꯦ ꯅꯨꯡꯇꯤꯒꯤ ꯃꯄꯥꯁꯦ ꯐꯥꯎꯗꯨꯅ ꯃꯍꯥꯛ ꯆꯠꯂꯤꯕꯅꯤ ꯑꯗꯨꯕꯨ ꯉꯁꯤꯒꯤ ꯑꯁꯤꯒꯨꯝꯕ ꯊꯧꯗꯣꯛ ꯑꯁꯤ ꯑꯃꯨꯛꯇ ꯊꯦꯡꯅꯗ꯭ꯔꯤ ꯉꯁꯤꯅ ꯑꯍꯥꯟꯕꯅꯤ ꯍꯥꯏꯕ ꯌꯥꯏ ꯑꯗꯨꯕꯨ ꯃꯍꯥꯛ ꯈꯧꯇꯛ ꯆꯥꯏ ꯑꯁꯨꯛ ꯊꯦꯡꯂꯕ ꯃꯇꯝꯁꯤꯗ ꯀꯅꯥ ꯂꯥꯛꯑꯒ ꯄꯨꯜꯂꯒꯗꯣꯏꯕ ꯀꯔꯝꯕ ꯑꯉꯥꯡꯅ ꯍꯧꯖꯤꯛꯄꯨ ꯑꯃꯝꯕꯁꯤꯗ ꯂꯥꯛꯑꯒ ꯁꯥꯟꯅꯔꯝꯒꯅꯤ ꯃꯁꯤ ꯈꯜꯂꯨꯕꯗ ꯃꯍꯥꯛ ꯀꯉꯥꯎꯅꯩ ꯅꯠꯇ꯭ꯔꯒ ꯌꯨ ꯊꯛꯂꯨꯕꯅ ꯀꯣꯛ ꯂꯩꯈꯥꯏꯈꯤꯗꯨꯅ ꯃꯅꯥꯗ ꯄꯪꯇꯥ ꯇꯥꯔꯕꯣꯏ ꯅꯤꯡꯏ ꯑꯁꯨꯝꯅ ꯃꯍꯥꯛ ꯆꯅꯤꯡ ꯆꯃꯥꯡ ꯁꯝꯅꯗ꯭ꯔꯦ ꯃꯁꯥꯗꯣ ꯅꯤꯡꯀꯣꯛ ꯂꯥꯎꯏ ꯑꯀꯤꯕꯅ ꯃꯁꯥꯗꯣ ꯁꯝꯅꯥ ꯃꯄꯩ ꯁꯣꯛꯄꯗꯧꯅ ꯇꯧꯏ ꯑꯗꯨꯕꯨ ꯀꯅꯥꯒꯨꯝꯕ ꯑꯃꯇ ꯕꯣꯔꯣꯏ ꯃꯈꯣꯡꯗꯨꯗ ꯂꯩꯕ ꯎꯔꯛꯇ꯭ꯔꯕꯗ ꯃꯄꯥ ꯑꯗꯨ ꯈꯔ ꯈꯖꯤꯛꯇꯨꯅ ꯂꯥꯟꯊꯣꯛꯅꯕ ꯆꯠꯀꯦ ꯍꯦꯛ ꯇꯧꯕꯒ ꯍꯟꯇꯃꯨꯛꯇꯤ ꯃꯤꯠꯃꯥꯡꯗ ꯑꯉꯥꯡ ꯑꯉꯧꯕ ꯊꯥꯖꯒꯤ ꯃꯉꯥꯜꯗꯨꯗ ꯕꯣꯔꯣꯏ ꯃꯈꯣꯡꯗꯨꯗ ꯁꯥꯟꯅꯔꯒ ꯂꯩꯕꯗꯨ ꯎꯔꯦ ꯎꯈꯣꯡ ꯈꯨꯗꯤꯡꯗ ꯑꯉꯥꯡ ꯃꯆꯥ ꯈꯔꯅ ꯂꯦꯞꯄꯒ ꯂꯩꯕꯗꯧꯅ ꯇꯧꯕꯁꯨ ꯎꯔꯦ ꯊꯥꯕꯜ ꯃꯆꯦꯠꯀꯤ ꯃꯉꯥꯜꯗꯨꯗ ꯈꯔꯗꯤ ꯍꯥꯏꯐꯦꯠ ꯆꯤꯐꯦꯠ ꯎꯕ ꯍꯧꯔꯦ ꯇꯝꯅ ꯂꯥꯏ ꯑꯣꯏꯔꯕꯣꯏ ꯈꯜꯂꯦ ꯋꯥꯈꯜꯗ ꯑꯃꯨꯛꯁꯨ ꯈꯜꯂꯦ ꯀꯔꯤꯅꯣ ꯇꯧꯔꯤꯁꯤꯕꯣ ꯉꯁꯤꯒꯤ ꯑꯁꯤꯒꯨꯝꯕ ꯊꯧꯗꯣꯛ ꯑꯃꯨꯛ ꯍꯥꯟꯅ ꯃꯃꯥꯡꯗ ꯊꯦꯡꯅꯈꯤꯗ꯭ꯔꯤ ꯀꯅꯥꯒꯤ ꯑꯉꯥꯡꯁꯤꯡꯅꯣꯅꯦ ꯂꯩꯔꯤꯕ ꯑꯉꯥꯡꯁꯤꯡꯁꯤꯕꯨ ꯍꯥꯏꯗꯅ ꯃꯥꯒꯤ ꯋꯥꯈꯜꯗ ꯈꯜꯂꯛꯑꯦ ꯑꯗꯨꯕꯨ ꯇꯥꯏꯕꯪ ꯃꯤꯑꯣꯏꯕꯅ ꯑꯁꯨꯛꯀꯤ ꯃꯇꯤꯛ ꯊꯦꯡꯂꯕ ꯃꯇꯝꯁꯤꯗ ꯀꯅꯥꯒꯤ ꯃꯆꯥ ꯃꯁꯨꯁꯤꯡꯅ ꯎꯈꯣꯡꯁꯤꯗ ꯁꯥꯟꯅꯗꯣꯏꯅꯣ ꯑꯣꯏꯊꯣꯛꯇꯕꯅꯤ ꯑꯩꯒꯤ ꯃꯤꯠꯁꯤꯗ ꯎꯔꯤꯕꯁꯤꯡꯁꯦ ꯀꯅꯥꯕꯨ ꯑꯣꯏꯔꯤꯒꯕ ꯁꯣꯏꯗꯅ ꯇꯤꯃꯨ ꯐꯠꯇꯕ ꯂꯥꯏꯃꯨ ꯐꯠꯇꯕ ꯑꯣꯏꯔꯝꯒꯅꯤ ꯃꯐꯝꯁꯦ ꯅꯥꯊꯩꯔꯝꯂꯒ ꯑꯩ ꯌꯨꯝ ꯌꯧꯅꯕ ꯄ꯭ꯔꯞ ꯆꯠꯂꯧꯔꯒꯦ ꯀꯨꯏꯅ ꯃꯐꯝꯁꯤꯗ ꯄꯟꯊꯗꯨꯅ ꯂꯩꯔꯒꯗꯤ ꯑꯩ ꯑꯋꯥꯐꯝꯗ ꯇꯥꯔꯅꯤ ꯑꯁꯨꯝꯅ ꯊꯧꯉꯝꯕ ꯑꯀꯣꯏꯕꯗꯨꯗ ꯁꯨꯝ ꯌꯦꯡꯁꯤꯜꯂꯗꯤ ꯃꯥꯒꯤ ꯊꯧꯅꯥ ꯄꯨꯝꯕ ꯃꯌꯦꯡ ꯇꯥꯒꯗꯕꯒꯤ ꯃꯃꯤ ꯎꯔꯛꯄꯗ ꯑꯀꯣꯏꯕꯗꯣ ꯌꯦꯡꯂꯨꯕꯒꯤ ꯃꯍꯨꯠ ꯃꯥꯒꯤ ꯆꯠꯐꯝ ꯊꯣꯛꯄ ꯂꯝꯕꯤꯗꯨꯗ ꯑꯃꯨꯛ ꯅꯥꯛ ꯌꯦꯠꯇ ꯂꯩꯔꯤꯕꯗꯣ ꯄꯨꯛꯅꯤꯡ ꯆꯣꯏꯊꯣꯛꯇꯨꯅ ꯂꯥꯛꯄꯗ ꯈꯪꯍꯧꯗꯅ ꯍꯟꯗꯛꯇꯤ ꯌꯥꯝ ꯃꯌꯦꯛ ꯁꯦꯡꯅ ꯃꯥꯒꯤ ꯅꯥꯞꯄꯗ ꯑꯉꯥꯡ ꯀꯞꯄꯒꯤ ꯃꯈꯣꯜ ꯇꯥꯔꯛꯂꯦ ꯊꯃꯝꯕ ꯊꯥꯁꯤꯒꯤ ꯑꯍꯤꯡꯗꯨꯗ ꯑꯉꯥꯡ ꯅꯋꯥꯁꯤꯡꯅ ꯍꯧꯅꯗꯨꯅ ꯇꯝꯊꯤꯔꯤꯕ ꯁꯛꯂꯣꯟꯗ ꯍꯤꯡꯅ ꯇꯦꯡꯊꯥꯅ ꯑꯣꯏꯅ ꯀꯞꯂꯛꯂꯦ ꯋꯥ ꯀꯞꯂꯦ ꯑꯗꯨꯕꯨ ꯃꯍꯥꯛ ꯃꯁꯥꯗ ꯍꯦꯟꯅ ꯑꯀꯤꯕ ꯐꯥꯎꯔꯛꯂꯦ ꯑꯉꯥꯡ ꯀꯞꯄꯒꯤ ꯃꯈꯣꯜꯁꯤꯡ ꯑꯗꯨ ꯇꯥꯕ ꯉꯝꯗ꯭ꯔꯗꯨꯅ ꯃꯅꯥꯀꯣꯡ ꯑꯅꯤꯗꯣ ꯃꯦꯟꯁꯤꯜꯂꯦ ꯃꯍꯥꯛ ꯈꯪꯂꯦ ꯍꯟꯗꯛꯇꯤ ꯃꯌꯨ ꯊꯛꯂꯨꯕꯗꯒꯤ ꯃꯌꯥꯏ ꯍꯜꯂꯛꯄꯗ ꯇꯥꯔꯤꯕ ꯃꯤꯀꯞ ꯃꯤꯔꯥꯎꯈꯣꯜꯁꯦ ꯇꯝꯅ ꯂꯥꯏꯅꯤ ꯁꯣꯏꯔꯦꯟ ꯑꯄꯨꯝꯕꯁꯤꯡꯒꯤ ꯃꯤꯀꯞ ꯃꯤꯔꯥꯎꯈꯣꯜ ꯇꯥꯕ ꯉꯝꯗ꯭ꯔꯦ ꯎ ꯃꯈꯣꯡꯁꯤꯡꯗꯨꯕꯨ ꯃꯄꯥꯟ ꯂꯥꯟꯊꯣꯛꯂꯕꯗꯤ ꯍꯥꯏꯗꯅ ꯆꯠꯅꯕ ꯍꯣꯠꯅꯩ ꯑꯁꯨꯝꯅ ꯃꯍꯥꯛ ꯃꯅꯥꯀꯣꯡ ꯃꯦꯟꯗꯨꯅ ꯆꯦꯖꯦꯠ ꯆꯠꯄ ꯍꯧꯔꯛꯂꯦ ꯇꯞꯂꯝꯕꯗꯒꯤ ꯈꯣꯡꯊꯥꯡ ꯑꯗꯨ ꯀꯟꯈꯠꯂꯛꯑꯦ ꯑꯁꯨꯝꯅ ꯃꯍꯥꯛ ꯆꯠꯂꯛꯄꯗꯨꯗꯗꯤ ꯁꯣꯏꯔꯦꯟ ꯑꯄꯨꯝꯕ ꯑꯃꯅ ꯄꯨꯡꯊꯣꯜ ꯃꯈꯣꯡ ꯑꯗꯨꯗꯒꯤ ꯆꯦꯟꯊꯣꯔꯛꯂꯒ ꯃꯥꯒꯤ ꯈꯨꯕꯣꯝꯗꯨꯗ ꯇꯥꯞ ꯂꯥꯎꯅ ꯄꯥꯏꯔꯒ ꯀꯣꯜꯂꯛꯑꯦ ꯑꯗꯨꯝꯅ ꯁꯣꯏꯔꯦꯟ ꯑꯄꯨꯝꯕꯗꯨꯅ ꯃꯥꯒꯤ ꯈꯨꯕꯣꯝꯗꯨꯗ ꯀꯣꯜꯂꯛꯄꯗꯨꯗ ꯃꯥꯗꯤ ꯁ꯭ꯋꯥꯏ ꯂꯥꯎꯏ ꯈꯪꯉꯤ ꯀꯟꯅ ꯆꯠꯂꯝꯕ ꯃꯥꯒꯤ ꯈꯣꯡꯊꯥꯡ ꯑꯗꯨ ꯇꯞꯊꯔꯛꯑꯦ ꯁꯣꯏꯔꯦꯟ ꯑꯄꯨꯝꯕꯗꯨꯅ ꯃꯥꯒꯤ ꯃꯈꯣꯡ ꯑꯗꯨ ꯇꯥꯞ ꯂꯥꯎꯅ ꯄꯥꯏꯔꯛꯄꯗꯨꯗ ꯃꯍꯥꯛ ꯁ꯭ꯋꯥꯏ ꯂꯥꯎꯈ꯭ꯔꯦ ꯑꯃꯝꯕꯗꯨꯗ ꯑꯉꯥꯡ ꯑꯉꯧꯕꯒꯤ ꯃꯁꯥꯗꯣ ꯊꯥꯖ ꯃꯆꯠꯀꯤ ꯊꯥꯕꯜꯗꯨꯗ ꯃꯌꯦꯛ ꯁꯦꯡꯉꯤ ꯑꯉꯥꯡ ꯃꯆꯥꯗꯨꯅ ꯃꯃꯤꯠ ꯑꯅꯤꯗꯣ ꯍꯧꯗꯣꯡꯒꯨꯝꯅ ꯏꯔꯪ ꯂꯪꯗꯨꯅ ꯑꯗꯨꯝꯅ ꯀꯣꯜꯂꯛꯄꯗꯨꯗꯗꯤ ꯈꯪꯂꯥꯎ ꯂꯥꯎꯔꯦ ꯀꯅꯥꯅꯣꯅꯦ ꯃꯤꯒꯤ ꯈꯨꯕꯣꯝꯗ ꯀꯣꯜꯂꯤꯁꯦ ꯆꯦꯜꯂꯝꯕꯗꯒꯤ ꯆꯞ ꯂꯦꯞꯄꯒ ꯃꯥꯒꯤ ꯈꯨꯕꯣꯝꯗ ꯌꯥꯜꯂꯛꯂꯤꯕ ꯑꯉꯥꯡꯗꯣ ꯂꯧꯊꯣꯛꯇꯨꯒꯤ ꯇꯧꯏ ꯑꯗꯨꯕꯨ ꯑꯉꯥꯡ ꯑꯗꯨꯗꯤ ꯌꯣꯡꯅ ꯌꯨꯝꯕꯤ ꯀꯣꯟꯕꯗꯧꯅ ꯀꯣꯟꯗꯨꯅ ꯂꯩꯈ꯭ꯔꯦ ꯑꯉꯥꯡ ꯑꯗꯨꯅ ꯍꯧꯖꯤꯛꯇꯤ ꯑꯃꯨꯛꯁꯨ ꯀꯥꯛꯐꯩ ꯇꯤꯝꯐꯥꯒꯨꯝꯅ ꯊꯧꯉꯝꯕꯒꯤ ꯈꯨꯕꯣꯝꯗ ꯇꯞ ꯅꯞꯁꯤꯟꯗꯨꯅ ꯌꯥꯜꯂꯒ ꯂꯩꯔꯤ ꯊꯧꯉꯝꯕ ꯃꯈꯨꯠꯇꯨꯅ ꯁꯠꯇꯣꯛꯇꯨꯒꯤ ꯇꯧꯔꯤꯉꯩ ꯕꯣꯔꯣꯏ ꯃꯁꯥ ꯑꯃꯗꯒꯤ ꯑꯉꯥꯡ ꯑꯃꯅ ꯋꯥ ꯀꯞꯂꯒ ꯃꯥꯒꯤ ꯂꯤꯡꯖꯨꯝ ꯃꯄꯥꯗꯨ ꯇꯝꯅ ꯆꯣꯡꯊꯔꯛꯑꯦ ꯑꯗꯨꯒ ꯃꯥꯒꯤ ꯉꯛꯁꯝꯗꯨꯗ ꯃꯅꯤꯡꯂꯣꯝꯗꯒꯤ ꯇꯥꯞ ꯂꯥꯎꯅ ꯑꯉꯥꯡ ꯑꯗꯨꯅ ꯀꯣꯟꯁꯤꯜꯂꯛꯑꯦ ꯑꯗꯨꯝꯅ ꯀꯣꯜꯂꯛꯄꯗꯨꯗ ꯑꯃꯨꯛꯀ ꯍꯦꯟꯅ ꯄꯥꯈꯠꯈ꯭ꯔꯦ ꯑꯃꯐꯥꯎ ꯀꯔꯥꯏꯅꯣ ꯂꯥꯛꯅꯕ ꯉꯝꯗ꯭ꯔꯤꯉꯩꯗꯨꯗ ꯑꯉꯥꯡ ꯑꯅꯤꯗꯨꯅ ꯇꯨꯡꯂꯣꯝꯗꯒꯤ ꯉꯛꯁꯝꯗꯨꯗ ꯀꯣꯜꯂꯛꯄ ꯃꯈꯧꯔꯤ ꯆꯔꯝꯗꯣ ꯃꯈꯨꯠ ꯃꯆꯥ ꯑꯅꯤꯗꯨꯅ ꯃꯦꯠꯀꯗꯣꯏꯒꯤ ꯑꯃꯨꯛꯁꯨ ꯍꯦꯛ ꯉꯛꯊꯤ ꯆꯞꯇꯨꯒꯤ
ꯑꯃꯨꯛꯁꯨ ꯇꯧꯔꯛꯏ ꯀꯔꯤꯅꯣ ꯍꯥꯏꯕ ꯃꯍꯥꯛ ꯋꯥꯈꯜ ꯇꯥꯗꯦ ꯊꯧꯉꯝꯕꯗꯣ ꯉꯁꯤꯒꯤ ꯅꯨꯃꯤꯗꯥꯡꯒꯤ ꯊꯧꯗꯣꯛꯁꯦ ꯃꯍꯥꯛ ꯆꯦꯟꯕꯁꯨ ꯉꯝꯗ ꯃꯈꯧꯔꯤ ꯆꯔꯝꯁꯨ ꯁꯨꯝ ꯂꯥꯛꯁꯤꯜ ꯁꯣꯏꯗꯅ ꯁꯣꯏꯔꯦꯟ ꯑꯄꯨꯝꯕ ꯇꯝꯅ ꯂꯥꯏꯁꯤꯡꯗꯨꯒꯤ ꯈꯨꯠꯇ ꯁꯣꯏꯗꯅ ꯉꯁꯤꯒꯤ ꯅꯨꯃꯤꯠ ꯑꯁꯤꯗ ꯃꯁꯥ ꯃꯇꯣꯝꯇ ꯁꯤꯔꯦ ꯃꯈꯣꯏꯒꯤ ꯈꯨꯠꯇ ꯌꯥꯏꯕꯤ ꯊꯋꯥꯏ ꯃꯥꯡꯉꯦ ꯍꯥꯏꯗꯅ ꯆꯞ ꯌꯨꯡꯅ ꯈꯟꯈ꯭ꯔꯦ ꯁꯤꯕ ꯌꯥꯕꯒꯤ ꯈꯣꯡꯐꯝ ꯌꯧꯔꯛꯂꯕꯅꯤꯅ ꯁꯣꯏꯔꯦꯟ ꯑꯄꯨꯝꯕꯁꯤꯡꯗꯨꯒꯤ ꯈꯨꯠꯇ ꯁꯣꯏꯗꯅ ꯌꯥꯏꯕꯤ ꯊꯋꯥꯏ ꯊꯥꯕ ꯇꯥꯔꯦ ꯈꯟ ꯇꯨꯃꯤꯟꯅ ꯂꯩꯕ ꯉꯝꯗ꯭ꯔꯗꯨꯅ ꯍꯧꯖꯤꯛꯇꯤ ꯃꯥ ꯂꯩꯀꯥꯏ ꯇꯥꯅꯕ ꯀꯣꯏꯔꯥꯎ ꯂꯥꯎꯔꯤ ꯀꯅꯥ ꯀꯅꯥ ꯂꯩꯒꯦ ꯑꯩꯕꯨ ꯑꯃꯨꯛꯇ ꯀꯟꯕꯤꯌꯨ ꯑꯁꯤ ꯍꯥꯏꯔꯒ ꯑꯍꯤꯡꯗꯨꯗ ꯊꯧꯉꯝꯕ ꯃꯁꯥꯒꯤ ꯌꯥꯏꯕꯤ ꯊꯋꯥꯏ ꯀꯟꯅꯕ ꯂꯥꯎꯔꯤ ꯑꯅꯛꯄ ꯑꯗꯥꯏꯗꯨꯗ ꯂꯩꯕ ꯌꯨꯝꯁꯤꯡꯗꯨꯗꯒꯤ ꯂꯥꯏꯕꯛ ꯐꯗꯅ ꯃꯤꯑꯣꯏ ꯈꯔꯅ ꯇꯥꯔꯗꯤ ꯃꯥꯒꯤ ꯌꯥꯏꯕꯤ ꯊꯋꯥꯏꯗꯨꯕꯨ ꯁꯣꯏꯗꯅ ꯀꯟꯕꯤꯒꯅꯤ ꯈꯜꯂꯤ ꯍꯧꯖꯤꯛꯇꯤ ꯃꯥ ꯍꯟꯕ ꯂꯩꯇꯅ ꯑꯍꯤꯡꯗꯨꯗ ꯀꯣꯏꯔꯥꯎ ꯂꯥꯎꯔꯤ ꯀꯅꯥ ꯂꯩꯒꯦ ꯑꯩꯕꯨ ꯑꯃꯨꯛꯇ ꯀꯟꯕꯤꯌꯨ ꯇꯝꯅ ꯂꯥꯏꯁꯤꯡꯒꯤ ꯈꯨꯠꯇ ꯑꯩꯒꯤ ꯌꯥꯏꯕꯤ ꯊꯋꯥꯏꯁꯦ ꯁꯣꯏꯗꯅ ꯃꯥꯡꯕ ꯇꯥꯔꯦ ꯃꯍꯥꯛꯅ ꯀꯞꯄ ꯂꯥꯎꯕ ꯃꯈꯣꯜꯗꯨꯅ ꯈꯣꯟꯊꯥꯡ ꯌꯩꯔꯤ ꯑꯍꯤꯡꯗꯨꯗ ꯑꯉꯛꯄꯅꯤ ꯃꯈꯣꯜꯗꯨꯁꯨ ꯑꯗꯨꯝꯅ ꯃꯍꯥꯛꯅ ꯀꯞꯄ ꯂꯥꯎꯄ ꯇꯧꯔꯛꯄꯗꯨꯅ ꯑꯅꯛꯄ ꯑꯗꯥꯏꯗ ꯂꯩꯕ ꯁꯤꯡ ꯀꯥꯏꯔꯒ ꯎ ꯌꯥꯜꯂꯒ ꯄꯨꯟꯁꯤ ꯁꯤꯟꯊꯥ ꯄꯨꯕ ꯆꯥꯎꯔꯦꯟ ꯑꯗꯨ ꯇꯨꯝꯂꯝꯕꯗꯒꯤ ꯃꯤꯀꯞ ꯊꯣꯛꯂꯛꯄ ꯃꯇꯥꯡ ꯑꯣꯏꯔꯨꯔꯦ ꯃꯄꯥꯜꯗ ꯊꯧꯉꯝꯕꯅ ꯃꯈꯣꯏꯒꯤ ꯌꯨꯝꯗꯨꯗꯒꯤ ꯄꯪꯂꯥꯞ ꯂꯥꯞꯇꯅ ꯂꯥꯎꯕ ꯈꯣꯡꯕꯗꯨ ꯇꯥꯔꯗꯨꯅ ꯃꯍꯥꯛ ꯃꯈꯨꯠꯇ ꯃꯩ ꯑꯃ ꯆꯩꯇꯨꯞ ꯑꯃ ꯄꯥꯏꯗꯨꯅ ꯊꯣꯛꯂꯛꯂꯦ ꯊꯨꯅ ꯌꯥꯡꯅ ꯃꯇꯝ ꯃꯥꯡꯍꯟꯗ ꯆꯠꯅ ꯈꯜꯂꯦ ꯀꯅꯥꯒꯨꯝꯕ ꯑꯃ ꯁꯣꯏꯗꯅ ꯈꯨꯗꯣꯡꯊꯤꯕ ꯇꯥꯔꯝꯂꯅꯤꯁꯦ ꯑꯃꯨꯛꯇꯗꯤ ꯀꯟꯕꯤꯔꯨꯈꯤꯒꯦ ꯑꯁꯤ ꯈꯜꯂꯗꯨꯅ ꯆꯥꯎꯔꯦꯟ ꯀꯞꯄ ꯂꯥꯎꯕ ꯃꯈꯣꯜ ꯇꯥꯔꯤꯕ ꯃꯥꯏꯀꯩ ꯑꯗꯣꯝꯗ ꯍꯦꯛ ꯂꯥꯛꯄꯒ ꯈꯣꯏꯔꯨꯝ ꯂꯩꯔꯛ ꯂꯣꯏꯔꯛꯄ ꯃꯆꯤꯟꯒꯤ ꯕꯣꯔꯣꯏ ꯄꯨꯡꯊꯣꯟ ꯃꯈꯣꯡ ꯑꯗꯥꯏꯗ ꯇꯧꯔꯝꯂꯤꯕ ꯐꯤꯕꯝ ꯑꯗꯨ ꯃꯌꯦꯛ ꯁꯦꯡꯅ ꯎꯔꯦ ꯁꯣꯏꯔꯦꯟ ꯑꯄꯨꯝꯕ ꯑꯅꯤ ꯆꯪꯗꯨꯅ ꯊꯧꯉꯝꯕꯒꯤ ꯃꯈꯣꯡ ꯁꯤꯡꯕ ꯌꯥꯎ ꯃꯈꯧꯔꯤ ꯆꯔꯝ ꯃꯦꯠꯄ ꯌꯥꯎ ꯇꯧꯔꯝꯂꯤꯕ ꯃꯇꯧ ꯑꯗꯨ ꯃꯗꯨ ꯎꯕꯗ ꯃꯤꯀꯨꯞ ꯑꯃ ꯄꯟꯊꯗ ꯌꯥꯝ ꯐꯤꯡꯅ ꯆꯦꯟꯁꯤꯜꯂꯦ ꯂꯩꯔꯃꯨ ꯈꯪꯉꯣꯏꯗ꯭ꯔꯥ ꯂꯝꯄ꯭ꯔꯥꯏ ꯃꯆꯥꯁꯤꯡꯁꯤꯗꯤ ꯑꯁꯤ ꯍꯥꯏꯔꯒ ꯈꯨꯠꯇ ꯄꯥꯏꯔꯤꯕ ꯆꯩꯇꯨꯞꯇꯨꯅ ꯑꯀꯟꯕ ꯁꯥꯐꯨ ꯑꯃꯒ ꯂꯣꯏꯅꯅ ꯁꯣꯏꯔꯦꯟ ꯑꯅꯤꯗꯣ ꯆꯩꯇꯨꯞꯇꯨꯅ ꯐꯨꯊꯔꯛꯂꯦ ꯑꯁꯨꯝꯅ ꯆꯩꯇꯨꯞꯇꯨꯅ ꯐꯨꯊꯔꯛꯄꯗꯨꯗꯗꯤ ꯇꯤꯟꯐꯥ ꯀꯛꯐꯩꯗꯧꯅ ꯂꯩꯔꯝꯕ ꯁꯣꯏꯔꯦꯟ ꯑꯄꯨꯝꯕ ꯑꯅꯤꯗꯣ ꯍꯦꯟꯅ ꯎꯔꯥꯎ ꯊꯔꯥꯎꯅ ꯀꯞꯄ ꯍꯧꯔꯛꯂꯦ ꯍꯪꯉꯥ ꯍꯥꯏꯕ ꯈꯣꯟꯖꯦꯜꯅ ꯃꯥꯏꯀꯩ ꯃꯔꯤꯗꯨ ꯁꯤꯜꯂꯤ ꯇꯦꯡꯊꯥ ꯅꯥꯑꯣꯏꯅ ꯑꯅꯤꯗꯨꯅ ꯑꯗꯨꯝꯅ ꯀꯞꯂꯤꯉꯩ ꯊꯧꯉꯝꯕꯕꯨ ꯆꯥꯎꯔꯦꯟꯅ ꯁꯝꯀꯠꯇꯨꯅ ꯃꯌꯨꯝ ꯇꯥꯅ ꯑꯃꯨꯛ ꯄꯨꯅꯕ ꯂꯥꯛꯅꯔꯤꯉꯩ ꯍꯟꯕ ꯂꯩꯇ꯭ꯔꯕ ꯊꯧꯅꯥꯇꯅ ꯌꯣꯝꯂꯕ ꯃꯩ ꯏꯁꯤꯡ ꯅꯨꯡꯁꯤꯠ ꯑꯍꯨꯝꯕꯨ ꯆꯪꯗ꯭ꯔꯕ ꯃꯈꯣꯏꯁꯤꯡꯗꯨ ꯍꯧꯖꯤꯛꯇꯤ ꯌꯥꯀꯥꯏꯔꯛꯂꯦ ꯕꯣꯔꯣꯏ ꯃꯈꯣꯡꯗꯨꯗꯒꯤ ꯑꯇꯣꯞꯄ ꯑꯉꯥꯡ ꯃꯔꯤ ꯑꯃꯁꯨ ꯃꯁꯥꯁꯤꯡꯗꯨꯗꯒꯤ ꯐꯟꯐꯟ ꯂꯥꯎꯅ ꯃꯤꯠꯃꯥꯡꯗꯨꯗ ꯆꯣꯡꯊꯔꯛꯂꯦ ꯍꯧꯖꯤꯛꯇꯤ ꯑꯉꯥꯡ ꯑꯅꯤ ꯍꯥꯟꯅ ꯀꯞꯂꯝꯕꯗꯨ ꯃꯈꯣꯏ ꯃꯔꯤ ꯂꯥꯛꯄ ꯎꯕꯗ ꯀꯞꯂꯝꯃꯒ ꯐꯈ꯭ರೆ ꯑꯉꯥꯡ ꯇꯔꯨꯛꯇꯨꯒꯤ ꯃꯅꯨꯡꯗ ꯁꯛꯀ ꯈꯔ ꯇꯥꯈꯠꯄ ꯃꯥꯟꯕ ꯃꯤꯠꯌꯦꯡ ꯅꯥꯌꯦꯡ ꯆꯨꯝꯗꯕ ꯁꯛ ꯍꯥꯎꯈꯤꯗ꯭ꯔꯕ ꯁꯣꯏꯔꯦꯟ ꯑꯄꯨꯝꯕ ꯂꯨꯆꯤꯡꯕ ꯑꯃ ꯌꯥꯎꯏ ꯃꯗꯨꯒꯤ ꯑꯉꯥꯡꯗꯨꯅ ꯃꯈꯣꯏ ꯑꯇꯩꯗꯨ ꯌꯦꯡꯉꯒ ꯊꯧꯗꯥ ꯄꯤꯔꯝꯃꯤ ꯆꯥꯎꯔꯦꯟꯒ ꯊꯧꯉꯝꯃꯒꯅ ꯆꯠꯀꯗꯕ ꯂꯝꯕꯤꯗꯨ ꯊꯠꯆꯜꯂꯨ ꯍꯥꯏꯗꯨꯅ ꯈ꯭ꯋꯥꯏꯗꯒꯤ ꯃꯀꯣꯛꯇꯨꯅ ꯍꯥꯏꯕꯗꯨꯗ ꯃꯈꯣꯏꯁꯤꯡ ꯑꯗꯨ ꯂꯣꯏꯅ ꯏꯜꯂꯤ ꯍꯧꯖꯤꯛꯇꯤ ꯊꯧꯉꯝꯕ ꯑꯃꯗꯤ ꯆꯥꯎꯔꯦꯟ ꯑꯅꯤꯕꯨ ꯁꯣꯏꯔꯦꯟ ꯑꯄꯨꯝꯕꯁꯤꯡꯗꯨꯅ ꯊꯠꯆꯤꯟꯗꯨꯅ ꯂꯩꯔꯔꯤ ꯁꯣꯏꯔꯦꯟꯁꯤꯡꯗꯨꯅ ꯍꯧꯅꯗꯨꯅ ꯋꯥ ꯀꯞꯂꯛꯂꯦ ꯃꯈꯣꯏ ꯑꯅꯤꯗꯨ ꯑꯣꯟꯁꯤꯟꯗꯨꯅ ꯍꯧꯖꯤꯛꯇꯤ ꯊꯧꯉꯝꯕꯁꯨ ꯆꯥꯎꯔ ꯂꯥꯛꯄꯗꯒꯤ ꯊꯧꯅꯥ ꯑꯃ ꯂꯥꯛꯂꯕꯅꯤ ꯃꯥꯁꯨ ꯃꯅꯥ ꯑꯗꯥꯏꯗ ꯇꯥꯕ ꯎꯇꯨꯞ ꯑꯃ ꯃꯈꯨꯠꯇ ꯇꯥꯞ ꯂꯥꯎꯅ ꯄꯥꯏ ꯁꯣꯏꯔꯦꯟꯁꯤꯡꯗꯨꯅ ꯍꯟꯗꯛꯃꯨꯛꯁꯨ ꯃꯉꯣꯟꯗ ꯆꯪꯁꯤꯟꯕ ꯅꯞꯁꯤꯟꯕ ꯇꯧꯒꯦ ꯅꯤꯡꯂꯛꯂꯕꯗꯤ ꯆꯥꯟꯅꯅ ꯐꯨꯔꯒꯦ ꯂꯦꯞꯄꯦ ꯆꯥꯎꯔꯦꯟꯒꯤ ꯈꯨꯠꯇ ꯄꯥꯏꯔꯤꯕ ꯎꯆꯥꯟ ꯃꯌꯥꯗꯨꯁꯨ ꯃꯀꯥ ꯐꯟꯅ ꯆꯥꯛꯂꯦ ꯃꯩꯗꯨꯅ ꯆꯥꯛꯂꯤꯉꯩꯗꯤ ꯁꯣꯏꯔꯦꯟ ꯑꯄꯨꯝꯕꯁꯤꯡꯗꯨꯅ ꯃꯈꯣꯏ ꯑꯅꯤꯕꯨ ꯍꯦꯟꯖꯤꯟꯕ ꯉꯝꯂꯣꯏ ꯈꯜꯂꯝꯃꯤ ꯁꯣꯏꯔꯦꯟ ꯇꯔꯨꯛꯇꯨ ꯃꯈꯣꯏ ꯑꯅꯤꯒꯤ ꯑꯀꯣꯏꯕꯗꯨꯗ ꯀꯣꯏꯆꯠ ꯆꯠꯂꯦ ꯀꯔꯝꯅ ꯆꯪꯁꯤꯜꯂꯒ ꯑꯅꯤꯁꯤꯒꯤ ꯃꯊꯛꯇ ꯂꯟꯗꯥꯁꯤꯒꯦꯅ ꯇꯥꯏꯕꯪ ꯃꯤꯗꯧꯅ ꯋꯥꯈꯜ ꯈꯜꯂꯤ ꯍꯟꯕ ꯂꯩꯇꯕ ꯊꯧꯅꯥ ꯃꯩ ꯆꯪꯗ꯭ꯔꯕ ꯍꯛꯆꯥꯡ ꯆꯐꯨ ꯃꯅꯨꯡꯗ ꯌꯥꯇꯥꯕ ꯃꯤꯀꯞ ꯃꯤꯔꯥꯎ ꯈꯣꯟꯒꯟꯕ ꯅꯤꯡꯉꯥꯏ ꯀꯟꯕ ꯇꯝꯅ ꯂꯥꯛ ꯁꯣꯏꯔꯦꯟ ꯑꯄꯨꯝꯕ ꯇꯔꯨꯛꯇꯨ ꯇꯨꯃꯤꯟ ꯆꯥꯡ ꯑꯃꯗ ꯍꯧꯅꯗꯨꯅ ꯋꯥ ꯀꯞꯂꯝꯕꯗꯒꯤ ꯁꯞꯇ꯭ꯔ ꯑꯃꯒ ꯂꯣꯏꯅꯅ ꯑꯅꯤꯗꯨ ꯍꯥꯠꯂꯒꯦ ꯍꯥꯏꯗꯅ ꯃꯈꯣꯏ ꯇꯝꯅ ꯑꯃꯨꯛꯇ ꯍꯧꯅꯗꯨꯅ ꯄꯥꯏꯁꯤꯜꯂꯛꯏ ꯑꯗꯨꯝꯅ ꯄꯥꯏꯁꯤꯜꯂꯛꯄꯗꯨꯗ ꯈꯨꯠꯇ ꯄꯥꯏꯔꯤꯕ ꯆꯩꯇꯨꯞꯇꯨꯅ ꯁꯣꯏꯔꯦꯟꯁꯤꯡꯗꯨꯗ ꯁꯥꯐꯨ ꯑꯀꯟꯕ ꯑꯃꯒ ꯂꯣꯏꯅꯅ ꯀꯜꯂꯛꯏ ꯑꯁꯨꯝꯅ ꯀꯜꯂꯛꯄꯗꯒꯤ ꯁꯣꯏꯔꯦꯟꯁꯤꯡ ꯑꯗꯨ ꯈꯥꯡꯕ ꯉꯝꯗ꯭ꯔꯗꯨꯅ ꯇꯦꯡꯊꯥ ꯅꯥꯑꯣꯏꯅ ꯀꯞꯂꯛꯂꯦ ꯍꯟꯗꯛꯃꯨꯛꯇꯤ ꯆꯣꯡꯁꯤꯟꯕ ꯅꯞꯁꯤꯟꯕ ꯉꯝꯗ꯭ꯔꯦ ꯃꯩꯍꯨꯝꯗꯨꯅ ꯃꯈꯣꯏꯁꯤꯡꯒꯤ ꯊꯧꯅꯥꯗꯨ ꯃꯌꯦꯡ ꯇꯥꯍꯜꯂꯦ ꯁꯣꯏꯔꯦꯟ ꯇꯔꯨꯛꯇꯨ ꯃꯈꯣꯏ ꯑꯅꯤꯒ ꯂꯝꯄꯥ ꯄꯥꯕ ꯌꯥꯔꯣꯏ ꯈꯟꯕꯗꯒꯤ ꯃꯐꯝ ꯑꯗꯨꯗꯒꯤ ꯃꯥꯡꯈ꯭ꯔꯦ ꯁꯣꯏꯔꯦꯟꯁꯤꯡꯗꯨꯅ ꯃꯥꯡꯈꯤꯕꯗꯒꯤ ꯍꯧꯖꯤꯛꯇꯤ ꯊꯧꯉꯝꯕꯕꯨ ꯆꯥꯎꯔꯦꯟꯅ ꯃꯌꯨꯝ ꯌꯧꯅꯕ ꯊꯤꯟꯕꯤꯔꯝꯂꯦ
ꯊꯧꯉꯝ ꯉꯁꯤꯒꯤ ꯊꯧꯗꯣꯛꯁꯤꯗꯒꯤ ꯄꯔꯥ ꯑꯣꯏꯍꯧꯔꯦ ꯃꯇꯨꯡ ꯃꯅꯥꯎ ꯃꯌꯨ ꯊꯛꯂꯒ ꯊꯦꯡꯅ ꯃꯝꯅ ꯍꯜꯂꯛꯂꯔꯣꯏ ꯈꯟꯈ꯭ꯔꯦ ꯁꯣꯝꯗꯅ ꯑꯃꯨꯛ ꯀꯝꯗꯧꯔꯤ ꯑꯍꯤꯡꯒꯤ ꯃꯇꯝꯗꯨꯗ ꯏꯉꯦ ꯂꯩꯗꯤ ꯇꯨꯝꯂꯝꯗꯦ ꯇꯨꯝꯊꯕꯁꯨ ꯌꯥꯔꯝꯗꯦ ꯃꯈꯨꯠ ꯃꯁꯥ ꯄ꯭ꯔꯦꯛ ꯄ꯭ꯔꯦꯛ ꯊꯦꯛꯅ ꯈꯥꯡꯉꯤ ꯃꯉꯣꯟꯗ ꯁꯃꯤꯟ ꯐꯪꯉꯤ ꯃꯥꯅ ꯁꯤꯟꯅꯔꯤꯕ ꯊꯕꯛ ꯑꯃꯇ ꯃꯥꯏ ꯄꯥꯛꯇꯦ ꯍꯥꯏꯕꯒꯤ ꯁꯃꯤꯟ ꯐꯪꯂꯕꯗ ꯏꯉꯦ ꯂꯩ ꯁꯥꯎꯔꯛꯑꯦ ꯃꯆꯤꯟꯅ ꯃꯨꯔꯨꯝ ꯃꯨꯔꯨꯝ ꯁꯣꯜꯂꯦ ꯃꯤꯔ ꯃꯤꯅꯗ ꯂꯥꯏꯔ ꯂꯥꯏꯅꯗ ꯁꯣꯏꯔꯦꯟꯁꯤꯡꯁꯦ ꯀꯔꯤꯕꯨ ꯀꯥꯟꯅꯔꯤꯒꯦ ꯃꯈꯣꯏ ꯇꯔꯨꯛ ꯂꯩꯕꯗ ꯑꯃꯈꯛꯇꯗ ꯑꯇꯝꯅꯅ ꯃꯌꯣꯡ ꯌꯥꯔꯒ ꯆꯣꯡꯁꯤꯜꯂꯨ ꯍꯨꯞꯆꯤꯜꯂꯨ ꯍꯥꯏꯕ ꯅꯠꯇꯦ ꯑꯩꯒꯤꯁꯦ ꯃꯆꯣꯏ ꯃꯆꯣꯏ ꯁꯟꯗꯣꯛꯂꯒ ꯃꯥꯒꯤ ꯁꯤꯟꯇꯥ ꯄꯥꯡꯅꯧ ꯍꯥꯏꯔꯒ ꯑꯃꯠꯇꯗ ꯆꯣꯞ ꯌꯣꯝꯁꯤꯜꯂꯗꯤ ꯆꯩ ꯆꯥꯕ ꯇꯥꯕ ꯑꯉꯥꯡꯅꯤ ꯍꯥꯏꯕꯗ ꯍꯥꯏꯃꯟꯕ ꯊꯣꯛꯂꯦ ꯅꯣꯡꯉꯥꯟꯒꯗꯕꯁꯨ ꯐꯅ ꯋꯥꯠꯂꯦ ꯃꯈꯣꯏꯁꯤꯡꯁꯦ ꯊꯧꯅꯥ ꯍꯟꯗꯅ ꯑꯇꯣꯞꯄ ꯀꯅꯥꯗ ꯑꯃꯨꯛ ꯆꯣꯡꯁꯤꯜꯂꯗꯤ ꯐꯅꯤ ꯐꯩ ꯉꯁꯤꯅ ꯉꯁꯤ ꯑꯣꯏꯈ꯭ꯔꯦ ꯃꯥꯄꯟꯅꯤ ꯄꯥꯟꯕ ꯅꯨꯃꯤꯠ ꯉꯥꯏꯔꯒꯦ ꯑꯗꯨꯒ ꯑꯩ ꯊꯕꯛ ꯑꯃ ꯇꯧꯕ ꯇꯥꯔꯦ ꯐꯔꯦ ꯑꯩ ꯇꯨꯃꯤꯟꯅ ꯂꯩꯕ ꯆꯨꯝꯗ꯭ꯔꯦ ꯑꯉꯥꯡ ꯃꯆꯥ ꯃꯤꯔꯣꯟ ꯊꯨꯡꯗꯕ ꯄꯤꯗꯠ ꯄꯥꯗꯠꯄ ꯈꯔ ꯂꯣꯏꯅꯕꯁꯤꯅ ꯑꯩꯉꯣꯟꯗ ꯑꯐꯕ ꯀꯩꯁꯨ ꯄꯨꯔꯛꯂꯔꯣꯏ ꯑꯁꯤ ꯈꯜꯂꯗꯨꯅ ꯏꯉꯦꯂꯦ ꯑꯍꯤꯡ ꯅꯣꯡꯌꯥꯏ ꯆꯕꯨꯛ ꯈꯔ ꯍꯦꯟꯗꯣꯛꯂꯕ ꯃꯇꯨꯡ ꯃꯊꯟꯇ ꯃꯩꯁꯨ ꯌꯥꯎꯗ ꯀꯣꯛꯇ ꯍꯥꯎꯐꯤ ꯑꯃꯅ ꯈꯥꯎꯅꯗꯨꯅ ꯈꯨꯠꯇ ꯐꯤꯁꯥꯇꯦꯝ ꯑꯃ ꯄꯥꯏ ꯏꯉꯦꯂꯦꯗꯣ ꯌꯨꯝꯗꯨꯗꯒꯤ ꯊꯣꯔꯛꯂꯦ ꯃꯈꯣꯏꯒꯤ ꯈꯨꯟꯒꯤꯅ ꯑꯔꯣꯏꯕ ꯃꯄꯥ ꯊꯪꯅꯕ ꯈꯨꯟꯒꯤꯅ ꯍꯧꯔꯛꯐꯝ ꯑꯍꯧꯕ ꯑꯃꯁꯨꯡ ꯑꯔꯣꯏꯕ ꯑꯅꯤꯕꯨ ꯃꯁꯛ ꯇꯥꯛꯂꯤꯕ ꯃꯐꯝꯗꯨ ꯇꯥꯅ ꯁꯦꯀꯧ ꯁꯦꯀꯧ ꯂꯥꯛꯑꯦ ꯑꯍꯤꯡꯗꯨꯗ ꯃꯁꯥꯗꯣ ꯁꯥꯗꯧ ꯊꯨꯡꯉꯤ ꯂꯥꯞꯅ ꯂꯥꯛꯄꯒꯤ ꯃꯄꯥꯗꯨꯗ ꯈꯣꯡꯅꯥꯡ ꯑꯅꯤꯈꯛ ꯈꯝꯕꯥꯡꯅꯅ ꯂꯝꯕꯤꯒꯤ ꯅꯥꯛ ꯌꯦꯠ ꯇꯥꯍꯧꯏ ꯃꯌꯥꯏꯗ ꯈꯣꯡ ꯂꯝꯕꯤ ꯃꯆꯥ ꯑꯃ ꯈꯣꯡꯅꯥꯡ ꯃꯈꯣꯡ ꯑꯗꯨꯗ ꯇꯤꯃꯨ ꯐꯠꯇꯕ ꯂꯥꯏꯃꯨ ꯐꯠꯇꯕ ꯇꯤꯟꯖꯥ ꯂꯩꯆꯥ ꯐꯠꯇꯕ ꯁꯤꯡꯒꯤ ꯆꯥꯛꯇꯥꯐꯝꯅꯤ ꯃꯤꯆꯤꯛ ꯃꯤꯔꯥꯎꯈꯣꯜ ꯇꯥꯗ꯭ꯔꯕ ꯊꯋꯥꯟ ꯃꯃꯩꯒꯤ ꯑꯍꯤꯡꯁꯤꯗ ꯃꯁꯥꯗ ꯈꯖꯤꯛꯇ ꯐꯥꯎ ꯑꯀꯤꯕ ꯐꯥꯎꯗꯦ ꯃꯁꯤꯒꯤ ꯑꯍꯜꯁꯦ ꯃꯄꯥꯁꯤ ꯌꯧꯔꯛꯈꯤꯕ ꯈꯪꯍꯧꯗꯦ ꯃꯔꯝꯗꯤ ꯃꯍꯥꯛ ꯂꯝ ꯇꯦꯟꯁꯤꯟꯅꯕ ꯂꯩꯋꯥ ꯀꯥꯡꯂꯣꯟꯗꯨ ꯍꯩ ꯂꯩꯋꯥꯗꯨ ꯁꯣꯜꯂꯒ ꯈꯨꯟꯒꯤ ꯑꯔꯣꯏꯕ ꯄꯟꯈꯩꯁꯤ ꯌꯧꯔꯛꯈꯤꯕꯅꯤ ꯈꯣꯡꯅꯥꯡ ꯃꯈꯣꯡ ꯑꯅꯤꯅ ꯂꯩꯔꯤꯕ ꯃꯄꯥꯗꯨ ꯍꯦꯛ ꯌꯧꯕꯒ ꯃꯍꯥꯛꯅ ꯂꯦꯞꯂꯤꯕ ꯈꯣꯡꯐꯝ ꯑꯗꯨꯗꯒꯤ ꯈꯔ ꯈꯖꯤꯛ ꯍꯟꯗꯣꯛꯂꯒ ꯂꯩ ꯇꯔꯦꯠ ꯆꯤꯡꯉꯤ ꯐꯤꯖꯥꯇꯦꯝ ꯑꯗꯨꯅ ꯈꯣꯡꯅꯥꯡ ꯑꯅꯤꯗꯨ ꯑꯣꯟꯁꯤꯜꯂꯒ ꯈꯨꯕꯥꯛ ꯍꯧꯅ ꯇꯔꯦꯠꯂꯛ ꯈꯨꯔꯝꯃꯤ ꯈꯨꯕꯥꯛꯇꯨ ꯑꯗꯨꯝꯅ ꯍꯧꯅ ꯈꯨꯕꯗꯒꯤ ꯈꯣꯡꯅꯥꯡ ꯃꯁꯥ ꯈꯨꯗꯤꯡꯗ ꯂꯥꯏ ꯐꯗꯕꯤ ꯃꯌꯥꯝ ꯃꯁꯥ ꯈꯨꯗꯤꯡꯗ ꯇꯣꯡꯉꯒ ꯂꯩꯕꯗꯣ ꯃꯃꯤꯠꯃꯛꯅ ꯎꯔꯛꯏ ꯂꯥꯏ ꯐꯗꯕꯤꯁꯤꯡ ꯑꯗꯣ ꯂꯦꯡ ꯂꯦꯡ ꯆꯠꯂꯤ ꯑꯍꯤꯡꯕꯗꯧꯅ ꯈꯣꯡꯅꯥꯡ ꯃꯁꯥꯗꯨꯗ ꯃꯈꯣꯡ ꯌꯥꯟꯊꯔꯁꯨ ꯑꯍꯤꯡꯗꯨꯗ ꯅꯨꯡꯁꯤꯠꯅꯒ ꯁꯤꯜꯂꯛꯄꯒ ꯎꯅꯥꯅꯒ ꯂꯦꯡꯕꯒ ꯇꯣꯞ ꯇꯣꯞꯄ ꯃꯈꯣꯜ ꯑꯃ ꯎꯅꯥ ꯂꯦꯡꯕꯒꯤ ꯅꯨꯡꯁꯤꯠꯀꯤ ꯑꯀꯟꯕ ꯁꯥꯎꯝ ꯑꯃꯁꯨ ꯍꯦꯛ ꯍꯦꯛ ꯁꯤꯜꯂꯛꯄꯒꯨꯝ ꯍꯨꯝꯖꯤꯟꯕꯗꯧꯅꯁꯨ ꯇꯧꯔꯤ ꯂꯥꯏ ꯐꯗꯕꯤꯁꯤꯡꯗꯣ ꯑꯃꯠꯇ ꯑꯣꯏꯅ ꯏꯉꯦꯂꯩꯗ ꯑꯍꯤꯡꯗꯨꯗ ꯑꯗꯨꯝꯅ ꯃꯍꯥꯛꯅ ꯈꯨꯕꯥꯛ ꯈꯨꯗꯨꯅ ꯍꯧꯗꯣꯔꯛꯄꯗꯨꯗ ꯃꯉꯣꯟꯗ ꯑꯣꯟꯁꯤꯜꯂꯒ ꯃꯌꯥꯝꯗꯣ ꯑꯃꯠꯇ ꯑꯣꯏꯕ ꯈꯣꯟꯖꯦꯜꯗ ꯈꯣꯟꯊꯥꯡꯉꯦꯅ ꯃꯉꯣꯟꯗ ꯍꯥꯏꯔꯛꯏ ꯀꯔꯤ ꯂꯩꯔꯦ ꯅꯪꯒꯤ ꯄꯦꯟꯗꯕ ꯑꯊꯦꯡꯕ ꯑꯍꯤꯡꯁꯤꯗ ꯃꯐꯝꯁꯤꯗ ꯅꯈꯣꯏꯅ ꯂꯥꯛꯂꯒ ꯀꯔꯤꯒꯤꯕꯨ ꯑꯩꯈꯣꯏꯕꯨ ꯌꯦꯀꯥꯏꯔꯤꯕ ꯍꯥꯏꯌꯨ ꯇꯥꯏꯕꯪ ꯅꯪꯅ ꯑꯩꯈꯣꯏꯒꯤ ꯅꯥꯛꯇ ꯂꯥꯛꯄꯗꯤ ꯀꯔꯤ ꯍꯥꯏꯅꯤꯡꯉꯤ ꯑꯁꯤ ꯍꯥꯏꯔꯒ ꯂꯥꯏꯙꯕꯤ ꯃꯌꯥꯝꯗꯣ ꯃꯉꯣꯟꯗ ꯑꯣꯟꯁꯤꯜꯂꯒ ꯌꯥꯝꯅ ꯑꯀꯤꯕ ꯈꯦꯛꯅ ꯂꯥꯎꯅ ꯃꯑꯣꯡ ꯑꯃꯗ ꯃꯈꯣꯏꯁꯤꯡ ꯑꯗꯣ ꯑꯣꯟꯁꯤꯜꯂꯒ ꯅꯣꯛꯂꯛꯏ ꯂꯥꯏꯙꯤꯁꯤꯡꯗꯨꯗ ꯑꯃꯨꯛ ꯑꯣꯟꯁꯤꯜꯂꯒ ꯍꯥꯏ ꯑꯩ ꯏꯉꯦꯂꯩꯅꯤ ꯅꯈꯣꯏ ꯈꯪꯂꯤꯕ ꯅꯠꯇ꯭ꯔꯥ ꯏꯊꯧ ꯑꯃ ꯄꯨꯗꯨꯅ ꯅꯈꯣꯏꯒꯤ ꯅꯥꯛꯇ ꯂꯥꯛꯂꯤꯕꯅꯤ ꯑꯩꯕꯨ ꯍꯧꯖꯤꯛ ꯅꯈꯣꯏꯒꯤ ꯅꯐꯝꯗ ꯑꯩꯁꯤ ꯀꯅꯥꯅꯣ ꯍꯥꯏꯗꯅ ꯑꯃꯨꯛ ꯅꯍꯧꯅꯅ ꯁꯛꯇꯥꯛꯅꯕꯒꯤ ꯃꯊꯧ ꯇꯥꯗꯕ꯭ꯔꯥ ꯈꯜꯂꯤꯗꯣ ꯑꯩꯅ ꯂꯥꯛꯏꯁꯦ ꯂꯦꯝꯅ ꯂꯥꯛꯄꯗꯤ ꯅꯠꯇꯦ ꯑꯩꯒꯤ ꯇꯦꯡ ꯄꯥꯡꯉꯨ ꯍꯥꯏꯗꯅ ꯂꯥꯛꯂꯤꯕꯅꯤ ꯈꯪꯂꯕ꯭ꯔꯥ ꯅꯃꯤꯠꯁꯤꯡꯗꯨꯗ ꯑꯃꯨꯛ ꯈꯨꯗꯣꯝꯕꯤꯁꯤꯅ ꯊꯤꯟꯗꯨꯅ ꯑꯩꯕꯨ ꯇꯥꯛ ꯂꯩꯔꯗꯤ ꯉꯁꯤꯒꯤ ꯑꯍꯤꯡꯁꯦ ꯂꯣꯏꯈꯤꯕꯅ ꯍꯥꯜꯂꯅꯤ ꯂꯥꯏꯙꯕꯤ ꯑꯃꯅ ꯍꯣꯏ ꯈꯪꯉꯤ ꯅꯪꯒꯤ ꯅꯨꯡꯄꯥꯜ ꯂꯣꯏꯅ ꯈꯪꯉꯤ ꯉꯁꯤ ꯉꯔꯥꯡ ꯅꯠꯇꯦ ꯂꯣꯏꯅꯔꯛꯄꯁꯨ ꯑꯗꯨꯕꯨ ꯇꯧꯕꯇꯕꯨ ꯅꯪꯒꯤ ꯁꯤꯟꯊꯥꯒ ꯂꯥꯏꯔꯤ ꯊꯥꯕꯨꯝ 3 ꯐꯥꯗ꯭ꯔꯤ ꯅꯪꯅ ꯁꯤꯒꯗꯕ ꯀꯨꯏꯗ꯭ꯔꯦ ꯅꯁꯥ ꯍꯥꯟꯅ ꯀꯟꯊꯣꯛꯆꯅꯕ ꯁꯤꯟꯊꯥ ꯄꯥꯡꯒꯦꯗꯤ ꯍꯥꯏꯗ꯭ꯔꯗꯅ ꯍꯧꯖꯤꯛꯄꯨ ꯅꯪꯕꯨ ꯃꯤꯉꯣꯟꯗ ꯐꯠꯇꯕ ꯊꯕꯛꯄꯨ ꯇꯧꯕ ꯆꯪꯂꯤꯕꯔോ ꯀꯥꯟꯅꯔꯣꯏꯀꯣ ꯃꯤꯒꯤꯒ ꯂꯥꯏꯔꯤ ꯅꯁꯥ ꯈꯟꯖꯅꯕ ꯇꯧ ꯍꯥꯟꯅ ꯅꯌꯨꯝꯗ ꯇꯥꯏꯕꯪ ꯐꯥꯎꯔꯛꯂꯤꯕꯤ ꯅꯁꯨꯗꯣ ꯅꯪꯒꯤꯗꯤ ꯌꯦꯡꯅꯕꯅꯤ ꯃꯥꯅ ꯌꯨꯝꯁꯤꯗ ꯇꯥꯏꯕꯪ ꯃꯪꯐꯥꯡ ꯅꯣꯔꯛꯄꯒ ꯅꯪꯒꯤ ꯄꯨꯟꯁꯤ ꯆꯩꯁꯤꯡꯗꯤ ꯅꯣꯡꯃ ꯅꯣꯡꯃꯒꯤ ꯀꯛꯂꯕꯅꯤ ꯃꯌꯦꯡꯁꯨ ꯇꯥꯔꯛꯂꯤꯕꯅꯤ ꯂꯥꯏꯙꯕꯤꯒꯤ ꯋꯥꯗꯨ ꯇꯥꯕꯗ ꯑꯃꯨꯛꯀ ꯍꯦꯟꯅ ꯏꯉꯦꯂꯩꯗꯨ ꯏ ꯄꯤꯕ ꯑꯣꯏꯅ ꯊꯣꯛꯂꯦ ꯍꯥꯟꯅꯗꯒꯤ ꯃꯃꯥ ꯃꯆꯥꯅꯤꯕꯨ
ꯅꯨꯡꯁꯤꯗꯅ ꯂꯩꯕꯒ ꯍꯥꯠꯅꯕ ꯊꯧꯔꯥꯡ ꯇꯧꯔꯤꯉꯩ ꯑꯉꯥꯡꯗꯨꯒ ꯃꯥꯒ ꯌꯦꯛꯅꯩ ꯇꯥꯕꯗ ꯑꯃꯨꯛꯀ ꯍꯦꯟꯅ ꯈꯣꯏꯔꯥꯡꯉꯤ ꯏꯉꯦ ꯂꯩ ꯑꯁꯥꯎꯕꯅ ꯃꯥꯡ ꯊꯥꯏ ꯃꯁꯨ ꯅꯨꯄꯤ ꯄꯣꯛꯄꯒꯤ ꯍꯥꯟꯅꯗꯒꯤ ꯈꯔꯒ ꯁꯥꯎꯅꯤꯡꯉꯒ ꯂꯩꯕꯒ ꯍꯧꯖꯤꯛ ꯂꯥꯏꯗꯕꯤ ꯃꯌꯥꯝꯅ ꯃꯉꯣꯟꯗ ꯆꯪꯁꯤꯜꯂꯒ ꯍꯥꯏꯔꯤꯕ ꯋꯥꯍꯩꯁꯤꯡ ꯑꯁꯤ ꯇꯥꯔꯨꯕꯗꯒꯤ ꯃꯄꯨꯝ ꯊꯤꯠꯀꯤ ꯁꯥꯎꯅꯤꯡꯂꯦ ꯆꯤꯡꯋꯥꯏꯗ ꯆꯥꯛꯄ ꯂꯝꯖꯥꯎ ꯈꯣꯟꯕ ꯂꯥꯃꯩꯗꯒꯤ ꯍꯦꯜꯂꯦ ꯂꯥꯏꯐꯗꯕꯤꯁꯤꯡꯗꯒꯤ ꯃꯍꯥꯛ ꯃꯇꯦꯡ ꯅꯤꯔꯤꯅꯦ ꯍꯥꯏꯗꯨꯅ ꯂꯥꯛꯄꯅꯤ ꯑꯗꯨꯕꯨ ꯃꯇꯦꯡ ꯂꯧꯗ꯭ꯔꯤꯉꯩ ꯃꯈꯣꯏꯅ ꯊꯥꯔꯛꯂꯤꯕ ꯈꯣꯟ ꯍꯥꯏꯔꯛꯂꯤꯕ ꯋꯥꯍꯩꯁꯤꯡ ꯑꯁꯤ ꯇꯥꯕꯗ ꯃꯈꯥ ꯇꯥꯅ ꯋꯥꯍꯩ ꯑꯃꯠꯇ ꯃꯍꯥꯛ ꯍꯥꯏꯅꯤꯡꯗ꯭ꯔꯦ ꯇꯨꯃꯤꯟ ꯎꯪꯗꯨꯅ ꯈꯣꯡꯅꯥꯡ ꯑꯅꯤꯒꯤ ꯃꯈꯣꯡ ꯀꯥꯔꯛꯇꯨꯗ ꯂꯦꯞꯄꯒ ꯂꯩ ꯃꯥ ꯍꯤꯡꯒꯦ ꯃꯤ ꯁꯤꯌꯨ ꯍꯥꯏꯕ ꯋꯥꯈꯜꯂꯣꯟ ꯆꯦꯠꯄ ꯏꯉꯦ ꯂꯩꯅꯤ ꯃꯀꯣꯛꯇꯨ ꯁꯪꯕꯥꯏꯃꯨꯛ ꯆꯥꯎꯏ ꯋꯥꯈꯜꯅ ꯃꯆꯤꯟꯗ ꯁꯣꯜꯂꯤ ꯀꯩꯗꯧꯁꯤꯒꯦ ꯑꯩ ꯀꯩꯗꯧꯁꯤꯒꯦ ꯇꯨꯃꯤꯟ ꯂꯩꯕꯗꯤ ꯑꯩ ꯈꯛ ꯌꯥꯔꯣꯏ ꯉꯁꯤꯒꯤ ꯑꯍꯤꯡꯁꯤꯅ ꯂꯣꯏꯗ꯭ꯔꯤꯉꯩ ꯀꯔꯤꯒꯨꯝꯕ ꯃꯩ ꯆꯪꯕ ꯑꯩꯉꯣꯟꯗ ꯀꯥꯟꯅꯕ ꯑꯣꯏꯖꯕ ꯇꯣꯡꯖꯕ ꯊꯕꯛ ꯑꯃꯗꯤ ꯇꯧꯍꯧꯕꯅ ꯐꯩ ꯈꯖꯤꯛ ꯈꯖꯤꯛꯇꯒꯤ ꯑꯩꯕꯨ ꯁꯨꯄꯥꯏ ꯄꯥꯏꯁꯤꯟꯈꯤꯅꯦ ꯑꯩꯗꯤ ꯑꯍꯜꯁꯨ ꯑꯣꯏꯔꯦ ꯑꯉꯥꯡꯁꯤꯅ ꯇꯥꯏꯕꯪ ꯐꯥꯎꯔꯛꯂꯤꯁꯤꯗꯤ ꯑꯩꯒꯤ ꯌꯥꯏꯕꯤ ꯊꯋꯥꯏ ꯂꯧꯕ ꯂꯥꯛꯄ ꯑꯣꯏꯔꯦ ꯐꯩ ꯐꯩ ꯌꯦꯡꯅꯕ ꯇꯥꯔꯦ ꯀꯅꯥꯅ ꯀꯅꯥꯒꯤ ꯌꯥꯏꯕꯤ ꯊꯋꯥꯏ ꯂꯧꯒꯦ ꯍꯥꯏꯗꯣ ꯌꯦꯡ ꯇꯥꯔꯦ ꯄꯦꯃ ꯌꯦꯜꯂꯧ ꯐꯕꯤ ꯑꯁꯨꯝꯅ ꯃꯆꯤꯟꯗ ꯃꯨꯔꯨꯝ ꯃꯨꯔꯨꯝ ꯁꯣꯜꯂꯝꯃꯒ ꯂꯥꯏꯙꯤꯁꯤꯡꯗꯨ ꯌꯦꯡꯅ ꯊꯧꯗꯥꯔꯝꯃꯤ ꯅꯈꯣꯏ ꯑꯩꯒꯤ ꯃꯇꯦꯡ ꯄꯥꯡꯉꯨ ꯑꯩꯅꯁꯨ ꯅꯈꯣꯏꯒꯤ ꯃꯇꯦꯡ ꯄꯥꯡꯒꯦ ꯂꯥꯏꯙꯤꯕꯤ ꯑꯃꯅ ꯑꯩꯈꯣꯏ ꯅꯪꯒꯤ ꯃꯇꯦꯡꯗꯤ ꯄꯥꯡꯕꯤꯒꯦ ꯑꯗꯨꯕꯨ ꯀꯨꯔꯨꯛ ꯁꯧꯔꯨꯕꯤ ꯅꯪꯅ ꯑꯩꯈꯣꯏꯒꯤ ꯃꯇꯦꯡꯗꯤ ꯄꯥꯡꯍꯜꯂꯣꯏ ꯆꯠꯂꯣ ꯆꯠꯂꯣ ꯅꯣꯡꯉꯥꯟꯒꯗꯕ ꯀꯨꯏꯗ꯭ꯔꯦ ꯑꯩꯈꯣꯏꯁꯨ ꯂꯩꯍꯧꯔꯒꯦ ꯑꯁꯤ ꯍꯥꯏꯔꯒ ꯂꯥꯏꯙꯤꯕꯤ ꯃꯌꯥꯝꯗꯨꯅ ꯏꯉꯦ ꯂꯩꯕꯨ ꯊꯦꯝꯅꯧꯗꯨꯅ ꯃꯌꯨꯝꯗ ꯊꯥꯔꯛꯂꯦ ꯁꯣꯝꯗꯅ ꯑꯃꯨꯛ ꯀꯝꯗꯧꯔꯤ ꯑꯍꯤꯡ ꯃꯃꯩ ꯑꯣꯏꯔꯛꯄ ꯃꯇꯝ ꯑꯗꯨꯗ ꯃꯩꯅ ꯇꯪꯈꯥꯏ ꯆꯥꯛꯈ꯭ꯔꯕ ꯌꯨꯝꯗꯨꯒꯤ ꯃꯅꯨꯡꯗ ꯃꯃꯥ ꯃꯆꯥ ꯑꯍꯨꯝꯗꯣ ꯄꯤꯗꯣꯟꯅꯅ ꯂꯩ ꯑꯍꯤꯡꯗꯣ ꯃꯤꯠ ꯀꯛꯂꯥ ꯑꯃꯇ ꯎꯏꯁꯤꯟꯕ ꯌꯥꯔꯝꯗꯦ ꯇꯝꯄꯥꯗꯤ ꯌꯨꯝ ꯃꯩ ꯆꯥꯛꯄꯒꯤ ꯅꯨꯡꯉꯥꯏꯇꯕ ꯀꯔꯝꯅ ꯃꯩ ꯆꯥꯛꯂꯤꯕꯅꯣ ꯈꯟꯕꯒ ꯑꯃꯔꯣꯝꯗꯅ ꯑꯃꯨꯛ ꯀꯩꯗꯧꯔꯛꯄ ꯋꯥꯈꯜꯅ ꯑꯍꯨꯝ ꯂꯣꯡꯊꯣꯛꯇꯨꯅ ꯈꯜꯂꯛꯂꯕꯗ ꯑꯋꯥꯕ ꯑꯃꯅꯤ ꯍꯤꯌꯥꯏꯅꯨ ꯑꯃꯗꯤ ꯂꯩꯔꯤꯅꯨꯗꯤ ꯅꯤꯡꯉꯥꯏꯗꯅ ꯇꯨꯝꯂꯤ ꯃꯆꯥ ꯑꯅꯤꯅ ꯃꯅꯨꯡ ꯊꯥꯡꯂꯒ ꯃꯥꯅ ꯂꯣꯡꯅ ꯃꯣꯂꯥꯡ ꯌꯥꯏꯞꯅ ꯋꯥꯈꯜ ꯇꯧꯔꯤ ꯑꯁꯨꯝꯅ ꯋꯥꯈꯜ ꯇꯧꯔꯤꯉꯩ ꯃꯩꯅ ꯆꯥꯍꯧꯗꯕ ꯆꯥꯛꯁꯪ ꯀꯥꯟꯁꯤꯟ ꯄꯪꯈꯤ ꯊꯣꯡ ꯑꯗꯣ ꯀꯅꯥꯅꯣꯝꯅ ꯑꯃꯨꯛ ꯑꯍꯤꯡ ꯃꯃꯩꯗꯨꯗ ꯊꯣꯡ ꯍꯥꯡꯉꯨ ꯍꯥꯏꯕꯒꯤ ꯃꯇꯥꯒꯨꯝ ꯀꯣꯛ ꯀꯣꯛ ꯍꯥꯏꯗꯨꯅ ꯊꯤꯜꯂꯔꯤ ꯊꯣꯡ ꯊꯤꯟꯕꯒꯤ ꯃꯈꯣꯜꯗꯨ ꯇꯥꯔꯨꯕꯗ ꯈꯪꯄ꯭ꯔꯦꯛ ꯈꯪꯉꯤ ꯇꯝꯄꯥ ꯍꯤꯞꯂꯝꯕꯗꯒꯤ ꯑꯐꯤꯡ ꯑꯄꯥꯏ ꯑꯣꯏꯅ ꯍꯧꯒꯠꯂꯦ ꯃꯃꯥ ꯃꯆꯥ ꯃꯈꯣꯏ ꯑꯍꯨꯝꯅ ꯇꯨꯝꯂꯤꯕ ꯀꯥꯗꯨꯒꯤ ꯃꯅꯨꯡꯗꯗꯤ ꯃꯩꯕꯨꯗꯤ ꯉꯥꯟꯅ ꯊꯥꯜꯂꯤ ꯀꯥꯡꯈꯜ ꯑꯗꯨ ꯍꯥꯏꯗꯣꯛꯂꯒ ꯃꯈꯣꯡ ꯑꯗꯨ ꯊꯥꯡꯗꯕꯇ ꯉꯥꯏꯔꯤ ꯊꯣꯡꯗꯨ ꯍꯦꯟꯅ ꯍꯦꯟꯅ ꯁꯞꯇ꯭ꯔ ꯑꯃꯒ ꯂꯣꯏꯅꯅ ꯊꯤꯟꯕ ꯍꯧꯔꯛꯑꯦ ꯋꯥꯍꯩꯗꯤ ꯑꯃꯠꯇ ꯄꯥꯎ ꯍꯥꯏꯔꯛꯇꯦ ꯇꯝꯐꯥ ꯃꯁꯥꯗ ꯑꯀꯤꯕ ꯐꯥꯎꯔꯛꯂꯦ ꯑꯗꯨꯕꯨ ꯃꯇꯝꯗꯨꯗ ꯃꯍꯥꯛ ꯃꯃꯥ ꯑꯃꯅꯤ ꯃꯆꯥ ꯑꯅꯤꯒꯤ ꯀꯩ ꯑꯃꯣꯝꯒꯨꯝꯅ ꯃꯥꯌꯣꯡ ꯌꯥꯒꯦ ꯈꯟꯗꯨꯅ ꯈꯪꯂꯥꯎ ꯂꯥꯎꯏ ꯑꯀꯤ ꯑꯈꯪ ꯄꯨꯝꯕ ꯊꯥꯗꯣꯛꯇꯨꯅ ꯀꯅꯥꯅꯣ ꯑꯊꯦꯡꯕꯁꯤꯗ ꯃꯤꯒꯤ ꯊꯣꯡ ꯊꯤꯜꯂꯤꯗꯤ ꯀꯅꯥ ꯂꯩꯇꯦ ꯏꯃꯥ ꯏꯆꯥ ꯑꯩꯈꯣꯏ ꯑꯝꯇ ꯂꯩꯌꯦꯅ ꯎꯁꯤꯠꯇ꯭ꯔꯗꯨꯅ ꯅꯪꯒꯤ ꯆꯩꯈꯣꯏꯕꯨ ꯀꯤꯍꯟ ꯈꯪꯍꯜꯂꯤꯕ꯭ꯔꯥ ꯅꯇꯤꯛ ꯂꯩꯔꯗꯤ ꯑꯩꯒꯤ ꯋꯥꯍꯪꯒꯤ ꯄꯥꯎꯈꯨꯝ ꯄꯤꯔꯛꯎ ꯀꯅꯥꯅꯣ ꯅꯪ ꯊꯣꯡ ꯊꯤꯜꯂꯤꯕ ꯅꯍꯥꯛ ꯅꯪ ꯂꯩꯀꯥꯏ ꯇꯥꯟꯅꯕ ꯂꯥꯎꯔꯥ ꯑꯁꯨꯝꯅ ꯇꯝꯐꯥꯅ ꯍꯥꯏꯔꯛꯄꯗꯒꯤ ꯊꯣꯡ ꯊꯤꯜꯂꯝꯕꯗꯨ ꯑꯃꯨꯛ ꯇꯨꯃꯤꯟꯅ ꯂꯩꯈ꯭ꯔꯦ ꯊꯣꯡ ꯊꯤꯟꯕꯒꯤ ꯃꯈꯣꯜꯗꯨ ꯂꯦꯞꯈꯤꯕꯗ ꯑꯀꯣꯏꯕꯗꯒꯤ ꯀꯧꯖꯦꯡ ꯍꯔꯥꯎꯒꯤ ꯃꯈꯣꯜ ꯅꯠꯇꯅ ꯑꯍꯤꯡ ꯑꯗꯣ ꯄꯨꯡꯆꯤꯛ ꯆꯤꯛꯈ꯭ꯔꯦ ꯊꯣꯡ ꯊꯤꯟꯕꯒꯤ ꯃꯈꯣꯜꯗꯨ ꯂꯦꯞꯈꯤꯕꯗ ꯇꯝꯐꯥ ꯑꯆꯧꯕ ꯁꯣꯔ ꯃꯄꯤ ꯑꯃꯗꯤ ꯍꯣꯟꯗꯣꯛꯑꯦ ꯑꯍꯤꯡ ꯃꯃꯩꯗꯨꯗ ꯃꯍꯥꯛ ꯂꯋꯥꯏ ꯂꯨꯇꯣꯟ ꯁꯥꯠꯂꯨꯔꯕꯅꯤ ꯃꯁꯥ ꯄꯨꯝꯕ ꯍꯨꯃꯥꯡ ꯀꯥꯡꯂꯨꯔꯕꯅꯤ ꯑꯁꯨꯝꯅ ꯉꯥꯏꯍꯥꯛ ꯍꯨꯃꯥꯡ ꯍꯟꯗꯣꯛꯂꯒ ꯇꯝꯐꯥ ꯐꯃꯨꯡꯗ ꯂꯦꯞꯇꯨꯅ ꯂꯩ ꯑꯃꯨꯛꯁꯨ ꯍꯦꯛ ꯃꯃꯤꯠ ꯑꯅꯤꯗꯨꯅ ꯀꯨꯞꯇꯕ ꯃꯈꯩ ꯊꯣꯡꯗꯨꯗ ꯑꯃꯨꯛ ꯊꯤꯜꯂꯛꯄ꯭ꯔꯥ ꯍꯥꯏꯗꯨꯅ ꯌꯦꯡꯉꯤ ꯊꯣꯡꯗꯨꯒ ꯃꯥꯒ ꯂꯩꯅꯔꯤꯕ ꯃꯄꯥꯗꯨꯒꯗꯤ ꯈꯖꯤꯛ ꯂꯥꯞꯅꯩ ꯑꯃꯨꯛꯇꯗꯤ ꯃꯁꯥꯗ ꯐꯥꯎꯔꯤꯕ ꯆꯤꯡꯅꯕꯗꯣ ꯀꯣꯛꯅꯕ ꯊꯣꯡꯗꯨꯒꯤ ꯃꯅꯥꯛꯇ ꯆꯪꯁꯤꯜꯂꯒ ꯂꯣꯜꯂꯤꯕ ꯊꯣꯡꯗꯨꯒꯤ ꯄꯨꯔꯣꯟ ꯑꯗꯨ ꯃꯐꯝ ꯆꯥꯕ꯭ꯔꯥ ꯆꯦꯠꯅ ꯂꯣꯜꯂꯤꯕ꯭ꯔꯥ ꯍꯥꯏꯗꯨꯅ ꯌꯦꯡꯅꯤꯡꯂꯝꯃꯤ ꯃꯍꯥꯛ ꯈꯖꯤꯛ ꯈꯖꯤꯛꯇꯒꯤ ꯈꯣꯡꯊꯥꯡ ꯑꯗꯨ ꯇꯞꯅ ꯇꯞꯅ ꯊꯥꯡꯕ ꯍꯧꯔꯛꯏ ꯊꯣꯡꯗꯨꯒꯤ ꯃꯅꯥꯛ ꯇꯝꯅ ꯆꯪꯁꯤꯜꯂꯛꯏ ꯑꯗꯨꯝꯅ ꯊꯣꯡ ꯃꯌꯥꯗꯨꯗ ꯆꯪꯁꯤꯜꯂꯛꯄ ꯃꯇꯝꯗ ꯃꯁꯥꯗ ꯌꯥꯝ ꯍꯩꯅꯗꯕ ꯁꯕꯨꯡ ꯁꯕꯨꯡ ꯂꯥꯎꯕ ꯑꯃ ꯐꯥꯎꯔꯛꯏ ꯃꯥꯒꯤ ꯋꯥꯈꯜꯗ ꯑꯃꯨꯛꯁꯨ ꯊꯣꯡ ꯑꯗꯨ ꯃꯗꯣꯝ ꯍꯥꯡꯗꯣꯛꯆꯔꯛꯂꯒ ꯃꯄꯥꯜꯗꯒꯤ ꯃꯤꯒꯨꯝꯕ ꯑꯃ ꯆꯪꯂꯛꯄ ꯅꯠꯇ꯭ꯔꯒꯅ ꯊꯣꯡ ꯑꯗꯨ ꯅꯝꯈꯥꯏꯔꯒ ꯑꯀꯤꯕ ꯐꯪꯂꯕ ꯂꯥꯏꯃꯨ ꯐꯠꯇꯕ ꯑꯃ ꯆꯪꯂꯛꯄ ꯍꯥꯏꯗꯅ ꯋꯥꯈꯜꯗꯨꯗ ꯆꯤꯡꯅꯕ ꯍꯧꯔꯛꯏ ꯑꯃꯔꯣꯝꯗꯅ ꯋꯥꯈꯜꯅ ꯂꯥꯝꯆꯤꯟꯗꯨꯅ ꯈꯜꯂꯨꯕꯗꯨ ꯃꯤꯠꯇ ꯃꯁꯦꯡ ꯃꯔꯥ ꯑꯣꯏꯅ
ꯎꯕ ꯍꯧꯔꯛꯂꯦ ꯃꯍꯥꯛ ꯑꯁꯨꯝꯅ ꯃꯤꯠꯌꯦꯡ ꯑꯃꯗꯤ ꯋꯥꯈꯜꯅ ꯃꯥꯒꯤ ꯄꯨꯛꯅꯤꯡꯕꯨ ꯁꯣꯟꯊꯍꯜꯂꯛꯄꯗ ꯃꯈꯣꯡ ꯊꯥꯡꯕ ꯊꯣꯛꯈꯤꯗ꯭ꯔꯦ ꯇꯝꯐꯥ ꯃꯁꯥꯗ ꯅꯤꯡꯖꯤꯡ ꯃꯥꯡꯖꯤꯡ ꯑꯃꯨꯛꯁꯨ ꯍꯧꯔꯛꯏ ꯊꯣꯡ ꯑꯗꯨꯗ ꯑꯃꯨꯛ ꯃꯃꯤꯠ ꯑꯅꯤꯗꯣ ꯂꯥꯎꯊꯣꯛꯇꯨꯅ ꯌꯦꯡꯉꯤ ꯑꯃꯨꯛꯅ ꯃꯆꯥ ꯑꯅꯤꯅ ꯇꯨꯞꯂꯤꯕ ꯀꯥꯡꯊꯣꯟꯗꯨꯗ ꯑꯃꯨꯛ ꯌꯦꯡꯉꯤ ꯃꯍꯥꯛꯅ ꯐꯃꯨꯡꯗꯨꯒꯤ ꯃꯌꯥꯏꯗ ꯋꯥꯈꯜꯗꯣ ꯀꯗꯥꯏꯗꯅꯣꯃ ꯎꯡꯂꯦ ꯀꯅꯥꯅ ꯃꯥꯒꯤ ꯋꯥꯈꯜꯕꯨ ꯈꯨꯗꯣꯝꯕꯤꯗ ꯊꯝꯂꯒ ꯎꯡꯂꯤꯕꯅꯣ ꯍꯥꯏꯐꯝ ꯈꯪꯗꯦ ꯉꯁꯤꯒꯤ ꯑꯍꯤꯡ ꯃꯃꯩꯁꯤꯅ ꯃꯉꯣꯟꯗ ꯏꯇꯠ ꯇꯠꯇꯅ ꯑꯀꯤꯕ ꯁꯥꯎꯍꯨꯝ ꯀꯌꯥ ꯐꯪꯕꯒꯨꯝ ꯐꯥꯎꯍꯜꯂꯦ ꯑꯁꯨꯝꯅ ꯃꯍꯥꯛ ꯃꯈꯣꯡ ꯊꯥꯡꯕ ꯊꯣꯛꯇ ꯊꯣꯡꯗꯨꯗ ꯌꯦꯡꯗꯨꯅ ꯂꯩꯔꯤꯉꯩ ꯃꯅꯤꯡꯒꯤ ꯆꯥꯛꯈꯨꯝ ꯑꯣꯏꯔꯤꯕ ꯃꯄꯥ ꯃꯩꯅ ꯆꯥꯛꯈꯤꯕꯒꯤ ꯇꯥꯡꯒꯣꯏ ꯇꯥꯔꯤꯕ ꯃꯐꯝꯗꯨꯗ ꯃꯤ ꯆꯦꯟꯕꯗꯧꯅ ꯇꯧꯕ ꯃꯈꯣꯜ ꯀꯔꯤꯒꯨꯝꯕꯗꯅ ꯃꯌꯥꯝ ꯍꯧꯅꯗꯨꯅ ꯄꯨꯟꯁꯤꯜꯂꯒ ꯄꯨꯔꯨꯝ ꯃꯨꯔꯨꯝ ꯂꯥꯎꯅ ꯋꯥꯔꯤ ꯁꯥꯟꯅꯕꯒꯤ ꯃꯈꯣꯜ ꯃꯁꯥꯗ ꯐꯥꯎꯕ ꯍꯧꯔꯛꯂꯦ ꯈꯣꯡꯊꯥꯡ ꯃꯈꯣꯜꯗꯨ ꯇꯥꯔꯨꯕꯗ ꯃꯍꯥꯛ ꯑꯃꯨꯛꯀ ꯍꯦꯟꯅ ꯃꯁꯥꯗ ꯁ꯭ꯋꯥꯏ ꯁ꯭ꯋꯥꯏ ꯂꯥꯎꯏ ꯀꯅꯥꯒꯨꯝꯕ ꯈꯔꯗꯤ ꯃꯈꯣꯏꯒꯤ ꯆꯥꯛꯈꯨꯝ ꯑꯣꯏꯔꯤꯕ ꯃꯄꯥꯁꯤꯗ ꯂꯩꯔꯦ ꯍꯨꯔꯥꯟꯕ ꯆꯪꯕ ꯖꯥꯠꯂꯥ ꯀꯔꯤ ꯑꯇꯥꯇꯨ ꯂꯩꯍꯧꯔꯤ ꯃꯩꯅ ꯆꯥꯛꯈꯤꯕꯗꯨꯗ ꯍꯥꯏꯗꯅ ꯃꯗꯨꯗ ꯍꯨꯕ ꯂꯥꯛꯂꯤꯕ꯭ꯔꯥ ꯃꯊꯟꯗꯒ ꯑꯣꯏꯔꯦ ꯑꯀꯤꯕꯅ ꯃꯥꯕꯨ ꯋꯥꯈꯜꯗ ꯍꯟꯖꯤꯟ ꯍꯟꯖꯤꯟ ꯁꯔꯥꯛ ꯇꯝꯕꯗꯧꯅ ꯊꯣꯛꯏ ꯑꯗꯨꯝꯅ ꯋꯥꯈꯜꯅ ꯇꯝꯅ ꯂꯥꯏ ꯁꯥꯗꯨꯅ ꯀꯤꯍꯟ ꯈꯪꯍꯜꯂꯤꯉꯩ ꯑꯉꯥꯡ ꯂꯥꯡꯕꯒꯤ ꯅꯨꯄꯥ ꯃꯆꯥ ꯅꯨꯄꯤ ꯃꯆꯥ ꯀꯌꯥꯅ ꯅꯣꯛꯈꯤꯗꯨꯅ ꯁꯥꯟꯅꯕꯒꯤ ꯍꯔꯥꯎ ꯃꯊꯣꯏ ꯀꯥꯕꯒꯤ ꯃꯈꯣꯜ ꯇꯥꯕ ꯍꯧꯔꯛꯂꯤ ꯃꯈꯣꯏꯒꯤ ꯃꯅꯤꯡ ꯃꯌꯥꯗꯨꯗ ꯈꯣꯟꯖꯦꯜ ꯑꯗꯣ ꯅꯛꯅ ꯇꯥꯔꯝꯕꯗꯒꯤ ꯑꯃꯨꯛꯁꯨ ꯂꯥꯞꯊꯣꯛꯈꯤꯕ ꯃꯥꯜꯂꯤ ꯀꯔꯤꯒꯨꯝꯕꯗ ꯀꯩꯁꯨ ꯅꯠꯇꯕꯗꯅ ꯃꯥꯅ ꯇꯥꯔꯤꯕ ꯈꯣꯟꯖꯦꯜꯁꯤꯒꯗꯣ ꯌꯥꯝꯅ ꯅꯛꯁꯤꯟꯅ ꯇꯥꯕꯗꯧꯅꯁꯨ ꯇꯧꯏ ꯑꯃꯨꯛꯁꯨ ꯈꯜꯂꯤ ꯃꯍꯥꯛ ꯇꯥꯕꯒꯤ ꯄꯥꯡꯒꯜ ꯋꯥꯠꯂꯦ ꯃꯅꯥ ꯇꯥꯊꯤꯔꯦ ꯅꯍꯥ ꯑꯣꯏꯅ ꯅꯠꯇ꯭ꯔꯒ ꯃꯍꯥꯛꯅ ꯋꯥꯈꯜꯗ ꯄꯪꯂꯥꯝ ꯂꯥꯝꯁꯤꯟꯗꯨꯅ ꯈꯜꯂꯨꯕꯗꯨꯅ ꯇꯧꯔꯤꯕ꯭ꯔꯥ ꯃꯊꯣꯡ ꯈꯪꯗ꯭ꯔꯦ ꯃꯁꯥꯗꯨ ꯅꯦ ꯇꯥꯗꯦ ꯑꯉꯥꯡ ꯂꯥꯡꯕꯒꯤ ꯃꯈꯣꯜꯁꯤꯡꯗꯨꯅ ꯃꯁꯥ ꯄꯨꯝꯕ ꯏꯊꯛ ꯊꯛꯀꯠꯂꯦ ꯂꯥꯞꯅ ꯑꯉꯥꯡ ꯈꯔꯅ ꯑꯁꯨꯝꯅ ꯃꯆꯤꯟꯗ ꯍꯧꯅꯗꯨꯅ ꯏꯁꯩ ꯁꯛꯄ ꯇꯥꯔꯤ ꯎꯗꯩ ꯆꯥꯎꯕ ꯈꯣꯡꯅꯥꯡꯅꯤ ꯃꯅꯥ ꯄꯨꯡꯕ ꯍꯩꯅꯧꯅꯤ ꯇꯦ ꯇꯦ ꯇꯦꯅꯋꯥ ꯀꯩꯁꯥꯝꯄꯥꯠꯀꯤ ꯇꯦꯅꯋꯥ ꯍꯩꯅꯧꯅ ꯃꯨꯜꯂꯒ ꯇꯦꯅꯋꯥꯅ ꯍꯔꯥꯎꯏ ꯑꯁꯨꯝꯅ ꯑꯉꯥꯡꯁꯤꯡ ꯑꯗꯣ ꯍꯔꯥꯎ ꯇꯌꯥꯝꯅ ꯏꯁꯩ ꯑꯁꯤ ꯁꯩꯁꯛꯇꯨꯅ ꯁꯥꯟꯅꯔꯤ ꯏꯁꯩ ꯑꯁꯤ ꯁꯩꯁꯛꯇꯨꯅ ꯁꯥꯟꯅꯕ ꯇꯥꯔꯒ ꯑꯃꯨꯛꯁꯨ ꯀꯔꯤꯒꯨꯝꯕ ꯑꯍꯤꯡ ꯃꯃꯩꯗꯨꯗ ꯑꯀꯤꯕ ꯊꯧꯗꯣꯛ ꯈꯔ ꯑꯃꯨꯛ ꯅꯤꯡꯁꯤꯡꯉꯛꯏ ꯃꯍꯥꯛꯅ ꯌꯨꯝꯁꯤꯗ ꯃꯧ ꯑꯣꯏꯅ ꯂꯥꯛꯄ ꯀꯨꯏꯗ꯭ꯔꯤꯉꯩꯗ ꯊꯣꯛꯈꯤꯕ ꯊꯧꯗꯣꯛꯅꯤ ꯃꯇꯝꯗꯨ ꯀꯥꯂꯦꯟ ꯊꯥꯅꯤ ꯃꯈꯣꯏꯒꯤ ꯑꯋꯥꯡ ꯊꯪꯕꯗ ꯆꯦꯟꯕ ꯈꯣꯡꯂꯝꯁꯤꯗꯅꯤ ꯑꯉꯥꯡ ꯅꯨꯄꯥ ꯃꯆꯥ ꯑꯃ ꯂꯥꯏꯅ ꯂꯧꯗꯨꯅ ꯅꯨꯃꯤꯠ ꯆꯞ ꯌꯨꯡꯕ ꯃꯇꯝꯗ ꯁꯤꯈꯤꯕ ꯃꯍꯥꯛ ꯃꯃꯤꯠꯇ ꯑꯉꯥꯡꯗꯨꯒꯤ ꯑꯁꯤꯕ ꯃꯁꯥꯗꯣ ꯃꯃꯤꯠꯇ ꯑꯃꯨꯛ ꯁꯪꯁꯪ ꯎꯔꯛꯏ ꯅꯨꯃꯤꯠꯇꯣ ꯌꯥꯝ ꯀꯤꯈꯤꯕꯅꯤ ꯑꯉꯥꯡꯗꯨ ꯃꯁꯥ ꯑꯃꯇ ꯏ ꯊꯥꯡꯗ ꯉꯧꯔꯣꯛ ꯉꯧꯅ ꯈꯣꯡꯂꯝ ꯃꯄꯥꯜ ꯑꯗꯨꯗ ꯌꯥꯇꯥꯗꯨꯅ ꯂꯩꯔꯝꯕ ꯃꯁꯥꯗꯨ ꯏꯁꯤꯡ ꯃꯅꯨꯡꯗ ꯎꯞꯁꯤꯜꯂꯒ ꯃꯈ꯭ꯋꯥꯡꯗꯨ ꯀꯣꯟꯇꯛ ꯃꯁꯥ ꯇꯪꯈꯥꯏ ꯑꯃꯅ ꯊꯦꯛꯆꯤꯜꯂꯒ ꯏꯔꯦꯟ ꯑꯗꯨꯗ ꯂꯩꯔꯝꯕ ꯀꯔꯝꯅ ꯀꯥꯎꯒꯅꯤ ꯑꯉꯥꯡ ꯑꯗꯨ ꯅꯨꯃꯤꯠ ꯌꯨꯡꯕ ꯃꯇꯝꯗ ꯃꯃꯥꯟꯅꯕꯁꯤꯡꯒ ꯂꯣꯏꯅꯅ ꯏꯔꯣꯏꯔꯒ ꯁꯥꯟꯅꯒꯦ ꯍꯥꯏꯗꯨꯅ ꯂꯥꯛꯄꯗ ꯂꯥꯏꯅ ꯂꯧꯗꯨꯅ ꯁꯤꯈꯤꯕꯅꯤ ꯑꯉꯥꯡꯁꯤꯅ ꯁꯤꯈ꯭ꯔꯕ ꯃꯇꯨꯡ ꯐꯠꯇꯕ ꯊꯧꯗꯣꯛ ꯈꯔꯁꯨ ꯊꯣꯛꯇꯕꯗꯤ ꯅꯠꯇꯦ ꯑꯉꯥꯡ ꯑꯗꯨꯒ ꯅꯨꯃꯤꯠꯇꯨꯗ ꯂꯣꯏꯅꯅ ꯁꯥꯟꯅꯕ ꯂꯥꯛꯈꯤꯕ ꯑꯉꯥꯡ ꯑꯇꯩꯁꯤꯡꯗꯣ ꯂꯥꯏꯅꯥ ꯂꯥꯏꯌꯣꯡ ꯈꯪꯗꯅ ꯅꯥꯈꯤ ꯑꯉꯥꯡꯁꯤꯡꯗꯨꯒꯤ ꯃꯔꯛꯇ ꯑꯅꯤ ꯑꯃꯁꯨ ꯆꯍꯤ ꯐꯥꯗ꯭ꯔꯤꯉꯩ ꯑꯉꯥꯡꯗꯨꯒꯤ ꯃꯇꯨꯡ ꯏꯟꯅ ꯁꯤꯈꯤ ꯁꯤꯔꯤꯕꯗꯨꯁꯨ ꯂꯥꯏꯑꯣꯛꯇ ꯎꯛꯅꯔꯒ ꯁꯤꯈꯤꯕ ꯉꯥꯛꯅꯤ ꯑꯗꯨꯕꯨ ꯀꯝꯗꯧꯅ ꯎꯛꯅꯔꯒ ꯁꯤꯈꯤꯕꯅꯣ ꯍꯥꯏꯕꯗꯤ ꯀꯅꯥꯁꯨ ꯍꯥꯏꯕ ꯉꯝꯗꯦ ꯑꯉꯥꯡꯁꯤꯡꯁꯤꯒꯤ ꯃꯤꯁꯤꯁꯤꯗꯒꯤ ꯈꯨꯜ ꯂꯩꯀꯥꯏꯁꯤꯗ ꯑꯀꯤ ꯑꯈꯪ ꯅꯪꯈꯤ ꯂꯩꯀꯥꯏꯒꯤ ꯃꯤ ꯑꯃꯠꯇ ꯈꯣꯡꯂꯝ ꯑꯁꯤꯗ ꯀꯨꯝꯅꯈꯤꯗꯦ ꯃꯇꯝ ꯈꯔꯗꯤ ꯂꯥꯏ ꯈꯣꯏꯔꯝꯗꯨꯅ ꯈꯨꯟꯖꯥꯁꯤꯡꯅ ꯑꯋꯥ ꯑꯅꯥ ꯀꯣꯛꯅꯕ ꯀꯌꯥ ꯑꯃꯁꯨ ꯇꯧꯈꯤ ꯑꯗꯨꯕꯨ ꯏꯐꯠꯇꯤ ꯐꯠꯈꯤꯗꯦ ꯊꯧꯗꯣꯛꯁꯤꯡꯁꯤꯒꯤ ꯃꯇꯨꯡ ꯃꯈꯣꯏꯒꯤ ꯈꯣꯡꯂꯝꯒ ꯇꯥꯏꯅꯅ ꯂꯩꯔꯤꯕ ꯌꯦꯅꯈꯥꯁꯤ ꯏꯇꯠ ꯇꯠꯇꯅ ꯑꯉꯥꯡ ꯂꯥꯡꯕ ꯆꯦꯟꯗꯨꯅ ꯁꯥꯟꯅꯕꯒꯤ ꯃꯈꯣꯜ ꯏꯇꯠ ꯇꯠꯇꯅ ꯇꯥꯏ ꯃꯍꯥꯛꯇꯤ ꯈꯣꯡꯂꯝꯁꯤꯒ ꯇꯥꯏꯅꯕ ꯏꯪꯈꯣꯜꯗ ꯌꯨꯝꯅꯤꯡ ꯆꯥꯔ ꯇꯝꯗꯨꯅ ꯂꯩꯔꯨꯕꯅ ꯑꯀꯤꯕ ꯊꯧꯗꯣꯛ ꯅꯣꯡꯊꯤ ꯅꯣꯡꯃꯣꯡꯕ ꯃꯇꯝꯗ ꯏꯇꯠ ꯇꯠꯇꯅ ꯊꯦꯡꯅꯕ ꯍꯧꯔꯛꯈꯤ ꯑꯀꯤꯕ ꯊꯧꯗꯣꯛ ꯀꯌꯥꯁꯨ ꯅꯣꯡꯃꯁꯨ ꯅꯣꯡꯊꯤ ꯅꯣꯡꯃꯣꯡꯕ ꯅꯨꯃꯤꯠ ꯆꯥꯛꯈꯨꯝꯒꯤ ꯃꯅꯤꯡ ꯊꯣꯡꯗꯣ ꯍꯥꯡꯗꯣꯛꯇꯨꯅ ꯀꯣꯜ ꯂꯤꯛ ꯐꯦꯡꯒꯦ ꯍꯥꯏꯗꯨꯅ ꯊꯣꯛꯂꯛꯄꯗ ꯃꯅꯤꯡ ꯊꯣꯡ ꯑꯗꯨꯗ ꯑꯉꯥꯡ ꯅꯨꯄꯥ ꯃꯆꯥ ꯁꯛꯐꯝ ꯀꯥꯏꯔꯝ ꯑꯃ ꯂꯦꯞꯄꯒ ꯂꯩꯔꯝꯕꯗꯨ ꯃꯗꯨ ꯎꯕꯗ ꯃꯥꯅ ꯈꯪꯄ꯭ꯔꯦꯛ ꯈꯪꯗꯨꯅ ꯂꯥꯎꯕꯗꯒꯤ ꯑꯉꯥꯡꯗꯨ ꯃꯐꯝ ꯑꯗꯨꯃꯛꯇꯗ ꯈꯪꯍꯧꯗꯅ ꯃꯤꯠꯃꯥꯡꯗꯒꯤ ꯃꯥꯡꯈꯤꯕ ꯉꯁꯤꯁꯨ ꯈꯜꯂꯨꯕꯗ ꯇꯨ ꯆꯨꯡꯏ ꯑꯗꯨꯅ ꯃꯍꯥꯛ ꯃꯪꯂꯝꯆꯠꯇ ꯑꯁꯤꯒꯨꯝꯕ ꯑꯀꯤꯕ ꯊꯧꯗꯣꯛ ꯋꯥꯊꯣꯛ ꯀꯌꯥ ꯏꯇꯠ ꯇꯠꯇꯅ ꯊꯦꯡꯅꯈꯤꯕꯅꯤ ꯃꯍꯥꯛ ꯉꯁꯤꯒꯤ ꯑꯍꯤꯡꯒꯤ ꯊꯧꯗꯣꯛꯁꯤꯅ ꯅꯧꯍꯧꯅꯅ ꯅꯤꯡꯁꯤꯡꯏ ꯑꯔꯥꯞꯄ ꯑꯅꯛꯄꯗ ꯇꯥꯔꯤꯕ ꯑꯉꯥꯡꯁꯤꯡꯁꯤꯅ ꯅꯣꯛꯈꯤꯗꯨꯅ ꯁꯥꯟꯅꯕꯒꯤ ꯃꯈꯣꯜꯁꯦ ꯇꯥꯔꯨꯔꯒ ꯃꯉꯣꯟꯗ ꯍꯦꯟꯅ ꯃꯤꯄꯥꯏꯕ ꯐꯥꯎꯏ ꯑꯍꯤꯡꯁꯤꯗ ꯑꯃꯨꯛ
ꯀꯔꯤ ꯊꯣꯛꯂꯒꯗꯕ ꯈꯟꯕꯗ ꯊꯣꯡ ꯑꯗꯨꯗ ꯃꯨꯟꯅ ꯌꯦꯡꯗꯨꯅ ꯂꯩ ꯁꯨꯝ ꯂꯥꯞꯅ ꯇꯥꯔꯝꯕ ꯈꯣꯟꯖꯦꯜꯅ ꯅꯛꯁꯤꯟꯕ ꯃꯥꯟꯕ ꯅꯛꯁꯤꯜꯂꯝꯕ ꯈꯣꯟꯖꯦꯜꯅ ꯂꯥꯞꯊꯣꯛꯈꯤꯕ ꯃꯥꯟꯕ ꯑꯍꯤꯡ ꯃꯃꯩꯗ ꯁꯤꯠꯄ ꯅꯨꯡꯁꯤꯠꯅ ꯃꯥꯕꯨ ꯁꯥꯟꯅꯔꯤꯕ꯭ꯔꯥ ꯑꯀꯤ ꯑꯈꯪ ꯄꯤꯔꯤꯕ꯭ꯔꯥ ꯈꯟꯕꯗ ꯋꯥꯈꯜꯗ ꯑꯃꯨꯛ ꯋꯥꯍꯪ ꯑꯣꯏꯔꯦ ꯆꯔꯥꯡꯅꯕꯅ ꯃꯁꯥꯗꯨ ꯌꯣꯝꯂꯕꯗ ꯂꯦꯞꯄꯝꯕꯗꯒꯤ ꯃꯅꯤꯡ ꯍꯜꯂꯒ ꯃꯥꯒꯤ ꯀꯥꯡꯊꯣꯟꯗꯨ ꯇꯝꯅ ꯂꯥꯛꯏ ꯑꯗꯨꯒ ꯐꯃꯨꯡ ꯃꯊꯛꯇ ꯀꯥꯈꯠꯂꯒ ꯀꯥꯡꯈꯜ ꯑꯗꯨ ꯌꯦꯞꯁꯤꯜꯂꯤ ꯃꯆꯤꯟꯗ ꯌꯥꯝ ꯄꯥꯈꯠꯅ ꯁꯣꯜꯂꯤ ꯁꯣꯏꯗ꯭ꯔꯦ ꯑꯩꯅ ꯆꯤꯡꯅꯔꯤꯁꯦ ꯈꯣꯡꯂꯝꯗ ꯂꯥꯏ ꯂꯧꯗꯨꯅ ꯁꯤꯈꯤꯕ ꯁꯤꯡꯉꯝꯗ꯭ꯔꯕ ꯑꯉꯥꯡꯁꯤꯡꯒꯤ ꯊꯋꯥꯏꯅꯤ ꯑꯍꯤꯡꯁꯤꯗ ꯑꯩꯈꯣꯏꯒꯤ ꯃꯅꯤꯡꯁꯤꯗ ꯌꯥꯊꯣꯛꯂꯤꯕꯁꯦ ꯁꯤꯔꯕꯕꯨ ꯑꯩꯅ ꯃꯇꯧ ꯀꯔꯝꯅ ꯃꯈꯣꯏꯒ ꯃꯥꯟꯅꯔꯨꯅꯤ ꯃꯈꯣꯏꯒ ꯃꯥꯟꯅꯔꯨꯔꯕꯗꯤ ꯑꯩ ꯁꯣꯏꯗꯅ ꯑꯋꯥꯐꯝꯗ ꯇꯥꯈꯤꯅꯤ ꯑꯩꯅ ꯑꯋꯥꯐꯝꯗ ꯇꯥꯕꯗ ꯏꯆꯥ ꯑꯅꯤꯒꯤ ꯃꯔꯥꯏꯕꯛꯇꯤ ꯑꯃꯨꯛ ꯀꯔꯤ ꯑꯣꯏꯍꯧꯕ ꯃꯇꯥꯡ ꯑꯁꯤꯗ ꯑꯩꯅ ꯃꯈꯣꯏꯁꯤꯡꯗ ꯑꯣꯟꯁꯤꯜꯂꯒ ꯆꯩ ꯊꯥꯡꯕ ꯌꯥꯕ ꯃꯇꯥꯡ ꯅꯠꯇꯦ ꯑꯩꯒꯤ ꯏꯆꯥ ꯄꯤꯛꯂꯤ ꯆꯥꯎꯕ ꯁꯔꯦꯞ ꯀꯥꯅꯨꯡ ꯐꯥꯗ꯭ꯔꯤ ꯑꯩ ꯃꯈꯣꯏꯗ ꯀꯔꯤꯝꯇ ꯍꯥꯏꯔꯔꯣꯏ ꯇꯨꯃꯤꯟ ꯏꯁꯥꯒꯤ ꯑꯀꯤꯕꯁꯦ ꯐꯥꯊꯖꯔꯒꯦ ꯇꯝꯐꯥ ꯃꯁꯥꯒꯤ ꯑꯀꯤꯕ ꯄꯨꯝꯕ ꯐꯥꯊꯖꯩ ꯍꯥꯏꯕꯇꯅꯤ ꯃꯤꯠꯂꯨꯗꯗꯤ ꯄꯤꯔꯥꯛ ꯏꯍꯧꯔꯤ ꯈꯪꯗꯦ ꯀꯔꯤ ꯃꯇꯧꯅꯣ ꯉꯁꯤꯁꯦ ꯂꯤꯊꯣꯛꯐꯝ ꯂꯩꯇꯦ ꯇꯝꯊꯣꯛꯐꯝ ꯂꯩꯇꯦ ꯑꯀꯤꯕ ꯃꯔꯛꯇ ꯂꯦꯟꯕ ꯇꯥꯏ ꯈꯥꯡꯕ ꯇꯥꯏ ꯃꯄꯨꯔꯣꯏꯕ ꯂꯩꯔꯝꯂꯕꯗꯤ ꯑꯁꯨꯛ ꯍꯥꯛꯅ ꯄꯨꯛꯅꯤꯡ ꯁꯣꯟꯊꯔꯝꯂꯣꯏ ꯑꯁꯨꯝꯅ ꯑꯀꯤꯕ ꯃꯔꯛꯇ ꯑꯍꯤꯡ ꯑꯗꯨ ꯇꯨꯝꯗꯅ ꯑꯗꯨꯃꯛ ꯅꯣꯡꯉꯥꯟꯈꯤ ꯇꯝꯐꯥ ꯃꯊꯪꯒꯤ ꯅꯨꯃꯤꯠꯅꯤ ꯇꯤꯟꯐꯥꯏ ꯅꯤꯡꯊꯧ ꯄꯥꯎꯍꯟꯆꯦ ꯂꯣꯏꯕꯤ ꯍꯦꯟꯕ ꯑꯃꯨꯕ ꯆꯤꯛꯂꯥ ꯀ꯭ꯋꯥꯛꯅ ꯂꯟꯄꯥꯎ ꯆꯦꯜꯂꯛꯄ ꯃꯇꯝ ꯅꯨꯃꯤꯠ ꯁꯅꯥ ꯈꯣꯡꯃꯗꯨꯅ ꯅꯣꯡꯄꯣꯛ ꯆꯤꯡꯁꯥ ꯀꯥꯏꯗꯒꯤ ꯂꯣꯏꯔꯣꯏ ꯀꯥꯔꯛꯄ ꯃꯇꯝꯅꯤ ꯇꯝꯐꯥꯗꯨ ꯌꯨꯝꯒꯤ ꯀꯨꯞꯅꯣꯝ ꯂꯣꯏꯔꯗꯨꯅ ꯁꯪꯒꯣꯏ ꯃꯆꯤ ꯑꯃꯗ ꯃꯆꯥꯁꯤꯡꯒꯤ ꯑꯃꯗꯤ ꯂꯩꯃꯒꯤ ꯄꯤꯖꯅꯕ ꯆꯥꯛ ꯊꯣꯡꯂꯤ ꯑꯁꯨꯝꯅ ꯃꯍꯥꯛ ꯂꯩꯔꯪ ꯃꯄꯥꯜꯗ ꯋꯥꯈꯜꯅ ꯐꯨꯡꯕꯪꯅꯅ ꯆꯥꯛ ꯊꯣꯡꯕ ꯂꯣꯏꯈꯤꯕꯁꯨ ꯈꯪꯍꯧꯗꯦ ꯃꯆꯥꯅꯨꯄꯤ ꯑꯇꯣꯝꯕꯤ ꯍꯤꯌꯥꯏꯅꯨꯅ ꯂꯩꯔꯤꯅꯨꯗꯒꯤ ꯍꯦꯟꯅ ꯍꯩꯁꯤꯡꯕ ꯊꯕꯛ ꯇꯧꯕꯗ ꯆꯦꯛꯁꯤꯟꯕ ꯇꯧꯕ ꯎꯕꯅ ꯆꯥꯛ ꯄꯨꯈꯝ ꯑꯃ ꯅꯟꯗꯣꯝꯆꯥ ꯂꯩꯃꯒꯤ ꯊꯤꯜꯂꯨꯆꯣ ꯍꯥꯏꯗꯨꯅ ꯍꯥꯏꯔꯝꯃꯤ ꯑꯉꯥꯡ ꯑꯣꯏꯔꯤꯕ ꯍꯤꯌꯥꯏꯅꯨꯅ ꯃꯃꯥꯅ ꯆꯥꯛ ꯊꯤꯜꯂꯨꯆꯣ ꯍꯥꯏꯗꯨꯅ ꯍꯥꯏꯕꯗꯨ ꯍꯔꯥꯎ ꯍꯔꯥꯎ ꯌꯥꯔꯝꯃꯤ ꯑꯃꯔꯣꯝꯗ ꯇꯝꯐꯥ ꯃꯩ ꯆꯥꯛꯄꯒꯤ ꯊꯧꯗꯣꯛꯇꯨꯅ ꯃꯔꯝ ꯑꯣꯏꯔꯒ ꯌꯨꯝꯁꯨ ꯊꯥꯗꯣꯛꯇꯨꯅ ꯆꯠꯅꯤꯡꯗ꯭ꯔꯦ ꯑꯗꯨꯅ ꯉꯁꯤ ꯃꯆꯥꯗ ꯃꯥꯅ ꯊꯧꯗꯥꯔꯤꯁꯦ ꯊꯧꯗꯥꯅꯤꯡꯗꯅ ꯊꯧꯗꯥꯕꯗꯤ ꯅꯠꯇꯦ ꯉꯔꯥꯡꯒꯤ ꯑꯗꯨꯝꯅ ꯃꯩꯍꯧ ꯂꯥꯡꯄꯣꯛ ꯊꯣꯛꯀꯗ꯭ꯔꯥ ꯍꯥꯏꯕꯒꯤ ꯀꯤꯕꯅ ꯃꯍꯥꯛ ꯆꯠꯇꯕꯅꯤ ꯂꯩꯔꯤꯅꯨꯗꯒꯤ ꯍꯤꯌꯥꯏꯅꯨꯅ ꯈꯔ ꯍꯦꯟꯅ ꯁꯤꯡꯕꯗꯨ ꯎꯔꯒ ꯃꯆꯥꯅꯨꯄꯤ ꯑꯇꯣꯝꯕꯤꯅ ꯇꯧꯕ ꯊꯕꯛꯇꯤ ꯁꯣꯏꯒꯟꯗꯦ ꯍꯥꯏꯕꯒꯤ ꯁꯤꯟꯅꯕꯅꯤ ꯆꯥꯛ ꯏꯟꯁꯥꯡ ꯌꯥꯎꯔꯕ ꯄꯨꯈꯝꯗꯨꯒ ꯏꯁꯤꯡ ꯈꯨꯖꯥꯏ ꯑꯃꯒ ꯄꯨꯈꯝ ꯃꯆꯤꯗ ꯍꯥꯞꯇꯨꯅ ꯍꯩꯗꯣꯛꯇꯅꯕ ꯍꯥꯏꯗꯨꯅ ꯆꯦꯛꯁꯤꯟ ꯈꯣꯡꯊꯥꯡ ꯊꯥꯡꯗꯨꯅ ꯂꯩꯃ ꯍꯣꯏꯗ ꯂꯥꯛꯑꯦ ꯍꯤꯌꯥꯏꯅꯨ ꯂꯩꯃꯒꯤ ꯀꯥ ꯌꯧꯔꯦ ꯍꯤꯌꯥꯏꯅꯨ ꯂꯥꯛꯄ ꯎꯕꯗ ꯂꯩꯃ ꯍꯔꯥꯎꯖꯩ ꯂꯩꯃꯅ ꯉꯁꯤꯗꯤ ꯅꯪꯅ ꯑꯣꯏꯅ ꯆꯥꯛ ꯊꯤꯜꯂꯛꯑꯕ꯭ꯔꯣ ꯅꯨꯡꯁꯤꯈ꯭ꯔꯦꯗ ꯏꯃꯧꯁꯦ ꯍꯤꯌꯥꯏꯅꯨꯅ ꯍꯣꯏ ꯏꯟꯗꯣꯝꯆꯥ ꯉꯁꯤꯗꯤ ꯏꯃꯥꯅ ꯊꯤꯜꯂꯨꯆꯣ ꯍꯥꯏꯗꯅ ꯑꯗꯣ ꯏꯟꯗꯣꯝꯆꯥ ꯉꯁꯤꯗꯤ ꯉꯥꯃꯨ ꯂꯩꯔꯧꯒ ꯌꯦꯟꯗꯦꯝ ꯀꯥꯡꯁꯣꯏꯒꯅꯤ ꯍꯥꯎꯅ ꯆꯥꯔꯣ ꯑꯩ ꯉꯥꯏꯔꯒꯦ ꯏꯟꯗꯣꯝꯆꯥꯒꯤ ꯇꯧꯒꯗꯕ ꯊꯕꯛ ꯂꯩꯔꯁꯨ ꯍꯥꯏꯔꯛꯎ ꯑꯩ ꯇꯧꯊꯣꯛꯄꯤꯔꯝꯃꯒꯦ ꯃꯆꯤꯟ ꯃꯆꯥꯗꯨꯅ ꯉꯥꯡꯉꯛꯄꯗꯨ ꯇꯥꯔꯒ ꯂꯩꯃ ꯅꯨꯡꯁꯤꯕ ꯐꯥꯎꯏ ꯅꯨꯄꯤ ꯃꯆꯥꯁꯤꯅ ꯃꯥꯒꯤ ꯋꯥꯕꯤꯕ ꯎꯔꯒ ꯃꯥꯁꯨ ꯍꯤꯡꯅꯤꯡꯕꯒꯤ ꯏꯊꯤꯜ ꯐꯥꯎꯏ ꯃꯅꯦꯝꯄꯣꯛ ꯏꯉꯦꯜꯂꯤꯒꯤ ꯃꯤꯑꯣꯠ ꯃꯤꯅꯩ ꯀꯥꯎꯊꯣꯛꯇꯨꯅ ꯉꯥꯏꯍꯥꯛꯇꯤ ꯃꯥꯁꯨ ꯍꯤꯡꯅꯤꯡꯂꯨꯏ ꯅꯨꯃꯤꯠ ꯌꯨꯡꯒꯗꯕ ꯄꯨꯡꯐꯝ ꯈꯖꯤꯛꯇ ꯉꯥꯏꯔꯕ ꯃꯇꯝꯗꯨꯗꯅꯤ ꯍꯤꯌꯥꯏꯅꯨꯗꯤ ꯑꯉꯥꯡ ꯅꯨꯄꯤ ꯃꯆꯥ ꯑꯣꯏꯖꯔꯁꯨ ꯐꯤꯁꯨ ꯐꯤꯖꯥꯝ ꯍꯩ ꯂꯩꯃꯒꯤ ꯑꯃꯣꯠꯄ ꯆꯩꯔꯩ ꯐꯤ ꯈꯔ ꯋꯥꯡ ꯈꯨꯗꯦꯡ ꯃꯩꯄꯥꯛꯄꯤꯗ ꯍꯥꯞꯄꯒ ꯁꯨꯗꯣꯛꯏ ꯑꯗꯨꯒ ꯃꯃꯥꯡ ꯊꯪꯕ ꯄꯣꯂꯥꯡꯈꯣꯛꯇꯨꯗ ꯐꯧꯗꯣꯛꯄꯤ ꯃꯗꯨ ꯂꯣꯏꯔꯒ ꯈꯨꯗꯦꯡ ꯑꯗꯨ ꯍꯥꯟꯅꯒꯤ ꯃꯐꯝ ꯌꯦꯅꯈꯥꯗꯨꯗ ꯊꯝꯒꯦ ꯍꯥꯏꯗꯨꯅ ꯆꯪꯂꯛꯄꯗ ꯌꯦꯅꯈꯥꯒꯤ ꯐꯛꯂꯥꯡꯒ ꯇꯥꯏꯅꯅ ꯄꯥꯜꯂꯤꯕ ꯊꯣꯡꯅꯥꯎꯗꯨ ꯃꯄꯥꯜꯂꯅ ꯆꯠꯀꯦ ꯇꯧꯕꯗ ꯍꯥꯏꯐꯦꯠ ꯌꯦꯡꯊꯣꯛꯂꯨꯏ ꯂꯩꯕꯒꯤ ꯃꯅꯦꯝꯄꯣꯛ ꯏꯉꯦꯜꯂꯩꯗꯨ ꯑꯉꯥꯡ ꯃꯆꯥ ꯑꯀꯤꯕ ꯑꯃ ꯄꯝꯗꯨꯅ ꯅꯥꯎꯊꯦꯝꯕꯗꯨ ꯎꯔꯦ ꯑꯉꯥꯡꯗꯨ ꯉꯧꯔꯣꯛ ꯉꯧꯏ ꯃꯁꯥꯗꯨ ꯏ ꯊꯥꯡꯗꯦ ꯅꯤꯡꯉꯥꯏ ꯇꯧꯕ ꯌꯥꯗꯦ ꯅꯤꯡꯉꯥꯏ ꯇꯧꯒꯅꯨ ꯍꯥꯏꯕꯒꯤ ꯃꯑꯣꯡꯗ ꯊꯦꯝꯅꯧꯗꯨꯅ ꯇꯧꯕꯒꯤ ꯃꯑꯣꯡ ꯑꯃ ꯎꯏ ꯃꯗꯨ ꯎꯕꯗ ꯁ꯭ꯋꯥꯏ ꯂꯥꯎꯏ ꯄꯤꯛꯇ ꯄꯤꯛꯂꯤꯕ ꯑꯉꯥꯡ ꯅꯠꯇ꯭ꯔꯕꯅꯤꯅ ꯃꯥꯁꯨ ꯋꯥꯈꯜ ꯇꯧꯏ ꯃꯥꯅ ꯄꯝꯂꯤꯕ ꯑꯉꯥꯡ ꯃꯆꯥꯁꯤꯅ ꯀꯅꯥꯒꯤ ꯑꯉꯥꯡꯅꯣ ꯊꯣꯏꯅꯥꯎꯗꯤ ꯏꯟꯗꯣꯝꯆꯥꯒꯤ ꯅꯥꯛꯇ ꯇꯨꯝꯍꯧꯔꯤ ꯏꯟꯗꯣꯝꯆꯥꯅ ꯆꯥꯛ ꯆꯥꯍꯧꯔꯤ ꯑꯗꯨꯗꯤ ꯑꯕꯣꯛ ꯏꯉꯦꯜꯂꯩꯅ ꯄꯝꯂꯤꯕ ꯑꯉꯥꯡꯁꯤꯅ ꯀꯅꯥꯒꯤ ꯑꯉꯥꯡꯅꯣ ꯃꯥꯒꯤ ꯃꯇꯝꯃꯛꯇ ꯄꯝꯂꯤꯕ ꯑꯉꯥꯡꯁꯤꯗꯤ ꯃꯑꯣꯡ ꯑꯃꯒꯤ ꯑꯉꯥꯡꯅꯤ ꯑꯩꯗꯤ ꯑꯁꯤꯒꯨꯝꯕ ꯑꯉꯥꯡꯗꯤ ꯑꯃꯨꯛꯇꯁꯨ ꯎꯈꯤꯗ꯭ꯔꯤ ꯍꯧꯗꯣꯡ ꯃꯆꯥ ꯁꯅꯥꯎ ꯃꯆꯥꯁꯨ ꯃꯥꯟꯒꯨꯝ ꯇꯧꯏ ꯑꯩ ꯇꯨꯃꯤꯟꯅ ꯊꯣꯡꯅꯥꯎ ꯃꯔꯨꯝꯁꯤꯗꯒꯤ ꯂꯣꯟꯅ ꯌꯦꯡꯂꯒꯦ ꯑꯗꯨꯒ ꯃꯥꯅ ꯄꯝꯂꯤꯕ ꯑꯉꯥꯡꯁꯦ ꯀꯅꯥꯒꯤ ꯑꯉꯥꯡꯅꯣ ꯍꯥꯏꯕꯗꯣ ꯑꯩ ꯈꯪꯗꯣꯛꯂꯒꯦ ꯑꯁꯤ ꯈꯜꯂꯗꯨꯅ ꯍꯤꯌꯥꯏꯅꯨ ꯌꯦꯅꯈꯥꯒꯤ ꯊꯣꯡꯅꯥꯎ ꯃꯌꯥꯗꯨꯗ ꯃꯁꯥꯗꯨ ꯇꯥꯁꯤꯜꯂꯒ ꯇꯨꯃꯤꯟ ꯊꯨꯞꯇꯨꯅ ꯌꯦꯡꯉꯤ ꯏꯉꯦꯜꯂꯩꯒꯤ ꯀꯥꯗꯨꯒꯤ ꯃꯅꯨꯡꯗꯅ
नुमित युंगमदाय मतमदुदा सोरेन अपुमदु मतम बाक्ता इंगे लेना पंखले अदुगा असुमना हायरमे नमा पीगे इशु लवो इशु पीगे नमा लवो नमा पीगे इशु लवो इशु पीगे नमा लवो माना चुमना मचिंद मुरु मुरुम सोंदुना nganglibdo mana singba yaina sengna tare adubu tarubuda masu angakpa poi karino mana machinda solibijibo kanana mama kanana macha asumna masu kala makatana tawribu thongdou singdu tumini yeng angang oijarasu haithoi singtoiba angang oirubana yengbada hekta irai laina khangi tawribu mawng tawduda masada chingner phaw hiyainu lona thongnaw marumda masado तासिन्ना चेकमुक लाउदने अमरुमदना इंगेलेदी सोरेन अपुमदुदा फत्तब थबक तौनबा लेवातिनवा सानरिङैदा लोन तुमिन माना तौरिबा थबकतो हियाइनु नेंगे हाबदे खंगलमदे सोरेन अपुमदुदा इंगेलेन हाइबा वासिंदो तुमिन तादुना ले इंगेलेना खंब्रना वांगां नंगनने इमुंग नुपिसिगी काइबि थवाइसे ngachigi numisida hana lawgadaba panthaduna kuinaga leiba yaro noina tokphom thokpa thabak to hektamang pangthokadabade hawjikche tande mande tawduna leithokpa yaba matam nate khangledana asumne hek haibaga angang ado mangak to nomo haiba ilaga haibagi mongda nomai angang adu mangak nomlamlaga mathada tumnuna lairambade mangak to maninglomda leithore haibadi lukhamlomda mamaido phat on thoraga phuklauna ingelege matam baktage hawgalaga phallauna yongdongna yumgi phaire laiba mathakta chongkhatke mataw adu ubada hiyainudi angang oibaga masado nikpada loy kibanasu mamin mangna ure nakongna su tahore masigi hanubise laima thongna phatte angang oijarasu ma haipeti tare ingele lai chana haba adubu karino lai chana babse makti khanglamde adubu ngasi ingelegi magi mitmangda asumna tawbuse urubade lai chana babse asumna tawbore wakhanda khale soirena duna phairena duda makhong yantarga phammaga lebedo amuk sure makhong adu hai duna haiban tong sana budongda tawe inge leina aboki susu sak phajaba haiba inba maram mokpa isutani se abok na haiba illu numit chap yungba sidane phairena phamlaga lebedo phatiye makhada kumthoro law maram mokpa haina tanab inba isuni asumna them noduna soirena pumado yungi phairen mathak adudagi kumaknaba themle haujikti soirena pumado mathaktagi angangi matogum haire talli kaisu makhadaga kumlakpa pambidrasu yani pambiyu haidi kaisu inge leina kan khreda ko nangi ningai silaima amuk haibida yan silaw nangi haubi leibi duni angang aduna khume pamjade kaisu leibi ba haubiga karigi haubi angang du hanba leithe magi ningai chakri duda ina na chatlingele angang du phayena duda makhung yan tharaga phammaga leirambadigi hogalaga mu phaglang da naplaga kocha chatle chumdongna masadu uthong naina nakre phaglang aduda thongnaw murumdigi lona tumin yengduna lebi yainu do masadu thaktak ni angang dugi tawbung amba matik mai singdu ubada uthong na su tawbung ami haiduni angang ado tumi leithe peri ngarang ahing ingelina mabu chai thangkibagini yungawba amada yehan khanganbana mathaw oiraga kari sukana dabada ahing ama aremada mangali hairubagi damagni angang duna pendra duna sairubagi oina duna ningai tawbani angang asi asuki matik maching mason su phathe tawriba mataw duda hiyainudi khong tangdukna chatpa ngamdre yena khamarumda masadu tasina thongnaw ahobududa milu anida pirang amuksu akiba sakpum khanglaga leri mapadudagi khong takdukna satke haina khalabasu amukchi hek mangamdre makhoi ni na tawriba amadi ngangna sakneribasinto taningbagini mana khong thangdokningdriba angang dusu usinachin ningai tawrammadagi tumin ingtharaktuna makhada phallongna songtharakla ingelegi matamakta pangkhatkra angang adu ningai tawrambado phakibaga angang adu nawong sana posil aduga tumnaba theme haujikti korau nganbana masik mangali horen dine thabak yami haujik tumlo horen numidang hek oibaga nathau pangthongnaba khangaba horen taibang miyoibana
ꯌꯥꯍꯤꯞ ꯆꯛꯆꯥ ꯇꯝꯈ꯭ꯔꯒ ꯂꯐꯨ ꯃꯈꯣꯡꯗ ꯊꯕꯛ ꯇꯧꯁꯤ ꯑꯉꯥꯡ ꯑꯗꯣ ꯋꯥꯗꯤ ꯉꯥꯡꯗꯦ ꯍꯣꯏ ꯍꯥꯏꯕꯒꯤ ꯃꯇꯥꯅꯤ ꯃꯉꯛꯇꯨ ꯅꯣꯝꯃꯦ ꯃꯃꯤꯠ ꯑꯅꯤꯗꯨ ꯂꯥꯎꯊꯣꯛꯑꯦ ꯇꯞꯅ ꯇꯞꯅ ꯎꯏꯁꯤꯟꯈꯤ ꯑꯃꯨꯛ ꯑꯉꯥꯡꯗꯨ ꯍꯦꯛ ꯇꯨꯝꯊꯈꯤꯕꯒ ꯅꯥꯍꯣꯡꯗꯨꯗꯒꯤ ꯏꯪꯉꯦꯂꯩꯅ ꯑꯉꯥꯡ ꯃꯆꯥꯗꯨ ꯀꯥꯡꯈꯝ ꯃꯈꯥꯗ ꯊꯥꯔꯒ ꯇꯨꯝꯍꯜꯂꯦ ꯑꯗꯨꯒ ꯃꯥꯅ ꯐꯃꯨꯡ ꯃꯊꯛꯇ ꯀꯥꯈꯠꯂꯒ ꯇꯨꯝꯃꯦ ꯏꯪꯉꯦ ꯂꯩꯔꯝꯕꯗꯤ ꯑꯉꯥꯡꯗꯨꯅ ꯍꯦꯛ ꯇꯨꯝꯊꯈꯤꯕꯒ ꯈꯣꯡꯊꯥꯡ ꯇꯞꯅ ꯊꯥꯡꯗꯨꯅ ꯍꯤꯌꯥꯏꯅꯨ ꯃꯥꯡꯒꯣꯜꯂꯣꯝꯗ ꯋꯥ ꯂꯥꯟ ꯉꯥꯡꯗꯨꯅ ꯇꯨꯃꯤꯟꯅ ꯂꯥꯛꯏ ꯍꯤꯌꯥꯏꯅꯨ ꯂꯩꯃꯒꯤ ꯀꯥꯗ ꯆꯪꯉꯛꯑꯦ ꯏꯟꯗꯣꯝꯆꯥ ꯑꯩꯅ ꯇꯧꯕ ꯌꯥꯕ ꯈꯔꯗꯤ ꯇꯧꯔꯝꯂꯦ ꯐꯤ ꯑꯃꯣꯠꯄꯗꯣ ꯌꯥꯝꯃꯟꯈꯤꯗꯅ ꯈꯔꯁꯨ ꯀꯨꯏꯅ ꯆꯪꯊꯣꯛꯈ꯭ꯔꯦ ꯏꯟꯗꯣꯝꯆꯥꯗ ꯆꯥꯕꯒꯤꯁꯦ ꯑꯩ ꯌꯨꯝꯗ ꯄꯨꯔꯒ ꯐꯦꯡꯂꯨꯔꯒꯦ ꯂꯩꯃꯅ ꯈꯨꯝꯃꯦ ꯍꯣꯏ ꯍꯣꯏ ꯅꯪꯁꯨ ꯋꯥꯔꯝꯃꯅꯤ ꯆꯥꯛ ꯇꯣꯛꯂꯒ ꯄꯣꯊꯥꯖꯔꯨꯔꯣ ꯍꯣꯏ ꯏꯟꯗꯣꯝꯆꯥ ꯍꯤꯌꯥꯏꯅꯨ ꯃꯈꯨꯠꯇ ꯄꯨꯈꯝ ꯇꯦꯡꯀꯣꯠ ꯄꯥꯏꯔꯒ ꯂꯩꯃꯒꯤ ꯀꯥꯗꯒꯤ ꯊꯣꯔꯛꯂꯦ ꯃꯥꯡꯒꯣꯜ ꯊꯣꯡꯖꯤꯠ ꯍꯦꯛ ꯀꯥꯟꯊꯣꯛꯄ ꯃꯄꯥꯗꯣ ꯍꯦꯛ ꯀꯥꯟꯊꯣꯛꯀꯦ ꯇꯧꯕꯒ ꯄꯣꯂꯥꯡꯈꯣꯛ ꯃꯄꯥ ꯐꯤ ꯐꯧꯔꯝ ꯑꯗꯨꯃꯛꯇꯗ ꯑꯉꯥꯡ ꯃꯆꯥ ꯑꯃ ꯂꯦꯞꯄꯒ ꯂꯩꯕꯗꯧꯅ ꯇꯧꯕꯗꯣ ꯑꯃꯨꯛ ꯎꯔꯦ ꯄꯣꯂꯥꯡꯈꯣꯛꯇꯨꯗ ꯐꯧꯔꯤꯕ ꯐꯤ ꯑꯃꯒꯤ ꯃꯔꯨꯝꯗ ꯃꯈꯣꯡ ꯈꯛꯇ ꯎꯕ ꯃꯁꯛ ꯃꯁꯥꯗꯤ ꯎꯗꯕ ꯌꯦꯡꯕꯗ ꯑꯉꯥꯡꯒꯤ ꯈꯣꯡꯗꯥ ꯃꯥꯟꯕꯅꯦ ꯃꯄꯥꯗꯨꯗ ꯂꯦꯞꯄꯒ ꯂꯩꯔꯤꯕꯗꯣ ꯍꯤꯌꯥꯏꯅꯨ ꯃꯈꯣꯡ ꯑꯅꯤꯗꯪ ꯎꯕꯗ ꯃꯁꯥꯗꯣ ꯊꯨꯛ ꯂꯥꯎꯏ ꯀꯔꯤꯅꯣ ꯀꯅꯥꯅꯣ ꯑꯁꯤꯗ ꯂꯦꯞꯄꯤꯕꯁꯤꯕꯣ ꯑꯉꯥꯡ ꯑꯣꯏꯖꯔꯁꯨ ꯋꯥꯈꯟꯗ ꯈꯜꯂꯦ ꯎꯆꯤꯟ ꯅꯥꯆꯤꯟ ꯊꯣꯡꯖꯤꯟꯗꯨꯗꯒꯤ ꯀꯥꯟꯊꯣꯔꯛꯂꯒ ꯃꯥꯡꯒꯣꯜꯒꯤ ꯗꯥꯔꯤ ꯃꯄꯥꯜꯗꯨꯗ ꯂꯦꯞꯄꯒ ꯑꯃꯨꯛ ꯃꯃꯤꯠ ꯑꯅꯤꯗꯣ ꯂꯩꯖꯕꯤ ꯊꯥꯗꯨꯅ ꯁꯨꯛꯇꯣꯛꯇꯨꯅ ꯄꯣꯂꯥꯡꯈꯣꯛꯀꯤ ꯐꯤ ꯐꯧꯔꯤꯕ ꯃꯄꯥꯗꯨꯗ ꯑꯃꯨꯛ ꯌꯦꯡꯉꯤ ꯃꯍꯥꯛꯅ ꯃꯨꯟꯅ ꯌꯦꯡꯂꯁꯨ ꯄꯣꯂꯥꯡꯈꯣꯛ ꯑꯗꯨꯗ ꯂꯩꯔꯤꯕꯗꯨ ꯃꯆꯤ ꯂꯦꯡꯗꯦ ꯈꯣꯡꯇꯃꯛ ꯎꯏ ꯃꯁꯛꯇꯤ ꯎꯗꯦ ꯃꯍꯥꯛ ꯌꯥꯝꯅꯗꯤ ꯇꯠꯇꯅ ꯆꯤꯡꯅꯔꯛꯂꯦ ꯀꯅꯥꯅꯣꯃꯗꯤ ꯃꯁꯤꯗ ꯇꯥꯁꯤꯜꯂꯒ ꯂꯦꯞꯇꯨꯅ ꯂꯩꯔꯦ ꯍꯥꯏꯕ ꯃꯥꯡꯒꯣꯜ ꯃꯆꯤꯗꯨꯗ ꯂꯦꯞꯂꯝꯕꯗꯒꯤ ꯈꯪꯅꯤꯡꯃꯟꯈ꯭ꯔꯗꯨꯅ ꯍꯤꯌꯥꯏꯅꯨ ꯁꯨꯃꯥꯡꯗꯣ ꯂꯥꯟꯊꯣꯛꯇꯨꯅ ꯄꯣꯂꯥꯡꯈꯣꯛ ꯇꯝꯅ ꯆꯪꯁꯤꯟꯒꯦ ꯍꯥꯏꯗꯨꯅ ꯈꯣꯡꯊꯥꯡ ꯑꯗꯨ ꯊꯥꯡꯕ ꯍꯧꯔꯛꯄꯒꯅꯤ ꯇꯨꯡꯂꯣꯝꯗꯒꯤ ꯂꯩꯔꯤꯅꯨꯅ ꯍꯤꯌꯥꯏꯅꯨ ꯀꯩꯗꯧꯔꯤꯕ ꯅꯪꯗꯤ ꯍꯤꯌꯥꯏꯅꯨ ꯈꯪꯄ꯭ꯔꯦ ꯈꯪꯉꯦ ꯃꯆꯦ ꯂꯩꯔꯤꯅꯨꯅ ꯇꯨꯡꯗ ꯂꯦꯞꯄꯒ ꯂꯩꯔꯝꯕꯗꯨ ꯎꯕꯗ ꯍꯤꯌꯥꯏꯅꯨ ꯄꯣꯂꯥꯡꯈꯣꯛ ꯃꯔꯨꯝꯗꯨꯗ ꯑꯃꯨꯛ ꯌꯦꯡꯉꯤ ꯃꯆꯦꯅ ꯀꯧꯔꯛꯄꯒꯗꯣ ꯃꯍꯥꯛ ꯃꯁꯥꯗ ꯀꯔꯤꯝꯇ ꯆꯪꯂꯝꯗꯦ ꯂꯩꯔꯤꯅꯨꯅ ꯍꯤꯌꯥꯏꯅꯨ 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 ꯋꯥꯈꯜ ꯑꯃꯗ ꯄꯨꯗꯨꯅ ꯆꯠꯂꯦ ꯍꯣꯏ ꯃꯥꯏ ꯍꯥꯏꯗꯦ ꯃꯃꯤꯠꯇꯣ ꯍꯟꯗꯛꯃꯨꯛꯇꯤ ꯄꯣꯂꯥꯡꯈꯣꯛꯇꯨꯗ ꯌꯦꯡꯗ ꯌꯦꯡꯁꯤꯜꯂꯨꯔꯒꯁꯨ ꯈꯣꯡ ꯑꯅꯤꯈꯛ ꯎꯔꯝꯕꯗꯣ ꯑꯃꯨꯛ ꯍꯟꯅ ꯎꯈꯤꯗ꯭ꯔꯦ ꯍꯤꯌꯥꯏꯅꯨꯗꯣ ꯃꯃꯤꯠꯇꯣ ꯈꯪꯂꯥꯎ ꯂꯥꯎꯊꯣꯛꯇꯨꯅ ꯌꯦꯡꯉꯤ ꯍꯧꯖꯤꯛꯐꯥꯎ ꯃꯆꯦꯅ ꯃꯉꯣꯟꯗ ꯀꯧ ꯉꯥꯡꯗꯨꯅ ꯇꯧꯔꯤꯕꯗꯣ ꯃꯁꯥꯗ ꯀꯔꯤꯝꯇ ꯅꯥꯆꯨꯡꯂꯨꯗꯦ ꯍꯤꯌꯥꯏꯅꯨ ꯃꯊꯟꯇ ꯁꯣꯜꯂꯤ ꯇꯞꯅ ꯑꯩꯅ ꯍꯧꯖꯤꯛꯇ ꯎꯈꯤꯕꯗꯨꯕꯨ ꯀꯩꯅꯣ ꯀꯗꯥꯏꯗ ꯆꯠꯈ꯭ꯔꯒꯦ ꯑꯣꯟꯊꯣꯛꯇꯨꯅ ꯑꯩꯒꯤ ꯃꯤꯠꯃꯥꯡꯁꯤꯗꯒꯤ ꯃꯥꯡꯈꯤꯗ ꯂꯩꯔꯤꯅꯨꯅ ꯍꯤꯌꯥꯏꯅꯨ ꯍꯥꯏꯕꯤ ꯑꯉꯥꯎꯕꯤ ꯅꯪꯕꯨ ꯉꯥꯎꯔꯕꯣ ꯂꯩꯔꯤꯅꯨ ꯍꯤꯌꯥꯏꯅꯨꯒꯤ ꯅꯇꯥ ꯁꯦꯟꯗ꯭ꯔꯥꯟꯅꯕ ꯃꯇꯧꯗꯨꯗ ꯁꯥꯎꯅꯤꯡꯗꯨꯅ ꯈꯪꯂꯥꯎ ꯂꯥꯎꯔꯛꯑꯦ ꯃꯇꯝꯗꯨꯗ ꯃꯥꯒꯤ ꯋꯥꯈꯜꯗꯣ ꯂꯦ ꯍꯦꯛ ꯇꯥꯕꯗꯧꯅ ꯇꯧꯏ ꯃꯆꯤꯟ ꯃꯅꯥꯎ ꯑꯅꯤꯗꯣ ꯑꯋꯥꯏ ꯈꯨꯝ ꯇꯧꯅꯔꯦ ꯅꯪꯕꯨ ꯉꯥꯎꯕ꯭ꯔꯣ ꯆꯠꯈ꯭ꯔꯒ ꯉꯁꯥꯏꯗꯒꯤ ꯍꯜꯂꯛꯀꯅꯤ ꯈꯪꯗ꯭ꯔꯤꯁꯤꯕꯣ ꯏꯃꯥꯒꯩꯒ ꯀꯌꯥꯗꯤ ꯀꯨꯏꯔꯦ ꯆꯥꯛꯈꯨꯝꯃꯥꯡꯗ ꯅꯪ ꯉꯥꯏꯗꯨꯅ ꯂꯩꯕ ꯂꯥꯛꯃꯟꯗ꯭ꯔꯕꯗꯨꯗ ꯏꯃꯥꯅ ꯅꯪꯕꯨ ꯀꯧꯔꯨꯁꯨ ꯍꯥꯏꯗꯨꯅ ꯂꯥꯛꯂꯤꯕꯅꯤ ꯏꯆꯦ ꯑꯩꯁꯨ ꯀꯥꯎꯊꯣꯛꯂꯨꯔꯦ ꯏꯟꯗꯣꯝꯆꯥꯒꯤ ꯐꯤ ꯈꯔ ꯐꯤꯖꯨ ꯐꯤꯁꯥꯝ ꯇꯧꯔꯤꯉꯩꯗ ꯑꯗꯨꯕꯨꯕ ꯀꯨꯏꯃꯟꯈ꯭ꯔꯦ ꯅꯪꯅ ꯆꯠꯈ꯭ꯔꯤꯁꯦ ꯉꯁꯥꯏꯗꯒꯤꯅꯤ ꯍꯧꯖꯤꯛꯇꯤ ꯅꯨꯃꯤꯠꯁꯨ ꯋꯥꯇꯣꯜꯂꯣꯝꯂꯦ ꯀꯩꯗꯧꯕꯅꯣꯕ ꯅꯪꯅ ꯄꯣꯂꯥꯡꯈꯣꯛ ꯃꯌꯥꯁꯤꯗ ꯑꯃꯨꯛ ꯆꯪꯁꯤꯟꯒꯦ ꯇꯧꯔꯝꯃꯤꯁꯤꯅ ꯍꯤꯌꯥꯏꯅꯨ ꯃꯁꯤꯒꯤ ꯋꯥꯍꯪꯗꯨꯗ ꯃꯈꯥ ꯇꯥꯅ ꯄꯥꯎꯈꯨꯝ ꯄꯤꯗ꯭ꯔꯦ ꯇꯨꯃꯤꯟ ꯆꯞ ꯌꯨꯡꯗꯨꯅ ꯂꯦꯞꯄꯒ ꯂꯩ ꯀꯔꯝꯅꯗꯤ ꯃꯍꯥꯛꯀꯤ ꯃꯆꯤꯟ ꯊꯣꯛꯅ ꯃꯥꯅ ꯎꯈꯤꯕꯁꯤꯡꯗꯣ ꯍꯥꯏꯔꯨꯅꯤ ꯑꯗꯨꯅ ꯃꯍꯥꯛ ꯋꯥ ꯂꯣꯠꯂꯒꯦ ꯆꯞ ꯌꯨꯡꯅ ꯂꯦꯞꯄꯦ ꯍꯣꯏ ꯃꯥꯏ ꯇꯨꯃꯤꯟ ꯂꯩꯔꯁꯨ ꯌꯥꯔꯔꯣꯏ ꯈꯟꯗꯨꯅ ꯈꯟꯒꯦ ꯈꯜꯂꯒ ꯍꯤꯌꯥꯏꯅꯨ ꯋꯥ ꯊꯩꯗꯣꯛꯏ ꯑꯗꯨꯒ ꯃꯆꯤꯟ ꯃꯅꯥꯎ ꯑꯅꯤꯗꯣ ꯃꯌꯨꯝꯂꯣꯝꯗ ꯂꯥꯛꯏ ꯑꯗꯨꯕꯨ ꯍꯤꯌꯥꯏꯅꯨ ꯆꯠꯅ ꯆꯠꯅ ꯄꯣꯂꯥꯡꯈꯣꯛ ꯃꯔꯨꯝꯗ ꯎꯈꯤꯕ ꯈꯣꯡ ꯑꯅꯤꯗꯣ ꯎꯕ꯭ꯔꯥ ꯍꯥꯏꯗꯨꯅ ꯑꯃꯨꯛꯃꯨꯛꯁꯨ ꯐꯠ ꯐꯠ ꯂꯩꯊꯣꯛꯑꯒ ꯇꯨꯡꯂꯣꯝꯗ ꯌꯦꯡꯉꯤ ꯃꯌꯨꯝ ꯍꯦꯛ ꯌꯧꯕꯒ ꯃꯃꯥ ꯃꯆꯥ ꯃꯈꯣꯏ ꯌꯨꯝꯗꯣ ꯆꯥꯛ ꯆꯥꯃꯤꯟꯅꯩ ꯑꯗꯨꯕꯨ ꯍꯤꯌꯥꯏꯅꯨ ꯆꯥꯔꯝ ꯊꯛꯂꯝ ꯈꯪꯂꯝꯗꯦ ꯃꯥꯒꯤ ꯃꯃꯤꯠꯇ ꯎꯈꯤꯕ ꯊꯧꯗꯣꯛꯁꯤꯡꯗꯨꯅ ꯃꯔꯝ ꯑꯣꯏꯔꯒ ꯆꯥꯛꯇꯨ ꯁꯤꯛ ꯁꯤꯛꯇꯨꯅ ꯆꯥꯏ ꯑꯃꯨꯛꯃꯨꯛꯁꯨ ꯆꯥꯛꯂꯨꯛ ꯃꯄꯥꯜꯗꯨꯗ ꯈꯣꯠꯂꯤ ꯃꯍꯥꯛ ꯈꯔ ꯆꯥꯔꯒ ꯐꯨꯛ ꯍꯧꯒꯠꯂꯒ ꯃꯥꯡꯒꯣꯜ ꯀꯥꯆꯤꯜ ꯑꯃꯗ ꯇꯨꯃꯤꯟ ꯇꯥꯁꯤꯜꯂꯒ ꯂꯥꯏꯙꯕꯤ ꯂꯨꯕꯥꯛꯇꯣ ꯄꯨꯊꯣꯛꯂꯒ ꯂꯩ ꯂꯥꯏꯙꯕꯤ ꯁꯥꯟꯅꯕꯗꯨꯁꯨ ꯊꯣꯏꯅ ꯄꯨꯛꯅꯤꯡ ꯆꯪꯗꯦ ꯃꯥꯒꯤ ꯃꯐꯝꯗ ꯃꯍꯥꯛꯅ ꯊꯦꯡꯅꯈꯤꯕ ꯊꯧꯗꯣꯛꯁꯤꯡꯗꯣ ꯇꯝꯊꯣꯛꯁꯤꯔ ꯈꯜꯂꯁꯨ ꯑꯃꯨꯛꯁꯨ ꯍꯦꯛ ꯇꯜꯂꯤ ꯍꯦꯛ ꯇꯝꯂꯨꯕ ꯃꯇꯝꯗ ꯃꯗꯣꯝꯆꯥ ꯂꯩꯃ ꯆꯔꯥ ꯍꯦꯟꯗꯨꯅ ꯁꯤꯅꯤ ꯃꯣꯏꯗ ꯑꯃꯨꯛ ꯍꯟꯅ ꯆꯪꯉꯨꯅ ꯁꯣꯏꯗꯅ ꯍꯥꯏꯔꯛꯀꯅꯤ ꯑꯀꯤꯕ ꯊꯧꯗꯣꯛꯅꯤ ꯃꯃꯥꯅ ꯁꯣꯏꯗꯅ ꯍꯥꯏꯔꯛꯀꯅꯤ ꯑꯕꯣꯛ ꯏꯪꯉꯦ ꯂꯩꯒꯦ
mong matausinnaga fattabane inomcha laimabu hatoke haibagi wakhal amasu chelabani maraksida mana paudo cha tamchilurabade mamagi pungning onkhirabade amuk hana laimagi mateng panglaro chadabana pikliba ngangduga mama macha punna soidana siba tare khanduna masigida mama tumil laikibane tumil laibana pumna makti ge afabane laidabi du pairaga mangonduda tuminna phame wakhanda amuk sukhale polangkhuk makhada phi marumda ukiba khong machani du kanagina angang macha madudi kangkha lukha makhada sumduna tumorabada adudi kanagi khong oiramgani chamamne haina matam dauke numidang waramgi matam moibana malemsu tamna mamsilagle numidangi chara thongduna laimugi sungan ta thinduna Heeyainu na pijarure Heeyainu mama macha makhuyum chak tokluba matung phamlami matam nadi thengjilai numidang haisidi numidangne tamna adum oirakpa mausane mama macha makhuyum do tumba changlale leirinu madi tamphadi kokamon ge taina khibada aduma khoro nakhoktuna ningaidana khomnan tungkhun tangkhre amaromdana Heeyainu do ahing tumtha wai bayaramde ngasai mana thongnau murumda lona tumin wari sanabadu tahobana ingelai laide haiba simadi mak hana degi sukange aduna numidang sida karamba phataba thodo amamu thokadabano khallubada masado mu ningjing mangje horokle monkhang khuding hongduna amuk chep amuk long tawduna wakhal gi charang nabar marak aduda mahak tumthau haiba yatre Heeyainu puningda chapyungna khale madudi ahing hogutuna ingelai kari karamba phataba tawri amadi laimaga angang macha dugana karamba phibumda lairige khangning man khraduna mamaga machege hek tumthakibaga tumin makhol thoanda phamungdagi kumtharakle tumin mamang thongdo hangdoklaga mapal thole Heeyainu yam singba ngang thongjinda thetliba lai haraubada laida katpa kanghu kangjaido lamaga haisingna mora amada nelaga lauthai aduga thongdo numidangduda mora amada ngaksilaga thaname khutta kanghu kangjai amambaduda makutta maisu yauda kanghu kangjaido pairaga thole mahak yamna misingna singba wakhal lokhingleba angang amane itatatana hainakibadu mahak ningsinglagle laibungda lai khuramba chatpada maibi yaman haikibadu tahobane kanghu kangjai yauradi amama thinga chatlasu laitin masada changdiye masina maramoi mai yaudrasu kaidawe khan Heeyainu miki laikiramde nupa dongna toba angang oiringaidage nupara nupa natha nupira nupi natha angam arai khangdaba ma masada loinare maram masina ma numidang asida akiba pumba thadoktuna masada thajaba magaloinana konthonglomda thole aduga laimoigi inkhol tamna lai saman jaya marum amada satlauna lisele thenga thengjilaba tawboisingna chaktare yangdog lambida sangu huisingna chinpengle ahingduda jingyadana lamuisingna chaktabagi makhol loiba nairamde adubu masada makhol singdugi thoina khanjalude Heeyainu magi chapam thokpa adu tumin sambalduda phaujilaga lai khulle kaiduda laiba mi ayamba tumna himnarba matamsida dupi macha ma mathanda tarak lai yena kharumda tumin mi ta khini matago sotpek laurumde mana chatlibado yam chekchina haisingna thange magi khongthangdu ngasai mana leblamba ingelege tumliba kagi phagla yena khamapa thongnau leiba marumduda tumil lepagale thongnaudo lonsillabanina kaimta ubadi ma hanta mukti phangtre aduna phalanga panana mana kongdu thame Heeyainu ingelegi kadu chekmuk laude adumna phalanga panana na kong thamduna lering inkoldugi khar songba lafu makong leba domda mi wari sanaba murum sonbadung toba makhol tare makhol du tarabda Heeyainu magi wakhalda aina tariba makhol sidi asongba lafu makong asidagini kana leba jando asida ngasai abuk ingeleina sanakhibaduda horen athengbada angangduga lafu makongda punsi aidana hainakibadongna su tawkhibane fare ai khutta kangу kangjeise chena pairaga asi tamna changsilage aduga
ꯀꯔꯤ ꯂꯩꯒꯦ ꯍꯥꯏꯕꯗꯣ ꯇꯨꯃꯤꯟꯅ ꯌꯦꯡꯂꯒꯦ ꯑꯁꯨꯝꯅ ꯍꯤꯌꯥꯏꯅꯨ ꯊꯧꯅꯥ ꯑꯃꯒ ꯂꯣꯏꯅꯅ ꯑꯁꯣꯡꯕ ꯃꯔꯛ ꯑꯗꯨꯗ ꯃꯁꯥꯗ ꯑꯀꯤ ꯑꯈꯪ ꯑꯃꯠꯇ ꯌꯥꯎꯗꯅ ꯆꯪꯁꯤꯜꯂꯛꯑꯦ ꯃꯩꯁꯨ ꯌꯥꯎꯗꯦ ꯇꯧꯔꯤꯕꯗꯣ ꯑꯗꯨꯕꯨ ꯃꯄꯥꯗꯨ ꯌꯧꯅ ꯆꯪꯁꯤꯜꯂꯛꯄꯗ ꯁꯥꯍꯤꯡ ꯍꯥꯌꯤꯡ ꯃꯅꯝ ꯅꯝꯕꯗꯧꯅ ꯑꯃꯨꯛꯁꯨ ꯃꯩ ꯊꯥꯔꯒ ꯀꯔꯤꯒꯨꯝꯕ ꯈꯔ ꯇꯧꯕꯗꯧꯅ ꯇꯧꯕ ꯃꯥꯟꯕ ꯂꯐꯨ ꯃꯈꯣꯡ ꯑꯗꯥꯏꯗ ꯃꯩꯈꯨ ꯀꯥꯕꯗꯧꯅ ꯇꯧꯕ ꯃꯩꯔꯤꯒꯤ ꯃꯉꯥꯜ ꯈꯖꯤꯛ ꯈꯖꯤꯛꯇ ꯑꯣꯏꯔꯁꯨ ꯐꯥꯎꯔꯛꯄꯗꯧꯅ ꯇꯧꯏ ꯃꯍꯥꯛ ꯂꯦꯞꯄ ꯂꯩꯇꯅ ꯑꯗꯨꯃꯛ ꯆꯪꯁꯤꯜꯂꯦ ꯂꯐꯨꯅ ꯀꯨꯡꯅ ꯍꯧꯕ ꯃꯌꯥꯏ ꯆꯕꯨꯛ ꯑꯗꯨꯗ ꯏꯪꯉꯦꯂꯩ ꯃꯩ ꯍꯧꯔꯗꯨꯅ ꯃꯗꯨꯗ ꯀꯔꯤꯅꯣ ꯈꯪꯗꯕ ꯃꯩ ꯍꯧꯗꯨꯅ ꯂꯩꯕꯗꯨ ꯑꯁꯣꯡꯕ ꯃꯔꯛ ꯑꯃꯗ ꯆꯪꯁꯤꯜꯂꯒ ꯂꯣꯟꯅ ꯇꯨꯃꯤꯟ ꯌꯦꯡꯂꯒ ꯂꯩꯔꯦ ꯌꯥꯝꯅꯗꯤ ꯂꯥꯞꯅꯕ ꯅꯠꯇꯦ ꯏꯪꯉꯦꯂꯩꯅ ꯃꯩ ꯍꯧꯗꯨꯅ ꯂꯩꯔꯤꯕ ꯃꯄꯥꯗꯨꯒ ꯍꯤꯌꯥꯏꯅꯨꯅ ꯂꯣꯟꯅ ꯇꯨꯃꯤꯟ ꯂꯨꯝꯗꯨꯅ ꯂꯩꯕ ꯃꯄꯥꯗꯨꯒ ꯏꯪꯉꯦꯂꯩꯅ ꯇꯧꯔꯤꯕ ꯑꯃꯗꯤ ꯃꯆꯤꯟꯗ ꯁꯣꯜꯂꯤꯕ ꯉꯥꯡꯂꯤꯕꯁꯤꯡ ꯑꯗꯨ ꯏꯔꯥꯏ ꯂꯥꯏꯅ ꯃꯌꯦꯛ ꯁꯦꯡꯅ ꯇꯥꯔꯦ ꯏꯪꯉꯦꯂꯩꯗꯨ ꯃꯊꯟꯇ ꯇꯨꯃꯤꯟ ꯂꯩꯕꯗꯤ ꯅꯠꯇꯦ ꯆꯔꯨꯅ ꯁꯥꯕ ꯂꯥꯏꯙꯤ ꯑꯃ ꯑꯉꯥꯡ ꯃꯆꯥ ꯑꯃꯒ ꯃꯈꯣꯏ ꯑꯍꯨꯝꯅꯤ ꯑꯃꯝꯕꯗꯨꯗ ꯂꯩꯔꯤꯕꯗꯨ ꯑꯉꯥꯡ ꯃꯆꯥꯗꯨꯒ ꯂꯥꯏꯙꯤꯗꯨꯒ ꯂꯐꯨ ꯃꯈꯣꯡ ꯑꯃꯃꯝꯗ ꯉꯥꯊꯔꯒ ꯇꯨꯃꯤꯟ ꯐꯝꯗꯨꯅ ꯂꯩꯕꯗꯧꯅ ꯇꯧꯏ ꯏꯪꯉꯦꯂꯩꯅ ꯇꯧꯔꯤꯕꯗꯨ ꯋꯥ ꯂꯥꯟ ꯉꯥꯡꯗꯅ ꯇꯨꯃꯤꯟ ꯌꯦꯡꯂꯒ ꯍꯣꯏ ꯃꯥꯏ ꯀꯔꯤꯝꯇ ꯍꯥꯏꯗꯅ ꯂꯩ ꯏꯪꯉꯦꯂꯩꯅ ꯃꯆꯤꯟꯗ ꯁꯣꯜꯂꯤ ꯃꯤꯃꯨꯛ ꯂꯥꯏꯃꯨꯛ ꯆꯨꯛ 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 ꯅꯪꯇ ꯁꯤꯔꯣ ꯅꯪꯇ ꯇꯨꯝꯃꯣ ꯅꯪꯇ ꯁꯤꯔꯣ ꯎꯠ ꯑꯣꯜꯂꯣ ꯅꯪꯗꯤ ꯍꯤꯡꯗꯨꯅ ꯂꯩꯕ ꯌꯥꯗꯦ ꯅꯪꯒꯤ ꯃꯍꯨꯠ ꯑꯩꯅ ꯑꯣꯏꯅ ꯍꯤꯡꯗꯨꯅ ꯂꯩꯒꯗꯕꯅꯤ ꯅꯪꯗꯤ ꯀꯪꯕ ꯅꯥꯏ ꯃꯥꯡꯕ ꯅꯥꯏ ꯑꯩꯗꯤ ꯀꯪꯕ ꯅꯥꯏꯗꯦ ꯃꯥꯡꯕꯁꯨ ꯅꯥꯏꯗꯦ ꯑꯩꯗꯤ ꯆꯤꯡꯖꯨꯝ ꯂꯥꯏꯖ ꯏꯐꯨꯠꯅꯤ ꯑꯩꯗꯤ ꯇꯨꯃꯤꯟ ꯂꯩꯕ ꯍꯩꯇꯦ ꯅꯪꯅ ꯑꯩꯕꯨ ꯉꯝꯗꯨꯅ ꯆꯠꯄꯁꯨ ꯌꯥꯔꯣꯏ ꯍꯤꯔꯣꯏꯕꯤ ꯌꯥꯔꯣꯏꯕꯤ ꯑꯅꯤꯒꯤ ꯌꯥꯊꯪꯅꯤ ꯊꯣꯏꯅꯥꯎ ꯅꯪꯅ ꯑꯩꯒꯤ ꯃꯍꯨꯠ ꯃꯔꯦꯡ ꯁꯤꯟꯗꯨꯅ ꯉꯟꯇꯥꯅ ꯃꯥꯡꯖꯈ꯭ꯔꯣ ꯊꯋꯥꯏ ꯅꯪꯅ ꯑꯩꯒꯤ ꯃꯍꯨꯠ ꯎꯔꯥꯏ ꯎꯆꯤꯟ ꯇꯝꯂꯕꯅꯤ ꯂꯦꯝꯂꯩ ꯃꯤꯇꯝ ꯉꯥꯃꯨ ꯇꯔꯦꯠꯁꯤꯅ ꯈꯥꯝꯕꯤ ꯃꯩꯅꯨꯡꯗ ꯃꯩꯔꯧꯕꯗꯤ ꯂꯦꯝꯂꯩ ꯉꯥꯃꯨꯗꯤ ꯅꯠꯇꯦ ꯅꯪꯒꯤ ꯑꯥꯏꯕꯤ ꯊꯋꯥꯏ ꯃꯤꯔꯦꯜꯗꯨꯗꯤ ꯍꯦ ꯑꯉꯥꯡ ꯅꯋꯥ ꯅꯪꯒꯤ ꯑꯥꯏꯕꯤ ꯊꯋꯥꯏ ꯃꯥꯡꯂꯀꯥꯟꯗꯗ ꯑꯩꯅ ꯄꯦꯟꯖꯒꯗꯣꯏꯅꯤ ꯑꯁꯤ ꯍꯥꯏꯔꯒ ꯈꯥꯝꯕꯤ ꯃꯩꯅꯨꯡꯗꯨꯗ ꯀꯔꯤ ꯀꯔꯤꯅꯣ ꯑꯃꯨꯛ ꯍꯥꯞꯆꯤꯜꯂꯤ ꯆꯤꯟꯗꯗꯤ ꯉꯥꯃꯨ ꯂꯩꯔꯧ ꯃꯩ ꯊꯥꯔꯤꯅꯤ ꯍꯥꯏꯖꯔꯁꯨ ꯁꯥꯍꯤꯡ ꯍꯥꯌꯤꯡ ꯃꯅꯝ ꯅꯝꯃꯤ ꯃꯅꯝꯗꯣ ꯍꯦꯛ ꯅꯝꯕꯗ ꯃꯁꯥꯗꯣ ꯑꯣꯅꯤꯡꯕ ꯊꯨꯛ ꯊꯨꯛ ꯂꯥꯎꯕ ꯐꯥꯎꯏ ꯍꯤꯌꯥꯏꯅꯨꯗꯤ ꯃꯅꯥꯇꯣꯟꯗꯨ ꯃꯦꯜꯂꯒ ꯅꯝꯊꯤꯕ ꯃꯅꯝ ꯑꯗꯣ ꯍꯩꯅꯗꯗꯨꯅ ꯈꯥꯡꯂꯤ ꯋꯥꯈꯟꯗ ꯈꯜꯂꯤ ꯃꯁꯤꯒꯤ ꯍꯅꯨꯕꯤꯁꯦ ꯑꯣꯟꯊꯣꯛꯅ ꯐꯠꯈꯤꯗ꯭ꯔꯦꯗ ꯅꯨꯃꯤꯗꯥꯡꯁꯤꯗ ꯅꯥꯇꯩ ꯆꯥꯕ ꯊꯕꯛꯇꯤ ꯇꯧꯗꯦ ꯃꯥꯒꯤꯁꯦ ꯈꯪꯗ꯭ꯔꯦꯗ ꯀꯗꯣꯝꯗ ꯊꯣꯛꯂꯒꯗꯕ ꯍꯅꯨꯊꯪꯁꯤꯗ ꯑꯁꯤꯕꯨ ꯍꯌꯦꯡꯋꯥꯏ ꯁꯤꯔꯒꯁꯨ ꯀꯅꯥꯅꯁꯨ ꯊꯥꯡꯗꯣꯛꯄꯤꯅꯕ ꯂꯩꯇꯗꯅ ꯑꯩ ꯑꯉꯥꯡ ꯑꯣꯏꯖꯔꯁꯨ ꯏꯔꯥꯏ ꯂꯥꯏꯅ ꯈꯪꯉꯤ ꯃꯥꯅ ꯁꯨꯝꯅ ꯅꯨꯃꯤꯗꯥꯡꯁꯤꯗ ꯇꯧꯔꯤꯁꯦ ꯑꯐꯕ ꯊꯕꯛꯇꯤ ꯅꯠꯇꯦ ꯍꯥꯏꯕ ꯑꯩ ꯈꯪꯉꯤ ꯑꯗꯨꯕꯨ ꯀꯔꯤꯗꯤ ꯍꯥꯏꯔꯨꯅꯤ ꯑꯕꯣꯛ ꯏꯪꯉꯦꯂꯩ ꯐꯅ ꯑꯍꯜ ꯑꯣꯏꯖꯔꯁꯨ ꯑꯩꯉꯣꯟꯗꯒꯤ ꯎꯗꯈꯩ ꯍꯜꯂꯁꯨ ꯃꯥꯅ ꯇꯧꯔꯤꯕ ꯊꯕꯛꯁꯤꯗꯤ ꯋꯥꯈꯜ ꯂꯩꯕ ꯃꯤꯁꯛ ꯑꯃꯅ ꯇꯧꯒꯗꯕ ꯊꯕꯛꯇꯤ ꯅꯠꯇꯦ ꯇꯧꯔꯤꯁꯦ ꯈꯪꯗ꯭ꯔꯦꯗ ꯑꯕꯣꯛꯀꯤ ꯋꯥꯈꯜꯁꯦ ꯐꯔꯦ ꯑꯩ ꯇꯨꯃꯤꯟꯅ ꯂꯩꯔꯒꯦ ꯃꯥꯅ ꯇꯧꯔꯤꯁꯦ ꯀꯔꯤꯅꯣ ꯍꯥꯏꯕꯗꯣ ꯃꯨꯟꯅ ꯈꯪꯗꯣꯛꯂꯒꯦ ꯑꯁꯤ ꯈꯜꯂꯗꯨꯅ ꯑꯃꯨꯛ ꯇꯨꯃꯤꯟꯅ ꯂꯩꯈ꯭ꯔꯦ ꯏꯪꯉꯦꯂꯩꯗꯤ ꯃꯩꯅꯨꯡꯗꯨꯗ ꯎꯠ ꯑꯣ ꯋꯥꯏꯕ ꯄꯪꯂꯪꯗ ꯂꯪꯁꯤꯟꯗꯨꯅ ꯃꯩꯗꯣ ꯍꯧꯔꯦ ꯑꯃꯨꯛꯁꯨ ꯃꯆꯤꯟꯗ ꯂꯣꯏꯅꯥꯏꯗ꯭ꯔꯕ ꯂꯩꯋꯥ ꯇꯤꯟꯋꯥ ꯀꯌꯥ ꯃꯃꯤꯠ ꯑꯅꯤꯗꯣ ꯂꯥꯎꯊꯣꯛꯈꯩ ꯈꯥꯝꯕꯤ ꯃꯩ ꯍꯧꯔꯤꯗꯨꯗ ꯌꯦꯡꯉꯤ ꯑꯁꯥꯎꯕ ꯑꯃꯒ ꯂꯣꯏꯅꯅ ꯃꯩ ꯍꯧꯔꯤꯅꯤ ꯇꯧꯔꯤꯗꯨ ꯃꯥꯒꯤ ꯅꯤꯡꯕ ꯊꯨꯡꯗꯕꯒꯤ ꯄꯟꯈꯩꯗꯨ ꯌꯧꯗꯕꯒꯤꯅꯤ ꯃꯥꯅ ꯁꯥꯎꯔꯤꯕꯗꯨ ꯇꯧꯔꯤꯕ ꯊꯕꯛꯇꯣ ꯃꯥꯏ ꯄꯥꯛꯇ꯭ꯔꯤ ꯃꯍꯩ ꯌꯥꯟꯗ꯭ꯔꯤ ꯍꯥꯏꯅ ꯇꯥꯛꯄꯅꯤ ꯇꯧꯔꯤꯕꯗꯨ ꯃꯥꯏ ꯄꯥꯛꯅꯕ ꯍꯣꯠꯅꯕꯗ ꯑꯋꯥꯕ ꯑꯃꯅꯤ ꯑꯍꯜꯒ ꯑꯣꯏꯁꯤꯜꯂꯛꯄꯒ ꯑꯁꯨꯝꯅ ꯑꯍꯤꯡ ꯇꯨꯝꯗꯅ ꯎꯔꯥꯏ ꯊꯔꯥꯎꯗꯨꯅ ꯂꯥꯏ ꯈꯨꯔꯨꯝꯕꯁꯦ ꯃꯁꯥꯗꯤ ꯌꯥꯝ ꯁꯣꯛꯄꯅꯤ ꯍꯥꯟꯅꯗꯒꯤ ꯍꯧꯅ ꯃꯍꯥꯛꯁꯨ ꯈꯪꯉꯤ ꯑꯗꯨꯕꯨ ꯈꯪꯅ ꯈꯪꯅ ꯇꯧꯔꯤꯕꯅꯤ ꯃꯁꯥ ꯁꯣꯛꯂꯕꯁꯨ ꯃꯔꯝꯗꯤ ꯃꯍꯥꯛ ꯃꯁꯤ ꯇꯧꯍꯧꯗ꯭ꯔꯕꯗꯤ ꯃꯥꯒꯤ ꯄꯨꯟꯁꯤ ꯂꯝꯕꯤꯗ ꯀꯥꯏꯔꯛꯇꯣꯏꯅꯤ ꯑꯁꯨꯝꯅ ꯃꯍꯥꯛꯅ ꯂꯦꯞꯄ ꯂꯩꯇꯅ ꯂꯩꯋꯥ ꯇꯤꯟꯋꯥ ꯃꯌꯥꯝ ꯑꯃ ꯁꯣꯟꯗꯨꯅ ꯂꯐꯨ ꯃꯈꯣꯡ ꯑꯗꯨꯗ ꯂꯦꯞꯄ ꯂꯩꯇꯅ ꯂꯥꯏ ꯈꯨꯔꯝꯕꯗꯨꯅ ꯃꯔꯝ ꯑꯣꯏꯔꯒ ꯑꯔꯣꯏꯕꯗꯗꯤ ꯃꯥꯒꯤ ꯍꯣꯠꯅꯖꯃꯟ ꯐꯠꯇꯕ ꯊꯕꯛꯀꯤ ꯃꯍꯩ ꯌꯥꯟꯕ ꯍꯧꯔꯛꯂꯦ ꯁꯣꯝꯗꯅ ꯂꯩꯃꯅ ꯄꯤꯛꯂꯤꯕ ꯃꯆꯥ ꯊꯣꯏꯅꯥꯎꯕꯨ ꯅꯥꯀꯣꯟꯗꯨꯅ ꯇꯨꯝꯂꯤꯕꯗꯨ ꯈꯪꯍꯧꯗꯅ ꯑꯍꯤꯡ ꯑꯗꯨꯗ ꯄꯤꯛꯂꯤꯕ ꯊꯣꯏꯅꯥꯎ ꯇꯨꯝꯂꯝꯕꯗꯒꯤ ꯃꯤꯀꯞ ꯊꯣꯛꯂꯛꯇꯨꯅ ꯀꯟꯅ ꯀꯟꯅ ꯀꯞꯂꯛꯏ ꯃꯈꯣꯜ ꯊꯣꯛꯅ ꯊꯣꯏꯅꯥꯎꯅ ꯀꯞꯄꯗꯨ ꯇꯥꯕꯗꯒꯤ ꯇꯨꯝꯂꯤꯕ ꯂꯩꯃꯁꯨ ꯃꯤꯀꯞ ꯊꯣꯛꯂꯛꯏ ꯑꯍꯤꯡꯁꯤꯗ ꯇꯦꯡꯊꯥꯅ ꯑꯣꯏꯅ ꯀꯞꯂꯤꯕ ꯃꯆꯥꯕꯨ ꯀꯞꯇꯅꯕ ꯍꯥꯏꯗꯨꯅ ꯊꯦꯝꯅꯧꯗꯨꯅ ꯍꯣꯠꯅꯔꯤ ꯑꯉꯥꯡꯗꯨꯗꯤ ꯊꯦꯝꯕ ꯌꯥꯗ ꯀꯞꯂꯤ ꯑꯉꯥꯡꯗꯨꯒꯤ ꯃꯃꯤꯠꯇ ꯂꯐꯨ ꯃꯈꯣꯡꯗ ꯐꯝꯗꯨꯅ ꯂꯩꯕ ꯆꯔꯨꯅ ꯁꯥꯕ ꯂꯥꯏ ꯐꯗꯕꯤꯗꯣ ꯃꯃꯤꯠꯇ ꯎꯕ ꯍꯧꯔꯛꯂꯝꯃꯤ ꯑꯉꯥꯡ ꯑꯗꯨ ꯃꯃꯤꯠ ꯃꯅꯥ ꯏꯔꯪꯂꯪ ꯃꯊꯛꯇ ꯃꯤꯠ ꯀꯨꯞꯇꯈꯩ ꯌꯦꯡꯂꯒ ꯑꯍꯤꯡꯗꯨꯗ ꯇꯦꯡꯊꯥꯅ ꯑꯣꯏꯅ ꯍꯤꯛꯅ ꯍꯤꯡꯅ ꯀꯞꯂꯤ
Machaduna thembayada urau thorona kalokpada leimadi makok mamai khangdre yumgi kaduda kappado ingele manana tare angang kapagi makhol du tabada man tawri batabakto mai yale mai pakle haibagi khudam changdam phangle ingele harau mandana khangai khangjin daire tas kamdawi aina kapa liru tenbu pande haiba hongnabro pale ingele gi ten pale ahing sida angang na sumaina sum nongan phau themba yadana adu mak kappabada yaibi tawai manglaga dabani nungaire si mangaire nungai ba haibadu mai sina mutri khaidi aina tawri ba thabak mai paklani ahing sida mama macha setna khainarani kari gi aina wajaru gani khongdo yuba tingkhang tumbo ngasidi isagi khuna pena satok charage Heeyainu ingeleina hariba singado hawbudagi loi phaw tarubada mak masasu thakatpana lore kari kamdoba man haise tasingna sumladra pikliba thoinauna ahing sida higi glauna kapliba thengthana oina kaplibado tarubada maksu haipum khangjate soidan angangsi maisina chaktuna lairibdi yaibi thawai mangladra masigi khanbada kokchau bi kai khallima hauji kaidawni asumna khanja naringe masada wakhal lama lai chapu amada pukri dagi ising soklurga mainung sida hijellaba wakhal da khanjabatani kadai phaw angang mana tawbangang mani thabase numidang sida kadai dagi pukri kadai dagi isingna mana logodorise amam marak sida oithoktabani ising thiba phangle aina sukala ising lobu chatlinge mai sida choliba lairon te rules na heman kibana mai sigi maisada angang sigi yaibi thawai mangba tarabra natraga abo ingele na tawri bathabakse thugaina ba mahaki laiwase mahi me chamnaba khutta leitum mama pairaga hanubisi tamna thomna sira magi wakhal se chahenaba atubu wakhal chahenaba honaringe sida angang masa siga laiji sigina aingonda muk singnarakal dikamdawba kari oiba thathagi araiba haldi nate masigi ahalse adubu karamna magi sintase thugaigani asi khaladun Heeyainu wabana angang oijarasu magi wakhaldo puba thangwa ngamlamde ngasigi numidang sida thoinawgi punsi pikam naradra taibang pal karino masak khangdriba angangse khangu thakta punsi lomladra Heeyainu taba leiba ngamdra ahingduda wa themba yadana thoinawna ningai tawduna kablakpa leimasu masabu themna bhonabada awaba oire masabu themde imagi mom nungsibi taibang nawa oiribi se tengtha na oina kaplaganu imana humbu themna nauksum isai sakkese khomlen tungkhun ta lugaba misik mira kholta draba ahingi matam sida imo nangna hingna kappadi palemna ma aigi thamoi lakadi kaide to yumthang nabada leiba kayoi laikai ki ichi inemna nama aibu minungsi daite macha buchi ko na kon haitabi chawyuk nau haitabi haikrani imom nangbu inung yai chawdabi se kappatok lo se loipi lana taret chilang bachat khiba nangi panthongna imong bichare ningthibasu tairakani se kaplaguno imo asi har ka leima angang nawa oibi thoinawbu kappa themna bonari awaba mani kai khukap lakapna amukta sumaina ka kaptre layo tingok pa yawra prajala khale somda namu Heeyainu masado nungsibaga sauningbaga ani ne punsile maramdi thoinawgi khanbada nungsibagini angang sigi maral kadina magi mabogasina mabuk asukta thi soinai miyeng ni yengliba amarumdana inge legi aningba pamana kari pikleba angang sigi yaibi thawai lawraga mangonda kari karaba tungjabale Heeyainu wakhalna phumang narambade taibang miyoibana awana taraba matamda sembiba mapu makta nijarabade awana puba koi haiduda mamit jejet usina yumgi lai oiba laining thau laimaren anibu hanna chingchiduna nirame angang na wasigi yaibi thawai tadi kanbiu haiduna ima laimaren sidabi mangsok kajaw yabi phamne lukhai lengbi nakta laima paudoibi imana piglibi thoinawgi yaibi thawai tadi
ngasi nongda kanbiyu asi harga makutto lonarame kapningba masu masada phawrami Heeyainu asumna ma miludagi pirang ehuna kaptuna thoinawgidama thamoi singna niraklabada taibang semba mapu magna thaujan biraboy Heeyainu mamit jejet usillasu magi mita lamdubu koliba laining thau lairen be ni harau saksen tab thaudo kumai sanaba mamit magna urakle manada sarik makhol pena makhol tare asida natana umang lai lai bungda maiba maibina pena suna yauduna lai harau bugi lai roigi thorom pang budungna su tawba magi mamita ure maiba mana singu khoyum laining thau khoyum yaibi yelau ngai amam leisa halakba yaibi ongti humoi nakre nungnang tagu pho phoiding nungtang tarang lai je ipokpa singu lindau taba lairen tawroi nai nungmu sidaba nungkang maharaba yaibi nungopi maba singu koro ayingba wang maningtau panjumba hubla mapal thaba hara maul lingbirakba singu natai nanauna kiyong lai sangsida sana phamba lang phamlabada khoimum nangi nadairem na khun khunpuk achangba khunthakti marang hauba khunkhadi manil naida tinja laija phattaba timu laimu phattaba bu korau numit singbum tare ni harau sakchen tam thaudo kumai sanaba iyong sading kakke hairakle lairen maidingu nadairem poire sejakpa wangam sai thabana jingu nangi ahing jingnung jingkhong ya khai chekna ayuk yenda mang angan bada laput lamjingla pena thada pam chejing yen na paina jingu ibungo nangbu hauro haina ahing inung jikhong ya kai basu jingu thorum lomga hairakle jingu narambu khoyum na mai bai khoina numidang tanglau leina theng amam tonba naramsi masil labana khonti tam ngasi korauno maidingu loinai khunbi lamdang achaubana mulak libasidi ha hi khunung langba changai augri wakma khelo se korau nong na karabasu nongda ise male nei na karabasu laitai ise augri khelon tho khenso poksanaba matom lomlak labasida singu khoyum na taina nauna wagai ani khambangna na wagai hidang nagi hairakle tawriba tawdosing adu pumnamakse sumna tagi pikli Heeyainu ge mamittani uriba umang laibungda harauriba laining thau lairen be ni sana masugum phundong laba lai ko mai disu mayik singna uri mai beduna jingu mabu sai thariba hawudagin loi phawa mahak tari masadu tu kyaw sungi mamitta uriba tawdok singdo ubada mak wakhal taba ngamjade mahakna uribase umang laibungda hi ta naramda lairoi numitki ahing nungai gi thorum aduni angang goibaga masa pumba humang kangi masado amumuksu ningnik law mamit pangthokke khanbasu hek pangma ngamlamde maibuduna masinda lairon de sol singu khoyum laining thawgi wagai khunet tonjeng manung chan nasibu wagai higang nungi wagai hi chingthoklage singu khoyum laining thaw na dairem pakhang lanjen mathot karakpa makhoibu nayu khoyum laining thawgi wagai makhut net tonjeng manung chan asibu wagai higang nungdagi khoyum kangleina sumang asi yaunaba mayam sa chingtho ase asumna maibuduna machinda lairon selolakpada Heeyainu gi mamita chaurba hiyangi ren ani laibung tamna chingthorapadu urame laibung dugi akoibada isinga chilakpagi iwai inilgi makhol taba hore isingna lemangdo thanbadongna ningnik laudun le isingna imai chona pana chele lemangdo tawbutabu sana phamba langliba ibudo ibendo anigi laibung dudadi isingna samna mape amata suklamde nahano nongbal hongnem luwang punsibana momnu taloi murembi irem tai de leima khoima chanubu hoi thingaida mapal thare chamoibena mamonggi damak lan ulakpa nembi araibadi nungda chan charai phi khusa malau achan badi ponda thongduna lan ulakke haiduna nembi eduna maton makuk loige hairakle mai besina asumna machinda hairakpada thangnaba mikupta umang laibung urumade Heeyainu gi mamita kaubu ingel chinge chingsang na pom awangbade haitharakpa iro asupa tamya lokmai henbada tala lamjau thoiba khairoi luang mana kangamda yongnau sathibana tangamdaba pamel ujawma Heeyainu gi mamita haubu urame saurba tala pamel adu hainingai leitena yengbada phaje taibung pungning sumale Heeyainu gi misna anina usinduna top top taibung pan uba phanglibase mahakna ahing aduda imalemen sidabgi minkhai solubadagin minkhai asi solubana hujikti singu matik laibina
lai lai khangalage haibagi matagu mana haijaba ningjaba punamak thungalage haiduna khoyum mana thoinaugi abi thawai kan biriga haiduna singu mana Heeyainu gi mita nahanongi mahirol gi waribu mamita uhallaga liri Heeyainu tumin tasalaga masadu asongba napi martale mak masada karino tawribadu haibadi khangba ngamjadre adumak ngakchanana tumina mamita uriba singado yengduna le inge loki lokmangda horiba tala pame wangthoiba uning thaudu yalaga nongban hongnem luwang punsibana hausingamga chingna tala adudagi wagai hi saba loire wagai hidu saba hek loibaga hi edu honba horale adugumba hido holakle mani haiba pongpham nau irang sang yai phaba kanagumbadi nauchin tumaiba naudi pongpham nau keke moirang songki naubu naurel khangtap lakna tamuna kanfu iu namda hunna hiyang phagdang yaina puinung loidam kumbu sababu khoyum sungu laining thau yebu khoymum laide mani singu na taina nauna loidam na kum sabu phanglakle wagai khajikna tongjai ani khamrang nana wagai hidang ge hairak ledo singu khoyum laining thau yebu khoyum laide mani na asumne haibaga hi edo ture laija amada holambadege ngasai ahanbada Heeyainu gi mamita ukiba asaiba pena maiba ukiba laibungda leiba isingdu tamna wagai hi ani do honjilakle hi edu honjilakpada thoinaugi aibi thawai asangbado hi du de yarpadongna tawi laibungda leiriba ising ado irai irau khon akanba maga iroinana Heeyainu gi mamita mana lumduna leiriba lafu makong adu tamna chansilakle adumna chansilakpadagi inge leina lai phattaba khoiramdogi hauba khambi maido magi lairondu loidringi mathanda phutlaungna muchakre haujikti mana khoiramliba lai phattabado maya hengalamdai tawriba thabakdo mai paklamdai khangaudana akanma nungchitki sawmamana laklaga maido muthatkibadawna ingelege masada phawe angakpani khetna baibse Heeyainu gi mamita ima lemiren sidabina uhallibadawna magi mamitadi uhallamde Heeyainu gi mamitana lamdubu koliba laining thau lairambyanina awaba kokpiba adusu ima lemiren sidabina haijaba tabadagi aduga amaromdana ingelegi masadana nungsit lam konba laina kal laibagi masada samin khajikta pau phangande maidu hek mutkibaga thoinaungna themba yadana kablambadu phagre tumin masado mamagi matabagda karimta mong hadana khomlen tunghun tankre adubu Heeyainu gi mamitudadi kurau ngau hobo makong aduda lepa leitana laibunglomdagi chanchilak bising aduna haijilagle kurau ngau makongdo isingna thumjilak padawna sudawi ising ado tapna mareto jara jara wangkhalak padawna ure aduga khangaudana kurau matomdu pau ising maidu wangkhale khangauda sauda bandu pagi khonjel amana laure kurau ngau makongdu tamna yenglaga hai timu fattaba laimu fattaba tinja laicha fattaba sa kurau ngau busigi makhongda mapal tangduna leiramba ngasi korong nungdagi mafam sida leiraganu idairem khungrel achouba sagai aigi ieksa idu aigi ipasa ipari mom kayana khunda laita dun leiba mafam sida nakoi amuk hana leiba yararoi haurei khana pangba khana chawu wangbren chingu magi masaikol da hoi laura hoi theram lagei asumne khaibuga kurau ngau makhongda leiba thawai phattaba changba saruna saba laidabi saru makok panba lai phattaba madi soiran apumba singado lamnen sugunu iwaida thongnang mungbi chingning hutki lamdamda ipak iyaida kungolna takpugum takre khana chawu ibudau maki maram khaida leiba pamba kairen mapi majani machinjak mathak oinakre ingelegi mamita tawriba singadudi amata ubadi nate amaromda maga loinaramba timu laimu phattaba singduna magi manaktagi mangkhiba tamna mami shamkhibaduda inge leidi amambaduda sauninglamme nungsitka sijalakpaga tan chanakiduna maidu mutkibra natraga atopa maram amadagi magi thabak thorum singado kairabra masada itattatana jingnaba phawre ingele kurau ngobo makhongduda asawbadu phutokle kanagi khut yarobano kanagi khut changlabano
ꯑꯩꯉꯣꯟꯗ ꯌꯥꯈꯥꯏ ꯊꯤꯡꯒꯥꯏ ꯄꯤꯔꯤꯁꯦ ꯅꯈꯣꯏꯅ ꯑꯩꯕꯨ ꯊꯥꯗꯣꯛꯇꯨꯅ ꯆꯠꯂꯤꯕꯅ ꯀꯔꯤꯒꯤ ꯃꯁꯥꯒ ꯂꯣꯏꯅꯕ ꯂꯥꯏ ꯐꯠꯇꯕꯁꯤꯡꯗꯨꯐꯥꯎ ꯃꯇꯤꯛ ꯃꯌꯥꯏ ꯆꯝꯕꯗꯧꯅ ꯐꯥꯎꯔꯝꯃꯤ ꯇꯁꯦꯡꯅ ꯏꯪꯉꯦꯜꯂꯩ ꯋꯥꯈꯜ ꯊꯣꯛꯇ꯭ꯔꯦ ꯃꯈꯨꯠꯅ ꯍꯧꯖꯕ ꯈꯥꯝꯕꯤ ꯃꯩꯗꯨꯅ ꯃꯨꯠꯈꯤꯕꯗ ꯃꯥꯒꯤ ꯅꯤꯡꯖꯕ ꯀꯥꯏꯔꯦ ꯊꯣꯏꯅꯥꯎꯒꯤ ꯌꯥꯏꯕꯤ ꯊꯋꯥꯏ ꯂꯧꯒꯦ ꯈꯜꯂꯨꯕ ꯑꯔꯦꯝꯕ ꯑꯣꯏꯔꯦ ꯑꯉꯛꯄꯅꯤ ꯈꯣꯏꯌꯨꯝ ꯃꯥꯒꯤ ꯀꯨꯝꯍꯩ ꯋꯥꯔꯕ ꯀꯅꯥ ꯂꯩꯇꯕꯕꯨ ꯑꯃꯨꯛꯁꯨ ꯇꯦꯡꯕꯥꯡꯂꯦ ꯌꯣꯏ ꯃꯌꯥꯏꯗ ꯄꯣꯝꯂꯒ ꯇꯥꯎꯗꯟꯕꯗ ꯁꯥꯠꯅꯂꯦ ꯊꯕꯤꯔꯦꯡꯗ ꯍꯦꯛꯂꯒ ꯁꯤꯡꯒꯣꯏꯔꯦꯡꯗ ꯆꯤꯟꯅꯂꯦ ꯁꯥꯕꯤ ꯁꯅꯧ ꯂꯩꯆꯤꯜꯂꯦ ꯄꯥꯔꯤ ꯏꯃꯨꯝ ꯁꯨꯛꯇꯂꯦ ꯄꯟꯊꯧꯒꯤ ꯄꯨꯟꯁꯤ 이와일레 ꯄꯜꯂꯦꯡꯒꯤ ꯄꯨꯟꯁꯤ 이꼼ꯂꯦ ꯆꯤꯡꯎ ꯃꯥꯅ ꯊꯣꯏꯅꯥꯎꯒꯤ ꯄꯨꯟꯁꯤꯕꯨ ꯀꯟꯕꯤꯔꯦ ꯍꯤꯌꯥꯏꯅꯨ ꯎꯁꯤꯜꯂꯝꯕ ꯃꯤꯠꯇꯣ ꯇꯞꯅ ꯇꯞꯅ ꯄꯥꯡꯊꯣꯔꯛꯑꯦ ꯍꯤꯌꯥꯏꯅꯨꯅ ꯃꯃꯤꯠ ꯄꯥꯡꯊꯣꯔꯛꯄꯗ ꯍꯧꯔꯝꯕ ꯃꯩꯁꯨ ꯃꯨꯠꯂꯝꯂꯦ ꯃꯊꯟꯇ ꯄ꯭ꯔꯣꯛ ꯄ꯭ꯔꯣꯛ ꯏꯪꯉꯦꯜꯂꯦ ꯑꯉꯧꯕ ꯀꯨꯔꯥꯎ ꯃꯈꯣꯡ ꯑꯗꯨꯗ ꯃꯁꯥꯗꯣ ꯑꯁꯥꯎꯕꯒꯨꯝꯕ ꯍꯩꯊꯗꯨꯅ ꯂꯩꯕꯗꯨ ꯎꯔꯦ ꯃꯗꯨ ꯎꯕꯗ ꯏꯔꯥꯏ ꯂꯥꯏꯅ ꯈꯪꯉꯤ ꯍꯤꯌꯥꯏꯅꯨ ꯆꯤꯡꯎ ꯃꯥꯅ ꯀꯨꯕꯤꯔꯦ ꯃꯩ ꯃꯨꯠꯂꯤꯕꯁꯤꯅ ꯇꯥꯛꯂꯤꯕꯗꯤ ꯊꯣꯏꯅꯥꯎꯒꯤ ꯄꯨꯟꯁꯤ ꯀꯜꯂꯦ ꯍꯥꯏꯗꯨꯅ ꯇꯥꯛꯄꯅꯤ ꯍꯤꯌꯥꯏꯅꯨ ꯃꯇꯝꯗꯨ ꯊꯦꯡꯖꯤꯜꯂꯛꯂꯕꯅꯤꯅ ꯑꯁꯣꯡꯕ ꯃꯔꯛ ꯑꯗꯨꯗ ꯂꯩꯔꯝꯕꯗꯒꯤ ꯃꯌꯨꯝ ꯌꯧꯅꯕ ꯃꯍꯥꯛ ꯑꯃꯨꯛ ꯄ꯭ꯔꯞ ꯃꯊꯟꯇ ꯑꯃꯝꯕꯗꯨꯗ ꯂꯣꯟꯅ ꯇꯨꯃꯤꯟ ꯂꯥꯛꯑꯦ ꯏꯪꯉꯦꯜꯂꯩꯗꯤ ꯀꯨꯔꯥꯎ ꯃꯈꯣꯡ ꯑꯗꯨꯗ ꯅꯤꯡꯉꯝꯗꯅ ꯂꯦꯜꯂꯦ ꯃꯥꯅ ꯂꯩꯋꯥ ꯇꯤꯟꯋꯥ ꯇꯧꯗꯨꯅ ꯃꯥꯅ ꯂꯣꯏꯔꯝꯕ ꯂꯥꯏꯁꯤꯡ ꯑꯗꯣ ꯀꯧꯕꯗ ꯑꯃꯨꯛ ꯍꯟꯅ ꯂꯥꯛꯇ꯭ꯔꯦ ꯑꯁꯨꯝꯅ ꯊꯝꯃꯝꯕ ꯑꯍꯤꯡ ꯑꯗꯨ ꯂꯣꯏꯈꯤ ꯃꯊꯪꯒꯤ ꯅꯨꯃꯤꯠꯅꯤ ꯂꯩꯃꯒꯤꯗꯃꯛ ꯆꯔꯥ ꯊꯤꯟꯕ ꯑꯃꯨꯛ ꯇꯝꯐꯥ ꯂꯥꯛꯑꯦ ꯂꯩꯋꯥ ꯇꯤꯟꯋꯥ ꯃꯌꯥꯛ ꯂꯣꯏꯈꯤꯕꯅ ꯌꯨꯝ ꯏꯪꯈꯣꯜ ꯑꯃꯗꯤ ꯂꯩꯀꯥꯏ ꯑꯗꯨꯗ ꯑꯀꯤ ꯑꯈꯪ ꯄꯤꯔꯝꯕ ꯂꯩꯔꯝꯕꯁꯤꯡ ꯑꯗꯣ ꯂꯣꯏꯅ ꯃꯥꯡꯈꯤ ꯈꯨꯟꯗꯨꯃ ꯄꯨꯡꯆꯤꯛ ꯆꯤꯛꯈ꯭ꯔꯦ ꯃꯍꯧꯁꯥꯒꯤ ꯐꯤꯕꯝꯗ ꯍꯟꯖꯤꯜꯂꯛꯄꯗꯧꯅ ꯇꯧꯔꯦ ꯏꯪꯉꯦꯜꯂꯩꯅ ꯊꯥꯗꯣꯛꯂꯝꯕ ꯂꯥꯏꯇꯤꯜ ꯂꯣꯏꯅꯃꯛ ꯃꯥꯡꯈꯤꯕꯗꯒꯤ ꯑꯁꯨꯝꯅ ꯑꯃꯨꯛ ꯅꯣꯡꯃ ꯍꯧꯈꯤꯕꯅ ꯊꯥ ꯑꯅꯤꯒꯤ ꯃꯌꯥ ꯍꯥꯏꯔꯛꯂꯦ ꯂꯩꯃꯁꯨ ꯍꯧꯒꯠꯂꯒ ꯃꯁꯥꯒꯤ ꯊꯕꯛ ꯃꯁꯥꯅ ꯈꯔ ꯁꯨꯕ ꯉꯝꯂꯦ ꯊꯣꯏꯅꯥꯎꯁꯨ ꯑꯉꯥꯡ ꯑꯃ ꯑꯣꯏꯕꯒꯤ ꯅꯤꯡꯉꯥꯏꯁꯨ ꯀꯌꯥ ꯇꯧꯗꯦ ꯑꯗꯨꯝ ꯁꯥꯟꯅꯔꯒ ꯂꯩ ꯌꯣꯛꯄꯗ ꯋꯥꯗꯦ ꯑꯉꯥꯡꯗꯤ ꯏꯪꯊꯥꯗ ꯈꯪꯉꯤ ꯍꯥꯏꯗꯨꯅꯤ ꯃꯕꯨꯛ ꯃꯄꯥꯎ ꯐꯩ ꯃꯕꯨꯛ ꯃꯔꯥ ꯇꯞꯄꯤ ꯑꯗꯨꯅ ꯂꯩꯃꯁꯦ ꯀꯌꯥ ꯋꯥꯗ꯭ꯔꯦ ꯌꯨꯝꯊꯪꯅꯕꯗ ꯂꯩꯕꯤ ꯇꯝꯐꯥꯒ ꯑꯔꯩ ꯂꯩꯇ ꯇꯥꯊꯣꯛ ꯇꯥꯁꯤꯟ ꯇꯧꯗꯨꯅ ꯏꯪꯅ ꯆꯤꯛꯅ ꯅꯨꯡꯉꯥꯏꯅ ꯄꯥꯜꯂꯦ ꯇꯝꯐꯥꯅꯁꯨ ꯃꯥꯒꯤ ꯃꯆꯥꯕꯨ ꯂꯧꯏ ꯂꯨꯅꯁꯨ ꯇꯧꯏ ꯈꯨꯗꯤꯡꯃꯛꯁꯤ ꯎꯔꯒ ꯏꯪꯉꯦꯜꯂꯩꯗꯤ ꯁꯥꯎꯅꯤꯡꯕꯅ ꯑꯃꯨꯛꯇꯣꯏꯕ ꯃꯁꯥꯗꯣ ꯃꯩꯒꯤ ꯆꯤꯡ ꯐꯨꯝꯃꯦ ꯄꯣꯈꯥꯏꯒꯗꯧꯒꯤ ꯉꯥꯏꯗꯨꯅ ꯂꯩꯕ ꯃꯩꯒꯤ ꯆꯤꯡ ꯑꯁꯤꯒꯤ ꯃꯅꯨꯡꯗ ꯑꯣꯝꯆꯥꯛꯅꯅ ꯂꯦꯜꯂꯤꯕ ꯂꯩꯋꯥ ꯇꯤꯟꯋꯥꯒꯤ ꯃꯄꯥꯜ ꯇꯥꯡꯅ ꯂꯦꯜꯂꯝꯕꯗꯨꯅ ꯃꯥꯒꯤ ꯂꯩꯋꯥ ꯇꯤꯟꯋꯥꯅ ꯅꯣꯡꯃꯒꯤ ꯃꯌꯥꯏ ꯆꯝꯂꯛꯄ ꯃꯥꯒꯤ ꯄꯨꯟꯁꯤꯁꯨ ꯂꯩꯈꯥ ꯇꯥꯔꯛꯑꯦ ꯅꯍꯥ ꯑꯣꯏꯔꯤꯉꯩꯗꯒꯤ ꯍꯧꯅ ꯏꯪꯉꯦꯜꯂꯩ ꯃꯤꯒꯤ ꯇꯤꯡ ꯁꯣꯛꯅꯕ ꯊꯕꯛ ꯉꯥꯛꯇ ꯇꯧꯔꯛꯏ ꯃꯗꯨꯒꯤ ꯍꯩꯅꯕꯤꯗꯨꯅ ꯃꯁꯥꯗ ꯆꯨꯁꯤꯟꯈꯤꯕꯅ ꯑꯍꯜ ꯑꯣꯏꯔꯐꯥꯎ ꯃꯤꯉꯣꯟꯗ ꯇꯤꯡ ꯁꯣꯛꯅꯕ ꯊꯕꯛ ꯇꯧꯕ ꯂꯦꯞꯄꯝꯗꯦ ꯍꯟꯗꯛ ꯃꯔꯛ ꯃꯁꯥꯁꯦ ꯀꯌా ꯉꯝꯗꯦ ꯃꯥꯒꯤ ꯀꯥꯗꯒꯤ ꯍꯦꯟꯗꯣꯛꯇꯦ ꯑꯅꯝꯕ ꯃꯇꯝꯗ ꯃꯥꯒꯤ ꯐꯃꯨꯡꯗ ꯍꯤꯞꯇꯨꯅ ꯂꯩ ꯂꯣꯡꯅ ꯍꯤꯞꯂꯒ ꯋꯥꯈꯜ ꯇꯧꯏ ꯈꯣꯡꯅꯥꯡ ꯃꯈꯣꯡꯒꯤ ꯂꯥꯏꯙꯤꯕꯤ ꯃꯈꯩꯅ ꯃꯍꯥꯛ ꯀꯨꯏꯔꯔꯣꯏ ꯁꯤꯒꯗꯕ ꯃꯥꯒꯤ ꯃꯇꯝ ꯂꯣꯏꯔꯦ ꯍꯥꯏꯔꯛꯈꯤꯕꯗꯣ ꯆꯨꯝꯂꯗ꯭ꯔ ꯈꯜꯂꯨꯕꯗ ꯃꯍꯥꯛ ꯀꯞꯅꯤꯡꯕ ꯐꯥꯎꯏ ꯍꯟꯗꯛ ꯃꯁꯥꯒ ꯏꯉꯝ ꯉꯝꯂꯛꯇꯕꯁꯤꯗ ꯃꯥꯒꯤ ꯊꯋꯥꯏ ꯊꯥꯔꯒꯗꯧꯕ ꯅꯤꯡꯏ ꯃꯁꯥꯒ ꯉꯝꯂꯛꯇꯕꯒ ꯋꯥꯈꯜꯗ ꯃꯣꯟ ꯈꯜꯂꯦ ꯍꯟꯗꯛ ꯃꯔꯛ ꯃꯍꯥꯛ ꯃꯃꯪ ꯃꯍꯥꯗ ꯊꯤꯉꯧ ꯁꯤꯠꯄꯤ ꯅꯨꯄꯥ ꯅꯨꯄꯤ ꯄꯔꯦꯡ ꯀꯌꯥ ꯑꯃꯅ ꯃꯥꯕꯨ ꯏꯇꯠ ꯇꯠꯇꯅ ꯂꯧꯕ ꯂꯥꯛꯏ ꯃꯈꯣꯏꯒ ꯂꯣꯏꯅꯗꯨꯅ ꯑꯁꯤ ꯂꯝꯗꯝꯗ ꯆꯠꯂꯁꯤ ꯍꯥꯏꯗꯨꯅ ꯉꯔꯥꯡꯇꯁꯨꯅꯤ ꯑꯍꯤꯡꯒꯤ ꯃꯪꯂꯥꯟꯗ ꯃꯥꯅ ꯅꯍꯥ ꯑꯣꯏꯔꯤꯉꯩꯗ ꯇꯤꯟꯅꯔꯝꯕ ꯂꯩꯈꯤꯗ꯭ꯔꯕ ꯃꯔꯨꯞ ꯃꯄꯤꯖꯥ ꯀꯌꯥꯅ ꯏꯪꯉꯦꯜꯂꯩ ꯈꯣꯡꯒꯥꯝꯄꯥꯠꯇ ꯆꯠꯂꯨꯁꯤ ꯁꯤꯡꯖꯨꯕꯨꯡꯒꯤ ꯁꯤꯡꯖꯨ ꯆꯥꯔꯨꯁꯤ ꯇꯠꯇꯅ ꯍꯥꯏꯕ ꯂꯥꯛꯑꯝꯕ ꯅꯨꯡꯊꯤꯜ ꯉꯥꯏꯍꯥꯛ ꯇꯨꯝꯂꯨꯔꯁꯨ ꯃꯥꯒꯤ ꯂꯩꯈꯤꯗ꯭ꯔꯕ ꯃꯄꯨꯔꯣꯏꯕꯅ ꯍꯦꯛꯇ ꯃꯥꯒꯤ ꯃꯪꯂꯥꯟꯗ ꯂꯥꯛꯑꯒ ꯃꯉꯣꯟꯗ ꯇꯝꯅꯔꯥꯏ ꯁꯥꯔꯤꯕ ꯍꯟꯗꯛ ꯃꯔꯛ ꯇꯧꯔꯛꯂꯤꯕ ꯃꯑꯣꯡ ꯃꯇꯧꯁꯤꯅ ꯃꯍꯥꯛ ꯇꯨꯝꯊꯕ ꯀꯤꯔꯦ ꯃꯔꯝꯗꯤ ꯃꯪꯂꯥꯟꯗ ꯎꯔꯤꯕꯁꯦ ꯑꯁꯤ ꯑꯅꯥ ꯃꯌꯥꯝꯁꯤꯅ ꯈꯔꯁꯨ ꯑꯉꯝꯃꯟꯕ ꯍꯥꯏꯕꯗꯨꯅꯤ ꯄꯨ ꯊꯥꯡꯕ ꯉꯝꯗ꯭ꯔꯦ ꯋꯥꯈꯜꯒ ꯇꯨꯝꯊꯒꯦ ꯍꯥꯏꯗꯨꯅ ꯃꯃꯤꯠꯇꯨ ꯍꯦꯛ ꯎꯏꯁꯤꯟꯕꯒ ꯑꯁꯤꯕ ꯄꯔꯦꯡ ꯃꯁꯤꯃꯛꯅ ꯃꯔꯝ ꯑꯣꯏ ꯃꯥꯕꯨ ꯄꯪꯁꯣꯟꯗ ꯁꯣꯟꯊꯍꯜꯂꯦ ꯃꯍꯥꯛꯀꯤ ꯃꯇꯝ ꯌꯧꯗꯨꯅ ꯇꯧꯔꯤꯅꯤ ꯃꯍꯥꯛ ꯀꯨꯏꯔꯔꯣꯏ ꯀꯨꯏꯅ ꯍꯤꯡꯒꯗꯕ ꯃꯥꯟꯗ꯭ꯔꯦ ꯁꯣꯏꯗꯅ ꯁꯤꯔꯅꯤ ꯍꯥꯏꯕꯒꯤ ꯋꯥꯈꯜꯗ ꯂꯩꯔꯤ ꯋꯥꯈꯜꯅꯁꯨ ꯈꯟꯕ ꯍꯦꯟꯃꯟꯈꯤꯕꯅ ꯃꯥꯒꯤ ꯃꯁꯥ ꯄꯨꯝꯕ ꯁꯣꯟꯊꯍꯜꯂꯤꯕ ꯑꯗꯨꯕꯨ ꯑꯃꯔꯣꯝꯗ ꯂꯩꯃ ꯑꯍꯜ ꯂꯃꯟꯗ ꯑꯗꯨ ꯍꯥꯛꯅ ꯇꯨꯀꯥ ꯊꯤꯕꯗꯤ ꯅꯠꯇꯦ ꯃꯅꯦꯝ ꯏꯕꯦꯝꯃꯅ ꯃꯥꯕꯨ ꯇꯥꯊꯤ ꯇꯥꯑꯣꯏꯅ ꯇꯧꯈꯤ ꯍꯥꯏꯗꯨꯅ ꯈꯨꯂꯪ ꯂꯃꯟ ꯈꯨꯝꯕꯗꯤ ꯇꯧꯗꯦ ꯍꯔꯥꯎ ꯃꯥꯒꯤ ꯊꯕꯛꯇꯤ ꯇꯧꯏ ꯃꯆꯥꯁꯨ ꯂꯧꯏ ꯃꯅꯦꯝꯕꯣꯛꯁꯨ ꯌꯦꯡꯁꯤꯟꯕꯤ ꯑꯍꯥꯎꯕ ꯑꯃꯠꯇ ꯊꯣꯡꯕꯗ ꯃꯅꯦꯝꯕꯣꯛꯀꯤ ꯍꯟꯗꯛ ꯃꯔꯛ ꯃꯅꯦꯝ ꯏꯕꯦꯝꯃꯅ ꯃꯁꯥ ꯁꯣꯟꯖꯤꯜꯂꯛꯄꯁꯦ ꯃꯍꯥꯛ ꯃꯊ꯭ꯋꯥꯏ ꯅꯨꯡꯉꯥꯏꯖꯗꯦ ꯃꯥꯒꯤ ꯆꯥꯕ ꯌꯥꯕ ꯃꯁꯥ ꯀꯟꯈꯠꯅꯕ ꯍꯣꯠꯅꯕꯗ ꯀꯣꯏꯆꯦꯟ ꯆꯦꯟꯗꯨꯅ ꯍꯣꯠꯅꯖꯩ ꯑꯗꯨꯕꯨ
ꯂꯩꯃꯗꯤ ꯈꯛ ꯂꯥꯟꯗꯦ ꯄꯤꯛꯅ ꯃꯃꯥ ꯃꯄꯥ ꯀꯥꯏꯅꯈꯤꯕꯅ ꯑꯍꯜ ꯑꯣꯏꯔꯕꯤ ꯃꯅꯦꯝ ꯏꯕꯦꯝꯃꯁꯦ ꯌꯥꯝ ꯀꯤꯅ ꯆꯠꯆꯩ ꯊꯃꯣꯏꯗꯁꯨ ꯅꯨꯡꯁꯤꯖꯩ ꯑꯍꯜ ꯍꯥꯏꯕꯁꯦ ꯃꯤꯠꯅ ꯎꯕ ꯂꯥꯏꯅꯤ ꯃꯈꯣꯏꯗꯤ ꯁꯅꯥ ꯈꯣꯡꯅꯥꯡꯅꯤ ꯃꯈꯣꯏꯒꯤ ꯃꯔꯨꯝ ꯊꯨꯞꯅ ꯍꯤꯡꯕꯅ ꯄꯨꯟꯁꯤꯒꯤ ꯃꯁꯛ ꯃꯆꯨ ꯊꯣꯛꯂꯤꯕꯅꯤ ꯑꯗꯨꯕꯨ ꯑꯃꯔꯣꯝꯗ ꯏꯉꯦ ꯂꯩ ꯃꯃꯧ ꯅꯨꯄꯤꯅ ꯇꯧꯕ ꯊꯕꯛꯇ ꯁꯤꯡꯊꯥꯅꯗꯦ ꯑꯗꯨꯛ ꯋꯥꯅ ꯍꯣꯠꯅꯖꯔꯤꯕꯗꯣ ꯃꯥꯅ ꯃꯅꯥ ꯑꯣꯏꯅ ꯊꯥꯗꯦ ꯃꯥꯒꯤꯗꯃꯛ ꯀꯣꯏꯆꯦꯟ ꯆꯦꯟꯗꯨꯅ ꯍꯣꯠꯅꯖꯔꯤꯕ ꯃꯃꯧꯗꯣ ꯏꯟꯊꯤ ꯅꯨꯡꯉꯥꯏꯅ ꯍꯥꯏꯕꯤꯗꯦ ꯃꯁꯥ ꯉꯝꯗꯦ ꯍꯥꯏꯖꯕꯇꯅꯤ ꯅꯣꯡꯉꯥꯟꯕꯗꯒꯤ ꯅꯨꯃꯤꯠ ꯇꯥꯕ ꯐꯥꯎꯕ ꯏꯁꯧ ꯂꯥꯡꯕ ꯂꯦꯞꯇꯦ ꯏꯁꯧ ꯂꯥꯡꯍꯧꯗ꯭ꯔꯕꯗꯤ ꯅꯣꯡꯃꯒꯤ ꯀꯩꯅꯣꯝ ꯋꯥꯠꯄꯗꯧꯅ ꯇꯧꯏ ꯃꯁꯥꯗ ꯃꯃꯧ ꯅꯨꯄꯤ ꯃꯥꯅ ꯆꯥꯕ ꯌꯥꯅꯕ ꯁꯦꯝ ꯁꯥꯔꯤꯕꯗꯨ ꯃꯍꯥꯛ ꯇꯁꯦꯡꯅ ꯆꯥꯕ ꯀꯤ ꯃꯔꯝꯗꯤ ꯃꯕꯨꯛ ꯁꯦꯞꯄ ꯃꯕꯨꯛ ꯃꯥꯡꯕ ꯃꯤꯒꯤ ꯐꯠꯇꯅꯕꯇ ꯇꯧꯗꯨꯅ ꯂꯥꯛꯄꯅꯤꯅ ꯃꯃꯧ ꯅꯨꯄꯤꯅ ꯄꯤꯖ ꯄꯤꯊꯛꯅꯕ ꯇꯧꯔꯤꯕ ꯁꯦꯝ ꯁꯥꯔꯤꯕꯁꯤꯡ ꯑꯗꯣ ꯍꯨꯒ ꯍꯥꯞꯂꯝꯃꯕꯗꯤ ꯀꯝꯗꯧꯕ ꯍꯥꯏꯗꯅ ꯈꯜꯂꯤ ꯃꯃꯥꯡꯗ ꯊꯝꯂꯤꯕ ꯆꯥꯛ ꯄꯨꯈꯝꯗꯣ ꯌꯦꯡꯂꯒ ꯍꯥꯏꯔꯦ ꯁꯤꯕꯨ ꯑꯣꯏꯅ ꯆꯥꯒꯗ꯭ꯔꯥ ꯍꯟꯗꯛ ꯃꯔꯛ ꯑꯩꯅ ꯏꯁꯥꯁꯦ ꯏꯄꯠ ꯄꯠꯊꯔꯤꯕ ꯏꯁꯥꯁꯤꯅ ꯁꯣꯛꯆꯤꯜꯂꯛꯏꯕꯁꯦ ꯃꯁꯤꯒꯤ ꯈꯣꯡꯗꯅ ꯆꯤꯛꯄꯤ ꯃꯣꯟꯅ ꯁꯦꯡꯒꯥꯎ ꯂꯥꯛꯄꯤꯁꯤꯅ ꯆꯥꯛ ꯏꯟꯁꯥꯡꯁꯤꯗ ꯍꯨꯒ ꯍꯥꯞꯂꯝꯃꯗ꯭ꯔꯥ ꯈꯪꯗꯦ ꯃꯥꯏꯗ ꯉꯝꯃꯣꯏ ꯑꯩꯗꯤ ꯆꯥꯅꯤꯡꯕꯒ ꯐꯥꯎꯗꯦ ꯍꯟꯗꯛ ꯃꯔꯛ ꯃꯥꯅ ꯑꯩꯒꯤꯗꯃꯛ ꯍꯣꯠꯅꯕꯤꯕꯁꯦ ꯑꯩ ꯆꯤꯡꯅꯗꯕ ꯉꯝꯗꯦ ꯀꯅꯥꯅꯕꯨ ꯈꯪꯅꯤ ꯈꯔ ꯊꯨꯅ ꯁꯤꯈꯤꯅꯕ ꯊꯧꯔꯥꯡ ꯇꯧꯔꯝꯂꯕꯗꯤ ꯉꯁꯤ ꯅꯠꯇ꯭ꯔꯅꯦ ꯑꯩꯅ ꯐꯩꯕꯥꯛꯆꯥꯎꯕꯨ ꯀꯧꯈꯤꯕꯗꯣ ꯃꯗꯨ ꯂꯥꯛꯑꯒ ꯋꯥꯈꯜ ꯊꯣꯛꯀꯅꯤ ꯑꯩ ꯃꯗꯨꯒꯤ ꯁꯤꯒꯥꯏꯖꯟꯗꯣ ꯂꯥꯛꯑꯗꯤ ꯐꯒꯗꯕꯅꯤ ꯑꯁꯨꯝꯅ ꯃꯊꯟꯇ ꯃꯨꯔꯨꯝ ꯃꯨꯔꯨꯝ ꯁꯣꯟꯗꯨꯅ ꯐꯝꯂꯤꯉꯩ ꯐꯩꯕꯥꯛꯆꯥꯎꯗꯨ ꯂꯥꯛꯑꯦ ꯃꯔꯤ ꯃꯇꯥꯡ ꯁꯨꯕ ꯍꯩꯕ ꯅꯤꯄꯥꯅꯤ ꯃꯇꯝ ꯑꯃꯗ ꯃꯥꯏꯕꯅꯤ ꯃꯤꯅꯗꯤ ꯇꯠꯇꯅ ꯍꯥꯏꯅꯩ ꯃꯥꯁꯦ ꯃꯥꯏꯕ ꯆꯨꯝꯆꯠꯅꯤ ꯃꯔꯤ ꯁꯨꯕꯗꯤ ꯍꯩ ꯃꯔꯤ ꯁꯨꯗꯕ ꯃꯤ ꯊꯥꯔꯒ ꯀꯧꯍꯜꯂꯨꯕꯅꯤ ꯊꯪꯅꯕ ꯈꯨꯟꯗꯒꯤ ꯏꯪꯉꯦ ꯂꯩꯅ ꯍꯥꯏꯔꯛꯑꯦ ꯂꯥꯛꯑꯕ꯭ꯔꯥ ꯂꯝꯄ꯭ꯔꯥꯏꯁꯦ ꯅꯍꯥꯟꯗꯒꯤ ꯑꯃꯨꯛꯇ ꯂꯥꯛꯎ ꯍꯥꯏꯕꯕꯨ ꯂꯥꯛꯇꯕ ꯉꯝꯃꯤꯅꯦ ꯅꯄꯥ ꯊꯣꯔꯥꯏ ꯃꯆꯥꯁꯦ ꯐꯩꯕꯥꯛꯆꯥꯎꯅ ꯏꯟꯗꯣꯟ ꯂꯥꯛꯀꯦ ꯇꯧꯕꯅꯤ ꯊꯕꯛꯅ ꯍꯦꯛꯇ ꯌꯥꯗꯦ ꯍꯣ ꯈꯪꯉꯦ ꯅꯒꯨꯟ ꯈꯪꯉꯦ ꯌꯣꯡꯈꯣꯠ ꯏꯟꯗꯣꯟ ꯀꯔꯤ ꯅꯨꯡꯉꯥꯏꯇꯕ ꯂꯩꯔꯒꯦ ꯑꯩ ꯂꯥꯛꯏꯉꯩꯁꯤꯗ ꯂꯣꯏꯅ ꯐꯍꯜꯂꯝꯃꯒꯦ ꯅꯪꯒ ꯑꯔꯨꯕ ꯋꯥ ꯑꯃ ꯇꯥꯟꯅꯗꯕ ꯌꯥꯗ꯭ꯔꯦ ꯑꯗꯨꯒꯤꯅꯤ ꯑꯩꯅ ꯅꯪꯕꯨ ꯃꯐꯝꯁꯤꯗ ꯀꯧꯔꯤꯁꯦ ꯑꯗꯨꯗꯤ ꯍꯥꯏꯔꯨꯗꯅ ꯑꯔꯨꯕ ꯋꯥꯗꯣ ꯇꯥꯊꯣꯛ ꯇꯥꯁꯤꯟ ꯇꯧꯔꯁꯤ ꯏꯪꯉꯦꯂꯦ ꯇꯨꯃꯤꯟꯅ ꯍꯥꯏꯔꯦ ꯍꯥꯏ ꯆꯥꯎ ꯑꯦ ꯐꯩꯕꯥꯛ ꯑꯣꯟꯅꯔꯦꯗ ꯇꯧꯔꯤꯁꯦ ꯃꯤꯡꯒꯧꯒꯁꯦ ꯑꯍꯜ ꯑꯣꯏꯔꯛꯄꯒꯤꯔ ꯄꯦꯡꯒ ꯆꯣꯏꯔꯦ ꯁꯦꯔꯥꯟ ꯇꯨꯔꯥꯟ ꯏꯟꯗꯣꯟꯒꯤ ꯅꯥꯛꯇꯅꯦ ꯆꯪꯁꯤꯜꯂꯛꯎ ꯐꯣꯡꯅꯒ ꯍꯥꯏꯕ ꯌꯥꯕ ꯅꯠꯇꯦꯅꯦ ꯏꯪꯉꯦꯂꯦ ꯇꯨꯃꯤꯟꯅ ꯍꯥꯏꯔꯦ ꯐꯩꯕꯥꯛꯆꯥꯎ ꯐꯤꯗꯥ ꯑꯃꯗ ꯐꯝꯂꯝꯕꯗꯒꯤ ꯇꯞꯅ ꯀꯥꯡꯊꯣꯜ ꯃꯌꯥꯗꯨꯗ ꯆꯪꯁꯤꯜꯂꯒ ꯐꯝꯃꯦ ꯐꯃꯨꯡꯗ ꯐꯝꯂꯤꯕꯤ ꯏꯪꯉꯦꯂꯦ ꯀꯣꯆꯥꯕꯤꯗꯨꯅ ꯇꯞꯅ ꯍꯥꯏꯔꯦ ꯑꯩꯅ ꯉꯁꯤ ꯍꯥꯏꯒꯗꯧꯔꯤꯕ ꯋꯥꯁꯦ ꯋꯥ ꯋꯥ ꯂꯥꯎꯕ ꯌꯥꯕ ꯋꯥ ꯅꯠꯇꯦ ꯌꯦꯡꯉꯣꯏ ꯏꯕꯥꯅꯤ ꯈꯛꯇ ꯈꯪꯅꯒꯗꯕ ꯋꯥꯅꯤ ꯌꯥꯝꯅ ꯂꯨꯕ ꯋꯥꯅꯤꯀꯣ ꯑꯩꯅ ꯍꯥꯏꯒꯗꯣꯏꯁꯦ ꯌꯨꯝꯁꯤꯗ ꯂꯩꯔꯤꯕ ꯏꯃꯧ ꯅꯨꯄꯤꯁꯦ ꯅꯪꯅ ꯉꯝꯂꯕꯗꯤ ꯍꯥꯠꯇꯣꯛꯎ ꯏꯈꯨꯠ ꯆꯥꯕ ꯏꯃꯧ ꯑꯃ ꯊꯤꯒꯦ ꯐꯩꯕꯥꯛꯆꯥꯎꯅ ꯈꯨꯝꯃꯛꯑꯦ ꯏꯟꯗꯣꯟꯅ ꯍꯥꯏꯔꯤꯕ ꯋꯥꯁꯤꯗꯤ ꯁ꯭ꯋꯥꯏ ꯁ꯭ꯋꯥꯏ ꯂꯥꯎꯕ ꯋꯥꯍꯩ ꯋꯥꯇꯥ ꯉꯥꯛꯇ ꯀꯔꯤꯅꯣꯅꯦ ꯍꯥꯏꯔꯤꯁꯤꯕꯣ ꯑꯁꯨꯛ ꯐꯕ ꯏꯃꯧ ꯅꯨꯄꯤꯁꯤ ꯍꯥꯠꯇꯣꯛꯎ ꯍꯥꯏꯔꯤꯁꯤꯕꯨ ꯏꯟꯗꯣꯟꯕꯨ ꯀꯔꯤꯅꯣꯅꯦ ꯅꯥꯇꯩ ꯌꯥꯝ ꯆꯥꯗꯦꯗ ꯏꯪꯉꯦꯂꯩꯅ ꯅꯪꯅ ꯈꯪꯉꯣꯏꯅꯦ ꯐꯩꯕꯥꯛꯆꯥꯎ ꯑꯩꯅ ꯋꯥꯔꯤꯕ ꯍꯤꯡꯆꯥꯕꯤꯁꯤ ꯂꯩꯕꯗꯒꯤ ꯑꯩꯅ ꯋꯥꯔꯤꯁꯦ ꯅꯪꯅꯗꯤ ꯈꯪꯂꯔꯣꯏ ꯅꯁꯥꯗ ꯊꯣꯛꯇꯕꯅꯤꯅ ꯅꯪꯅꯗꯤ ꯈꯪꯂꯔꯣꯏꯕ ꯐꯩꯕꯥꯛꯆꯥꯎꯅ ꯈꯨꯝꯃꯤ ꯁꯥꯎꯈꯤꯅꯨ ꯏꯟꯗꯣꯟꯅ ꯁꯥꯎꯔꯒ ꯁꯗꯧ ꯊꯣꯡꯕꯗꯧꯅ ꯇꯧꯔꯤꯕꯗꯣ ꯌꯦꯡꯕ ꯅꯨꯡꯉꯥꯏꯇꯦ ꯇꯞꯊꯧ ꯏꯟꯗꯣꯟ ꯑꯁꯥꯎꯕꯅ ꯅꯁꯥꯗꯣ ꯊꯨꯝꯃꯠꯂ ꯃꯥꯜꯂꯦ ꯑꯃꯨꯛꯇꯗꯤ ꯇꯞꯊꯧ ꯀꯩꯗꯧꯒꯦ ꯍꯧꯖꯤꯛꯄꯨ ꯇꯞꯊꯗꯨꯅ ꯂꯩꯕ ꯌꯥꯕ ꯃꯇꯝꯂꯣ ꯏꯟꯗꯣꯟꯅ ꯄꯥꯝꯂꯤꯕꯁꯤꯕꯨ ꯀꯔꯤꯅꯣ ꯑꯩꯒꯤ ꯏꯐꯝꯗ ꯑꯗꯨꯗꯣ ꯍꯥꯟꯅ ꯍꯥꯏꯕꯤꯌꯨ ꯏꯃꯧ ꯅꯨꯄꯤꯁꯦ ꯍꯥꯠꯅꯕ ꯊꯧꯔꯥꯡ ꯇꯧ ꯃꯗꯨ ꯉꯝꯂꯕ ꯑꯩꯒꯤ ꯃꯤꯡꯗ ꯂꯩꯕ ꯂꯧ ꯁꯪꯉꯝ ꯑꯃ ꯅꯪꯉꯣꯟꯗ ꯄꯤꯔꯦ ꯏꯪꯉꯦꯂꯩꯒꯤ ꯋꯥꯗꯨ ꯇꯥꯕꯗ ꯏꯔꯥꯡ ꯂꯥꯡꯕꯗꯧꯅ ꯇꯧꯏ ꯐꯩꯕꯥꯛꯆꯥꯎ ꯃꯃꯤꯠꯇ ꯀꯣꯠꯇ ꯐꯧ ꯃꯌꯥꯝ ꯑꯃ ꯄꯤꯛ ꯄꯤꯛ ꯊꯟꯅ ꯈꯤꯜꯂꯒ ꯂꯩꯕꯗꯧꯅ ꯎꯔꯛꯏ ꯐꯩꯕꯥꯛꯆꯥꯎ ꯋꯥꯈꯜꯗ ꯈꯜꯂꯤ ꯉꯁꯤ ꯏꯟꯗꯣꯟ ꯏꯪꯉꯦꯂꯩꯅ ꯍꯥꯏꯔꯤꯕ ꯋꯥꯁꯦ ꯂꯥꯏꯕꯛ ꯆꯥꯡ ꯌꯦꯡꯍꯧꯕꯅ ꯐꯩ ꯇꯥꯡꯅ ꯐꯪꯕ ꯇꯟꯖꯥꯅꯤ ꯂꯦꯝꯅ ꯃꯥꯡꯍꯟꯕ ꯌꯥꯗꯦ ꯍꯅꯨꯕꯤꯁꯤꯅ ꯍꯥꯏꯕ ꯏꯜꯂꯒꯗꯤ ꯂꯧ ꯐꯪꯒꯅꯤ ꯂꯧ ꯐꯪꯂꯕꯗꯤ ꯐꯧ
ꯑꯗꯨꯅ ꯃꯥꯒꯤ ꯃꯃꯧ ꯅꯨꯄꯤ ꯂꯩꯃꯁꯦ ꯍꯥꯠꯇꯣꯛꯇꯕ ꯌꯥꯗ꯭ꯔꯦ ꯃꯥ ꯁꯤꯔꯕꯗꯤ ꯋꯥ ꯊꯣꯛꯂꯦ ꯋꯥ ꯊꯣꯛꯂꯗꯤ ꯂꯧ ꯐꯪꯂꯦ ꯎꯆꯤꯟ ꯅꯥꯆꯤꯟ ꯃꯤꯒꯤ ꯃꯔꯝ ꯃꯊꯨꯝꯗ ꯀꯜꯂꯛꯇꯨꯅ ꯍꯧꯖꯤꯛꯇꯤ ꯃꯍꯥꯛ ꯏꯟꯗꯣꯟ ꯏꯪꯉꯦꯂꯦꯟ ꯍꯥꯏꯕꯗꯨ ꯌꯥꯔꯦ ꯑꯔꯣꯏꯕꯗ ꯂꯩꯔꯤꯕ ꯃꯥꯒꯤ ꯃꯁꯨ ꯅꯨꯄꯤꯒ ꯃꯥꯒ ꯄꯨꯟꯁꯤꯒ ꯌꯦꯛꯅꯩ ꯍꯥꯏꯅꯁꯨ ꯄꯥꯎꯗꯝꯂꯝꯃꯤ ꯃꯃꯥꯗ ꯅꯠꯇꯦ ꯃꯁꯨꯁꯨ ꯍꯥꯠꯇꯣꯛꯎ ꯍꯥꯏꯔꯝꯃꯤ ꯐꯠꯇꯕ ꯂꯧꯁꯤꯡ ꯃꯈꯩ ꯇꯥꯛꯄꯤꯔꯝꯃꯤ ꯏꯪꯉꯦꯂꯦꯟꯅ ꯍꯔꯥꯎ ꯍꯔꯥꯎ ꯌꯥꯔꯦ ꯐꯩꯕꯥꯛ ꯆꯥꯎꯁꯨ ꯏꯪꯉꯦꯂꯦꯒꯤ ꯄꯨꯟꯁꯤ ꯁꯥꯡꯇꯣꯛꯅꯕ ꯈꯌꯣꯝ ꯑꯃ ꯂꯥꯛꯂꯒꯦ ꯑꯗꯨꯒ ꯉꯥꯃꯨ ꯑꯃ ꯎꯁꯤꯟ ꯇꯧꯔꯒꯦ ꯍꯥꯏꯔꯝꯃꯤ ꯅꯨꯡꯊꯤꯜꯒꯤ ꯃꯇꯝꯗꯣ ꯂꯣꯏꯁꯤꯟꯈꯤꯕ ꯈꯪꯍꯧꯗꯦ ꯐꯩꯕꯥꯛ ꯆꯥꯎ ꯃꯌꯨꯝ ꯍꯦꯛ ꯌꯧꯕꯒ ꯂꯧ ꯁꯪꯒꯝ ꯑꯃꯒꯤ ꯃꯌꯥꯏꯗꯨꯅ ꯄꯥꯝꯕ ꯍꯦꯟꯃꯟꯈꯤꯕꯅ ꯏꯟꯗꯣꯜ ꯏꯪꯉꯦꯂꯦꯟ ꯍꯥꯏꯕꯗꯣ ꯌꯥꯔꯒꯦ ꯈꯟꯗꯨꯅ ꯅꯨꯃꯤꯠ ꯇꯥꯕ ꯉꯥꯏꯅ ꯂꯩꯔꯦ ꯐꯩꯕꯥꯛ ꯆꯥꯎ ꯃꯇꯝꯅꯗꯤ ꯁꯨꯝ ꯊꯦꯡꯖꯤꯜꯂꯛ ꯂꯥꯟꯖꯗ꯭ꯔꯤꯕꯤ ꯂꯩꯃꯕꯨ ꯍꯥꯠꯅꯕ ꯊꯧꯔꯥꯡ ꯇꯧꯁꯤꯟꯕ ꯍꯧꯅꯕ ꯁꯦꯝ ꯁꯥꯔꯦ ꯌꯨꯝꯗꯨꯗ ꯂꯥꯏ ꯇꯤꯟ ꯊꯥꯖꯟꯗꯣꯏ ꯁꯔꯨꯛ ꯃꯁꯥꯗ ꯑꯣꯏꯅ ꯍꯦꯛꯇ ꯅꯝꯂꯒ ꯍꯥꯠꯂꯒꯦ ꯑꯗꯨꯗꯤ ꯇꯨꯝꯂꯤꯉꯩꯗ ꯃꯉꯥꯛꯅꯅꯕ ꯂꯩꯋꯥꯗꯨ ꯍꯦꯛ ꯁꯣꯜꯂꯒ ꯃꯃꯧ ꯅꯨꯄꯤꯁꯤ ꯑꯣꯏꯅ ꯍꯥꯠꯂꯒꯦ ꯃꯁꯤꯅ ꯊꯕꯛꯁꯦ ꯇꯧꯕꯗ ꯃꯉꯝ ꯁꯥꯜꯂꯅꯤ ꯀꯨꯏꯅ ꯆꯪꯉꯔꯣꯏ ꯉꯁꯤꯒꯤ ꯑꯍꯤꯡꯁꯤꯗ ꯍꯤꯡꯒꯥꯗꯦꯠꯇ ꯍꯥꯠꯂꯗꯧꯅꯤ ꯂꯩꯃ ꯁꯤꯕꯒ ꯑꯩꯒꯤ ꯀꯣꯠꯁꯦ ꯊꯜꯂꯗꯧꯅꯤ ꯑꯗꯨꯅ ꯑꯍꯤꯡꯁꯤꯗ ꯊꯕꯛ ꯇꯧꯔꯒꯦ ꯈꯟꯗꯨꯅ ꯐꯩꯕꯥꯛ ꯆꯥꯎ ꯇꯥꯡꯂꯧ ꯂꯩꯅ ꯊꯦꯡꯖꯤꯜꯂꯛꯂꯕ ꯅꯨꯃꯤꯗꯥꯡꯒꯤ ꯃꯇꯝ ꯉꯥꯏꯗꯨꯅ ꯂꯩꯈ꯭ꯔꯦ ꯂꯥꯏ ꯑꯃꯥꯡꯕ ꯊꯥꯖꯟꯗꯣꯏ ꯁꯔꯨꯛ ꯍꯦꯛꯇ ꯃꯈꯧꯔꯤ ꯆꯔꯝꯗꯣ ꯃꯦꯠꯄꯅ ꯊꯕꯛ ꯊꯨꯔꯅꯤ ꯑꯗꯨꯅ ꯈꯧꯔꯤ ꯆꯔꯝ ꯃꯦꯠꯂꯒ ꯍꯥꯠꯄꯁꯤꯅ ꯃꯇꯝꯁꯨ ꯃꯥꯡꯂꯔꯣꯏ ꯑꯁꯤ ꯈꯜꯂꯗꯨꯅ ꯑꯍꯤꯡ ꯅꯣꯡꯌꯥꯏ ꯆꯕꯨꯛ ꯂꯣꯟꯕ ꯃꯇꯝ ꯉꯥꯏꯗꯨꯅ ꯂꯩꯈ꯭ꯔꯦ ꯁꯣꯝꯗꯅ ꯀꯝꯗꯧꯔꯤ ꯂꯩꯃ ꯅꯨꯃꯤꯗꯥꯡꯒꯤ ꯆꯥꯛ ꯇꯣꯛꯂꯕ ꯃꯇꯨꯡ ꯈꯣꯝꯂꯟ ꯇꯨꯝꯈꯨꯟ ꯇꯥꯅꯕ ꯊꯧꯔꯥꯡ ꯇꯧꯔꯝꯃꯤ ꯑꯗꯨꯕꯨ ꯑꯉꯛꯄꯅꯤ ꯅꯨꯃꯤꯠꯇꯨ ꯄꯤꯛꯂꯤꯕ ꯊꯣꯏꯅꯥꯎꯗꯣ ꯃꯍꯧꯁꯥꯒ ꯃꯥꯟꯅꯗꯕ ꯃꯑꯣꯡ ꯑꯃꯗ ꯅꯤꯡꯉꯥꯏ ꯆꯀ꯭ꯔꯤ ꯌꯥꯝ ꯇꯧꯔꯝꯃꯤ ꯐꯝꯗ ꯍꯦꯛ ꯊꯝꯕꯒ ꯇꯨꯝꯊꯧ ꯌꯥꯔꯝꯗꯦ ꯃꯃꯥꯒꯤ ꯁꯦꯒꯥꯗ ꯌꯦꯞꯄꯒ ꯅꯠꯇ꯭ꯔꯒ ꯄꯣꯔꯒ ꯍꯦꯛꯇ ꯃꯐꯩ ꯑꯃꯨꯛꯁꯨ ꯏꯃꯨꯡꯗ ꯂꯩꯕꯒ ꯀꯞꯄꯗꯧꯅꯁꯨ ꯇꯧꯏ ꯑꯗꯨꯅ ꯅꯨꯃꯤꯗꯥꯡ ꯑꯗꯨꯗ ꯃꯥꯡꯒꯣꯟꯗ ꯃꯃꯥ ꯃꯆꯥꯅꯤꯗꯣ ꯍꯪꯒꯠ ꯍꯟꯗꯥ ꯆꯠꯂꯦ ꯃꯃꯥꯅ ꯃꯆꯥꯕꯨ ꯅꯝꯗꯅ ꯄꯣꯔꯤ ꯑꯗꯨꯒ ꯅꯥꯎꯁꯨꯝ ꯏꯁꯩ ꯁꯛꯇꯨꯅ ꯄꯤꯛꯂꯤꯕꯤ ꯃꯆꯥꯕꯨ ꯅꯥꯎꯊꯦꯝꯅꯕ ꯍꯣꯠꯅꯔꯤ ꯊꯥ ꯊꯥ ꯊꯕꯨꯡ ꯇꯣꯜ ꯅꯆꯥ ꯃꯣꯔꯥꯝꯕꯤ ꯄꯣꯕꯤꯒꯦ ꯄꯣꯕꯤ ꯁꯅꯝ ꯅꯝꯕꯤꯒꯦ ꯃꯃꯥ ꯃꯆꯥꯗꯨ ꯃꯥꯡꯒꯣꯟꯗ ꯊꯥꯜꯂꯤꯕ ꯊꯥꯎꯃꯩ ꯃꯉꯥꯜ ꯑꯗꯨꯗ ꯐꯅ ꯃꯃꯥꯅ ꯄꯣꯗꯨꯅ ꯅꯧꯗꯨꯅ ꯊꯦꯝꯅꯕ ꯍꯣꯠꯅꯕꯗ ꯑꯋꯥꯕ ꯑꯃꯅꯤ ꯄꯥꯛ ꯐꯧ ꯍꯥꯏꯕ ꯌꯥꯗꯦ ꯑꯉꯥꯡ ꯃꯆꯥꯗꯨ ꯃꯇꯝꯅꯗꯤ ꯁꯨꯝ ꯍꯧꯖꯤꯟꯈꯤ ꯇꯥꯡꯂꯧ ꯂꯩꯅ ꯁꯨꯝ ꯊꯦꯡꯖꯤꯜꯂꯛꯂꯦ ꯏꯃꯨꯡꯗ ꯅꯤꯡꯉꯦ ꯂꯩ ꯃꯊꯟꯇ ꯃꯥꯒꯤ ꯀꯥꯗ ꯂꯩꯔꯤ ꯃꯁꯥ ꯈꯔ ꯉꯝꯗꯅ ꯂꯩꯕꯒ ꯇꯨꯝꯊꯈ꯭ꯔꯦ ꯑꯍꯤꯡ ꯏꯆꯤꯛ ꯎꯟꯕ ꯃꯇꯝ ꯑꯣꯏꯔꯛꯂꯦ ꯁꯣꯝꯗꯅ ꯂꯥꯏ ꯐꯠꯇꯕ ꯊꯥꯖꯤꯟꯕꯒꯤ ꯃꯍꯨꯠ ꯃꯉꯥꯛꯅꯅꯕ ꯃꯍꯩꯗꯣ ꯁꯣꯟꯕ ꯍꯧꯔꯛꯂꯦ